ꯆꯠꯃꯤꯟꯅꯗꯨꯅ ꯑꯉꯥꯡꯁꯤꯡꯗ ꯒꯥꯏꯗ ꯇꯧꯖꯒꯅꯤ꯫ 80%ꯒꯤ ꯃꯊꯛꯇ ꯂꯩꯕ ꯁꯥꯇ꯭ꯔꯁꯤꯡꯒꯤ admission fee, tuition fee, book grant free ꯑꯣꯏꯖꯒꯅꯤ꯫ 70%ꯒꯤ ꯃꯊꯛꯇ ꯂꯩꯕ ꯑꯃꯗꯤ 80%ꯒꯤ ꯃꯈꯥꯗ ꯂꯩꯕ ꯁꯥꯇ꯭ꯔꯁꯤꯡꯒꯤ ꯐ꯭ꯔꯤ ꯑꯦꯗꯃꯤꯁꯟ ꯑꯣꯏꯖꯒꯅꯤ ꯑꯃꯗꯤ ꯇ꯭ꯌꯨꯁꯟ ꯐꯤ ꯆꯍꯤ ꯇꯪꯈꯥꯏꯇꯃꯛ ꯂꯧꯖꯒꯅꯤ꯫ 70%ꯒꯤ ꯃꯈꯥꯗ ꯂꯩꯕ ꯁꯥꯇ꯭ꯔꯁꯤꯡꯒꯤ ꯑꯣꯏꯅ ꯑꯦꯗꯃꯤꯁꯟ ꯐꯤ 3500 ꯑꯣꯏꯖꯒꯅꯤ ꯑꯃꯗꯤ ꯇ꯭ꯌꯨꯁꯟ ꯐꯤ ꯆꯍꯤ ꯇꯪꯈꯥꯏꯇꯃꯛ ꯂꯧꯖꯒꯅꯤ꯫ ꯁ꯭ꯀꯨꯜꯁꯤꯗ ꯇꯝꯂꯛꯄ ꯁꯥꯇ꯭ꯔ ꯈꯨꯗꯤꯡꯃꯛꯀꯤ ꯌꯨꯅꯤꯐꯣꯔꯝ ꯐ꯭ꯔꯤꯗ ꯄꯤꯖꯒꯅꯤ꯫ ꯅꯨꯄꯤ ꯃꯆꯥ ꯑꯃꯗꯤ ꯅꯨꯄꯥ ꯃꯆꯥꯒꯤ ꯇꯣꯉꯥꯟ ꯇꯣꯉꯥꯟꯕ ꯕꯣꯔꯗꯤꯡꯒꯤ ꯈꯨꯗꯣꯡꯆꯥꯕꯁꯨ ꯊꯝꯖꯔꯤ꯫ ꯑꯀꯨꯞꯄ ꯃꯔꯣꯜꯒꯤꯗꯃꯛ 7005623043, ꯑꯃꯨꯛꯇꯪꯒ ꯍꯟꯅ 7005623043꯫ ꯈꯪꯍꯟꯖꯔꯤꯕ Paradise English School, Higher Secondary Section, Thoubal Okram. Thoubal ꯑꯣꯀ꯭ꯔꯝꯗ ꯂꯩꯕ ꯄꯦꯔꯥꯃꯥꯎꯟꯠ ꯔꯦꯁꯤꯗꯦꯟꯁꯤꯌꯦꯜ ꯀꯣꯆꯤꯡ ꯁꯦꯟꯇꯔ ꯑꯁꯤꯒꯤ ꯆꯠꯂꯤꯕ ꯆꯍꯤ ꯏꯪ 2022ꯒꯤ HSLC ꯑꯦꯛꯖꯥꯃꯤꯅꯦꯁꯟꯗ ꯀꯝꯄꯥꯔꯠꯃꯦꯟꯇꯦꯜꯗ ꯂꯥꯛꯄ ꯁꯥꯇ꯭ꯔꯁꯤꯡꯒꯤ ꯐ꯭ꯔꯤ ꯀꯣꯆꯤꯡ ꯂꯥꯛꯂꯤꯕ ꯖꯨꯂꯥꯏꯒꯤ ꯇꯥꯡ 20, ꯏꯪ 2022, ꯌꯨꯝꯁꯀꯩꯁ ꯅꯨꯃꯤꯠꯇꯒꯤ ꯍꯧꯖꯔꯒꯅꯤ꯫ ꯌꯥꯎꯕꯤꯅꯤꯡꯕꯁꯤꯡꯅ ꯄꯤꯖꯔꯤꯕ ꯀꯣꯟꯇꯦꯛ ꯅꯝꯕꯔ 7005623043, ꯑꯃꯨꯛꯇꯪ ꯍꯟꯅ 7005623043 ꯑꯃꯗꯤ 7005401600, ꯑꯃꯨꯛꯇꯪ ꯍꯟꯅ 7005401600 ꯍꯥꯏꯔꯤꯕ ꯅꯝꯕꯔ ꯑꯁꯤꯗ ꯑꯀꯨꯞꯄ ꯃꯔꯣꯜ ꯈꯪꯕꯤꯕ ꯌꯥꯒꯅꯤ꯫ ꯈꯪꯍꯟꯖꯔꯤꯕ ꯄꯦꯔꯥꯃꯥꯎꯟꯠ ꯔꯦꯁꯤꯗꯦꯟꯁꯤꯌꯦꯜ ꯀꯣꯆꯤꯡ ꯁꯦꯟꯇꯔ, ꯊꯧꯕꯥꯜ ꯑꯣꯀ꯭ꯔꯝ꯫ ꯎꯆꯤꯋꯥ ꯃꯃꯥꯡ ꯂꯩꯀꯥꯏ, ꯅꯤꯌꯔ ꯏꯕꯨꯙꯧ ꯄꯥꯈꯪꯕ ꯁ꯭ꯄꯣꯔꯠꯁ ꯀꯝꯄ꯭ꯂꯦꯛꯁꯇ ꯂꯩꯕ RS poultry ꯐꯥꯔꯝꯒꯤ ꯗ꯭ꯔꯥꯏꯚꯔ ꯃꯉꯥ ꯑꯃꯗꯤ ꯍꯦꯜꯄꯔ ꯑꯍꯨꯝ ꯄꯥꯝꯖꯩ꯫ ꯑꯀꯨꯞꯄ ꯃꯔꯣꯜꯒꯤꯗꯃꯛ 7005084891, ꯑꯃꯨꯛꯇꯪꯒ ꯍꯟꯅ 7005084891 ꯅꯠꯇ꯭ꯔꯒꯅ 7005505951, ꯑꯃꯨꯛꯇꯪꯒ ꯍꯟꯅ 7005505951꯫ ꯉꯁꯤꯗꯒꯤꯅ ꯅꯨꯃꯤꯠ 15ꯅꯤꯒꯤ ꯃꯃꯥꯡꯗ ꯁꯟ ꯑꯉꯥꯡꯕꯤ ꯁꯟ ꯂꯝꯁꯥ ꯑꯃ ꯊꯥꯗꯣꯛꯈꯤꯕꯗꯒꯤ ꯍꯟꯖꯤꯜꯂꯛꯇ꯭ꯔꯤ꯫ ꯀꯅꯥꯒꯨꯝꯕꯒꯤ ꯏꯪꯈꯣꯜꯗ ꯆꯪꯗꯨꯅ ꯐꯥꯖꯤꯟꯕꯤꯕ ꯌꯥꯎꯔꯕꯗꯤ ꯅꯣꯡꯄꯣꯛ ꯂꯧꯔꯦꯝꯕꯝ ꯑꯋꯥꯡ ꯂꯩꯀꯥꯏꯗ ꯂꯩꯕ ꯁꯧꯒ꯭ꯔꯥꯛꯄꯝ ꯄ꯭ꯔꯦꯃꯥꯕꯇꯤꯗ ꯁꯤꯟꯅꯕꯤꯌꯨ꯫ ꯑꯋꯥꯃꯜ ꯃꯇꯤꯛ ꯆꯥꯅ ꯀꯠꯆꯒꯅꯤ꯫ ꯀꯣꯟꯇꯦꯛ ꯅꯝꯕꯔ ꯄꯤꯖꯔꯤ, 7005452457, ꯑꯃꯨꯛꯀ ꯍꯟꯅ 7005452457꯫ ꯗꯨꯀꯥꯟ ꯑꯅꯤ ꯌꯣꯟꯖꯔꯤ꯫ ꯀꯛꯆꯤꯡ ꯂꯝꯈꯥꯏ ꯕꯖꯥꯔꯗ ꯑꯊꯨꯕꯒꯤ ꯑꯣꯏꯅ ꯗꯨꯀꯥꯟ ꯄ꯭ꯂꯣꯠ ꯑꯅꯤ ꯌꯣꯟꯖꯔꯤ꯫ ꯄꯥꯝꯕꯤꯕ ꯃꯤꯑꯣꯏꯁꯤꯡꯅ ꯃꯈꯥꯗ ꯄꯤꯖꯔꯤꯕ ꯀꯣꯟꯇꯦꯛ ꯅꯝꯕꯔ ꯑꯁꯤꯗ ꯄꯥꯎ ꯐꯥꯎꯕꯤꯔꯛꯎ, 936655 70090 ꯅꯠꯇ꯭ꯔꯒꯅ 7005790003꯫ ꯄꯦꯟꯇꯤꯡ ꯀꯝꯄꯤꯇꯤꯁꯟ ꯌꯩꯊꯣꯛꯆꯔꯦ꯫ IRE group of institution ꯋꯥꯡꯖꯤꯡꯅ ꯁꯤꯟꯗꯨꯅ ꯑꯣꯄꯟ ꯊꯤꯝꯗ ꯌꯨꯝꯐꯝ ꯑꯣꯏꯔꯒ ꯄꯥꯡꯊꯣꯛꯀꯗꯕ ꯄꯦꯟꯇꯤꯡ ꯀꯝꯄꯤꯇꯤꯁꯟ ꯑꯗꯨ ꯈꯨꯗꯣꯡꯆꯥꯗꯕ ꯑꯃꯗꯒꯤ ꯌꯩꯊꯣꯛꯆꯔꯦ꯫ ꯂꯥꯛꯂꯤꯕ ꯖꯨꯂꯥꯏꯒꯤ ꯇꯥꯡ 31ꯗ IRE ꯋꯥꯡꯖꯤꯡꯒꯤ ꯀꯝꯄ꯭ꯂꯦꯛꯁꯇ ꯄꯥꯡꯊꯣꯛꯆꯔꯒꯅꯤ ꯍꯥꯏꯅ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯈꯪꯍꯜꯂꯛꯂꯤ꯫ ꯕꯤꯖꯦ ꯒ꯭ꯔꯨꯞ ꯁꯝꯔꯥꯝ ꯕ꯭ꯔꯥꯟꯆ, ꯑꯣꯄꯣꯖꯤꯠ ꯈꯣꯡꯖꯣꯝ ꯋꯥꯔ ꯃꯦꯃꯣꯔꯤꯌꯦꯜ꯫ ꯍꯥꯏꯔꯤꯕ ꯕꯤꯖꯦ ꯒ꯭ꯔꯨꯞ ꯑꯁꯤꯒꯤ ꯑꯍꯥꯡꯕ ꯐꯝ ꯈꯔ ꯀꯧꯖꯔꯤ꯫ ꯑꯍꯥꯟꯕꯗ ꯀꯝꯄ꯭ꯌꯨꯇꯔ ꯅꯣꯂꯦꯖ ꯄ꯭ꯂꯁ ꯀꯦꯁꯤꯌꯔ, ꯑꯍꯥꯡꯕ ꯐꯝ ꯑꯃ, qualification 12 pass and above꯫ ꯑꯅꯤꯁꯨꯕꯗ ꯐꯤꯜꯗ ꯑꯣꯐꯤꯁꯔ, ꯑꯍꯥꯡꯕ ꯐꯝ ꯇꯔꯦꯠ, qualification 10 pass and above꯫ Form ꯊꯥꯕꯒꯤ ꯃꯇꯝꯅ ꯖꯨꯂꯥꯏꯒꯤ ꯇꯥꯡ 18ꯗꯒꯤꯅ 21 ꯐꯥꯎꯕ꯫ ꯐꯣꯝ ꯐꯪꯐꯝ ꯂꯥꯡꯉꯊꯦꯜ ꯂꯥꯏꯀꯣꯟ ꯕꯖꯥꯔ, ꯕꯤꯖꯦ ꯒ꯭ꯔꯨꯞ꯫ ꯗꯦꯠ ꯑꯣꯐ ꯏꯟꯇꯔꯚ꯭ꯌꯨ ꯂꯥꯛꯂꯤꯕ ꯖꯨꯂꯥꯏꯒꯤ ꯇꯥꯡ 22, ꯏꯪ 2022꯫ ꯑꯣꯐꯤꯁꯀꯤ ꯃꯇꯝꯅ ꯑꯌꯨꯛꯀꯤ ꯄꯨꯡ 10ꯗꯒꯤ ꯅꯨꯡꯊꯤꯜꯒꯤ ꯄꯨꯡ 3:30 ꯐꯥꯎꯕ꯫ ꯑꯀꯨꯞꯄ ꯃꯔꯣꯜꯒꯤꯗꯃꯛ 8798786590, ꯑꯃꯨꯛꯇꯪꯒ ꯍꯟꯅ 8798786590꯫ ꯇꯥ ꯇꯣꯝꯕ, ꯉꯁꯤꯁꯤꯕꯨ ꯃꯤꯅ ꯅꯤꯡꯕꯨꯡ ꯅꯤꯡꯕꯨꯡ ꯉꯥꯡꯅꯔꯤꯕ ꯑꯩꯈꯣꯏ ꯂꯩꯀꯥꯏꯁꯤꯗ꯫ ꯄꯨꯝꯅꯃꯛ ꯍꯟꯗꯛ ꯊꯥ ꯑꯃ ꯆꯨꯞꯅ ꯄꯥꯡꯊꯣꯛꯀꯗꯧꯕ ꯃꯦꯔꯥꯒꯤ ꯍꯧ ꯆꯣꯡꯕ ꯑꯁꯤꯗ ꯑꯩꯒꯤ ꯑꯋꯥꯡꯕ ꯆꯤꯡꯗ ꯇꯝꯄꯥꯛꯀꯤ ꯑꯣꯖꯥ ꯃꯥꯏꯆꯧꯒ ꯀꯜꯆꯔꯒꯤ ꯃꯤꯅꯤꯁꯇꯔ ꯁꯥꯔ ꯃꯀꯣꯛꯀ ꯂꯦꯡꯕꯤꯔꯛꯇꯨꯅ ꯃꯦꯔꯥ ꯍꯧ ꯆꯣꯡꯕꯒꯤ ꯊꯧꯔꯝ ꯄꯥꯡꯊꯣꯛꯄꯁꯦ ꯑꯩꯈꯣꯏꯒꯤ ꯈꯨꯟꯗ ꯄꯥꯡꯊꯣꯛꯄꯁꯤꯅꯀꯣ ꯃꯅꯤꯄꯨꯔ ꯏꯇꯤꯍꯥꯁꯇ ꯈ꯭ꯋꯥꯏꯗꯒꯤ ꯑꯍꯥꯟꯕ ꯍꯤꯁꯇꯣꯔꯤ ꯑꯣꯏꯒꯅꯤꯅꯦ꯫ ꯑꯩꯈꯣꯏꯅ ꯑꯁꯦ ꯂꯩꯍꯥꯎ ꯑꯐꯕꯁꯦ ꯊꯤ ꯊꯤꯗꯨꯅ ꯍꯣꯡ ꯍꯣꯡꯗꯨꯅ ꯄꯥꯝꯂꯧ ꯎꯕꯗ ꯆꯥꯊꯣꯛꯁꯦ ꯃꯔꯥꯡ ꯀꯥꯏꯅ ꯐꯪꯕꯗꯣ, ꯑꯗꯨꯒꯨꯝꯅ ꯆꯤꯡꯗꯁꯨ ꯇꯝꯗꯁꯨ ꯃꯦꯔꯥ ꯍꯧ ꯆꯣꯡꯕꯒꯤ ꯊꯧꯔꯝ ꯑꯁꯦ ꯇꯣꯉꯥꯟ ꯇꯣꯉꯥꯟꯕ ꯃꯐꯝꯗ ꯄꯥꯡꯊꯣꯛꯄ ꯇꯥꯔꯕꯗꯤꯀꯣ, ꯆꯤꯡꯃꯤꯒꯤ ꯇꯝꯃꯤꯒꯤ ꯅꯨꯡꯁꯤꯅꯕꯒꯤ ꯃꯔꯤꯁꯦ ꯌꯥꯝꯅ ꯃꯔꯥꯡ ꯀꯥꯏꯒꯅꯤꯅꯦ꯫ ꯀꯥꯏꯔꯣꯏꯗ꯭ꯔꯅꯦ? ꯏꯁ, ꯌꯥꯝꯅ ꯀꯥꯏꯒꯅꯤꯗ꯫ ꯃꯁꯦ ꯃꯅꯤꯄꯨꯔꯒꯤ ꯏꯟꯇꯤꯒ꯭ꯔꯤꯇꯤꯒꯤ ꯈ꯭ꯋꯥꯏꯗꯒꯤ ꯑꯅꯧꯕ ꯏꯇꯤꯍꯥꯁ ꯑꯃ ꯑꯣꯏꯒꯅꯤꯀꯣ꯫ ꯑꯣꯏꯒꯅꯤ, ꯑꯣꯏꯒꯅꯤ꯫ ꯃꯦꯔꯥꯒꯤ ꯊꯥ ꯑꯁꯤꯗ ꯆꯤꯡꯃꯤꯁꯨ ꯇꯝꯃꯤꯁꯨ ꯄꯨꯟꯅ ꯄꯨꯟꯅ ꯆꯥꯃꯤꯟꯅꯕ, ꯏꯁꯩ ꯖꯒꯣꯏ ꯁꯥꯃꯤꯟꯅꯕꯁꯦ ꯌꯥꯝꯅ ꯅꯨꯡꯉꯥꯏꯕ ꯍꯔꯥꯎꯕꯅꯤꯀꯣ꯫ ꯃꯃꯥꯡꯒꯤ ꯆꯍꯤꯗ ꯇꯝꯄꯥꯛꯇ ꯄꯥꯡꯊꯣꯛꯄꯗ ꯇꯝꯄꯥꯛꯀꯤ ꯅꯨꯡꯁꯤꯕ ꯏꯆꯤꯟ ꯏꯅꯥꯎꯁꯤꯡꯅꯀꯣ ꯑꯩꯈꯣꯏꯗ ꯈꯨꯗꯣꯜ ꯇꯝꯕꯗꯣ, ꯑꯁ, ꯑꯩꯈꯣꯏꯒꯤ ꯃꯕꯨꯛꯁꯦ ꯀꯞꯄꯁꯨ ꯀꯞꯅꯤꯡꯕ, ꯍꯔꯥꯎꯕꯁꯨ ꯍꯔꯥꯎꯕ, ꯅꯨꯡꯉꯥꯏꯕꯁꯨ ꯅꯨꯡꯉꯥꯏꯕ, ꯅꯨꯡꯁꯤꯕꯁꯨ ꯅꯨꯡꯁꯤꯕ, ꯃꯕꯨꯛꯁꯦ ꯀꯔꯤꯅꯣ ꯃꯊꯣꯡ ꯃꯔꯝ ꯈꯪꯗꯕꯅꯤꯅꯦ꯫ ꯑꯗꯣ ꯀꯨꯝꯁꯤꯗꯤꯀꯣ ꯑꯩꯈꯣꯏꯒꯤ ꯆꯤꯡꯗ ꯇꯝꯄꯥꯛꯀꯤ ꯑꯣꯖꯥ ꯃꯥꯏꯆꯧꯕ ꯀꯜꯆꯔꯒꯤ ꯁꯥꯔ ꯃꯀꯣꯛꯀ ꯂꯦꯡꯕꯤꯔꯛꯄꯁꯦ, ꯃꯁꯤꯗ ꯑꯩꯈꯣꯏꯅ ꯉꯝꯖꯕ ꯈꯨꯗꯣꯜ ꯇꯝꯖꯕꯁꯦ, ꯃꯈꯣꯏ ꯃꯈꯣꯏꯒꯤ ꯃꯕꯨꯛ ꯃꯅꯨꯡꯁꯦ ꯀꯔꯤ ꯂꯩꯕ꯭ꯔꯥꯗꯣ ꯊꯃꯣꯏ ꯁꯦꯡꯅ ꯑꯃꯨꯛꯀꯗꯤ ꯑꯣꯖꯥ ꯃꯥꯏꯆꯧꯅ ꯐꯣꯡꯗꯣꯛꯄꯤꯁꯤꯀꯣ꯫ ꯇꯤꯟꯕꯤꯔꯤꯕ ꯈ꯭ꯋꯥꯏ ꯇꯔꯥꯃꯛꯄꯨ ꯑꯍꯥꯟꯕꯃꯛꯇꯗ ꯇꯣꯜꯂꯕ ꯑꯩꯅ ꯄꯨꯅꯦꯝꯖꯔꯤ꯫ ꯑꯁꯦꯡꯕꯅꯤ, ꯑꯩꯈꯣꯏꯒꯤ ꯆꯤꯡꯒꯤ ꯏꯌꯥꯝꯕꯅ ꯍꯥꯏꯕꯤꯔꯤꯕꯁꯦ, ꯉꯁꯤ ꯍꯥꯏꯕ ꯅꯨꯃꯤꯠ ꯑꯁꯤ ꯊꯃꯣꯏꯗ ꯌꯥꯝꯅ ꯅꯨꯡꯁꯤꯕ ꯑꯃ ꯐꯥꯎꯖꯕ꯫ ꯉꯁꯤ ꯃꯅꯤꯄꯨꯔ ꯁꯔꯀꯥꯔꯅ ꯃꯦꯔꯥ ꯍꯧ ꯆꯣꯡꯕ ꯍꯥꯏꯕꯁꯦ ꯊꯥ ꯑꯃ ꯆꯨꯞꯅ ꯄꯥꯡꯊꯣꯛꯀꯅꯤ ꯍꯥꯏꯗ ꯊꯧꯔꯥꯡ ꯇꯧꯔꯛꯂꯤꯕ, ꯑꯍꯥꯟꯕ ꯑꯣꯏꯅ ꯁꯤ ꯃꯐꯝ ꯑꯁꯤꯒꯤ ꯆꯤꯡꯗꯒꯤ ꯂꯝꯗꯒꯤ ꯍꯧꯔꯕ ꯑꯇꯣꯞ ꯑꯇꯣꯞꯄ ꯆꯤꯡꯒꯤ ꯂꯝꯗ ꯊꯥ ꯑꯃ ꯆꯨꯞꯅ ꯄꯥꯡꯊꯣꯛꯅ ꯊꯧꯔꯥꯡ ꯇꯧꯔꯤꯕꯁꯦ, ꯃꯁꯦ ꯇꯉꯥꯏꯃꯛ ꯐꯗꯅ ꯄꯥꯡꯊꯣꯛꯇꯕ ꯌꯥꯗ꯭ꯔꯕ ꯊꯧꯔꯝ ꯑꯃꯅꯤ꯫ ꯃꯅꯤꯄꯨꯔ ꯍꯥꯏꯕ ꯂꯝꯗꯝꯁꯦ ꯐꯨꯔꯨꯞ ꯀꯌꯥꯅ ꯈꯨꯟꯗꯥꯕ ꯂꯝꯗꯝꯅꯤ꯫ ꯆꯍꯤ 2000ꯒꯤ ꯄꯨꯋꯥꯔꯤ ꯂꯩꯕ ꯂꯝꯗꯝꯅꯤ꯫ ꯐꯨꯔꯨꯞ ꯀꯌꯥ ꯃꯁꯦꯜ ꯑꯁꯦ, ꯑꯩꯈꯣꯏ ꯃꯁꯦꯜꯁꯦ ꯊꯥꯏꯅꯉꯩꯒꯤ ꯃꯇꯝꯗ ꯅꯨꯡꯁꯤ ꯆꯥꯟꯅꯅ ꯑꯔꯩ ꯂꯩꯇ ꯇꯥꯊꯣꯛ ꯇꯥꯁꯤꯟ ꯇꯧꯅ ꯅꯨꯡꯁꯤ ꯆꯥꯟꯅ ꯍꯤꯡꯃꯤꯟꯅꯔꯛꯄ ꯐꯨꯔꯨꯞꯅꯤ꯫ ꯑꯗꯨꯅ ꯍꯧꯖꯤꯛꯇꯤ ꯌꯦꯡꯉꯨ, ꯃꯥꯏꯀꯩ ꯀꯌꯥꯗꯒꯤ ꯃꯅꯤꯄꯨꯔꯒꯤ ꯑꯄꯨꯟꯕ ꯁꯛꯇꯝ ꯑꯁꯦ ꯊꯨꯒꯥꯏꯅꯕ ꯀꯟꯅ ꯍꯣꯠꯅꯔꯛꯂꯤ꯫ ꯇꯥꯟꯖꯥ ꯑꯁꯤꯗ ꯆꯤꯡꯒꯤ ꯂꯝꯗꯝꯗ ꯃꯦꯔꯥ ꯍꯧꯆꯣꯡꯕ ꯊꯥ ꯑꯃ ꯆꯨꯞꯅ ꯄꯥꯡꯊꯣꯛꯀꯅꯤꯅ ꯁꯤꯟꯕꯤꯔꯤꯕ ꯃꯅꯤꯄꯨꯔ ꯁꯔꯀꯥꯔꯁꯦ ꯑꯩꯅ ꯊꯥꯒꯠꯇꯕ ꯉꯝꯗꯦ꯫ ꯑꯁꯨꯝꯅ ꯆꯤꯡꯃꯤꯒ ꯇꯝꯃꯤꯒ ꯃꯆꯤꯟ ꯃꯅꯥꯎꯅꯦꯁꯦ ꯀꯥꯏꯕ ꯌꯥꯔꯣꯏꯗꯕ, ꯍꯣꯡꯕ ꯌꯥꯔꯣꯏꯗꯕ ꯋꯥꯐꯝꯅꯤ꯫ ꯑꯁꯦꯡꯕꯅꯤ, ꯑꯩꯈꯣꯏꯅ ꯑꯣꯖꯥ ꯏꯌꯥꯝꯕ, ꯑꯩꯈꯣꯏꯒꯤ ꯆꯤꯡꯒꯤ ꯏꯌꯥꯝꯕꯅ ꯍꯥꯏꯕꯤꯈꯤꯕꯗꯣ ꯌꯥꯝꯅ ꯑꯆꯨꯝꯕ ꯋꯥꯐꯝꯅꯤ꯫ ꯇꯝꯄꯥꯛꯀꯤ ꯂꯝꯗ ꯃꯃꯥꯡꯉꯩꯗ ꯃꯦꯔꯥ ꯍꯧꯆꯣꯡꯕ ꯍꯥꯏꯕꯁꯦ ꯑꯗꯨꯝ ꯄꯥꯡꯊꯣꯛꯇꯨꯅ ꯂꯥꯛꯏ꯫ ꯍꯟꯗꯛꯇꯒꯤꯗꯤ ꯃꯐꯝ ꯃꯐꯝꯗ ꯆꯤꯡꯒꯤ ꯂꯝꯗ ꯊꯥ ꯑꯃ ꯆꯨꯞꯅ ꯄꯥꯡꯊꯣꯛꯀꯅꯤ ꯍꯥꯏꯕꯁꯦ ꯌꯥꯝꯅ ꯇꯉꯥꯏ ꯐꯗ꯭ꯔꯕ ꯑꯩꯈꯣꯏ ꯑꯄꯨꯟꯕꯒꯤ ꯁꯛꯇꯝ ꯁꯥꯒꯠꯄꯗ ꯃꯇꯦꯡ ꯑꯣꯏꯒꯅꯤ ꯍꯥꯏꯕꯁꯦ ꯍꯥꯏꯖꯔꯒ ꯃꯇꯥꯡ ꯑꯁꯤꯗ ꯑꯩ ꯇꯦꯟꯁꯤꯟꯖꯩ꯫ ꯉꯥꯛꯇ ꯉꯥꯡꯕꯅꯤꯀꯣ꯫ ꯁꯤ ꯀꯅꯥꯅ ꯁꯤꯟꯕꯅꯣ? ꯍꯥ? ꯒꯚꯔꯟꯃꯦꯟꯠꯀꯤ ꯑꯌꯥꯕ ꯂꯧꯕ꯭ꯔꯥ? ꯍꯣꯏ, ꯁꯥꯔ, ꯀꯔꯤꯔꯥ? ꯅꯪꯅ ꯑꯗꯨ ꯀꯔꯤꯒꯤ ꯍꯪꯕ꯭ꯔꯥ? ꯍꯥ? ꯑꯁꯤ ꯃꯁꯤ ꯑꯗꯨ ꯀꯔꯤꯒꯤ ꯍꯪꯕ꯭ꯔꯣ? ꯍꯣꯏ, ꯃꯐꯝ ꯑꯁꯦ ꯑꯩꯒꯤ ꯖꯨꯔꯤꯁꯗꯤꯛꯁꯟꯅꯤꯀꯣ꯫ I am Kilonser. ꯅꯈꯣꯏꯅ ꯈꯪꯒꯗꯕꯗꯤ, ꯆꯤꯡꯒꯤ ꯒꯚꯔꯟꯃꯦꯟꯠꯀꯤ ꯑꯌꯥꯕ ꯌꯥꯎꯗꯅ ꯆꯤꯡꯗ ꯊꯕꯛ ꯑꯃꯠꯇ ꯄꯥꯡꯊꯣꯛꯄ ꯌꯥꯔꯣꯏ꯫ ꯂꯥꯛꯇ꯭ꯔꯣ? ꯇꯥꯎ! ꯀꯔꯤꯔꯥ? ꯉꯁꯤ ꯆꯤꯡꯃꯤꯒꯤ ꯇꯝꯃꯤꯒꯤ ꯑꯁꯨꯛ ꯅꯨꯡꯁꯤꯕ ꯊꯧꯗꯣꯛ ꯑꯁꯦ ꯅꯪꯅ ꯑꯗꯨꯝꯅ ꯉꯥꯡꯕꯗꯨ ꯀꯔꯤꯔꯥ? ꯑꯁꯦ ꯃꯥꯡꯗ ꯂꯦꯡꯁꯤꯟꯕꯤꯔꯤꯕꯁꯤꯀꯣ꯫ ꯑꯁꯤꯅ ꯇꯝꯄꯥꯛꯀꯤ ꯑꯣꯖꯥ ꯃꯥꯏꯆꯧ꯫ ꯑꯁꯤꯅꯀꯣ, ꯑꯥꯔꯠ ꯑꯦꯟ ꯀꯜꯆꯔꯒꯤ ꯃꯤꯅꯤꯁꯇꯔ, ꯑꯣꯖꯥ ꯃꯀꯣꯛ ꯍꯥꯏꯕꯗꯨꯅꯤꯅꯦ꯫ ꯃꯁꯤ ꯀꯔꯤ ꯈꯪꯗꯕ ꯁꯥꯕ꯭ꯔꯣꯅꯦ ꯁꯤꯕꯣ? ꯏꯕꯨꯡꯉꯣ, ꯏꯕꯨꯡꯉꯣ, ꯁꯥꯎ ꯌꯥꯗꯦ꯫ ꯒꯣꯔꯃꯦꯟ ꯃꯁꯦꯟ ꯍꯦꯛ ꯋꯥꯏꯁꯟꯅꯕ ꯍꯥꯏꯗꯨꯅꯤ꯫ ꯑꯣ꯫ ꯅꯣꯏ ꯁ꯭ꯋꯥꯏꯗ ꯒꯣꯔꯃꯦꯟ ꯃꯆꯤꯟ ꯃꯅꯥꯎ ꯂꯩꯌꯦꯗꯤ ꯑꯩꯈꯣꯏꯅ ꯈꯪꯗꯕ꯫ ꯅꯣꯏ ꯆꯤꯡꯒꯤ ꯒꯣꯔꯃꯦꯟꯒ ꯑꯩꯈꯣꯏ ꯇꯝꯒꯤ ꯒꯣꯔꯃꯦꯟꯒꯁꯦ ꯃꯆꯤꯟ ꯃꯅꯥꯎꯅꯤ, ꯑꯩ ꯈꯪ꯫ ꯑꯣ꯫ ꯑꯗꯣ ꯅꯣꯏꯒꯤꯗꯨꯅꯅꯦ ꯈꯨꯡꯒꯪꯒꯤꯅꯤꯀꯣ, ꯑꯩꯈꯣꯏ ꯁ꯭ꯇꯦꯠꯀꯤꯅꯤꯀꯣ꯫ ꯑꯩ ꯂꯥꯛꯆꯔꯤꯁꯦ ꯅꯣꯏ ꯁ꯭ꯋꯥꯏꯒꯤ ꯄ꯭ꯔꯙꯥꯟ ꯅꯠꯇꯤꯌꯦ, ꯀꯦꯕꯤꯅꯦꯠꯅꯤ, ꯀꯦꯕꯤꯅꯦꯠ꯫ ꯑꯗꯨꯒꯤꯁꯨ ꯃꯊꯛꯇ ꯑꯥꯔꯠ ꯑꯦꯟ ꯀꯜꯆꯔ꯫ ꯂꯩꯕꯥꯛ ꯑꯁꯤꯒꯤ ꯑꯈꯪ ꯑꯍꯩ ꯃꯌꯥꯝꯅ ꯉꯥꯡꯅꯔꯤꯁꯦ ꯇꯥꯗ꯭ꯔꯕꯣ? ꯍꯥ? ꯏꯟꯗꯁꯇ꯭ꯔꯤꯗ ꯃꯥꯏꯊꯤꯖꯔꯕꯁꯨ, ꯑꯇꯩ ꯑꯇꯩ ꯍꯤꯔꯝ ꯈꯨꯗꯤꯡꯗ ꯃꯥꯏꯊꯤꯔꯕꯁꯨ, ꯑꯥꯔꯠ ꯑꯦꯟ ꯀꯜꯆꯔ, ꯁ꯭ꯄꯣꯔꯠꯁꯤꯗꯤ ꯃꯅꯤꯄꯨꯔꯅ ꯆꯥꯎꯈꯠꯀꯗꯕꯅꯤ, ꯄ꯭ꯔꯤꯊꯤꯕꯤꯗ ꯃꯃꯤꯡ ꯇꯥꯛꯑꯦꯅ ꯈꯜꯂꯤꯁꯤ ꯎꯗ꯭ꯔꯣ? ꯑꯣ꯫ ꯑꯗꯨꯅꯅꯦ, ꯀꯩꯅꯣꯅꯦ? ꯇꯝꯒꯤ ꯀꯜꯆꯔ ꯃꯤꯅꯤꯁꯇꯔ ꯃꯀꯣꯛ ꯍꯥꯏꯕꯗꯨ ꯅꯪ ꯑꯣꯏꯕ꯭ꯔꯥ? ꯃꯥꯅꯦ, ꯃꯥꯅꯦ, ꯑꯩꯈꯣꯏ 12 ꯈꯛꯇꯅꯤ ꯂꯩꯔꯤꯁꯦ꯫ ꯑꯣ, ꯁꯥꯔ ꯀꯧꯒꯦꯀꯣ꯫ ꯑꯩꯅꯤ꯫ ꯑꯩ, ꯁꯥꯔ꯫ ꯀꯩꯅꯣ? ꯇꯥꯎ꯫ ꯅꯈꯣꯏꯅ ꯈꯪꯒꯗꯕꯗꯤ, ꯀꯔꯤ? ꯑꯩꯈꯣꯏꯒꯤ ꯒꯚꯔꯟꯃꯦꯟꯠꯀꯤ ꯑꯌꯥꯕ ꯌꯥꯎꯗꯅ ꯊꯕꯛ ꯑꯝꯇ ꯄꯥꯡꯊꯣꯛꯄ ꯌꯥꯔꯣꯏꯀꯣ꯫ ꯅꯈꯣꯏ ꯌꯥꯝ ꯊꯨꯅ ꯍꯟꯈꯣ꯫ ꯑꯩꯈꯣꯏ ꯒꯚꯔꯟꯃꯦꯟꯠꯁꯦ ꯀꯔꯤꯝ ꯀꯥꯟꯗ꯭ꯔꯦ ꯍꯥꯏꯁꯤꯗꯤ꯫ ꯍꯣꯏ꯫ ꯅꯈꯣꯏꯅ ꯈꯪꯒꯗꯕꯗꯤ, ꯑꯩꯈꯣꯏꯒꯤ ꯒꯚꯔꯟꯃꯦꯟꯠꯀꯤ ꯑꯌꯥꯕ ꯌꯥꯎꯗ꯭ꯔꯕꯗꯤꯀꯣ, ꯊꯕꯛ ꯑꯃꯠꯇ ꯄꯥꯡꯊꯣꯛꯄ ꯌꯥꯔꯣꯏ꯫ ꯀꯣ? ꯑꯦ, ꯇꯧꯒꯅꯨꯅꯦ꯫ ꯉꯁꯤ ꯅꯣꯡꯃꯈꯛ ꯂꯥꯛꯂꯒ ꯑꯐ ꯁꯥꯒꯅꯨꯅꯦ꯫ ꯀꯩꯅꯣꯅꯦ? ꯍꯣꯏ! ꯆꯤꯡꯒ ꯇꯝꯒ ꯃꯆꯤꯟ ꯃꯅꯥꯎ ꯑꯣꯏꯕ ꯈꯛ ꯌꯥꯔꯣꯏꯅꯦ꯫ ꯍꯣꯏ! ꯆꯤꯡꯅ ꯆꯤꯡ, ꯇꯝꯅ ꯇꯝ ꯀꯣ꯫ ꯆꯤꯡꯒ ꯇꯝꯒ ꯃꯆꯤꯟ ꯃꯅꯥꯎꯅꯤ ꯍꯥꯏꯕꯁꯦ ꯅꯈꯣꯏ ꯈꯛꯇꯅ ꯍꯥꯏꯕꯅꯦ꯫ ꯍꯣꯏ, ꯇꯧꯒꯦꯃꯤ꯫ ꯇꯧ, ꯇꯧ, ꯇꯧ꯫ ꯅꯈꯣꯏ ꯈꯛꯇꯅ ꯍꯥꯏꯕ꯫ ꯇꯥꯏ, ꯇꯥꯏ, ꯇꯥꯏ꯫ ꯍꯣꯏ! ꯇꯥꯏ, ꯇꯥꯏ꯫ ꯆꯤꯡꯃꯤ ꯑꯃꯠꯇꯅꯁꯨ ꯀꯣ ꯃꯆꯤꯟ ꯃꯅꯥꯎꯅꯤ ꯍꯥꯏꯈꯤꯗꯕꯅꯦ꯫ ꯑꯁꯤꯡꯕ ꯁꯥꯒꯅꯨꯀꯣ꯫ ꯍꯦ, ꯑꯁꯤꯡꯕ ꯁꯥꯒꯅꯨ꯫ ꯀꯔꯤ? ꯅꯈꯣꯏꯗꯤ ꯃꯃꯤꯡ ꯊꯣꯟꯕꯁꯨ ꯌꯥꯝ ꯍꯩꯅꯦ꯫ ꯍꯦ? ꯀꯔꯤ? ꯆꯤꯡꯒꯤ ꯂꯩꯁꯥ ꯃꯁꯛ ꯐꯖ ꯐꯖꯕꯁꯨ ꯃꯩꯇꯩ ꯅꯨꯄꯤ ꯃꯥꯜꯂꯦ ꯍꯦꯛꯇ ꯍꯥꯏꯕ꯫ ꯀꯅꯥꯅ ꯍꯥꯏꯖꯤꯜꯂꯝꯃꯤꯅꯣ? ꯍꯣꯏ, ꯇꯧꯒꯅꯨꯀꯣ꯫ ꯀꯔꯤ? ꯃꯣꯔꯣꯛ ꯐꯖ ꯐꯖ ꯉꯁꯪ ꯉꯁꯪ ꯉꯥꯡꯕꯁꯨ ꯃꯩꯇꯩꯒꯤ ꯃꯣꯔꯣꯛ ꯍꯥꯏꯕ꯫ ꯑꯊꯤꯕ ꯃꯣꯔꯣꯛꯄꯨꯅ ꯊꯥꯎꯒꯤ ꯃꯣꯔꯣꯛ ꯍꯥꯏꯕ꯫ ꯍꯦ, ꯍꯦ! ꯍꯥꯏꯗꯦ, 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 ꯑꯩꯈꯣꯏ ꯎ ꯃꯣꯔꯣꯛ ꯑꯗꯨꯝ ꯍꯥꯏ꯫ ꯅꯣꯏ ꯂꯥꯟꯅ ꯇꯥꯔꯦ, ꯂꯥꯟꯅ ꯇꯥꯔꯦ꯫ ꯆꯥꯕ ꯌꯥꯕ ꯅꯥꯎꯁꯦꯛꯄꯨꯅ ꯃꯩꯇꯩꯒꯤ ꯅꯥꯎꯁꯦꯛ ꯍꯥꯏꯕ꯫ ꯆꯥꯕ ꯌꯥꯗꯕ ꯅꯥꯎꯁꯦꯛꯄꯨꯅ ꯍꯧꯒꯤ ꯅꯥꯎꯁꯦꯛ ꯍꯥꯏꯕ꯫ ꯍꯦ! ꯍꯦ! ꯅꯈꯣꯏ ꯆꯠꯂꯣ! ꯏꯕꯣ, ꯅꯪ ꯁꯥꯎꯅꯨ꯫ ꯂꯩꯕ ꯌꯥꯔꯣꯏ꯫ ꯅꯪ ꯁꯥꯎꯅꯨ꯫ ꯍꯦ! ꯑꯩꯈꯣꯏꯒꯤꯔꯣ, ꯊꯕꯤꯗꯤꯅꯦ, ꯃꯁꯛ ꯌꯥꯝ ꯐꯖꯕ ꯆꯥꯎꯊꯣꯛ ꯆꯥꯎꯊꯣꯛ ꯍꯥꯎ ꯊꯕꯤ ꯑꯗꯨꯝ ꯍꯥꯏꯕꯅꯤ꯫ ꯑꯁꯤ ꯎꯕ꯭ꯔꯥ? ꯑꯗꯨ ꯌꯥꯗꯦ꯫ ꯑꯁꯦ, ꯑꯁꯦ ꯀꯣ꯫ ꯑꯁꯦ ꯅꯣꯡꯃꯩꯁꯦ ꯀꯣ꯫ ꯑꯁꯦ ꯍꯥꯎꯀꯦ ꯅꯣꯡꯃꯩ꯫ ꯀꯣ? ꯅꯈꯣꯏ ꯃꯩꯇꯩꯗꯤ ꯁꯦ ꯅꯣꯡꯃꯩ ꯂꯩꯇꯕꯗꯣ? ꯂꯩꯇꯦ, ꯂꯩꯇꯦ, ꯑꯩꯈꯣꯏ ꯐꯖꯕ ꯅꯣꯡꯃꯩ ꯂꯩꯇꯦ, ꯅꯣꯏꯒꯤ ꯂꯩ꯫ ꯁꯤ ꯃꯩꯇꯩꯒꯤ ꯅꯣꯡꯃꯩ ꯍꯥꯏꯒꯦꯔꯣ? ꯅꯈꯣꯏꯗꯤ ꯃꯃꯤꯡ ꯊꯣꯟꯕꯁꯨ ꯌꯥꯝ ꯍꯩꯌꯦꯅꯦ꯫ ꯍꯣꯏ, ꯇꯧꯅꯨꯀꯣ꯫ ꯍꯣꯏ, ꯖꯣꯟ! ꯅꯪ ꯀꯔꯤꯒꯤ ꯑꯁꯨꯝꯅ ꯇꯧꯕ꯭ꯔꯥ? ꯍꯥ? ꯑꯁꯦ ꯃꯥꯏꯀꯩ ꯃꯔꯤꯃꯛꯇ ꯁꯦꯀ꯭ꯌꯨꯔꯤꯇꯤꯅ ꯄꯤꯛ ꯊꯜꯂꯦ ꯍꯥꯏꯕꯁꯦ ꯅꯪ ꯀꯥꯎꯕ꯭ꯔꯥ? ꯍꯣꯏ, ꯍꯣꯏ, ꯍꯣꯏ꯫ ꯑꯩꯁꯨ ꯅꯪꯒꯤ ꯀꯅꯥꯔꯥ? ꯍꯣꯏ, ꯍꯣꯏ, ꯍꯣꯏ꯫ ꯑꯩꯁꯨ ꯅꯪꯒꯤ ꯀꯅꯥꯔꯥ? ꯃꯁꯤ ꯈꯪꯗꯦꯅꯦ꯫ ꯏꯆꯥ ꯂꯩꯁꯦꯝꯕꯒꯤ ꯅꯪꯁꯦ ꯀꯅꯥ ꯑꯣꯏꯕ꯭ꯔꯥ? ꯈꯪꯕꯅꯤꯅꯦ꯫ ꯈꯪꯉꯗꯤ ꯂꯥꯛꯑꯣꯅꯦ꯫ ꯊꯣꯛꯑꯁꯤ ꯂꯥꯛꯑꯣꯅꯦ꯫ ꯊꯣꯛꯑꯁꯤ ꯂꯥꯛꯑꯣ꯫ ꯍꯣꯏ, ꯍꯣꯏ, ꯊꯣꯛꯑꯁꯤ ꯂꯥꯛꯑꯣ꯫ ꯊꯣꯛꯑꯁꯤ ꯂꯥꯛꯑꯣ꯫ ꯑꯩꯀꯣ, ꯑꯄꯥꯅ ꯍꯥꯏꯕꯗꯤꯀꯣ, ꯑꯩ ꯇꯞꯄꯅꯦꯀꯣ꯫ ꯍꯣꯏ, ꯅꯈꯣꯏ ꯑꯩꯒꯤ ꯋꯥ ꯇꯥꯕ꯭ꯔꯥ? ꯇꯥꯏ, ꯇꯥꯏ꯫ ꯍꯦ, ꯑꯩꯒꯤ ꯋꯥ ꯇꯥꯕ꯭ꯔꯥ? ꯑꯩꯒꯤ ꯋꯥ ꯇꯥꯕ꯭ꯔꯥ? ꯑꯣ, ꯇꯥꯏꯌꯦ, ꯇꯥꯏꯌꯦ꯫ ꯑꯩꯒꯤ ꯋꯥ ꯇꯥꯕ꯭ꯔꯥ? ꯇꯥꯏꯌꯦ, ꯇꯥꯏꯌꯦ꯫ ꯌꯥꯝ ꯇꯥꯕꯖꯥꯠꯅꯤ꯫ ꯅꯣꯏꯅ ꯍꯥꯏꯕꯁꯨ ꯇꯥꯏ, ꯑꯩꯈꯣꯏꯅ ꯍꯥꯏꯕꯁꯨ ꯇꯥꯎ, ꯇꯥꯎ꯫ ꯑꯣꯖꯥ, ꯑꯣꯖꯥ, ꯑꯣꯖꯥ꯫ ꯑꯦꯔꯥ꯫ ꯁꯥꯎꯕꯤꯒꯅꯨ꯫ ꯌꯥꯔꯣꯏꯗ꯫ ꯁꯥꯎꯕꯤꯒꯅꯨꯀꯣ꯫ ꯁꯤꯜ ꯂꯥꯡꯁꯤ ꯅꯨꯡꯁꯤꯅꯁꯦꯅ ꯀꯧꯔꯒ ꯍꯦꯛꯇ ꯍꯧꯍꯟꯕ꯫ ꯁꯥꯎꯕꯤꯒꯅꯨ, ꯁꯥꯎꯕꯤꯒꯅꯨ꯫ ꯀꯔꯤꯅꯣ? ꯑꯩ ꯂꯥꯛꯏꯁꯤꯕꯨ ꯆꯝꯅ ꯂꯥꯛꯄ꯭ꯔꯣ? ꯇꯧꯅꯨ, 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 ꯇꯧꯅꯨ꯫ ꯁꯥꯎꯕꯤꯒꯅꯨꯀꯣ꯫ ꯅꯦ꯫ ꯂꯦꯡꯁꯤꯟꯕꯤꯔꯤꯕ ꯃꯌꯥꯝ ꯄꯨꯝꯅꯃꯛ ꯑꯃꯨꯛꯇ ꯇꯥꯕꯤꯌꯨ꯫ ꯁꯨꯃꯥꯏꯅ ꯁꯨꯝ ꯇꯧꯅꯔꯒꯗꯤ ꯑꯩꯈꯣꯏꯒꯤ ꯆꯤꯡꯗꯒꯤ ꯂꯩꯕꯤꯔꯤꯕ ꯃꯌꯥꯝ ꯄꯨꯝꯅꯃꯛꯁꯤꯡꯁꯤꯅ ꯑꯩꯈꯣꯏꯅ ꯂꯥꯛꯄ ꯃꯇꯝꯗ ꯁꯨꯃꯥꯏꯅ ꯗꯤꯁꯇꯔꯕ ꯇꯧꯔꯒꯗꯤ ꯀꯗꯥꯏꯗꯒꯤ ꯑꯩꯈꯣꯏ ꯑꯐꯕ ꯑꯣꯏꯔꯗꯒꯦ? ꯑꯆꯨꯝꯕꯅꯦ, ꯑꯆꯨꯝꯕꯅꯦ꯫ ꯈꯨꯟꯒꯤ ꯅꯤꯡꯊꯧꯒ ꯇꯥꯟꯅꯖꯔꯒ ꯃꯐꯝ ꯑꯁꯤꯗ ꯃꯦꯔꯥꯒꯤ ꯍꯧ ꯆꯣꯡꯕ ꯍꯥꯏꯕꯁꯦ ꯌꯥꯝꯅ ꯃꯔꯨ ꯑꯣꯏꯕ ꯆꯤꯡꯃꯤ ꯇꯝꯃꯤꯒꯤ ꯔꯤꯂꯦꯁꯟꯁꯤꯞ ꯁꯥꯒꯠꯄ ꯐꯪꯁꯟ ꯑꯃꯅꯤ꯫ ꯃꯗꯨꯅ ꯃꯦꯔꯥ ꯍꯥꯏꯕ ꯊꯥꯁꯦ ꯑꯩꯈꯣꯏ ꯏꯟꯇꯤꯒ꯭ꯔꯤꯇꯤ ꯃꯟ ꯑꯣꯏꯅ ꯄꯥꯂꯣꯟ ꯇꯧꯔꯁꯦꯅ ꯑꯩꯈꯣꯏ ꯀꯦꯕꯤꯅꯦꯠꯀꯤ ꯑꯌꯥꯕ ꯂꯧꯗꯅ ꯑꯩ ꯀꯦꯕꯤꯅꯦꯠ ꯃꯤꯅꯤꯁꯇꯔ ꯑꯣꯏ ꯂꯥꯛꯆꯔꯤꯅꯦ꯫ ꯑꯣꯏꯕꯅꯦ, ꯑꯣꯏꯕꯅꯦ, ꯑꯣꯏꯕꯅꯦ꯫ ꯉꯁꯤꯗꯒꯤ ꯍꯧꯔꯁꯦ ꯍꯥꯏꯔꯒ ꯁꯨꯃꯥꯏꯅ ꯍꯧꯕꯤꯕꯁꯤꯗꯤ ꯅꯣꯏ ꯁ꯭ꯋꯥꯏꯒꯤ ꯒꯣꯔꯃꯦꯟ ꯂꯩꯔꯗꯤ ꯀꯩꯗꯧꯕꯩ ꯑꯩꯈꯣꯏꯗ ꯍꯥꯏꯕꯤꯔꯛꯏꯅꯣ? ꯑꯣꯖꯥ, ꯁꯥꯎꯕꯤꯒꯅꯨ, ꯁꯥꯎꯕꯤꯒꯅꯨ, ꯑꯣꯖꯥ, ꯁꯥꯎꯕꯤꯒꯅꯨ꯫ ꯑꯩꯈꯣꯏꯅ ꯇꯧꯔꯤꯁꯤ ꯌꯥꯏꯐꯖꯦꯅ ꯇꯧꯕ ꯅꯠꯇ꯭ꯔꯣ? ꯃꯥꯅꯤ, ꯃꯥꯅꯤ, ꯃꯥꯅꯤ꯫ ꯉꯁꯤ ꯂꯦꯡꯕꯤꯔꯛꯏꯕ ꯃꯥꯏꯆꯧꯁꯦ ꯆꯍꯤ 2000ꯒꯤ ꯏꯇꯤꯍꯥꯁ ꯈꯪꯉꯕ ꯃꯥꯏꯆꯧ ꯑꯃꯨꯁꯅꯥ ꯍꯥꯏꯗꯨ ꯃꯁꯤꯅꯦ꯫ ꯑꯣ꯫ ꯈꯪꯉꯤꯕꯅꯦ꯫ ꯃꯥꯅ ꯂꯥꯛꯑꯒ ꯋꯥꯔꯤ ꯂꯤꯍꯜꯂꯒ ꯑꯩꯈꯣꯏ ꯅꯨꯡꯁꯤꯅꯁꯤ, ꯀꯞꯃꯤꯟꯅꯁꯦꯅ ꯂꯥꯛꯑꯒ ꯁꯤꯗꯤ ꯀꯞꯈꯥꯏꯅꯁꯦꯅ ꯂꯥꯛꯄ ꯆꯞ ꯃꯥꯟꯅꯈ꯭ꯔꯦ꯫ ꯅꯠꯇꯦ, ꯃꯌꯥꯝ ꯄꯨꯝꯅꯃꯛꯁꯤꯕꯨ ꯑꯩ ꯀꯩꯅꯣꯝꯇ ꯍꯥꯏꯖꯒꯦ꯫ ꯅꯨꯡꯉꯥꯏꯕ ꯌꯥꯏꯐꯕ ꯃꯔꯥꯡ ꯀꯥꯏꯕꯁꯦ ꯄꯥꯝꯗ꯭ꯔꯒꯗꯤ, ꯁꯥꯟꯇꯤꯒꯤ ꯃꯔꯝꯗ, ꯑꯩꯈꯣꯏ ꯏꯪꯊꯕ ꯇꯞꯊꯕꯒꯤ ꯃꯔꯝꯗ ꯃꯤꯇꯤꯡ ꯇꯧꯁꯦ ꯌꯥꯗ꯭ꯔꯒꯗꯤ, ꯅꯣꯏ ꯁ꯭ꯋꯥꯏꯁꯤꯕꯨ ꯄꯦꯇ꯭ꯔꯣꯜ ꯍꯩꯖꯤꯜꯂꯒ ꯍꯦꯂꯤꯀꯣꯞꯇꯔ ꯇꯧꯔꯒ ꯃꯩ ꯊꯥꯗꯣꯛꯑꯕ꯭ꯔꯣ? ꯑꯦ, ꯑꯣꯖꯥ, ꯑꯣꯖꯥ, ꯀꯩꯅꯣ? ꯑꯗꯨꯒꯨꯝꯕ ꯋꯥꯗꯣ ꯍꯥꯏꯕꯤꯒꯅꯨꯅꯦ꯫ ꯅꯠꯇꯦ, ꯃꯩ ꯍꯧꯕ ꯄꯥꯝꯃꯒꯗꯤ ꯇꯧꯔꯒꯦ ꯁꯤꯅꯤ꯫ ꯑꯦ, ꯄꯥꯝꯗꯦ, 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 ꯄꯥꯝꯗꯦ꯫ ꯄꯥꯝꯗꯦꯀꯣ? ꯄꯥꯝꯗꯦ, ꯄꯥꯝꯗꯦ, ꯄꯥꯝꯗꯦ꯫ ꯄꯥꯝꯗꯦ꯫ ꯑꯗꯨ ꯑꯣꯏꯔꯒꯗꯤ ꯅꯨꯡꯉꯥꯏꯅ ꯂꯩꯕꯗꯤ ꯄꯥꯝꯕ ꯅꯠꯇ꯭ꯔꯣ? ꯄꯥꯝꯃꯦ, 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 ꯄꯥꯝꯃꯦ꯫ ꯑꯣ, ꯑꯗꯨ ꯑꯣꯏꯔꯒꯗꯤ ꯍꯧꯖꯤꯛ ꯑꯩꯈꯣꯏ ꯊꯕꯛ ꯄꯥꯏꯈꯠꯄ ꯍꯧꯔꯒꯦ ꯉꯁꯤꯗꯒꯤ꯫ ꯆꯤꯡ ꯑꯁꯦ ꯑꯩꯈꯣꯏ ꯑꯅꯥ ꯂꯥꯌꯦꯡ ꯁꯪ ꯁꯥꯒꯠꯂꯒꯅꯤ ꯍꯧꯖꯤꯛ꯫ ꯂꯧꯔꯨꯡ ꯁꯪ ꯂꯤꯡꯈꯠꯂꯒꯅꯤ ꯑꯩꯈꯣꯏ ꯍꯧꯖꯤꯛ꯫ ꯑꯗꯨꯅ ꯄꯩꯁꯥ ꯌꯦꯜꯂꯒꯅꯤ ꯍꯧꯖꯤꯛ꯫ ꯊꯥ ꯈꯨꯗꯤꯡꯒꯤ, ꯅꯣꯡꯃ ꯈꯨꯗꯤꯡꯒꯤ, ꯃꯤ ꯈꯨꯗꯤꯡꯒꯤ ꯄꯩꯁꯥ ꯐꯪꯕ ꯌꯥꯕ ꯊꯕꯛ ꯑꯩꯈꯣꯏ ꯄꯥꯏꯈꯠꯂꯅꯤ꯫ ꯑꯗꯨ ꯑꯣꯏꯇꯥꯔꯒꯗꯤ ꯅꯈꯣꯏ ꯑꯩꯈꯣꯏꯒ ꯁꯠꯇ ꯇꯧꯅꯕ ꯇꯥꯏ, ꯌꯥꯅꯆꯦ ꯑꯃ ꯏꯅꯕ ꯇꯥꯏ꯫ ꯅꯣꯏꯒꯤ ꯈꯨꯜꯂꯛꯇ ꯂꯩꯔꯤꯕ ꯒꯣꯔꯃꯦꯟ ꯃꯆꯥꯁꯦ ꯅꯣꯏꯅ ꯍꯥꯠꯇꯣꯛꯄꯅꯤ ꯈꯪꯗꯦ, ꯐꯨꯝꯖꯤꯟꯕꯅꯤ ꯈꯪꯗꯦ, ꯏꯊꯣꯛꯈ꯭ꯔꯣ꯫ ꯍꯩ, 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 ꯀꯩꯅꯣ, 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 ꯀꯩꯅꯣ? ꯁꯛꯀꯧꯕ, ꯁꯥꯔ, ꯉꯁꯤꯒꯤ ꯆꯤꯡ ꯇꯝ ꯑꯅꯤꯒꯤ ꯄꯨꯋꯥꯔꯤꯒ ꯁꯥꯒꯣꯟꯅꯅ ꯂꯩꯍꯧꯔꯒꯗꯕ ꯐꯪꯁꯟ ꯑꯃꯗꯤ ꯁꯤꯁꯐꯥꯌꯔ ꯊꯨꯒꯥꯏꯗꯨꯅ ꯖꯣꯟꯒꯤ ꯀꯥꯡꯕꯨꯅ ꯑꯦꯝꯕꯨꯁ ꯇꯧꯁꯤꯜꯂꯛꯂꯤꯕꯁꯦ, ꯃꯁꯤ ꯌꯥꯝꯅ ꯑꯔꯥꯟꯕ ꯊꯧꯑꯣꯡꯅꯤ꯫ ꯑꯆꯨꯝꯕꯅꯤ, ꯁꯥꯔ꯫ ꯃꯈꯣꯏꯅ ꯑꯁꯤꯒꯨꯝꯕ ꯁꯤꯁꯐꯥꯌꯔꯒꯤ ꯑꯆꯨꯝꯕ ꯌꯥꯅꯆꯦ ꯑꯁꯤꯕꯨ ꯊꯨꯒꯥꯏꯗꯨꯅ ꯑꯩꯈꯣꯏꯗ ꯑꯦꯇꯦꯛ ꯇꯧꯔꯛꯄ ꯍꯥꯏꯁꯦ ꯃꯈꯣꯏꯒꯤ ꯑꯔꯥꯟꯕꯅꯤ꯫ ꯑꯗꯨꯒꯤꯁꯨ ꯃꯊꯛꯇ ꯑꯩꯈꯣꯏꯒꯤ ꯕꯥꯝꯆꯥꯅ ꯃꯐꯝ ꯑꯁꯤꯗ ꯑꯩꯅ ꯆꯠꯀꯨꯝꯁꯦ ꯍꯥꯏꯖꯕꯅꯦ, ꯑꯗꯨꯕꯨ ꯏꯟꯇꯤꯒ꯭ꯔꯤꯇꯤꯒꯤ ꯊꯧꯑꯣꯡꯅꯦ, ꯌꯥꯎꯗꯕ ꯌꯥꯔꯣꯏ ꯍꯥꯏꯗꯨꯅ ꯂꯥꯛꯂꯤꯕꯅꯤ, ꯁꯥꯔ꯫ ꯁꯥꯊꯧꯕ, ꯌꯦꯡꯉꯣ, ꯑꯩꯈꯣꯏ ꯄꯥꯕꯨꯡꯗ ꯅꯪꯅ ꯂꯥꯟꯅ ꯈꯟꯒꯅꯨ꯫ ꯃꯍꯥꯛꯇꯤ ꯃꯅꯤꯄꯨꯔ ꯒꯚꯔꯟꯃꯦꯟꯠꯀꯤ ꯑꯥꯔꯠ ꯑꯦꯟ ꯀꯜꯆꯔꯒꯤ ꯃꯤꯅꯤꯁꯇꯔ ꯑꯣꯏꯕꯅꯤꯅ ꯃꯥꯗꯤ ꯆꯤꯡ ꯇꯝ ꯍꯥꯏꯕ ꯂꯩꯇꯦ꯫ ꯃꯐꯝ ꯈꯨꯗꯤꯡꯃꯛꯇ ꯃꯤꯅ ꯍꯥꯏꯔꯛꯄ ꯃꯇꯝꯗ ꯆꯠꯄ ꯇꯥꯕꯅꯤ꯫ ꯃꯁꯤ ꯄꯨꯝꯅꯃꯛꯁꯦ ꯊꯣꯛꯀꯅꯤ ꯍꯥꯏꯕꯒꯤ ꯆꯤꯡꯅꯕ ꯂꯩꯕꯗꯒꯤ ꯑꯩꯒꯤ ꯄꯥꯕꯨꯡꯅ ꯃꯥꯡꯖꯧꯅꯅ ꯑꯩꯉꯣꯟꯗ ꯄꯥꯎ ꯄꯤꯔꯛꯂꯕꯅꯤ꯫ ꯑꯗꯨ ꯅꯈꯣꯏ ꯄꯨꯂꯤꯁꯀꯤ ꯇꯤꯝꯒ ꯑꯩꯈꯣꯏ ꯑꯥꯔꯃꯤꯒꯤ ꯇꯤꯝꯒ ꯀꯝꯕꯥꯏꯟ ꯇꯧꯗꯨꯅ ꯐꯠꯇꯕꯁꯤꯡ ꯑꯁꯦ ꯂꯥꯞꯅ ꯇꯥꯟꯊꯣꯛꯈꯤꯕꯁꯦ ꯑꯩꯈꯣꯏꯒꯤ ꯃꯥꯏ ꯄꯥꯛꯄꯅꯤꯀꯣ꯫ ꯌꯦꯁ, ꯁꯥꯔ꯫ ꯁꯥꯔ, ꯑꯩ ꯄꯥꯎ ꯂꯧꯖꯒꯦ꯫ ꯁꯦꯠꯇ ꯄꯥꯎ ꯂꯧ꯫ ꯑꯩꯈꯣꯏ ꯍꯧꯖꯤꯛ ꯀꯅꯥ ꯀꯅꯥ ꯑꯁꯣꯛ ꯑꯄꯟ ꯄꯥꯎ ꯂꯩꯔꯤ? Over. Oh, yes. Over, over and out. ꯁꯥꯔ, ꯑꯩꯈꯣꯏꯒꯤ ꯃꯥꯏꯆꯧ ꯑꯃ ꯍꯧꯖꯤꯛ ꯌꯥꯝ ꯀꯟꯅ ꯁꯣꯛꯇꯨꯅ ꯂꯩꯔꯦ ꯍꯥꯏ꯫ ꯑꯗꯨ ꯁꯥꯔꯅ ꯃꯇꯦꯡ ꯄꯥꯡꯕꯤꯗꯨꯅ ꯑꯩꯈꯣꯏ ꯇꯝꯄꯥꯛꯄꯨ ꯂꯝꯕꯝ ꯐꯥꯎ ꯑꯦꯁꯀꯦꯞ ꯇꯧꯕꯤꯔꯝꯃꯨ꯫ ꯃꯥꯏꯆꯧ? ꯍꯣꯏ, ꯁꯥꯔ꯫ ꯑꯗꯨꯗꯤ VIPꯁꯦ ꯃꯐꯝ ꯆꯥꯅ ꯍꯣꯁꯄꯤꯇꯥꯜ ꯑꯃꯗ ꯄꯨꯗ꯭ꯔꯤ ꯐꯥꯎꯕ ꯑꯩꯈꯣꯏ ꯃꯐꯝ ꯆꯥꯅ ꯊꯧꯔꯥꯡ ꯇꯧꯁꯤ꯫ Yes, sir. Thank you, sir. John, hello, ꯇꯥꯕ꯭ꯔꯥ? ꯑꯩ, ꯂꯩꯁꯅꯨ꯫ ꯍꯜꯂꯣ꯫ ꯑꯩ, ꯂꯩꯁꯅꯨ꯫ ꯖꯣꯟ, ꯑꯩ ꯑꯉꯥꯡ ꯑꯃ ꯄꯣꯛꯄꯅꯦ꯫ ꯀꯔꯤ? ꯂꯧꯁꯤꯗ ꯅꯪ ꯌꯥꯎꯗꯅ ꯂꯩꯕ ꯑꯩ ꯌꯥꯝꯅ ꯋꯥꯏ꯫ ꯅꯪ ꯂꯥꯛꯑꯣ, ꯖꯣꯟ꯫ ꯂꯩꯁꯅꯨ, ꯅꯪ ꯑꯉꯥꯡ ꯄꯣꯛꯂꯦ ꯍꯥꯏꯕ? ꯍꯣꯏ, ꯖꯣꯟ꯫ ꯑꯉꯥꯡ ꯅꯨꯄꯥ ꯑꯃ ꯐꯪꯉꯦ꯫ ꯅꯪ ꯃꯄꯥ ꯑꯣꯏꯔꯦ, ꯖꯣꯟ꯫ ꯑꯦ, ꯅꯪ ꯑꯉꯥꯡꯒꯤ ꯃꯔꯝ ꯑꯩꯉꯣꯟꯗ ꯍꯥꯏꯒꯅꯨ꯫ ꯑꯉꯥꯡꯁꯤꯒꯤ ꯃꯔꯝ ꯅꯉꯣꯟꯗ ꯍꯥꯏꯗ꯭ꯔꯕꯗꯤ ꯀꯅꯥꯗ ꯍꯥꯏꯌꯨ ꯍꯥꯏꯕ꯭ꯔꯥ, ꯖꯣꯟ? ꯑꯗꯨꯛ ꯇꯨꯀꯠꯆꯕ! ꯍꯦ! ꯅꯪ ꯑꯉꯥꯡꯗꯣ ꯃꯥꯡꯍꯟꯀꯣ! ꯅꯂꯥꯗ ꯊꯥꯗꯒꯦꯔꯥ? ꯗꯁꯕꯤꯟꯗ ꯂꯪꯊꯣꯛꯀꯦꯔꯥ? ꯈꯣꯡꯕꯥꯟꯗ ꯍꯨꯟꯗꯣꯛꯀꯦꯔꯥ? ꯑꯩ ꯈꯪꯗꯦ꯫ ꯍꯦ! ꯅꯪꯅ ꯀꯔꯤꯒꯨꯝꯕ ꯑꯉꯥꯡꯗꯨ ꯃꯤꯌꯥꯝꯗ ꯌꯥꯎꯏ ꯍꯥꯏꯕ ꯈꯪꯍꯜꯂꯕꯗꯤ ꯅꯪ ꯑꯩꯕꯨ ꯐꯠꯇꯦ ꯍꯥꯏꯒꯅꯨꯀꯣ! ꯖꯣꯟ, ꯅꯪ ꯑꯗꯨꯝꯅ ꯍꯥꯏꯒꯅꯨ꯫ ꯑꯉꯥꯡꯁꯤꯒꯤ ꯃꯇꯧ ꯎꯔꯒ ꯅꯪ ꯌꯥꯝꯅ ꯍꯔꯥꯎꯒꯅꯤꯌꯦ꯫ ꯍꯦ! ꯑꯉꯥꯡꯁꯤꯕꯨ ꯌꯦꯡꯕ ꯂꯥꯛꯑꯣ, ꯖꯣꯟ꯫ ꯑꯁ, ꯂꯩꯁꯅꯨ! ꯅꯪ ꯑꯩ ꯀꯅꯥꯅꯣ ꯈꯪꯗꯕ꯭ꯔꯥ? ꯍꯥ? ꯅꯪꯅ ꯆꯤꯡꯒꯤ ꯅꯤꯡꯊꯧꯒꯤ ꯃꯆꯥꯅꯨꯄꯤ, ꯑꯩꯅ ꯆꯤꯡꯒꯤ ꯂꯥꯜꯍꯧꯕꯒꯤ ꯂꯤꯗꯔ꯫ ꯅꯪ ꯈꯪꯗꯦ? ꯅꯪ ꯑꯩꯒꯤ ꯄ꯭ꯔꯦꯁꯇꯤꯖꯀꯤ ꯈꯜꯂꯒꯀꯣ, ꯅꯪ ꯑꯉꯥꯡꯗꯣ ꯃꯥꯡꯍꯟꯀꯣ꯫ ꯃꯥꯡꯍꯟꯗ꯭ꯔꯕꯗꯤꯀꯣ ꯑꯩꯅ ꯃꯥꯡꯍꯟꯗ꯭ꯔꯕꯗꯤ ꯑꯩꯁꯨ ꯌꯥꯎꯗꯨꯅ ꯍꯥꯠꯀꯅꯤ, ꯅꯠꯇ꯭ꯔꯥ, ꯖꯣꯟ? ꯍꯥꯏꯐꯝ ꯊꯣꯛꯄꯅꯤ꯫ ꯑꯩ ꯑꯉꯥꯡꯗꯣ ꯃꯥꯡꯍꯟꯈꯣ꯫ ꯖꯣꯟ, ꯑꯗꯨꯛ ꯇꯨꯀꯠꯆꯕ꯫ ꯁꯤꯂꯣꯡꯁꯤꯗ ꯑꯩꯅ ꯊꯥ 10 ꯅꯥꯎꯄꯨꯔꯒ ꯑꯉꯥꯡ ꯑꯃ ꯄꯣꯛꯄ꯫ ꯅꯪꯅ ꯑꯉꯥꯡ ꯑꯁꯤꯕꯨ ꯃꯥꯡꯍꯟꯒꯅꯨ ꯆꯥꯝꯃꯔꯛ ꯍꯥꯏꯕ꯫ ꯑꯗꯨꯒ ꯍꯧꯖꯤꯛꯅ ꯑꯉꯥꯡ ꯑꯁꯤ ꯂꯩꯔꯕ ꯇꯨꯡꯗ ꯑꯉꯥꯡ ꯑꯁꯤꯕꯨ ꯅꯂꯥꯗꯔ ꯗꯁꯕꯤꯟꯗꯔ ꯍꯨꯟꯗꯣꯛꯈ꯭ꯔꯣ ꯍꯥꯏꯕ꯫ ꯖꯣꯟ, ꯑꯩ ꯑꯉꯥꯡ ꯑꯁꯤꯕꯨ ꯀꯩꯗꯧꯅꯨꯡꯗ ꯃꯥꯡꯍꯜꯂꯣꯏ꯫ ꯑꯩ ꯍꯌꯦꯡꯃꯛ ꯅꯪꯒꯤ ꯅꯅꯥꯛꯇ ꯂꯥꯛꯀꯅꯤꯌꯦ꯫ ꯍꯩꯠ, ꯂꯩꯁꯜꯂꯣ! ꯍꯦ, ꯅꯪ ꯑꯩꯒꯤ ꯋꯥꯕꯨ ꯏꯟꯗ꯭ꯔꯕꯗꯤꯀꯣ, ꯅꯪꯒꯤ ꯏꯃꯨꯡ ꯑꯩꯅ ꯇꯨꯝꯅ ꯍꯥꯠꯀꯅꯤ꯫ ꯖꯣꯟ, ꯂꯨꯆꯤꯡꯕ ꯑꯃ ꯑꯣꯏꯔꯒ ꯑꯗꯨꯛ ꯇꯨꯀꯠꯆꯕ ꯋꯥꯉꯥꯡ꯫ ꯅꯁꯥꯒꯤ ꯅꯆꯥꯕꯨ ꯍꯥꯠꯂꯒ ꯐꯝ ꯁꯦꯝꯅꯕ ꯍꯣꯠꯅꯕ ꯅꯪꯗꯤ ꯃꯤꯍꯥꯠꯄꯅꯤ, ꯂꯨꯇꯔꯅꯤ꯫ ꯍꯦ! ꯑꯩ ꯍꯌꯦꯡꯃꯛ ꯂꯥꯛꯀꯅꯤ, ꯑꯗꯨꯒ ꯑꯄꯥꯒ ꯂꯣꯏꯅꯅ ꯋꯥ ꯂꯣꯏꯅꯃꯛ ꯉꯥꯡꯅꯒꯅꯤ꯫ ꯍꯦ, ꯂꯩꯁꯜꯂꯨ! ꯍꯦ! ꯑꯩꯅ ꯑꯔꯣꯏꯕ ꯑꯣꯏꯅ ꯑꯃꯨꯛꯀꯁꯨ ꯍꯥꯏꯔꯤ, ꯅꯪ ꯑꯉꯥꯡꯗꯨ ꯃꯥꯡꯍꯟꯈꯣ꯫ ꯅꯪꯒꯤ ꯕꯕꯥꯒꯤ ꯑꯩꯒꯤ ꯄ꯭ꯔꯦꯁꯇꯤꯖꯀꯤ ꯈꯜꯂꯒꯀꯣ, ꯅꯪ ꯑꯉꯥꯡꯗꯨ ꯃꯥꯡꯍꯟꯒꯗꯕꯅꯤꯀꯣ꯫ ꯃꯁꯤꯅ ꯑꯔꯣꯏꯕꯅꯤ꯫ ꯅꯠꯇ꯭ꯔꯕꯗꯤ ꯅꯪꯒꯤ ꯏꯃꯨꯡ, ꯑꯉꯥꯡ, ꯅꯪꯁꯨ ꯑꯩꯅ ꯅꯣꯡꯃꯩꯅ ꯀꯥꯞꯇꯨꯅ ꯍꯥꯠꯈ꯭ꯔꯅꯤ꯫ ꯍꯩ! ꯍꯩ! Stop it! ꯇꯨꯃꯤꯟ ꯂꯩꯌꯨꯅꯦ! ꯍꯩ! ꯅꯪ ꯑꯩꯅ ꯂꯩꯕꯁꯦ ꯀꯗꯥꯏꯗ ꯈꯪꯕ꯭ꯔꯥ? ꯍꯥ? ꯑꯩꯅ ꯂꯩꯔꯤꯕꯁꯦ ꯂꯥꯟꯐꯝꯅꯦ, ꯂꯥꯟꯐꯝ! ꯍꯩ! ꯏꯁꯥꯗ ꯅꯣꯡꯃꯩ ꯒꯨꯂꯤ ꯄꯥꯟꯗꯨꯅ ꯑꯋꯥꯕ ꯈꯥꯡꯂꯤꯕ꯫ ꯍꯩ! ꯊꯝꯃꯨ! ꯍꯩ! ꯊꯝꯃꯨ ꯍꯥꯏꯕꯅꯤꯅꯦ! Hello! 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 John, ꯅꯪꯁꯤꯕꯨ ꯀꯔꯤꯅ ꯁꯥꯔꯛꯄ꯭ꯔꯥ? ꯅꯪ ꯀꯔꯤꯒꯤ ꯑꯗꯨꯝꯅ ꯍꯥꯏꯕ꯭ꯔꯥ? ꯏꯆꯥꯁꯤꯕꯨ ꯃꯥꯡꯍꯟꯈ꯭ꯔꯣ ꯍꯥꯏꯕ, ꯏꯆꯥꯁꯤꯕꯨ ꯃꯥꯡꯍꯟꯈ꯭ꯔꯣ ꯍꯥꯏꯕ꯫ ꯈꯣꯡꯈꯨꯔ, ꯀꯅꯥꯒꯤ ꯅꯦꯛꯂꯦꯁ, ꯀꯅꯥꯒꯤ ꯈꯨꯖꯤ ꯈꯨꯗꯣꯞ, ꯄꯥꯝꯕꯣꯝ ꯐꯝꯕꯤ ꯃꯌꯥꯝꯁꯤꯡ ꯑꯁꯤꯕꯨꯅꯦ ꯊꯤꯕ ꯐꯪꯗꯅ ꯂꯨꯈꯥ ꯆꯤꯡꯅ ꯆꯠꯂꯝꯒꯗꯕ ꯁꯝꯅꯥ ꯑꯝꯇ ꯋꯥꯠꯂꯤꯗꯀꯣ꯫ ꯑꯩꯅꯗꯤ ꯃꯣꯏ ꯃꯄꯥ, ꯅꯪꯅꯦ ꯆꯤꯡꯗ ꯆꯠꯈꯤꯅꯨ, ꯆꯠꯈꯤꯅꯨ ꯍꯥꯏꯖꯕꯅꯦꯕ꯫ ꯃꯗꯨꯗ ꯃꯥꯅ ꯑꯩꯗꯤ ꯃꯤꯌꯥꯝꯒꯤꯗꯃꯛꯇ ꯁꯦꯕꯥ ꯇꯧꯔꯕꯅꯤ ꯍꯥꯏꯗꯨꯅ ꯑꯩꯒꯤ ꯋꯥꯁꯤꯕꯨ ꯇꯥꯕꯤꯗꯅ ꯃꯥꯅ ꯍꯦꯛꯇ ꯆꯠꯈꯤꯕꯅꯦꯕ꯫ ꯃꯁꯤ ꯄꯨꯝꯅꯃꯛꯁꯦ ꯑꯁꯪꯕꯤ ꯑꯩꯅ ꯂꯥꯏ ꯈꯨꯔꯨꯝꯂꯕꯗꯤ ꯍꯧꯖꯤꯛꯇꯤ ꯑꯩꯒꯤ ꯏꯆꯥ ꯑꯥꯔꯃꯤ ꯃꯦꯖꯔ ꯑꯃ ꯑꯣꯏꯕ ꯐꯪꯖꯔꯦꯗꯣ꯫ ꯑꯁꯪꯕꯤ ꯑꯩꯅ ꯂꯥꯏ ꯈꯨꯔꯨꯝꯂꯕꯗꯤ ꯍꯧꯖꯤꯛꯇꯤ ꯑꯩꯒꯤ ꯅꯨꯄꯥꯁꯨꯅꯦ ꯃꯟꯇ꯭ꯔꯤ ꯑꯣꯏꯕ ꯐꯪꯖꯔꯦꯗꯣ꯫ ꯑꯁꯪꯕꯤ ꯑꯩꯅ ꯂꯥꯏ ꯈꯨꯔꯨꯝꯂꯕꯗꯒꯤ ꯍꯧꯖꯤꯛꯇꯤ ꯑꯩꯒꯤ ꯁꯅꯥ ꯂꯨꯄꯥ ꯂꯤꯛꯀꯣꯟ ꯃꯌꯥꯝꯁꯤꯒꯁꯨ ꯊꯤꯕ ꯐꯪꯖꯔꯦꯗꯣ꯫ ꯂꯥꯏ ꯂꯩꯀꯣ, ꯂꯥꯏ ꯂꯩꯀꯣ, ꯂꯥꯏ ꯂꯩꯀꯣ꯫ ꯏꯃꯥ, ꯍꯣꯏ ꯕꯕꯥ, ꯀꯩꯗꯧꯔꯒꯦ ꯅꯪꯕꯨ? ꯑꯁꯪꯕꯤ! ꯀꯩꯗꯧꯔꯒꯦ ꯍꯥꯏꯕꯅꯦ? ꯅꯪ ꯁꯨꯝ ꯁꯪ ꯂꯩꯔꯣ, ꯑꯩꯅ ꯁꯣꯝꯗ ꯃꯨꯟꯗꯣꯔꯦ ꯑꯩ꯫ ꯍꯩꯃꯥ! ꯑꯣ, ꯑꯩꯅ ꯍꯥꯏꯗ꯭ꯔꯣ? ꯅꯪꯕꯨ ꯆꯤꯡ ꯆꯠꯀꯅꯨ, ꯆꯤꯡ ꯆꯠꯀꯅꯨ ꯍꯥꯏꯗꯅ꯫ ꯅꯍꯥꯟꯒꯤ ꯃꯪꯗꯁꯨ ꯑꯩ ꯌꯥꯝ ꯅꯨꯡꯉꯥꯏꯇꯦ꯫ ꯃꯣꯏ ꯕꯕꯥ, ꯃꯣꯏ ꯕꯕꯥꯒꯤ ꯈꯣꯡꯗꯅꯦ ꯕꯣꯝ ꯇꯣꯝ, ꯅꯣꯡꯃꯩ ꯃꯔꯨ, ꯕꯣꯝꯕ꯭ꯂꯥ ꯅꯨꯡꯕ ꯀꯌꯥ ꯑꯃ ꯀꯥꯞꯁꯤꯜꯂꯝꯃꯦꯅ ꯀꯌꯥꯔꯛ ꯍꯟꯅ ꯍꯥꯏꯕ ꯅꯠꯇ꯭ꯔꯣ? ꯑꯦ, ꯅꯪꯅ ꯁꯨꯝꯅꯦ ꯁꯥꯒꯠꯄꯤꯕꯗꯒꯤ ꯑꯩ ꯑꯋꯣꯏꯕꯒꯤ ꯑꯣꯏꯅ ꯊꯣꯛꯑꯦ꯫ ꯀꯔꯤ? ꯌꯦꯡꯉꯨꯅꯦ ꯁꯤ꯫ ꯇꯧꯅꯨ꯫ ꯑꯣ꯫ ꯎꯆꯦꯛ ꯇꯧꯋꯦ, ꯅꯪ ꯍꯧꯖꯤꯛ ꯀꯥꯏ ꯆꯠꯇꯣꯔꯤ? ꯍꯣ, ꯑꯩꯁꯦ ꯂꯨꯍꯣꯡꯕ ꯑꯃ ꯆꯠꯀꯦ ꯍꯥꯏꯗꯨꯅ ꯊꯧꯔꯥꯡ ꯇꯧꯔꯤꯕꯅꯦꯕ, ꯈꯪꯉꯦꯗꯅ? ꯅꯪ ꯂꯨꯍꯣꯡꯕ ꯆꯠꯇꯅ ꯂꯩꯔꯣ, ꯑꯩꯗꯤ ꯁꯣꯝꯗ ꯁꯨꯝ ꯄꯣꯛꯈꯥꯏꯅ ꯁꯤꯔꯒꯦ ꯑꯩ꯫ ꯀꯔꯤꯒꯤ? ꯑꯣ, ꯀꯔꯤꯒꯤꯅꯣ? ꯀꯔꯤꯒꯤꯅꯣ ꯍꯥꯏꯕ? ꯅꯪꯅ ꯂꯨꯍꯣꯡꯕ ꯆꯠꯇꯣꯏꯁꯦ ꯀꯔꯤꯒꯤꯅꯣ? ꯀꯔꯤꯒꯤꯅꯣ? ꯑꯣ, ꯑꯩꯅꯅꯦ, ꯗꯦꯕ ꯀꯔꯃ ꯃꯌꯥꯝ ꯑꯃ ꯆꯠꯄꯗꯒꯤꯅꯦ, ꯅꯪꯁꯦ ꯚꯣꯠ ꯀꯥꯔꯤꯕꯅꯤ, ꯈꯪꯉꯣ ꯅꯪ꯫ ꯑꯣ, ꯅꯪ ꯅꯍꯥꯟꯋꯥꯏ ꯁꯅꯥ ꯂꯨꯄꯥ ꯂꯩꯇ꯭ꯔꯤꯉꯩ ꯃꯇꯝꯗꯗꯤ ꯅꯪꯅ ꯂꯨꯍꯣꯡꯕ ꯆꯠꯄꯗꯨ ꯀꯥꯟꯅꯩꯌꯦ꯫ ꯅꯪꯒꯤ ꯁꯅꯥ ꯂꯨꯄꯥ ꯃꯌꯥꯝꯗꯣ ꯁꯤꯖꯤꯜꯂꯒ ꯆꯠꯄꯗꯨꯗꯤ ꯑꯩ ꯚꯣꯠ ꯈꯣꯝꯕ ꯅꯠꯇꯦ, ꯈꯣꯝꯗꯣꯛꯄ ꯆꯠꯄꯅꯦ꯫ ꯑꯣ, ꯏꯕꯨꯡꯉꯣ, ꯃꯗꯨꯗꯤꯅꯦ ꯃꯣꯏꯅ ꯀꯜꯂꯛꯇꯅ ꯍꯥꯏꯖꯜꯂꯤꯕ, ꯈꯪꯉꯦꯗꯅ꯫ ꯑꯩ ꯅꯋꯥ ꯂꯧꯗꯦ, ꯇꯨꯃꯤꯟ ꯂꯩꯌꯨ꯫ ꯑꯩ ꯌꯥꯝ ꯁꯥꯎꯅꯤꯡꯉꯕꯅꯤ꯫ ꯀꯔꯤꯒꯤ? ꯅꯪ ꯀꯣꯏꯆꯠ ꯆꯠꯀꯅꯨ꯫ ꯑꯩꯅ ꯁꯣꯝꯗ ꯅꯥꯗꯅ ꯉꯔꯥꯡ ꯅꯍꯥꯟꯗꯒꯤ ꯆꯤꯡꯗ ꯆꯠꯂꯨꯕꯗꯒꯤ ꯅꯣꯡꯃꯩ ꯃꯔꯛꯇ ꯏꯔꯣꯏꯔꯨꯕꯗꯒꯤ ꯑꯩꯁꯦ ꯌꯥꯗꯅ ꯂꯩꯔꯦ ꯁꯣꯝꯗ꯫ ꯍꯩꯃꯥ, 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 ꯑꯗꯨ ꯍꯩꯃꯥ꯫ ꯅꯪꯅ ꯀꯩꯝꯇ ꯈꯪꯗ꯭ꯔꯤꯁꯦ ꯀꯔꯤꯒꯤꯅꯣꯕ ꯅꯪꯕꯣ? ꯑꯣ, ꯃꯁꯤ ꯄꯨꯝꯅꯃꯛꯁꯦ ꯑꯩꯅ ꯂꯥꯏ ꯈꯨꯔꯨꯝꯂꯨꯕꯗꯒꯤꯅꯦ, ꯍꯧꯖꯤꯛꯇꯤꯅꯦ ꯅꯪꯁꯨ ꯇꯦꯛꯇ ꯀꯥꯏꯅ ꯌꯨꯝ ꯑꯁꯤꯗ ꯍꯜꯂꯛꯑꯦꯗꯅ꯫ ꯀꯔꯤ? ꯅꯪꯅ ꯂꯥꯏ ꯈꯨꯔꯨꯝꯕꯗꯒꯤꯔꯣ? ꯅꯪꯅ ꯍꯥꯏꯕ ꯏꯜꯂꯝꯃꯗꯤ ꯑꯩ ꯅꯍꯥꯟ ꯁꯤꯔꯗꯝꯅꯦ꯫ ꯀꯩꯗꯧꯕꯩ ꯁꯤꯗꯣꯏꯕ? ꯍꯦ, ꯅꯍꯥꯟ ꯅꯪꯅ ꯍꯥꯏꯔ, ꯅꯪ ꯃꯍꯧꯁꯥ ꯍꯥꯏꯕ ꯃꯇꯝꯗ ꯏꯆꯥ ꯅꯨꯄꯥꯁꯤ ꯎꯀꯤꯜ ꯑꯣꯏꯍꯟꯁꯤ꯫ ꯏꯆꯥꯅꯨꯄꯥꯁꯤ ꯑꯗꯨ ꯗꯥꯛꯇꯔ ꯑꯣꯏꯍꯟꯁꯤ, ꯄ꯭ꯔꯣꯐꯦꯁꯔ ꯑꯣꯏꯍꯟꯁꯤꯅ ꯑꯩꯅ ꯌꯥꯔꯝꯃꯗꯤ, ꯍꯥ? ꯉꯔꯥꯡꯒꯤ ꯅꯨꯃꯤꯠꯇ ꯑꯩ ꯏꯆꯥ ꯊꯅꯥ ꯈꯜꯍꯜꯂꯝꯕꯒꯤ, ꯑꯩ ꯏꯆꯥꯗꯣ ꯑꯥꯔꯃꯤ ꯑꯣꯏꯍꯜꯂꯝꯕꯒꯤ ꯑꯩ ꯍꯤꯡꯍꯧꯔꯤ ꯅꯠꯇ꯭ꯔꯣ? ꯑꯗꯨꯕꯨꯗꯤ ꯆꯨꯝꯃꯦ, ꯀꯩꯗꯧꯔꯒꯦ? ꯑꯗꯨ ꯑꯣꯏꯇꯥꯔꯗꯤ ꯅꯪ ꯑꯩꯉꯣꯟꯗ ꯋꯥ ꯉꯥꯡꯉꯛꯀꯅꯨ꯫ ꯍꯩꯃꯥ, ꯑꯩꯈꯣꯏ ꯕꯕꯥ, ꯏꯆꯥꯒ ꯊꯦꯡꯅꯔꯦ ꯍꯥꯏꯕ ꯅꯠꯇ꯭ꯔꯣ? ꯑꯦ, ꯅꯆꯥꯅꯨꯄꯥꯗꯣ ꯍꯧꯖꯤꯛ ꯂꯥꯛꯑꯅꯤ꯫ ꯍꯩꯃꯥ, ꯃꯥ, ꯃꯥ꯫ ꯃꯥꯅꯦ ꯃꯐꯝꯁꯤꯗ ꯂꯩꯕ ꯌꯥꯔꯔꯣꯏ꯫ ꯅꯪ ꯑꯦꯇꯦꯝ ꯌꯥꯝ ꯇꯧꯔꯛꯀꯅꯤ꯫ ꯃꯐꯝꯁꯤꯗ ꯂꯩꯔꯅꯨꯅ ꯃꯥ ꯇ꯭ꯔꯥꯟꯁꯐꯔ ꯑꯣꯔꯗꯔ ꯊꯣꯛꯈ꯭ꯔꯕꯅꯤ꯫ ꯀꯗꯥꯏꯗ? ꯍꯣꯏ, ꯃꯥꯁꯦ ꯀꯔꯤ, ꯃꯥꯅ ꯂꯩꯗꯣꯏ ꯖꯒꯥꯗꯣ ꯑꯔꯨꯅꯥꯆꯜ ꯄ꯭ꯔꯗꯦꯁꯅꯦꯌꯦ꯫ ꯑꯁ, ꯑꯗꯨꯛ ꯌꯥꯝ ꯂꯥꯞꯄ ꯃꯐꯝ ꯑꯗꯨꯗ? ꯑꯔꯥꯞꯄ ꯃꯐꯝꯗ ꯆꯠꯆꯈ꯭ꯔꯁꯅꯨ, ꯁ꯭ꯋꯥꯏꯗ ꯊꯣꯝꯅꯔꯤ ꯃꯌꯥꯝꯁꯤ ꯌꯥꯎꯍꯜꯂꯒꯨꯝꯁꯤ ꯏꯆꯥꯁꯤ꯫ ꯑꯣ, ꯑꯩꯗꯤꯅꯦ, ꯏꯆꯥ ꯅꯨꯄꯥꯁꯦ ꯃꯌꯨꯝ ꯃꯀꯩ ꯄꯥꯟꯕ ꯃꯇꯝ ꯍꯦꯟꯈꯤꯗꯧꯔꯦ ꯈꯪꯉꯣ꯫ ꯑꯗꯨꯒꯅꯦ, ꯃꯥꯒꯤ ꯅꯨꯄꯤꯁꯨꯅꯦ ꯍꯥꯏꯅ ꯁꯤꯡꯅ ꯂꯩꯔꯕꯅꯤꯀꯣ꯫ ꯑꯣ, ꯈꯪꯉꯦ, ꯈꯪꯉꯦ꯫ ꯅꯪꯅ ꯅꯆꯥ ꯂꯨꯍꯣꯡꯕꯩ ꯋꯥꯈꯟꯗ ꯁꯨꯝ ꯈꯜꯂꯣ, ꯄꯣꯌꯦꯡ ꯂꯥꯛꯄꯩ ꯋꯥꯈꯟꯗ ꯁꯨꯝ ꯈꯜꯂꯣ꯫ ꯑꯩꯅ ꯁꯣꯝꯗ ꯋꯥꯔꯤ ꯁꯥꯏ, ꯃꯊꯥ ꯁꯥꯔꯤꯁꯦ, ꯑꯩꯈꯣꯏꯅ ꯄ꯭ꯂꯥꯟ ꯇꯧꯖꯔꯨꯕ ꯍꯧ ꯆꯣꯡꯕꯒꯤ ꯊꯧꯔꯝ ꯑꯃ ꯄꯥꯡꯊꯣꯛꯁꯦ ꯇꯧꯔꯤꯁꯦ, ꯑꯍꯧꯕ ꯅꯨꯃꯤꯠꯇ ꯀꯥꯏꯕꯁꯦ, ꯁꯤꯒꯤ ꯋꯥꯈꯜ ꯌꯥꯝ ꯅꯨꯡꯉꯥꯏꯇ ꯂꯩꯔꯦ꯫ ꯏꯆꯥ ꯆꯠꯀꯗꯧꯔꯕꯅꯤꯅ ꯍꯧꯖꯤꯛꯇꯤ ꯑꯩ ꯑꯁꯪꯕꯤ ꯑꯩꯅꯅꯦ, ꯏꯆꯥꯕꯨ ꯌꯨꯝꯗ ꯍꯜꯂꯛꯄꯗ ꯇꯦꯛꯇ ꯀꯥꯏꯗꯅꯕꯒꯤꯗꯃꯛꯇꯅꯦ, ꯑꯩ ꯑꯃꯨꯛꯇꯗꯤ ꯂꯥꯏ ꯈꯨꯔꯨꯝꯃꯨꯈꯤꯒꯦ꯫ ꯈꯨꯔꯨꯝꯃꯣ, ꯈꯨꯔꯨꯝꯃꯣ, ꯅꯪ ꯂꯥꯏ ꯃꯌꯥꯝꯗꯣ ꯈꯨꯔꯨꯝꯃꯨꯀꯣ꯫ ꯂꯥꯏꯅꯦꯅ ꯃꯥꯅ ꯄꯨꯁꯜꯂꯛꯈꯤꯕ ꯅꯨꯡ ꯃꯌꯥꯝꯁꯤ ꯁꯥ ꯂꯩꯕ ꯀꯣꯟꯅꯔꯅꯤ꯫ ꯀꯔꯤꯅꯣ ꯑꯩꯕꯨ? ꯈꯨꯃꯣ ꯑꯝꯇ ꯂꯩ ꯌꯥꯗꯦ, ꯂꯥꯏꯗꯪ ꯈꯛꯇ ꯈꯣꯏꯔꯝꯃꯤ꯫ ꯏꯇꯥꯎ! ꯅꯤꯡꯈꯥꯏ꯫ ꯅꯪ ꯍꯤꯡꯒꯠꯂꯝꯃꯦꯔꯥ? ꯏꯇꯥꯎ! ꯑꯁ! ꯑꯩ ꯁꯤꯔꯨꯕꯗꯩ ꯍꯜꯂꯛꯄꯅꯤ꯫ ꯍꯥꯏ, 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 ꯏꯇꯥꯎ꯫ ISTVꯗ, ꯏꯝꯄꯦꯛ TVꯗ, ꯈꯕꯔꯗ ꯏꯇꯥꯎꯒꯤ ꯑꯁꯣꯛꯄꯒꯤ ꯏꯁꯦ ꯄꯨꯡꯉꯥꯡ ꯉꯥꯡꯕ꯫ ꯏꯇꯥꯎ ꯍꯣꯏꯗꯤ ꯄꯥꯈꯠꯇ ꯂꯣꯏꯔꯦ ꯍꯦꯛꯇ꯫ ꯗꯣꯛꯇꯔꯒꯁꯦ ꯀꯣꯏꯊꯤ ꯊꯤꯗꯅ ꯍꯣꯁꯄꯤꯇꯥꯜ ꯌꯧꯔꯨꯔꯦ꯫ ꯏꯇꯥꯎꯗꯤ ꯔꯤꯐꯔ ꯇꯧꯈ꯭ꯔꯦ ꯍꯦꯛꯇ꯫ ꯑꯁ, ꯑꯩ ꯆꯦꯜꯂꯦꯃꯤ ꯏꯇꯥꯎ꯫ ꯏꯇꯥꯎ, ꯑꯁ! ꯑꯩꯁꯦ TV ꯌꯦꯡꯉꯨꯔꯦ꯫ ꯑꯩ ꯁꯤꯔꯦ ꯂꯥꯎꯊꯣꯛꯄ ꯑꯩ ꯀꯌꯥꯝ ꯋꯥꯏ꯫ ꯑꯁ! ꯍꯥꯏ, ꯍꯥꯏ, ꯍꯥꯏ꯫ ꯑꯩ ꯂꯩꯔꯤꯁꯤꯕꯨ ꯑꯩꯕꯨ ꯑꯩ ꯏꯁꯥꯒꯤ ꯚꯨꯠ ꯀꯥꯏ ꯈꯜꯂꯛꯑꯕꯅꯤꯅ ꯑꯩꯗꯤ꯫ ꯑꯁ! ꯑꯩ ꯅꯥꯔꯤꯁꯤꯕꯨ ꯑꯩꯅ TVꯗ ꯁꯤꯔꯦ ꯂꯥꯎꯊꯣꯛꯄꯩ ꯃꯑꯣꯡ꯫ ꯑꯩꯗꯤ ꯃꯥꯏꯆꯧꯒ ꯀꯣꯟꯅꯔꯨꯕꯅꯦ꯫ ꯃꯥꯏꯆꯧꯒ ꯀꯣꯟꯅꯔꯨꯕꯗ ꯃꯥ ꯃꯅꯪꯒꯟꯗꯒꯤ ꯐꯥꯎꯖꯤꯜꯂꯒ ꯃꯥꯏꯔꯣꯝꯗ ꯈꯦꯠꯈ꯭ꯔꯖꯥꯠꯅꯤ꯫ ꯃꯥꯏꯁꯦ ꯄꯨꯡꯉꯥꯡ ꯉꯥꯡꯉ ꯂꯩꯕꯗꯨꯗ TVꯅ ꯅꯝꯁꯤꯜꯂꯒ ꯑꯩꯗꯤ ꯁꯤꯔꯕꯣꯏ ꯅꯤꯡꯉꯖꯥꯠꯅꯤ꯫ ꯑꯁ! ꯏꯇꯥꯎ, ꯑꯩꯗꯤ ꯒ꯭ꯌꯥꯟ ꯃꯥꯡꯉꯨꯔꯦ ꯅꯪ ꯏ ꯎꯕꯗ꯫ ꯑꯩ ꯂꯤꯡꯖꯦꯜꯅ ꯆꯠꯄꯅꯤꯍꯦ꯫ ꯒꯣꯔꯃꯦꯟꯅ ꯌꯦꯡꯁꯤꯟꯕꯤꯗꯕ ꯇꯧꯅꯤꯀꯣ꯫ ꯑꯩ ꯏꯆꯥ ꯅꯨꯄꯥ ꯑꯅꯤꯅ ꯀꯜꯂꯛꯄꯅꯤꯀꯣ ꯑꯩꯁꯦ ꯍꯟꯗꯛ ꯃꯇꯥꯡꯁꯦ꯫ ꯏꯇꯥꯎ꯫ ꯏꯇꯥꯎꯒꯤ ꯏꯆꯥ ꯅꯨꯄꯥꯗꯣ ꯑꯩꯒ ꯄꯨꯏꯌꯦ꯫ ꯑꯁ꯫ ꯏꯆꯥ ꯅꯨꯄꯥ ꯑꯃꯗꯨꯅ ꯑꯥꯗ ꯄꯣꯁꯇꯤꯡ ꯇꯥ ꯂꯩꯔꯝꯃꯦꯀꯣ꯫ ꯃꯣꯏ ꯑꯅꯤꯅ ꯑꯩ ꯀꯜꯂꯛꯄꯅꯤꯀꯣ꯫ ꯑꯩꯁꯦ ꯕꯩꯇꯔꯅꯤ ꯂꯥꯜꯂꯨꯔꯦꯅꯦ, ꯏꯇꯥꯎ꯫ ꯏꯇꯥꯎ, ꯕꯩꯇꯔꯅꯤ ꯊꯣꯡꯁꯦ꯫ ꯑꯩ ꯐꯦ ꯐꯦ ꯍꯥꯏꯀꯣ꯫ ꯐꯦ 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 ꯍꯥꯏꯀꯣ ꯑꯗꯨ ꯊꯣꯡꯁꯦ꯫ ꯑꯩꯁꯨ ꯎꯞꯄꯒ ꯈꯥꯡꯕꯅꯤꯀꯣ꯫ ꯑꯩ ꯃꯤꯠꯁꯤꯅ ꯎꯕ ꯃꯇꯝꯗꯀꯣ, ꯕꯩꯇꯔꯅꯤ ꯊꯣꯡꯁꯤꯗ ꯑꯩꯅ ꯒꯥꯔꯤ ꯑꯉꯧꯕ ꯑꯃ ꯊꯧꯔꯒ ꯂꯥꯜꯂꯦꯕ ꯑꯩꯁꯦ꯫ ꯑꯩꯅ ꯐꯦ ꯐꯦ ꯍꯥꯏꯕ, ꯐꯦ ꯐꯦ ꯍꯥꯏꯕ, ꯀꯔꯤꯅꯣꯅꯦ ꯇꯧꯔꯤꯁꯤꯕꯣ? ꯑꯩꯅ ꯕꯩꯇꯔꯅꯤꯅꯤ, ꯕꯩꯇꯔꯅꯤꯅ ꯉꯥꯡꯅꯕ ꯇꯥꯏꯌꯦ ꯅꯥꯀꯣꯡꯁꯤꯗ꯫ ꯑꯁ, ꯂꯣꯏꯔꯦꯗꯅ ꯇꯧꯔꯤꯁꯤꯗꯤ꯫ ꯁꯤꯗꯤ ꯃꯩꯇꯩ ꯃꯆꯥ ꯊꯤꯀꯥꯗꯥꯔꯅ ꯂꯧ ꯃꯥꯜꯂꯦ, ꯐꯦ ꯐꯦ ꯍꯥꯏꯌꯦꯅ ꯑꯩ ꯈꯜꯂꯦ꯫ ꯑꯩꯅ ꯀꯔꯤꯅꯣꯒꯤꯅꯣꯅꯦ? ꯑꯗꯨꯒ ꯖꯔꯀꯤꯡ ꯑꯃ ꯇꯣꯛ ꯂꯥꯎ ꯁꯨꯕꯅꯦ꯫ ꯑꯣ꯫ ꯑꯗ ꯃꯤꯠꯁꯦ ꯈꯪꯄꯥꯡ ꯄꯥꯡꯊꯣꯛꯇ ꯑꯦꯝꯕꯨꯂꯦꯟꯁ ꯑꯣꯏꯔꯝꯕꯩ ꯋꯥꯅꯤ꯫ ꯇꯥꯎ, ꯅꯣꯡꯃꯩꯕꯨ ꯄꯨꯡ 4 ꯆꯨꯞꯅ ꯀꯥꯞꯅꯩ ꯍꯥꯏꯔꯤꯅꯦ ꯍꯦꯛꯇ꯫ ꯀꯥꯞꯅꯩ꯫ ꯅꯣꯡꯃꯩ ꯃꯔꯨꯁꯦ ꯅꯣꯡ ꯆꯨꯗꯨꯝ ꯆꯨꯏ ꯍꯥꯏꯔꯤ ꯇꯥꯎ꯫ ꯆꯨꯔꯤꯅꯦ, ꯅꯣꯡꯃꯩ ꯃꯔꯨꯁꯦ ꯉꯥꯡꯉꯤꯀꯣ꯫ ꯃꯝꯁꯤꯜꯂꯛꯄ ꯃꯇꯝꯗ ꯐꯤ ꯐꯤ ꯄꯥꯏꯔꯛꯄꯅꯤꯀꯣ꯫ ꯑꯩꯁꯦ ꯂꯧ ꯑꯁꯥꯏꯗ ꯇꯥꯛ ꯀꯥꯞꯄꯛꯄꯁꯤꯀꯣ, ꯂꯥꯏꯕꯛꯁꯤꯗ ꯇꯥꯛ ꯊꯥꯔꯒ ꯂꯨꯈꯝꯗ ꯐꯨꯠ ꯐꯨꯠ ꯐꯥꯎꯗꯣꯛꯄ꯫ ꯏꯇꯥꯎ, ꯀꯩꯅꯣ ꯍꯥꯏꯁꯤꯕꯣ? ꯋꯥꯔꯤꯒꯤ ꯋꯥꯅꯤꯗ꯫ ꯐꯥꯎꯗꯣꯛꯏꯅꯤ꯫ ꯏꯇꯥꯎ, ꯅꯪꯅ ꯍꯥꯏꯕ ꯋꯥꯏ꯫ ꯑꯗꯣ ꯐꯥꯎꯗꯣꯛꯈ꯭ꯔꯕꯣꯏ ꯅꯤꯡꯉꯦꯕ ꯑꯩꯅꯀꯣ꯫ ꯑꯗꯨꯒ ꯍꯜꯂꯛꯑꯒ ꯃꯥ ꯌꯦꯡꯉꯝꯗꯗꯤ ꯏꯇꯥꯎ ꯅꯪꯕꯨ ꯑꯝꯇ ꯍꯣꯔꯝꯗ꯭ꯔꯦꯅꯦ꯫ ꯑꯁ! ꯍꯣꯔꯝꯗꯕꯒꯤ ꯏꯆꯤꯟ ꯏꯅꯥꯎ ꯑꯃꯨꯛ ꯊꯦꯡꯅꯔꯤꯕꯅꯤꯀꯣ꯫ ꯏꯇꯥꯎ, ꯅꯪ ꯁꯤꯔꯝꯃꯗꯤ ꯅꯆꯥ ꯅꯨꯄꯥ ꯂꯨꯍꯣꯡꯕꯁꯨ ꯌꯥꯎꯕ ꯉꯝꯃꯔꯣꯏ꯫ ꯉꯝꯃꯔꯣꯏ꯫ ꯏꯆꯥ ꯅꯨꯄꯤ ꯗꯣꯛꯇꯔ ꯑꯗꯨꯅ ꯅꯃꯧ ꯅꯨꯄꯤ ꯑꯣꯏꯗꯣꯔꯤꯕꯅꯤ꯫ ꯃꯥꯅ ꯊꯣꯡꯕ ꯆꯥꯛ ꯏꯟꯁꯥꯡꯗꯣ ꯃꯍꯥꯎ ꯇꯪꯗꯅ ꯏꯇꯥꯎ ꯅꯪ ꯁꯤꯔꯝꯗꯧꯕ ꯁꯝꯗ ꯑꯃꯨꯛꯇ ꯋꯥꯠꯂꯤ, ꯏꯇꯥꯎ꯫ ꯏꯇꯥꯎ, ꯂꯦꯡꯁꯤꯜꯂꯣ, ꯋꯥ ꯑꯝꯇ ꯑꯔꯨꯕ ꯈꯟꯅꯁꯦꯃꯤ꯫ ꯀꯩꯅꯣ ꯏꯇꯥꯎ, ꯈꯟꯅꯁꯤ꯫ ꯑꯩ ꯉꯔꯥꯡꯗꯒꯤ ꯋꯥꯈꯜꯁꯦ ꯈꯪꯑꯣꯟ ꯑꯣꯜꯂꯤꯅꯦ, ꯏꯇꯥꯎ꯫ ꯀꯔꯤ ꯈꯜꯂꯤ, ꯏꯇꯥꯎ? ꯉꯔꯥꯡ ꯅꯍꯥꯟꯗꯨꯗꯒꯤ ꯃꯥꯅ ꯅꯣꯡꯃꯩ ꯃꯔꯛꯇ ꯆꯪꯉꯨꯕꯗꯩꯀꯣ꯫ ꯑꯩꯅ ꯀꯔꯤꯒꯨꯝꯕ ꯁꯤꯔꯝꯃꯣ, ꯏꯆꯥꯁꯦ ꯃꯌꯨꯝ ꯄꯥꯜꯂꯝꯗꯅꯀꯣ꯫ ꯀꯃꯥꯏꯅ ꯇꯧꯔꯒꯅ ꯑꯩ ꯉꯥꯡꯅꯔꯤꯕ ꯃꯌꯥꯝꯁꯦ ꯐꯦꯜ ꯑꯣꯏꯗꯅ ꯄꯥꯈꯠꯂꯦꯕ꯫ ꯅꯪ ꯎꯔꯛꯑꯦ, ꯏꯇꯥꯎ꯫ ꯏꯇꯥꯎ, ꯏꯇꯥꯎ꯫ ꯅꯪ ꯑꯩꯒ ꯅꯆꯥ ꯏꯆꯥ ꯄꯤꯅꯁꯦꯅ ꯉꯥꯡꯅꯕꯅꯤꯅ ꯅꯪ ꯎꯔꯛꯑꯦꯕ꯫ ꯃꯥꯅꯤ, ꯃꯥꯅꯤ꯫ ꯅꯪꯅ ꯅꯆꯥꯅꯨꯄꯤꯗꯨ ꯗꯣꯛꯇꯔ ꯑꯣꯏꯔꯦ ꯀꯥꯏꯅ ꯃꯤ ꯑꯇꯣꯞꯄꯗꯒ ꯊꯥꯖꯈ꯭ꯔ ꯏꯆꯥꯅ ꯉꯥꯎꯗ꯭ꯔꯒ ꯂꯩꯍꯧꯗꯧꯗꯨ ꯁꯨꯝ ꯅꯤꯡꯁꯤꯡꯉꯛꯑꯦꯕ ꯑꯩꯅ꯫ ꯑꯩꯅ ꯁꯨꯝ ꯈꯜꯂꯦꯕ, ꯑꯩ ꯍꯦꯛ ꯆꯠꯀ ꯍꯣꯡꯒꯦ ꯁꯤꯅꯦꯕ꯫ ꯏꯇꯥꯎ, ꯂꯨꯍꯣꯡꯉꯁꯤꯕ, ꯑꯩ ꯅꯨꯄꯤꯅ ꯍꯥꯏꯕ ꯆꯨꯝꯕ ꯑꯃꯁꯨ ꯂꯩꯌꯦ꯫ ꯃꯤꯅꯤꯁꯇꯔ ꯑꯣꯏꯔꯤꯉꯩꯗ ꯍꯣꯡꯍꯧꯔꯁꯦ, ꯑꯩꯗꯤ ꯁꯦꯟꯁꯨ ꯆꯥꯗꯕꯅꯤꯅ ꯄꯣꯌꯦꯡꯗ ꯑꯝꯇ ꯐꯨꯒꯠꯍꯧꯒꯦ ꯇꯧꯕ꯫ ꯏꯇꯥꯎ, ꯅꯪꯒꯤ ꯅꯆꯥꯅꯨꯄꯥꯗꯨꯅ ꯉꯝꯃꯤ ꯈꯣꯠꯂꯤ ꯀꯥꯏꯅ ꯑꯩꯒꯤ ꯁꯤꯂꯣꯡꯗ ꯗꯣꯛꯇꯔ ꯇꯧꯔꯤꯕ ꯏꯆꯥꯅꯨꯄꯤꯗꯣ ꯃꯅꯨꯡ ꯃꯇꯝ ꯆꯥꯗꯅ ꯍꯦꯛ ꯆꯦꯟꯁꯜꯂꯕ꯫ ꯑꯦ, ꯑꯩꯗꯤꯕ, ꯅꯪ ꯑꯩꯅ ꯍꯥꯏꯕ ꯌꯥꯔꯛꯇꯗꯤꯕ, ꯑꯩꯗꯤ ꯇꯧꯅꯤꯍꯦ꯫ ꯑꯦ, ꯏꯕꯨꯡꯉꯣ, ꯆꯠꯂꯣ, ꯅꯪꯒꯤ ꯁꯦꯀ꯭ꯌꯨꯔꯤꯇꯤ ꯃꯌꯥꯝꯗꯣ ꯄꯨꯔ ꯆꯠꯂꯣ꯫ ꯁꯤꯂꯣꯡꯗ ꯂꯩꯕ ꯅꯨꯄꯤꯗꯣ ꯑꯗꯣ ꯐꯥꯔꯒ ꯄꯨꯔꯛꯑꯣ꯫ ꯑꯦ, ꯂꯨꯍꯣꯡꯕꯤꯒꯦ ꯍꯦꯛꯇ ꯍꯥꯏꯗꯣꯏꯅꯦ꯫ ꯏꯇꯥꯎ, ꯀꯔꯤꯒꯨꯝꯕꯀꯣ, ꯃꯅꯨꯡ ꯃꯇꯨꯝ ꯇꯥꯗꯅ ꯍꯦꯛ ꯆꯦꯜꯂꯕ, ꯏꯇꯥꯎ, ꯑꯩꯗꯤ ꯁꯨꯡ ꯍꯣꯡ ꯍꯣꯡꯉꯣꯏ꯫ ꯏꯇꯥꯎ, ꯑꯩꯁꯦ ꯅꯤꯡꯊꯦꯝꯆꯥꯅꯤꯅꯦ, RKꯅꯤ, RK, ꯏꯇꯥꯎ, ꯈꯪꯕꯤꯌꯨ ꯀꯩꯗꯧꯒꯦ? ꯑꯣ, ꯅꯪꯒꯤ RKꯒꯤ ꯑꯗꯨꯝꯕ ꯉꯥꯏꯔꯤꯉꯩꯗ ꯑꯩꯗꯤ ꯁꯣꯝꯗ ꯃꯟꯇ꯭ꯔꯤꯁꯦ ꯇꯠꯈ꯭ꯔꯗꯤ ꯀꯃꯥꯏꯅ ꯇꯧꯅꯤ? ꯑꯁ! ꯇꯧꯔꯅꯨ, ꯌꯩꯊꯣꯛ ꯌꯩꯊꯣꯛ ꯂꯩꯔꯅꯨ, ꯑꯝꯇ ꯍꯣꯡꯁꯦ, ꯑꯝꯇ ꯍꯣꯡꯁꯦ, ꯑꯃꯨꯛꯇꯪ ꯍꯣꯡꯁꯦ, ꯏꯇꯥꯎ꯫ ꯅꯪꯅꯒ ꯎꯁꯤꯠ ꯊꯑꯣꯏꯗꯅꯀꯣ, ꯑꯩꯒꯤ ꯏꯆꯥꯅꯨꯄꯥꯁꯦ ꯁꯤꯐꯥꯏꯅꯤ ꯀꯥꯏꯅ ꯅꯪꯅ ꯄꯥꯝꯃꯝꯗ꯭ꯔꯕꯀꯣ, ꯅꯆꯥꯅꯨꯄꯤꯗꯣ ꯑꯇꯣꯞꯄꯗꯒ ꯊꯥꯖꯟꯅꯤ ꯀꯥꯏꯅ ꯇꯧꯔꯕ ꯀꯌꯥ ꯅꯨꯡꯉꯥꯏꯔꯣꯏ꯫ ꯏꯇꯥꯎ, ꯅꯪꯒꯤ ꯅꯆꯥꯅꯨꯄꯥꯗꯣ, ꯍꯥ? ꯑꯗꯨꯅ ꯄꯣꯁꯇꯤꯡ ꯇꯥꯐꯝꯗꯒꯤꯀꯣ, ꯑꯩꯒꯤ ꯏꯆꯥꯅꯨꯄꯤꯗꯒꯤ ꯍꯦꯜꯂꯤ ꯀꯥꯏꯅ ꯑꯇꯣꯞꯄ ꯅꯨꯄꯤ ꯑꯃ ꯄꯨꯁꯜꯂꯕ, ꯏꯇꯥꯎ꯫ ꯏꯇꯥꯎ, ꯅꯪ ꯊꯥꯡ ꯆꯥꯔꯦ, ꯃꯗꯨꯃꯗꯤ ꯈꯪꯉꯨꯀꯣ꯫ ꯏꯁ, ꯏꯁ, ꯅꯣꯏ ꯅꯤꯡꯊꯦꯝꯆꯥ ꯊꯥꯡ ꯍꯥꯏꯕꯒꯤ ꯋꯥꯔꯤꯗꯣ ꯑꯩꯉꯣꯟꯗ ꯇꯧꯔꯛꯀꯅꯨ꯫ ꯏꯁ, ꯏꯁ, ꯏꯁ꯫ ꯑꯩꯈꯣꯏꯁꯨ ꯑꯕ ꯈꯨꯡꯒꯪꯗꯩ ꯀꯥꯔꯛꯄꯅꯤ, ꯑꯩꯈꯣꯏꯁꯨ ꯈꯨꯠꯁꯨ ꯈꯨꯠꯂꯥꯏ ꯑꯗꯨꯝ ꯄꯥꯏꯔ ꯍꯧꯔꯛꯄꯅꯤ꯫ ꯑꯩꯈꯣꯏꯁꯨ ꯑꯩꯒꯨꯝꯕꯗ ꯂꯧ ꯁꯪꯉꯝ ꯑꯃ ꯊꯧꯔꯤ ꯌꯥꯜꯂꯦ, ꯂꯣꯡ ꯌꯥꯜꯂꯤꯕ ꯅꯨꯄꯥꯅꯤ꯫ ꯎꯁꯤꯠ ꯊꯑꯣꯏꯗꯗꯅ ꯑꯩ ꯏꯆꯥꯗꯣ ꯑꯥꯔꯃꯤꯅꯤ ꯀꯥꯏꯅ ꯎꯁꯤꯠꯇꯗꯅ ꯅꯪꯅ ꯑꯇꯣꯞꯄ IAS ꯑꯣꯐꯤꯁꯥꯔꯗ ꯊꯥꯖꯒꯦ ꯀꯥꯏꯅ ꯈꯜꯂꯕ? ꯂꯧꯔꯥꯡ ꯁꯨꯕꯒꯤ ꯌꯣꯄꯥꯛꯇꯣ ꯅꯃꯥꯏ ꯌꯥꯟꯒꯗꯧꯅꯤ꯫ ꯑꯁ! ꯑꯩꯈꯣꯏ ꯏꯇꯥꯎ, ꯍꯥꯏꯗꯦ, ꯑꯗꯨꯝ ꯍꯥꯏꯗꯦ, ꯍꯥꯏꯗꯦ꯫ ꯑꯣꯟꯊꯣꯛ ꯑꯣꯟꯊꯣꯛꯄ ꯋꯥꯕ ꯍꯦꯛꯇ ꯍꯥꯏꯖꯤꯜꯂꯅꯤ, ꯏꯇꯥꯎ, ꯅꯪꯁꯤꯗꯤ꯫ ꯍꯜꯂꯣ, ꯍꯥꯏꯔꯣ, ꯀꯅꯥꯅꯣ ꯍꯥꯏꯔꯣ꯫ ꯀꯔꯤ? ꯏꯇꯥꯎ, ꯀꯩꯗꯧꯔꯦ? ꯂꯣꯏꯔꯦ, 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 ꯂꯣꯏꯔꯦ꯫ ꯀꯩꯗꯧꯔꯦ, ꯏꯇꯥꯎ? ꯂꯩꯕꯥꯛ ꯂꯣꯏꯔꯦ, ꯂꯩꯕꯥꯛ ꯀꯥꯏꯔꯦ꯫ ꯀꯩꯗꯧꯔꯦ, ꯏꯇꯥꯎ? ꯑꯩꯒꯤ ꯃꯣꯏ ꯄꯥꯟꯃꯤꯟꯅꯕ ꯃꯥꯏꯆꯧꯗꯣ ꯍꯧꯖꯤꯛ ꯁꯤꯔꯦꯅꯦ꯫ ꯃꯥꯏꯆꯧ ꯁꯤꯔꯕ? ꯑꯁ, ꯂꯣꯏꯔꯦ, ꯆꯤꯡ ꯇꯝ ꯁꯣꯏ ꯈꯠꯅꯔꯅꯤ, ꯕꯟ ꯇꯧꯔꯅꯤ꯫ ꯂꯩꯕꯥꯛ ꯏꯔꯥꯡ ꯊꯣꯛꯑꯅꯤ꯫ ꯑꯁ, ꯃꯥꯏꯆꯧ ꯁꯤꯔꯗꯤ ꯂꯣꯏ ꯄꯨꯌꯥ ꯃꯥꯡꯕ ꯆꯞ ꯃꯥꯟꯅꯔꯦ, ꯀꯃꯥꯏꯅ ꯇꯧꯅꯤ? ꯂꯣꯏꯔꯦ꯫ ꯑꯁ, ꯏꯆꯥ ꯏꯅꯥꯎꯆꯥ, ꯑꯩꯈꯣꯏꯅꯦ ꯆꯤꯡꯒꯤ ꯃꯤ ꯁꯣꯛꯄ ꯌꯥꯗꯦꯀꯣ꯫ ꯃꯣꯏꯅ ꯍꯥꯠꯄ ꯅꯠꯇꯦ, ꯃꯣꯏꯅ ꯍꯥꯠꯄꯗꯤ ꯃꯊꯟꯇ ꯇꯨꯁꯟꯕꯅꯤꯀꯣ꯫ ꯃꯥꯏꯆꯧ ꯃꯊꯟꯇ ꯇꯨꯁꯟꯕꯅꯤ꯫ ꯆꯠꯂꯁꯦ, ꯏꯇꯥꯎ꯫ ꯅꯣꯡꯃꯩꯅ ꯄꯥꯟꯕ ꯅꯠꯇꯦ, ꯒꯥꯔꯤꯗꯩ ꯇꯥꯕꯅꯤꯀꯣ꯫ ꯑꯝꯇ ꯉꯥꯏꯈꯣ꯫ ꯑꯩ ꯐꯖꯅ ꯑꯩ ꯂꯥꯛꯀꯦ꯫ ꯂꯩꯕꯥꯛ ꯏꯔꯥꯡ ꯊꯣꯛꯑꯅꯤ, ꯏꯇꯥꯎ꯫ ꯏꯇꯥꯎ, ꯆꯠꯁꯦ꯫ ꯏꯇꯥꯎ, ꯅꯪ ꯍꯟꯗꯛ ꯃꯇꯥꯡꯁꯤ JACꯒꯤ ꯂꯤꯗꯔ ꯑꯃ, ꯅꯪꯅ ꯑꯁ ꯃꯥꯏꯆꯧꯒꯤꯁꯦ ꯅꯪꯅꯅꯦ, JACꯒꯤ ꯂꯤꯗꯔ ꯑꯣꯏꯍꯧꯔꯣ꯫ ꯃꯥꯅꯤ꯫ ꯑꯩꯒ ꯅꯪꯒ ꯉꯥꯡꯅ ꯅꯨꯡꯉꯥꯏꯅ ꯆꯠꯁꯤ, ꯆꯠꯂꯣ, ꯏꯇꯥꯎ, ꯆꯠꯂꯣ꯫ ꯆꯠꯂꯣ꯫ ꯌꯦꯡꯉꯨ, ꯃꯐꯝꯁꯦ ꯄꯨꯛꯅꯤꯡ ꯍꯨꯗꯅ ꯌꯦꯡꯉꯨ, ꯃꯐꯝꯁꯦ ꯄꯨꯛꯅꯤꯡ ꯍꯨꯗꯅ ꯃꯍꯧꯁꯥꯒ ꯈꯨꯠꯁꯦꯝꯒ ꯐꯖꯕ ꯇꯥꯟꯅꯔꯤꯁꯦ, ꯃꯍꯧꯁꯥꯒ ꯈꯨꯠꯁꯦꯝꯒ ꯐꯖꯕ ꯇꯥꯟꯅꯔꯤꯁꯦ ꯌꯦꯡꯉꯨ, ꯃꯐꯝꯁꯦ ꯄꯨꯛꯅꯤꯡ ꯍꯨꯗꯔꯥ꯫ ꯅꯠꯇꯦ, ꯎꯗꯕ ꯅꯠꯇꯦ ꯄꯨꯛꯅꯤꯡꯒꯤ ꯋꯥ꯫ ꯆꯠꯂꯤꯕ ꯄꯥꯎꯈꯨꯝꯗꯨ ꯈꯪꯗꯕ ꯅꯠꯇꯦ, ꯎꯗꯕ ꯅꯠꯇꯦ ꯄꯨꯛꯅꯤꯡꯒꯤ ꯋꯥꯁꯦ꯫ ꯇꯥꯡꯈ꯭ꯔꯕꯁꯨ ꯑꯩꯒꯤ ꯍꯛꯆꯥꯡꯅ ꯂꯦꯡꯗꯕꯅꯤ ꯊꯋꯥꯏꯗꯤ ꯅꯅꯥꯛꯇ, ꯅꯅꯥꯛꯇ, ꯊꯋꯥꯏꯗꯤ ꯂꯩꯔꯕꯅꯤ꯫ ꯍꯪꯂꯤ ꯊꯃꯣꯏꯗ ꯋꯥꯍꯪ ꯑꯃ꯫ ꯊꯋꯥꯏ ꯃꯥꯅꯤ꯫ ꯑꯣ, ꯑꯩꯒꯤꯗꯤ ꯊꯋꯥꯏ ꯃꯥꯅꯤ꯫ ꯉꯁꯤꯁꯦ ꯃꯦꯔꯥꯒꯤ ꯊꯥꯅꯤꯜ, ꯅꯪꯒꯤ ꯕꯥꯔꯗꯦꯒ ꯃꯔꯤ ꯂꯩꯅꯅ ꯇꯨ, ꯑꯥꯗ ꯊꯪꯅꯕꯗ ꯂꯩꯔꯤꯕ ꯍꯣꯇꯦꯜꯁꯦ, ꯑꯁꯤꯗ ꯑꯩꯅ ꯅꯪꯒꯤ ꯕꯥꯔꯗꯦꯒꯤꯗꯃꯛꯇ ꯆꯥꯅ ꯊꯛꯅꯕ ꯊꯧꯔꯥꯡ ꯃꯌꯥꯝ ꯇꯧꯔꯤꯌꯦ꯫ ꯑꯗꯨ ꯆꯠꯂꯁꯤ ꯂꯥꯛꯑꯣ꯫ ꯉꯥꯏꯈꯣ꯫ ꯅꯪ ꯊꯧꯔꯥꯡꯁꯦ ꯇꯧꯔꯝꯃꯣ꯫ ꯑꯩ ꯏꯃꯥꯟꯅꯕ ꯈꯔ ꯂꯥꯛꯀꯗꯕꯗꯣ ꯃꯐꯝ ꯍꯦꯛꯇ ꯉꯥꯛꯇꯪ ꯉꯥꯏꯔꯝꯒꯦ꯫ ꯃꯈꯣꯏꯅ ꯑꯩꯉꯣꯟꯗ ꯋꯥꯔꯧꯒꯅꯦꯕꯀꯣ꯫ ꯑꯗꯣ, ꯅꯃꯥꯟꯅꯕꯁꯤꯡꯗꯣ ꯍꯦꯛ ꯂꯥꯛꯄꯒ ꯈꯤꯇꯪ ꯊꯨꯅꯗꯤ ꯂꯥꯛꯎꯀꯣ꯫ ꯑꯩ ꯂꯥꯛꯀꯦ꯫ ꯑꯩ ꯑꯥꯗ ꯊꯧꯔꯥꯡ ꯇꯧꯔꯝꯃꯒꯦꯕ꯫ ꯆꯪꯉꯣ꯫ ꯂꯥꯛꯎꯀꯣ꯫ ꯗꯥ, ꯅꯪ ꯃꯩꯇꯩꯔꯥ? ꯃꯥꯅꯦ ꯏꯕꯦꯝꯃ, ꯑꯩ ꯃꯩꯇꯩꯅꯤ꯫ ꯀꯩꯗꯧꯔꯦ? ꯗꯗꯥ, ꯑꯩꯁꯦ ꯃꯅꯤꯄꯨꯔꯗꯒꯤꯅꯦ꯫ ꯃꯅꯤꯄꯨꯔ ꯊꯣꯛꯀꯗꯧꯕꯅꯦꯕꯀꯣ, ꯗꯗꯥ꯫ ꯑꯣ꯫ ꯑꯗꯣ ꯑꯩꯁꯦ ꯃꯈꯥꯗꯒꯤ ꯄꯣꯠ ꯑꯔꯨꯝꯕ ꯑꯃ ꯂꯧꯒꯦꯕ꯫ ꯑꯩꯒꯤ ꯑꯉꯥꯡꯁꯦ ꯉꯥꯛꯇ ꯄꯝꯕꯤꯌꯣ꯫ ꯏꯕꯦꯝꯃ, ꯑꯩ ꯊꯕꯛꯇꯤ ꯈꯔ ꯊꯨꯔꯕꯅꯤ, ꯑꯗꯣ ꯅꯪ ꯈꯔ ꯌꯥꯡꯁꯜꯂꯛꯎꯀꯣ꯫ ꯍꯣꯏ꯫ ꯀꯌꯥꯗ ꯆꯪꯉꯨꯔꯕꯅꯣ? ꯑꯩꯈꯣꯏꯒꯤ ꯃꯅꯤꯄꯨꯔ ꯃꯆꯥꯁꯤꯡꯁꯦ ꯃꯄꯥꯟ ꯂꯝꯗ ꯊꯣꯛꯂꯛꯑꯒꯗꯤ ꯑꯩꯈꯣꯏ ꯃꯁꯦꯟꯁꯦ ꯌꯥꯝ ꯅꯨꯡꯁꯤꯅꯕ꯫ ꯀꯅꯥꯏ ꯑꯉꯥꯡꯅꯣ ꯄꯥꯏꯈꯣꯝꯕ? ꯂꯩꯕꯥꯛꯂꯩ, ꯃꯅꯤꯄꯨꯔꯗ ꯊꯣꯛꯀꯅꯤ ꯍꯥꯏꯗꯅ ꯃꯅꯤꯄꯨꯔꯗꯒꯤ ꯃꯥꯁꯤ ꯆꯤꯡꯃꯤ ꯅꯤꯉꯣꯜꯁꯨ ꯃꯥꯜꯂꯤ꯫ ꯃꯍꯥꯛꯀꯤ ꯄꯣꯠ ꯆꯩꯁꯤꯡꯗꯣ ꯒꯥꯔꯤꯗ ꯍꯥꯞꯅꯅꯕꯒꯤ ꯑꯔꯨꯝ ꯑꯌꯥꯡꯗꯣ ꯈꯔ ꯊꯥꯡꯗꯣꯛꯎꯒꯦ꯫ ꯗꯗꯥ, ꯑꯉꯥꯡꯁꯦ ꯑꯝꯇ ꯄꯥꯏꯕꯤꯔꯝꯃꯣꯅ ꯑꯩꯉꯣꯟꯗ ꯍꯧꯖꯤꯛꯇ ꯁꯤꯟꯅꯔꯝꯃꯤꯃꯤꯅꯦ꯫ ꯑꯣ, ꯃꯅꯤꯄꯨꯔꯗꯒꯤ ꯍꯥꯏꯕ? ꯃꯅꯤꯄꯨꯔꯗꯒꯤ꯫ ꯑꯣꯟꯊꯣꯛꯅ ꯆꯝꯕ ꯃꯥꯜꯂꯦ ꯃꯤꯗꯣ꯫ ꯑꯩ ꯐꯣꯟ ꯂꯥꯛꯑꯦ꯫ ꯁꯤ ꯑꯉꯥꯡꯁꯤ ꯑꯝ ꯄꯥꯏꯌꯨ꯫ ꯂꯩꯕꯥꯛꯂꯩ, ꯑꯩꯈꯣꯏ ꯁꯥꯔꯅꯤꯅꯦ꯫ ꯁꯥꯔ꯫ ꯁꯥꯔ, ꯑꯩ ꯍꯧꯖꯤꯛ ꯁꯤꯂꯣꯡꯗ ꯂꯩꯖꯔꯤ꯫ ꯑꯩꯒꯤ ꯕꯥꯔꯗꯦꯒꯤ, ꯍꯣꯏ꯫ ꯁꯥꯔ, ꯑꯩ ꯌꯥꯝꯅ ꯌꯥꯡꯅꯕ ꯍꯣꯠꯅꯖꯔꯛꯀꯦ꯫ ꯑꯩ 30 ꯃꯤꯅꯤꯠ ꯐꯥꯎꯒꯤ ꯃꯅꯨꯡꯗ ꯑꯩ ꯌꯧꯖꯔꯛꯀꯦ, sir. Thank you. Thank you, sir. Thank you. ꯂꯩꯕꯥꯛꯂꯩ, ꯑꯩ ꯁꯥꯔꯅ ꯐꯣꯟ ꯇꯧꯔꯦ꯫ ꯑꯉꯥꯡ ꯑꯗꯨꯒꯤ ꯃꯃꯥꯗꯣ ꯍꯧꯖꯤꯛ ꯂꯥꯛꯇꯦ꯫ ꯑꯩ ꯁ꯭ꯋꯥꯏꯐꯥꯎꯗ ꯃꯥ ꯂꯤꯈꯨꯜ ꯂꯤꯔꯨꯒꯦꯀꯣ꯫ ꯅꯪ ꯉꯥꯛꯇꯪ ꯂꯩꯔꯝꯃꯨꯀꯣ꯫ ꯁ꯭ꯋꯤꯆꯦꯕꯜ ꯑꯃꯨꯛ ꯂꯩꯁꯤꯅ? The Airtel number you are trying to reach is currently switched off. ꯍꯩꯃꯥ, ꯀꯔꯤꯒꯤꯅꯣ ꯃꯥꯅ ꯁ꯭ꯋꯤꯆ ꯑꯣꯐ ꯑꯃ ꯊꯝꯖꯤꯟꯈ꯭ꯔꯤꯁꯤꯕꯣ? ꯃꯇꯝꯅꯒ ꯃꯇꯝ ꯊꯦꯡꯖꯤꯜꯂꯛꯄꯅꯦ꯫ ꯑꯩꯗꯤ ꯃꯃꯥꯗꯨꯁꯨ ꯃꯁꯛꯁꯨ ꯈꯪꯗꯦ꯫ ꯑꯗꯣ ꯑꯩ ꯁꯣꯝꯗ ꯃꯣꯏ ꯃꯈꯥꯗ ꯀꯨꯝꯊꯔꯛꯏ꯫ ꯌꯦꯁ, ꯑꯩ ꯃꯥꯋꯤꯁ ꯀꯃꯥꯟꯗꯔ ꯇꯟꯗꯟ꯫ ꯑꯣꯐꯤꯁꯥꯔ, ꯅꯈꯣꯏꯒꯤ ꯃꯦꯖꯔ ꯄꯥꯏꯈꯣꯝꯕ ꯑꯩꯈꯣꯏ ꯈꯨꯠꯇ ꯇꯥꯔꯦ꯫ ꯃꯗꯨꯒꯤ ꯀꯟꯐꯥꯔꯝꯅꯤ꯫ ꯇꯥꯈꯣ, ꯑꯣꯐꯤꯁꯥꯔ! ꯅꯈꯣꯏ ꯏꯟꯗꯤꯌꯥꯟ ꯑꯥꯔꯃꯤꯅ ꯃꯥꯋꯤꯁ ꯑꯩꯈꯣꯏꯒꯤ ꯍꯥꯔꯗꯀꯣꯔꯒꯤ ꯃꯦꯝꯕꯔ ꯃꯤꯂꯤꯁꯤꯌꯥ ꯇꯔꯦꯠ ꯐꯥꯈꯤ꯫ ꯅꯈꯣꯏꯒꯤ ꯃꯦꯖꯔ ꯄꯥꯏꯈꯣꯝꯕꯒ ꯑꯩꯈꯣꯏꯒꯤ ꯃꯤꯂꯤꯁꯤꯌꯥ ꯇꯔꯦꯠ ꯑꯣꯟꯅꯕ ꯌꯥꯒꯅꯤ꯫ ꯅꯈꯣꯏꯒꯤ ꯃꯦꯖꯔ ꯄꯥꯏꯈꯣꯝꯕ ꯁꯤꯂꯣꯡꯗꯒꯤ ꯑꯩꯈꯣꯏꯅ ꯐꯥꯕꯅꯤ꯫ ꯑꯩꯈꯣꯏꯒꯤ ꯃꯤꯂꯤꯁꯤꯌꯥ ꯇꯔꯦꯠꯀ ꯅꯈꯣꯏꯒꯤ ꯃꯦꯖꯔ ꯄꯥꯏꯈꯣꯝꯕ ꯑꯣꯟꯅꯕ ꯌꯥꯒꯅꯤ within 24 hours. If not response, we should kill him. Mister commander, ꯑꯩꯕꯨ ꯃꯐꯝ ꯑꯁꯤꯗ ꯐꯥꯗꯨꯅ ꯄꯨꯔꯛꯂꯤꯕ ꯀꯔꯤꯒꯤꯅꯣ? ꯅꯈꯣꯏꯅ ꯁꯛ ꯂꯣꯜꯂꯤꯕ ꯀꯔꯤꯅꯣ? ꯅꯈꯣꯏ ꯀꯅꯥ ꯀꯅꯥꯅꯣ? चुप! ज़्यादा मत बोलो! ꯑꯩ ꯈꯪꯉꯤ꯫ ꯅꯈꯣꯏ ꯃꯥꯋꯤꯁꯅꯤ꯫ ꯃꯥꯅꯤ! ꯑꯩꯈꯣꯏ ꯃꯥꯋꯤꯁꯅꯤ! ꯅꯈꯣꯏ ꯃꯥꯋꯤꯁꯅ ꯑꯩꯈꯣꯏꯒꯤ ꯏꯟꯗꯤꯌꯥꯒꯤ ꯂꯩꯉꯥꯛꯇꯒꯤ ꯄꯥꯝꯂꯤꯕꯁꯤ ꯀꯔꯤꯅꯣ? ꯃꯥꯟꯅꯕ ꯈꯨꯟꯅꯥꯏ, ꯂꯥꯏꯔꯕꯁꯤꯡꯕꯨꯅ ꯈꯝ ꯊꯦꯡꯅ ꯂꯥꯏꯔꯍꯟꯕ, ꯁꯦꯟꯖꯥꯎ ꯄꯥꯏꯕ ꯏꯅꯥꯛ ꯈꯨꯟꯕꯁꯤꯡꯅ ꯂꯣ ꯁꯦꯝꯅ ꯆꯂꯥꯏꯔꯤꯕ ꯏꯟꯗꯤꯌꯥ ꯂꯩꯉꯥꯛ ꯑꯁꯤꯕꯨ ꯃꯔꯨ ꯐꯪꯅ ꯃꯨꯊꯠꯄꯅ ꯑꯩꯈꯣꯏꯒꯤ ꯃꯔꯨꯑꯣꯏꯕ ꯄꯥꯟꯗꯝꯅꯤ꯫ ꯃꯗꯨꯗꯤ ꯇꯥꯈꯣ! ꯁꯣꯁꯤꯌꯦꯂꯤꯖꯝ ꯄꯥꯋꯔ ꯀꯝꯃꯨꯅꯦꯜ ꯐꯣꯔꯁ ꯌꯧꯁꯤꯜꯂꯛꯂꯦ꯫ ꯀꯣꯜ ꯀꯔꯈꯥꯅꯥꯒꯤ ꯃꯩꯈꯨꯁꯤꯡꯅ ꯁꯤꯟꯃꯤ ꯃꯤꯌꯥꯝꯒꯤ ꯄꯨꯟꯁꯤꯕꯨ, ꯂꯧꯃꯤꯁꯤꯡꯕꯨ ꯅꯦꯠꯁꯤꯟꯅ ꯊꯝꯃꯤ꯫ ꯃꯗꯨꯒꯤ ꯃꯥꯌꯣꯛꯇ ꯑꯩꯈꯣꯏꯅ ꯂꯦꯞꯂꯤ꯫ ꯃꯗꯨꯗꯤ ꯃꯪꯒꯨꯝꯕꯒꯤ ꯋꯥꯅꯤ꯫ ꯂꯥꯏꯔꯕ ꯑꯃꯗꯤ ꯏꯅꯥꯛ ꯈꯨꯟꯕ ꯃꯥꯟꯅꯕ ꯑꯣꯏꯍꯟꯕ ꯍꯥꯏꯕꯁꯦ ꯑꯣꯏꯊꯣꯛꯇꯕꯅꯤ꯫ ꯂꯥꯏꯔꯕꯒꯤ ꯃꯁꯤꯡ ꯍꯦꯟꯒꯠꯂꯤ ꯃꯈꯩ ꯏꯅꯥꯛ ꯈꯨꯟꯕꯒꯤ ꯃꯁꯤꯡꯁꯨ ꯍꯦꯟꯒꯠꯂꯛꯀꯅꯤ꯫ ꯂꯥꯏꯔꯕ ꯂꯩꯔꯝꯕꯒꯤ ꯏꯅꯥꯛ ꯈꯨꯟꯕ ꯂꯩꯔꯝꯕꯅꯤ꯫ ꯃꯁꯤꯗꯤ ꯄꯣꯂꯤꯇꯤꯀꯦꯜ ꯄꯥꯔꯇꯤ ꯑꯃꯠꯇꯅꯁꯨ ꯈꯛ ꯃꯨꯊꯠꯄ ꯉꯝꯂꯣꯏ꯫ ꯃꯗꯨ ꯃꯨꯊꯠꯅꯕꯅꯤ ꯑꯩꯈꯣꯏ ꯊꯣꯔꯛꯂꯤꯕꯁꯤ꯫ ꯀꯦꯄꯤꯇꯦꯂꯤꯁꯁꯤꯡꯒꯤ ꯖꯤꯞꯀꯥꯔꯒꯤ ꯃꯩꯈꯨꯗ ꯁꯤꯟꯃꯤ ꯃꯤꯌꯥꯝꯒꯤ ꯄꯨꯟꯁꯤ ꯄꯤꯊꯅꯔꯤꯁꯦ ꯈꯨꯗꯛꯇ ꯇꯣꯛꯎ! ꯁꯦꯟꯖꯥꯎ ꯄꯥꯏꯕꯁꯤꯡꯒꯤ ꯄꯨꯔꯥ ꯗꯂꯥꯜꯒꯤ ꯃꯩꯈꯨꯗ ꯍꯤꯡꯕꯒꯤ ꯂꯣꯏꯕ ꯅꯨꯃꯤꯠ ꯉꯥꯏꯅ ꯁꯤꯟꯃꯤ ꯃꯤꯌꯥꯝꯅ ꯈꯨꯠꯇ ꯌꯣꯠ ꯄꯥꯏꯈꯤꯕ ꯂꯨꯞ ꯑꯗꯨꯅꯤ ꯃꯥꯑꯣꯏꯁ! ꯃꯤꯁꯇꯔ ꯀꯃꯥꯟꯗꯔ, ꯅꯈꯣꯏꯅ ꯄꯥꯝꯂꯤꯕꯁꯤ ꯀꯔꯤꯅꯣ? ꯍꯥ? ꯅꯈꯣꯏꯅ ꯚꯥꯔꯠꯀꯤ ꯃꯐꯝ ꯀꯌꯥꯗ ꯂꯩꯔꯤꯕ ꯑꯆꯧ ꯑꯆꯧꯕ ꯀꯣꯜ ꯀꯔꯈꯥꯅꯥ ꯀꯌꯥꯁꯤꯡ ꯃꯥꯡꯍꯟꯈ꯭ꯔꯦ, ꯃꯨꯊꯠꯈ꯭ꯔꯦ, ꯇ꯭ꯔꯦꯟ ꯀꯥꯂꯤ ꯀꯌꯥ ꯊꯥꯗꯠꯈ꯭ꯔꯦ, ꯊꯋꯥꯏ ꯀꯌꯥ ꯑꯃ ꯃꯥꯡꯍꯟꯈ꯭ꯔꯦ, ꯃꯤꯌꯥꯝꯒꯤ ꯂꯟ ꯊꯨꯝ ꯀꯌꯥ ꯑꯃ ꯅꯈꯣꯏꯅ ꯄꯤꯈꯝꯅꯍꯟꯈ꯭ꯔꯦ꯫ ꯑꯗꯨꯒ ꯅꯈꯣꯏꯗꯤ ꯑꯐꯕ ꯁꯥꯔꯤꯕ, ꯃꯗꯨꯗꯤ ꯏꯟꯗꯤꯌꯟ ꯑꯥꯔꯃꯤ ꯑꯩꯈꯣꯏꯅ ꯅꯈꯣꯏꯁꯦ ꯇꯦꯔꯣꯔꯤꯁꯅꯤ! कौन है टेररिस्ट? हाँ? कौन है टेररिस्ट? मैं और तुम? बोल। बोल! कौन है टेररिस्ट? बोल! साला इंडियन आर्मी। ꯃꯤꯁꯇꯔ ꯀꯃꯥꯟꯗꯔ, ꯅꯈꯣꯏꯒꯤ ꯃꯥꯑꯣꯏꯁꯀꯤ ꯃꯤꯂꯤꯁꯤꯌꯥ ꯇꯔꯦꯠ ꯏꯟꯗꯤꯌꯟ ꯑꯥꯔꯃꯤꯅ ꯐꯥꯈꯤꯕ ꯑꯩꯒ ꯃꯔꯤ ꯂꯩꯅꯗꯦ꯫ ꯑꯩꯗꯤ ꯑꯔꯨꯅꯥꯆꯜ ꯄ꯭ꯔꯗꯦꯁꯀꯤ ꯇꯋꯥꯡꯗ ꯄꯣꯁ ꯇꯥꯕꯅꯤ꯫ ꯑꯩꯅ ꯑꯩꯒꯤ ꯅꯨꯡꯁꯤꯔꯕꯤ ꯑꯃꯗꯒꯤ ꯃꯅꯥꯛꯇꯒꯤ ꯁꯤꯂꯣꯡꯗꯒꯤ ꯑꯩꯒꯤ ꯕꯥꯔꯗꯦꯒꯤ ꯈꯨꯗꯣꯜ ꯂꯧꯕ ꯆꯠꯂꯨꯕꯅꯤ꯫ ꯃꯔꯤ ꯂꯩꯅꯗꯕ ꯑꯩꯕꯨ ꯊꯥꯗꯣꯛꯎ, ꯀꯃꯥꯟꯗꯔ! ꯍꯦ! ꯅꯪꯒ ꯀꯔꯤ ꯃꯔꯤ ꯂꯩꯅꯩ? Why not related with you? ꯅꯍꯥꯛ ꯏꯟꯗꯤꯌꯟ ꯑꯥꯔꯃꯤꯅꯤ꯫ ꯅꯈꯣꯏ ꯏꯟꯗꯤꯌꯟ ꯑꯥꯔꯃꯤꯅ ꯃꯤꯂꯤꯁꯤꯌꯥ ꯑꯩꯈꯣꯏꯒꯤ ꯇꯔꯦꯠ ꯐꯥꯈꯤꯕꯅꯤ꯫ ꯃꯁꯤꯗ ꯏꯟꯗꯤꯌꯟ ꯑꯥꯔꯃꯤ ꯅꯪꯒ ꯀꯔꯤ ꯃꯔꯤ ꯂꯩꯅꯩ? ꯍꯥ? ꯀꯔꯤ ꯃꯔꯤ ꯂꯩꯅꯩ? ꯍꯦ, ꯃꯦꯖꯔ! ꯅꯪꯒꯤ ꯅꯈꯨꯠꯇ ꯑꯩꯈꯣꯏ ꯃꯤꯂꯤꯁꯤꯌꯥ ꯀꯌꯥ ꯍꯥꯠꯄ ꯉꯝꯈ꯭ꯔꯦ? ꯍꯥꯏꯌꯨ, ꯀꯌꯥ ꯍꯥꯠꯄ ꯉꯝꯈ꯭ꯔꯦ? ꯑꯩ ꯍꯥꯠꯇꯦ, ꯀꯃꯥꯟꯗꯔ꯫ ꯅꯪ ꯍꯥꯠꯇꯦ? ꯍꯥꯠꯇꯦ꯫ ꯑꯣ, ꯏꯟꯗꯤꯌꯟ ꯑꯥꯔꯃꯤ ꯑꯣꯏꯔꯒ ꯃꯤ ꯍꯥꯠꯇꯦ꯫ ꯑꯩ ꯅꯨꯄꯤ ꯑꯣꯏꯕꯤ ꯀꯌꯥꯒꯤ ꯏꯖꯠ ꯇꯦꯝꯁꯤꯡꯅꯈ꯭ꯔꯦ꯫ ꯑꯩ ꯇꯦꯝꯁꯤꯟꯅꯗꯦ꯫ ꯑꯩ ꯃꯩꯇꯩ ꯃꯆꯥꯅꯤ꯫ ꯃꯩꯇꯩꯗꯤ ꯑꯗꯨꯒꯨꯝꯕ ꯂꯤꯆꯠ ꯈꯛ ꯆꯠꯇꯦ꯫ ꯃꯩꯇꯩ ꯑꯣꯏꯌꯨ, ꯕꯤꯍꯥꯔ ꯑꯣꯏꯌꯨ, ꯅꯥꯒꯥꯃꯤ ꯑꯣꯏꯌꯨ, after all, you are Indian Army. Mister commander, ꯅꯈꯣꯏꯒꯤ ꯄꯥꯟꯗꯝ ꯑꯁꯤꯕꯨ ꯀꯔꯤꯅꯣ? ꯃꯤ ꯃꯔꯛꯇ ꯂꯣ ꯀꯥꯏꯅ ꯅꯈꯣꯏꯅ ꯅꯣꯡꯃꯩ ꯄꯥꯏꯔꯤꯕ ꯀꯔꯤꯒꯤꯅꯣ? ꯅꯈꯣꯏꯅ ꯃꯤꯑꯣꯏꯕꯒꯤ ꯊꯋꯥꯏ ꯀꯌꯥ ꯃꯥꯡꯍꯟꯕꯗ ꯅꯠꯇꯅ ꯅꯈꯣꯏꯅ ꯃꯤ ꯀꯌꯥꯕꯨ ꯑꯣꯠꯂꯤ ꯅꯩꯔꯤ, ꯂꯟ ꯊꯨꯝ ꯀꯌꯥ ꯃꯥꯡꯍꯜꯂꯤ꯫ ꯑꯗꯨꯒꯤꯁꯨ ꯃꯊꯛꯇ ꯅꯈꯣꯏꯅ ꯅꯣꯡꯃꯩ ꯕꯝ ꯑꯗꯨꯒꯤ ꯀꯜꯆꯔ ꯑꯗꯨꯗꯤ ꯇꯦꯔꯣꯔꯤꯁꯅꯤ, ꯇꯦꯔꯣꯔꯤꯁ! Kill him! ꯍꯩ! ꯃꯍꯥꯛꯄꯨ ꯏꯟꯗꯤꯌꯥꯒꯤ ꯋꯥꯡꯃꯗ ꯌꯥꯝ ꯆꯦꯛꯁꯤꯟꯅ ꯊꯝꯒꯗꯕꯅꯤ꯫ ꯃꯍꯥꯛ ꯁꯤꯕ꯭ꯔꯥ ꯍꯤꯡꯕꯒꯤ ꯄꯥꯎ ꯑꯁꯦ ꯏꯟꯗꯤꯌꯥꯗ ꯂꯥꯏꯅ ꯈꯪꯒꯅꯤ꯫ ꯏꯟꯗꯤꯌꯥꯒꯤ ꯔꯣ, ꯔꯤꯁꯔꯆ ꯑꯦꯅꯥꯂꯥꯏꯁꯤꯁ ꯁꯦꯟꯇꯔ ꯋꯤꯡ, ꯌꯥꯝꯅ ꯏꯟꯇꯦꯂꯤꯖꯦꯟꯁ ꯋꯥꯡꯕꯅꯤ꯫ ꯃꯁꯥꯗ ꯌꯥꯎꯕ ꯄꯣꯠ ꯆꯩ ꯄꯨꯝꯅꯃꯛ ꯃꯣꯕꯥꯏꯜꯁꯨ ꯂꯣꯏ ꯂꯧꯊꯣꯛꯑꯒ ꯊꯝꯒꯗꯕꯅꯤ꯫ ꯑꯗꯨꯕꯨ ꯃꯍꯥꯛꯀꯤ ꯇꯣꯔꯆꯔ ꯇꯧꯕꯒꯤ ꯚꯤꯗꯤꯑꯣ ꯀ꯭ꯂꯤꯞꯄꯤꯡ ꯅꯦꯠꯋꯥꯔꯛ ꯈꯨꯗꯤꯡꯗ ꯁꯟꯗꯣꯛꯀꯗꯕꯅꯤ꯫ ꯑꯩꯈꯣꯏꯒꯤ ꯃꯤꯂꯤꯁꯤꯌꯥ ꯇꯔꯦꯠ ꯍꯧꯖꯤꯛ ꯐꯥꯎꯕ ꯍꯤꯡꯂꯤ ꯍꯥꯏꯕ ꯇꯥꯔꯤ꯫ ꯃꯥꯕꯨ ꯇꯣꯔꯆꯔ ꯇꯧꯕꯒꯤ ꯁꯛꯇꯝ ꯑꯗꯨ ꯎꯔꯒ ꯑꯩꯈꯣꯏꯒꯤ ꯃꯤꯂꯤꯁꯤꯌꯥ ꯇꯔꯦꯠ ꯏꯟꯗꯤꯌꯥꯟ ꯑꯥꯔꯃꯤ, ꯏꯟꯗꯤꯌꯥꯟ ꯒꯚꯔꯟꯃꯦꯟꯠ ꯁꯣꯏꯗꯅ ꯊꯥꯗꯣꯔꯛꯀꯅꯤ꯫ ꯑꯩ ꯃꯥꯏꯁꯦ ꯊꯝꯐꯝ ꯂꯩꯇꯦꯗꯀꯣ꯫ ꯃꯄꯥ ꯑꯩꯕꯨ ꯁꯍꯔꯦ ꯍꯥꯜꯂꯤꯗꯀꯣ꯫ ꯃꯁꯤꯅꯅꯤ ꯃꯆꯥ ꯄꯣꯛꯆꯕꯒꯤ ꯅꯨꯡꯉꯥꯏꯕ ꯍꯥꯏꯕꯗꯣ꯫ ꯂꯩꯀꯥꯏ ꯑꯁꯤꯅ ꯑꯩꯕꯨ ꯏꯆꯥ ꯁꯦꯝꯕꯗ ꯑꯣꯖꯥ ꯅꯣꯡꯗꯣꯟ, ꯑꯣꯖꯥ ꯅꯣꯡꯗꯣꯟ ꯍꯥꯏꯅ ꯁꯤꯡꯊꯥꯅꯕꯤꯔꯝꯕ, ꯊꯥꯡꯒꯠꯄꯤꯔꯝꯕ ꯃꯌꯥꯝ ꯑꯗꯣ ꯉꯁꯤꯗꯤ ꯎꯠꯇ ꯘꯤ ꯍꯩꯕꯒ ꯆꯞ ꯃꯥꯟꯅꯔꯦꯗꯀꯣ꯫ ꯃꯁꯤꯅꯅꯤ ꯏꯆꯥ ꯁꯦꯝꯖꯕꯒꯤ ꯅꯨꯡꯉꯥꯏꯕ ꯍꯥꯏꯕꯗꯣ꯫ ꯏꯆꯥ ꯑꯃꯒꯤ ꯍꯥꯛꯇꯛꯇ ꯁꯔꯒ ꯀꯥꯏ, ꯏꯆꯥ ꯑꯃꯒꯤ ꯍꯥꯛꯇꯛꯇ ꯅꯣꯔꯣꯛꯇ ꯀꯨꯝꯕ ꯇꯥꯏ꯫ ꯑꯩ ꯍꯧꯖꯤꯛ ꯅꯣꯔꯣꯛꯇ ꯀꯨꯝꯕ ꯇꯥꯔꯦ꯫ ꯗꯥꯛꯇꯔ ꯍꯥꯏꯕ ꯁꯤꯟꯐꯝ ꯑꯁꯤ ꯏꯆꯥꯅ ꯄꯥꯝꯖꯩꯀꯣ ꯍꯥꯏꯗꯅ ꯃꯄꯥ ꯑꯩꯅ ꯏꯆꯥꯒꯤ ꯑꯅꯤꯡꯕ ꯑꯄꯥꯝꯕꯁꯤ ꯊꯨꯡꯍꯜꯂꯒꯦ ꯍꯥꯏꯗꯅ ꯉꯁꯤ ꯐꯥꯎꯕ ꯁꯦꯠꯄ ꯆꯥꯕ ꯇꯨꯝꯕ ꯆꯥꯕ ꯈꯪꯗꯕꯩ ꯍꯣꯠꯅꯗꯨꯅ ꯃꯍꯥꯛ ꯉꯁꯤꯗꯤ MBBS ꯑꯣꯏꯔꯦꯗꯅ, MBBS ꯑꯣꯏꯔꯦꯕ꯫ ꯃꯈꯥ ꯇꯥꯅ ꯄꯣꯁ ꯒ꯭ꯔꯦꯖꯨꯑꯦꯠ ꯂꯣꯏꯔꯕ ꯃꯇꯨꯡꯗ ꯌꯨꯝꯗ ꯍꯜꯂꯛꯄꯗꯨꯕꯨ ꯂꯨꯍꯣꯡꯗ꯭ꯔꯤꯕꯤ ꯂꯩꯁꯥꯕꯤ ꯃꯥꯅ ꯑꯉꯥꯡ ꯑꯃ ꯄꯨꯔꯒ ꯍꯜꯂꯛꯄ ꯑꯁꯤꯕꯨ ꯀꯔꯝꯕ ꯃꯃꯥ ꯃꯄꯥꯒꯤ ꯊꯃꯣꯏꯗ ꯄꯦꯟꯒꯗꯒꯦ ꯁꯤꯕꯨ? ꯃꯁꯤꯕꯨ ꯀꯅꯥꯅ ꯍꯧꯗꯣꯡ ꯃꯆꯥꯅꯣ ꯁꯤꯕꯨ? ꯍꯩ! ꯃꯄꯥꯟ ꯊꯣꯔꯛꯀꯅꯨ ꯍꯥꯏꯔ ꯀꯔꯤ ꯊꯣꯔꯛꯏ? ꯍꯥ? ꯅꯪ ꯏꯃꯨꯡꯗꯒꯤ ꯃꯄꯥꯟ ꯊꯣꯔꯛꯀꯅꯨ ꯍꯥꯏꯔꯒ ꯅꯪ ꯀꯔꯤꯒꯤ ꯊꯣꯔꯛꯏ? ꯅꯪꯒꯤ ꯈꯝꯕ ꯏꯄꯥꯁꯦ ꯃꯥꯏ ꯊꯝꯐꯝ ꯂꯩꯇ꯭ꯔꯦ, ꯏꯄꯥ ꯏꯕꯦꯝꯃ, ꯃꯥꯏ ꯊꯝꯐꯝ ꯂꯩꯇ꯭ꯔꯦ꯫ ꯕꯕꯥ, ꯅꯆꯥ ꯑꯣꯛꯇꯕꯤꯅꯦ꯫ ꯅꯆꯥꯒꯤ ꯋꯥꯁꯦ ꯑꯃꯨꯛꯇꯗꯤ ꯊꯥꯖꯕꯤꯌꯨ, ꯀꯩꯗꯧꯕꯒꯦ? ꯅꯪ ꯍꯧꯖꯤꯛ ꯐꯥꯎꯕ ꯅꯊꯃꯣꯏꯗ ꯑꯗꯨꯝ ꯂꯣꯜꯂꯤ, ꯍꯥ? ꯅꯪꯕꯨ ꯎꯕꯗ ꯂꯩꯀꯥꯏ ꯑꯁꯤꯅ, ꯃꯤꯌꯥꯝ ꯑꯁꯤꯅ ꯆꯤꯕꯣꯟ ꯆꯤꯕꯣꯟ ꯉꯥꯡꯅꯔꯤꯕ, ꯅꯣꯛꯅꯔꯤꯕ ꯄꯨꯝꯅꯃꯛꯁꯤꯡ ꯑꯁꯦ ꯅꯪ ꯀꯔꯤꯝꯇ ꯈꯪꯗꯦ, ꯎꯗꯦ ꯅꯠꯇ꯭ꯔꯣ? ꯕꯕꯥ, ꯅꯆꯥ ꯂꯣꯏꯅ ꯈꯪꯏ, ꯎꯏ꯫ ꯑꯗꯨꯕꯨ ꯑꯉꯥꯡ ꯑꯁꯤꯒꯤꯔ ꯃꯤꯄꯨꯝ ꯈꯨꯗꯤꯡꯃꯛꯅ ꯑꯩꯕꯨ ꯉꯥꯡꯅꯔꯤꯕ? ꯃꯥꯅꯦ, ꯑꯉꯥꯡ ꯑꯁꯤꯒꯤꯗꯃꯛꯇꯅꯦ꯫ ꯅꯪꯒꯤꯗꯃꯛꯇ ꯈꯝꯕꯗ ꯏꯄꯥꯗꯤ ꯃꯄꯥꯟ ꯊꯣꯛꯄ ꯉꯝꯗ꯭ꯔꯦ, ꯈꯪꯂꯕ꯭ꯔꯥ? ꯅꯪꯕꯨ ꯏꯄꯥꯅ ꯗꯣꯛꯇꯔ ꯑꯃ ꯑꯣꯏꯍꯜꯂꯨꯕ, ꯑꯋꯥꯡꯕ ꯊꯥꯛꯇ ꯊꯥꯒꯠꯂꯨꯕ ꯄꯨꯝꯅꯃꯛꯁꯤꯡ ꯑꯁꯦ ꯏꯄꯥꯒꯤ ꯃꯥꯏꯁꯦ ꯏꯃꯥꯏ ꯐꯨꯔꯨꯞ ꯈꯨꯝꯅꯅꯕ ꯑꯣꯏꯔꯦꯀꯣ ꯁꯦ, ꯏꯄꯥ ꯏꯕꯦꯝꯃ ꯅꯪꯕꯣ꯫ ꯕꯕꯥ, ꯅꯆꯥꯅ ꯑꯃꯨꯛꯀꯁꯨ ꯍꯥꯏꯖꯔꯤꯕꯁꯤ, ꯂꯩꯀꯥꯏꯒꯤ ꯃꯤꯌꯥꯝꯅ ꯅꯆꯥꯕꯨ ꯐꯠꯇꯕꯤꯅꯤ, ꯑꯣꯛꯇꯕꯤꯅꯤ ꯍꯥꯏꯔꯕꯁꯨ, ꯅꯆꯥꯒꯤ ꯑꯁꯦꯡꯕ ꯊꯃꯣꯏꯁꯦ ꯕꯕꯥꯅ ꯈꯪꯕꯤꯌꯨ ꯍꯥꯏꯖꯕꯅꯦ꯫ ꯅꯪꯕꯨ ꯏꯄꯥꯅ ꯀꯔꯝ ꯊꯥꯖꯒꯅꯤ? ꯍꯥ? ꯑꯉꯥꯡ ꯑꯁꯤ ꯃꯥꯡꯍꯟꯈ꯭ꯔꯁꯤ ꯍꯥꯏꯔꯕꯁꯨ, ꯍꯥ? ꯅꯠꯇ꯭ꯔꯒꯅ ꯑꯣꯔꯐꯥꯟ ꯍꯣꯝꯗ ꯊꯝꯈ꯭ꯔꯁꯤ ꯍꯥꯏꯕꯁꯨ ꯅꯪꯅ ꯉꯁꯤ ꯀꯧꯕ ꯌꯥꯕ ꯂꯩꯇꯦ꯫ ꯍꯥ? ꯃꯁꯤꯗ ꯅꯪꯕꯨ ꯏꯄꯥꯅ ꯀꯔꯝ ꯊꯥꯖꯒꯅꯤ ꯈꯪꯕ꯭ꯔꯥ? ꯍꯩ, ꯅꯪꯅ ꯀꯥꯏ ꯆꯠꯇꯣꯔꯤꯕ? ꯕꯕꯥ, ꯑꯣꯛꯇꯕꯤ ꯂꯩꯕ ꯌꯨꯝ ꯑꯁꯤꯗ ꯃꯤꯀꯨꯞ ꯑꯃ ꯐꯥꯎ ꯂꯩꯅꯤꯡꯗꯦ꯫ ꯅꯅꯥꯎ, ꯅꯪ ꯏꯆꯦꯒꯤ ꯋꯥꯁꯦ ꯑꯃꯨꯛꯇꯗꯤ ꯇꯥꯈꯣ, ꯀꯩꯗꯧꯕ? ꯀꯧꯕꯤꯔꯛꯀꯅꯨ! ꯅꯪꯕꯨ ꯑꯩꯒꯤ ꯏꯆꯦꯔꯥ? ꯅꯪꯗꯤ ꯑꯣꯛꯇꯕꯤ, ꯑꯣꯛꯇꯕꯤ! ꯂꯩꯔꯝꯃꯦ ꯑꯩꯒꯤꯁꯨ ꯅꯨꯡꯁꯤꯔꯕꯤ ꯏꯆꯦ ꯑꯃ꯫ ꯑꯩꯕꯨ ꯂꯨꯅ ꯇꯧꯕꯤꯔꯝꯕꯤ, ꯑꯩꯕꯨ ꯌꯥꯝꯅ ꯅꯨꯡꯁꯤꯅ ꯇꯧꯕꯤꯔꯝꯕꯤ ꯏꯆꯦ ꯑꯃ꯫ ꯑꯩꯒꯤ ꯏꯆꯦꯗꯤ ꯐꯤꯗꯝꯅꯤꯡꯉꯥꯏ ꯑꯣꯏꯕꯤ, ꯂꯩꯕꯥꯛ ꯃꯤꯌꯥꯝꯅ ꯃꯁꯛ ꯈꯪꯕꯤ ꯗꯣꯛꯇꯔ ꯑꯃ ꯑꯣꯏꯔꯛꯀꯅꯤ ꯍꯥꯏꯅ ꯑꯩꯅ ꯊꯥꯖꯩ꯫ ꯅꯅꯥꯎ꯫ ꯑꯗꯨꯕꯨ ꯑꯩꯒꯤ ꯃꯥꯡꯗ ꯂꯦꯞꯂꯤꯕ ꯅꯪꯗꯤ ꯁꯥꯁꯤꯟꯅꯕꯅꯤ, ꯑꯁꯤꯕꯅꯤ, ꯑꯣꯛꯇꯕꯅꯤ꯫ ꯄꯦꯜꯂꯣ! ꯑꯩ ꯁꯤꯒ ꯄꯦꯜꯂꯣ! ꯑꯩ ꯌꯨꯝ ꯑꯁꯦ ꯂꯩꯅꯤꯡꯗ꯭ꯔꯦ! ꯑꯩ ꯂꯩꯅꯤꯡꯗ꯭ꯔꯦ! ꯑꯩ ꯁꯤꯅꯤꯡꯉꯦ! ꯅꯣꯏ ꯄꯦꯜꯂꯣ, ꯅꯣꯏ ꯄꯦꯜꯂꯣꯀꯣ! ꯑꯉꯥꯡ ꯑꯁꯤ ꯀꯅꯥꯒꯤ ꯑꯉꯥꯡꯅꯣ? ꯑꯉꯥꯡ ꯑꯁꯤ ꯀꯅꯥꯒꯤ ꯑꯉꯥꯡꯅꯣ? ꯅꯅꯥꯎ꯫ ꯐꯔꯦ, ꯏꯆꯦꯅ ꯑꯉꯥꯡ ꯑꯁꯤ ꯈꯨꯜꯂꯛꯄꯅꯤ ꯍꯥꯏꯕ ꯑꯣꯏꯕ ꯇꯥꯔꯒꯗꯤ, ꯀꯔꯤꯒꯤꯗꯃꯛ ꯄꯦꯔꯦꯟꯁ ꯃꯦꯗꯤꯌꯥꯗ ꯇꯥꯛꯇꯨꯅ ꯑꯉꯥꯡ ꯑꯁꯤꯒꯤ ꯃꯔꯤ ꯃꯈꯣꯡ ꯊꯤꯗꯣꯛꯁꯦ ꯍꯥꯏꯕ ꯌꯥꯗ꯭ꯔꯤꯕꯅꯣ? ꯅꯅꯥꯎ꯫ ꯑꯩꯁꯦ ꯄꯨꯂꯤꯁꯅꯦ, ꯄꯨꯂꯤꯁꯇ ꯏꯟꯐꯣꯔꯝ ꯇꯧꯗꯨꯅ ꯑꯉꯥꯡ ꯑꯁꯤꯒꯤ ꯃꯔꯤꯛꯀꯤ ꯃꯈꯣꯡ ꯊꯤꯗꯣꯛꯁꯦ ꯍꯥꯏꯕ ꯀꯔꯤꯒꯤꯗꯃꯛꯇ ꯏꯆꯦꯅ ꯌꯥꯗ꯭ꯔꯤꯕꯅꯣ? ꯑꯣꯔꯐꯥꯟ ꯍꯣꯝ ꯑꯃꯗ ꯁꯤꯟꯅꯈ꯭ꯔꯒꯦ ꯍꯥꯏꯕꯁꯨ ꯀꯔꯤꯒꯤꯗꯃꯛꯇ ꯏꯆꯦꯅ ꯌꯥꯗ꯭ꯔꯤꯕꯅꯣ? ꯑꯉꯥꯡ ꯑꯁꯤ ꯁꯨꯝ ꯁꯨꯝ ꯆꯥꯎꯈꯠꯂꯛꯀꯅꯤ꯫ ꯑꯉꯥꯡ ꯑꯁꯤꯅ ꯆꯥꯎꯁꯤꯜꯂꯛꯏ ꯃꯈꯩ ꯏꯆꯦꯗ ꯏꯃꯥ, ꯏꯃꯥ ꯍꯥꯏꯅ ꯀꯧꯔꯛꯀꯅꯤꯗꯣ꯫ ꯕꯕꯥꯗꯁꯨ ꯄꯨꯄꯨ, ꯄꯨꯄꯨ ꯀꯧꯔꯛꯀꯅꯤ꯫ ꯃꯥꯒꯤ ꯃꯤꯡꯒꯧ ꯑꯁꯤꯅ ꯏꯃꯨꯡ ꯁꯩꯈꯥ ꯇꯥꯔꯒꯅꯤ, ꯏꯆꯦ꯫ ꯑꯁꯤꯒꯨꯝꯕ ꯏꯃꯨꯡ ꯁꯩꯈꯥ ꯇꯥꯕꯗ ꯃꯍꯥꯛꯁꯤ ꯀꯞꯀꯅꯤ꯫ ꯍꯜꯂꯣ꯫ ꯑꯉꯥꯡ ꯑꯁꯤ ꯍꯥꯠꯇ꯭ꯔꯤꯉꯩꯗ ꯅꯪꯒꯤ ꯅꯃꯥꯡꯗ ꯂꯦꯞꯂꯤꯕꯤ ꯅꯆꯦ ꯁꯟꯖꯅꯕꯤ ꯑꯩꯕꯨ ꯅꯣꯡꯃꯩꯗꯨꯅ ꯀꯥꯞꯇꯨꯅ ꯍꯥꯠꯂꯣ꯫ ꯀꯔꯤꯒꯤꯅꯣ ꯑꯩꯅ ꯑꯁꯨꯛ ꯌꯥꯝꯅ ꯊꯃꯣꯏ ꯁꯦꯡꯅ ꯍꯥꯏꯖꯔ ꯐꯥꯎꯕꯗ ꯅꯈꯣꯏꯅ ꯑꯩꯒꯤ ꯋꯥ ꯑꯃꯠꯇ ꯇꯥꯕꯤꯗ꯭ꯔꯤꯕꯁꯤꯕꯣ? ꯐꯔꯦ꯫ ꯏꯆꯥꯅ ꯍꯥꯏꯕ ꯏꯄꯥ ꯄꯨꯝꯅꯃꯛ ꯌꯥꯔꯦ꯫ ꯑꯉꯥꯡ ꯑꯁꯤ ꯀꯜꯂꯁꯤ, ꯏꯄꯥ ꯌꯥꯔꯦ꯫ ꯑꯗꯨꯕꯨ ꯏꯄꯥꯁꯨ ꯑꯗꯨꯛ ꯍꯥꯟꯅ ꯃꯤꯅꯨꯡꯁꯤ ꯈꯪꯗꯕ ꯃꯤꯁꯛ ꯑꯃꯗꯤ ꯅꯠꯇꯦꯗꯅ꯫ ꯍꯥꯏꯌꯨ, ꯑꯉꯥꯡ ꯑꯁꯤ ꯀꯅꯥꯅꯣ? ꯀꯗꯥꯏꯗꯒꯤꯅꯣ? ꯏꯄꯥꯗ ꯁꯦꯡꯅ ꯑꯃꯨꯛꯇ ꯍꯥꯏꯌꯨ, ꯏꯄꯥꯗ꯫ ꯕꯕꯥ, ꯅꯆꯥꯕꯨ ꯂꯥꯟꯅꯗꯤ ꯂꯧꯕꯤꯒꯅꯨ꯫ ꯉꯁꯤꯗꯤ ꯑꯁꯦꯡꯕꯗꯨ ꯂꯣꯏꯅꯃꯛ ꯍꯥꯏꯖꯔꯒꯦ꯫ ꯄꯥꯏꯈꯣꯝꯕꯅ ꯇꯋꯥꯡꯗ ꯄꯣꯁꯇꯤꯡ ꯆꯠꯂꯝꯗꯥꯏ ꯑꯩꯅ ꯁꯤꯂꯣꯡꯗ ꯃꯥꯒꯤ ꯕꯥꯔꯗꯦꯒ ꯃꯔꯤ ꯂꯩꯅꯅ ꯄ꯭ꯔꯣꯒ꯭ꯔꯥꯝ ꯑꯃ ꯁꯤꯟꯈꯤ꯫ ꯅꯨꯃꯤꯠ ꯑꯗꯨꯗ ꯃꯥꯅ ꯑꯩꯒꯤ ꯏꯐꯝꯗ ꯑꯉꯥꯡ ꯑꯗꯨ ꯁꯤꯟꯅꯔꯝꯕꯅꯦꯕ꯫ ꯀꯔꯤ? ꯄꯥꯈꯪ ꯂꯩꯁꯥꯕꯤ ꯑꯣꯏꯔꯤꯕ ꯅꯣꯏꯅ ꯑꯉꯥꯡ, ꯑꯉꯥꯡ ꯇꯨꯀꯠꯆꯕ ꯂꯤꯆꯠ! ꯅꯅꯥꯎ! ꯑꯩ ꯌꯥꯝ ꯁꯤꯊꯔꯨ-, ꯅꯅꯥꯎ! ꯅꯅꯥꯎ! ꯄꯥꯏꯈꯣꯝꯕ꯫ ꯑꯍꯜ ꯂꯃꯟ ꯃꯁꯦꯟ ꯑꯁꯨꯛ ꯅꯨꯡꯁꯤꯅꯅ ꯍꯥꯏꯅ ꯁꯤꯡꯅꯗꯨꯅ ꯂꯨꯍꯣꯡꯕꯒꯤ ꯃꯇꯝ ꯉꯥꯏꯗꯨꯅ ꯂꯩꯔꯝꯕ ꯅꯈꯣꯏ ꯑꯅꯤꯃꯛ꯫ ꯏꯄꯥꯅ ꯃꯥꯕꯨ ꯂꯝꯆꯠꯇ ꯁꯥꯖꯠꯇ ꯗꯤꯁꯤꯄ꯭ꯂꯤꯟꯗ ꯑꯋꯥꯡꯕ ꯊꯥꯛꯇ ꯏꯀꯥꯏ ꯈꯨꯝꯅꯩ꯫ ꯅꯠꯇꯦ, ꯅꯠꯇꯦ꯫ ꯑꯗꯨꯒ ꯅꯪꯕꯨꯁꯨ ꯏꯄꯥꯅ ꯑꯋꯥꯡꯕ ꯊꯥꯛꯇ ꯊꯥꯡꯒꯠꯂꯤ꯫ ꯑꯗꯨꯒ ꯂꯨꯁꯨ ꯂꯨꯍꯣꯡꯗ꯭ꯔꯤꯕ ꯄꯥꯈꯪ ꯂꯩꯁꯥꯕꯤ ꯑꯣꯏꯕ ꯅꯈꯣꯏ ꯑꯅꯤꯃꯛꯅ ꯑꯗꯨꯒꯨꯝꯕ ꯂꯝꯆꯠ! ꯕꯕꯥ, ꯑꯩ ꯋꯥꯈꯜ ꯆꯠꯈꯣ ꯆꯠꯂꯣ! ꯇꯨꯀꯠꯆꯩ! ꯅꯁꯛꯇꯨ ꯌꯦꯡꯅꯤꯡꯗꯦ! ꯆꯠꯈꯣ ꯆꯠꯂꯣ! ꯑꯉꯥꯡ ꯑꯗꯨ ꯍꯧꯖꯤꯛꯃꯛ ꯄꯥꯏꯈꯣꯝꯕ ꯌꯨꯝꯗ ꯄꯨꯈꯣ ꯆꯠꯂꯣ! ꯅꯁꯛꯇꯨ ꯌꯦꯡꯅꯤꯡꯗꯦ, ꯆꯠꯂꯣ! ꯏꯇꯥꯎ꯫ ꯏꯇꯥꯎ, ꯀꯩꯗꯧꯕ ꯂꯦꯡꯕꯤꯔꯛꯄꯅꯣ? ꯑꯉꯥꯡ ꯄꯨꯈ꯭ꯔꯒꯦꯅꯦ꯫ ꯁꯦꯡꯅ ꯈꯨꯝꯕꯤꯌꯨ ꯏꯇꯥꯎ, ꯅꯪ ꯀꯔꯤ ꯑꯣꯏꯒꯅꯤ? ꯍꯦ! ꯅꯋꯥ ꯂꯧꯗꯦ꯫ ꯀꯩꯅꯣ? ꯑꯩꯒꯤ ꯏꯆꯥꯒꯤ ꯃꯃꯤꯡ ꯄꯟꯅ ꯅꯣꯏ ꯉꯥꯡꯅꯔꯤ ꯀꯩꯅꯣ? ꯍꯥ? ꯑꯩꯒꯤ ꯏꯆꯥꯅ ꯁꯤꯟꯅꯔꯝꯕ ꯑꯉꯥꯡꯗ ꯑꯩ ꯄꯨꯈꯤꯕ ꯀꯩ ꯀꯥꯏ? ꯇꯧꯔꯛꯀꯅꯨ ꯑꯗꯨꯃꯥꯏꯅ꯫ ꯑꯩ ꯏꯆꯥ ꯃꯩꯆꯥꯛ ꯃꯌꯥꯝꯁꯦ ꯀꯅꯥꯝꯇꯒ ꯁꯤꯐꯥꯎ ꯃꯅꯨꯡꯗ ꯊꯤꯕ ꯅꯠꯇꯦ꯫ ꯅꯪꯒꯤ ꯅꯅꯥꯛꯇ ꯑꯩ ꯂꯥꯛꯏꯁꯦ ꯉꯥꯛꯇꯪ ꯄꯣꯊꯥꯒꯦ ꯂꯥꯛꯏꯅꯤꯅꯦ꯫ ꯅꯪ ꯄꯣꯊꯥꯒꯦ ꯂꯥꯛꯑꯒ ꯅꯪꯅ ꯁꯤꯗ ꯇꯧꯔꯝꯃꯤꯁꯦ ꯀꯩꯅꯣ? ꯅꯪꯅ ꯍꯧꯒꯠꯂꯝꯃꯤ ꯃꯩꯗ ꯑꯩ ꯆꯣꯡꯁꯤꯜꯂꯨ ꯍꯥꯏꯕ꯭ꯔꯣ? ꯑꯧ, ꯂꯨꯍꯣꯡꯗ꯭ꯔꯤꯕꯤ ꯄꯥꯈꯪ ꯂꯩꯁꯥꯕꯤ ꯑꯣꯏꯔꯤꯕ ꯃꯈꯣꯏ ꯑꯅꯤꯅ ꯍꯟꯗꯛ ꯊꯣꯛꯏꯕ ꯊꯧꯗꯣꯛ ꯑꯁꯤ, ꯏꯇꯥꯎ, ꯑꯩ ꯂꯩꯐꯝ ꯆꯥꯐꯝ ꯈꯪꯗꯦ, ꯃꯤ ꯃꯃꯥꯡꯗ ꯑꯩ ꯁꯤꯕꯅ ꯐꯔꯦ, ꯏꯇꯥꯎ꯫ ꯂꯨꯍꯣꯡꯗ꯭ꯔꯤꯕꯤ ꯂꯩꯁꯥꯕꯤ ꯄꯥꯈꯪ ꯃꯈꯣꯏꯅ ꯍꯟꯗꯛ ꯊꯣꯛꯂꯤꯕ ꯊꯧꯗꯣꯛ ꯑꯁꯦ ꯑꯩꯒꯤꯗꯃꯛꯇꯗꯤ ꯂꯥꯏꯕꯛ ꯌꯥꯝ ꯐꯕꯅꯤ꯫ ꯀꯔꯤ? ꯃꯁꯤꯗ ꯀꯅꯥꯅ ꯀꯔꯤ ꯌꯦꯠꯇꯣꯔꯤ ꯑꯩꯉꯣꯟꯗ? ꯂꯩꯀꯥꯏꯅ ꯀꯔꯤ ꯍꯥꯏꯗꯣꯔꯤ? ꯅꯪ ꯑꯩ ꯏꯆꯥꯒꯤ ꯄꯥꯎ ꯇꯥꯔꯕ ꯅꯠꯇ꯭ꯔꯣ ꯅꯪ? ꯀꯔꯤ ꯄꯥꯎ? ꯅꯪ ꯑꯩ ꯏꯆꯥꯒꯤ ꯄꯥꯎ ꯇꯥꯕ ꯅꯠꯇ꯭ꯔꯣ? ꯅꯪ ꯍꯧꯖꯤꯛ ꯈꯪꯖꯤꯜꯂꯗꯤ ꯀꯔꯤ? ꯑꯩ ꯏꯆꯥꯗꯨ ꯃꯥꯑꯣꯏꯁ ꯂꯥꯜꯍꯧꯕꯅ ꯁꯤꯂꯣꯡꯗꯒꯤ ꯐꯥꯈ꯭ꯔꯦ꯫ ꯁꯤꯂꯣꯡꯗꯒꯤ ꯐꯥꯈ꯭ꯔꯦ꯫ ꯏꯆꯥ ꯅꯨꯄꯥꯗꯣ ꯃꯊꯟꯇꯅꯤ ꯂꯩꯔꯤꯁꯦ꯫ ꯀꯩꯗꯧꯉꯩ ꯊꯥꯗꯣꯔꯛꯀꯅꯤ ꯈꯪꯗꯦ꯫ ꯃꯥꯑꯣꯏꯁꯀꯤ ꯃꯤꯂꯤꯁꯤꯌꯥ ꯃꯌꯥꯝꯗꯣ ꯏꯟꯗꯤꯌꯥ ꯒꯣꯔꯃꯦꯟꯅ ꯊꯥꯗꯣꯛꯇ꯭ꯔꯒꯗꯤ ꯑꯩ ꯏꯆꯥ ꯅꯨꯄꯥ ꯊꯥꯗꯣꯛꯑꯣꯏ ꯍꯥꯏꯔꯦ꯫ ꯃꯁꯤꯗ ꯑꯩꯈꯣꯏꯒꯤꯗꯤ ꯃꯤꯁꯤꯡ ꯌꯥꯝꯖꯗꯕ ꯀꯝꯃ꯭ꯌꯨꯅꯤꯇꯤꯅꯤꯅ ꯑꯩꯈꯣꯏꯅ ꯁ꯭ꯇ꯭ꯔꯥꯏꯛ ꯇꯧꯕꯗ ꯇꯥꯕꯤꯔꯣꯏꯗꯧꯔꯤ꯫ ꯏꯟꯗꯤꯌꯥ ꯒꯣꯔꯃꯦꯟꯅ ꯍꯥꯠꯄꯤꯔꯣꯏꯗꯧꯔꯤ꯫ ꯃꯁꯤꯒꯤ ꯃꯔꯛꯁꯤꯗ ꯏꯆꯥꯁꯤ ꯂꯥꯛꯈꯤꯗ꯭ꯔꯥ ꯂꯥꯛꯑꯣꯏꯗ꯭ꯔꯥ, ꯂꯥꯛꯈꯤꯗ꯭ꯔꯥ ꯂꯥꯛꯑꯣꯏꯗ꯭ꯔꯥ, ꯀꯅꯥꯒ ꯋꯥꯔꯤ ꯁꯥꯟꯅꯔꯒ ꯄꯥꯎ ꯐꯥꯎꯅꯒꯗꯒꯦꯅ ꯈꯟꯗ ꯅꯪꯒꯤ ꯅꯅꯥꯛꯇ ꯂꯥꯛꯑꯒ, ꯏꯁ, ꯑꯩꯒꯤ ꯏꯆꯥꯅ ꯅꯪꯒꯤ ꯅꯆꯥꯅꯨꯄꯤꯒꯤ ꯃꯐꯝꯗ ꯑꯉꯥꯡ ꯑꯃ ꯁꯤꯟꯅꯔꯝꯕꯗꯨꯕꯨ ꯅꯪꯅ ꯇꯥꯟꯊꯣꯛꯅꯦ ꯇꯧꯔꯝꯃꯤꯁꯦ ꯅꯪ ꯑꯩ ꯌꯦꯡꯅꯕ ꯅꯠꯇ꯭ꯔꯣ? ꯏꯇꯥꯎ, ꯏꯇꯥꯎꯒꯤꯗꯨꯅ ꯃꯈꯜ ꯑꯃꯅꯤ, ꯑꯩꯒꯤꯁꯤꯅ ꯃꯈꯜ ꯑꯃꯅꯤ, ꯏꯇꯥꯎ, ꯈꯦꯠꯅꯩ꯫ ꯌꯥꯔꯦ꯫ ꯌꯥꯝꯅ ꯈꯦꯠꯅꯩ, ꯏꯇꯥꯎ꯫ ꯌꯥꯔꯦ, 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 ꯃꯈꯜ ꯑꯣꯏꯔꯗꯤ ꯌꯥꯔꯦ꯫ ꯑꯉꯥꯡꯗꯣ ꯀꯥꯏꯗ ꯄꯨꯊꯣꯔꯛꯑꯣ, ꯑꯩ ꯄꯝꯅꯤꯡꯕꯅ ꯉꯥꯎꯔꯦ꯫ ꯑꯩꯒꯤꯗꯤꯅꯦ, ꯑꯗꯨ ꯑꯉꯥꯡꯗꯨꯃ ꯂꯩꯔꯝꯗ꯭ꯔꯗꯤ ꯑꯩ ꯁꯥꯒꯩ ꯃꯨꯠꯇꯣꯔꯤꯌꯦ, ꯑꯩ ꯈꯪꯉꯦ꯫ ꯑꯩꯒꯤ ꯁꯥꯒꯩꯅꯦ, ꯅꯪꯅ ꯁꯣꯝꯗ ꯐꯨꯠꯕꯣꯜ ꯀꯥꯎꯗꯧꯅ ꯀꯥꯎꯒꯦ ꯇꯧꯔꯝꯃꯤ ꯄꯣꯠꯁꯛꯇꯣ ꯑꯩꯗꯤ ꯃꯅꯤꯅꯤꯅꯦ꯫ ꯄꯨꯊꯣꯔꯛꯑꯣ, ꯄꯨꯊꯣꯔꯛꯑꯣ꯫ ꯍꯦ! ꯕꯦꯝꯃ! ꯍꯦ, ꯕꯦꯝꯃ! ꯀꯩꯝꯇ ꯗꯔꯀꯥꯔ ꯂꯩꯇꯦ꯫ ꯑꯩꯗꯤ ꯂꯨꯍꯣꯡꯕ ꯈꯪꯗꯦ, ꯂꯨꯍꯣꯡꯗꯕ ꯈꯪꯗꯦ, ꯏꯆꯥꯅ ꯂꯧꯔꯝꯃꯦ, ꯑꯩ ꯏꯃꯧꯅꯤ ꯂꯣꯏꯔꯦ꯫ ꯅꯣꯏ ꯗꯦꯕ ꯀꯔꯃ ꯇꯧꯔ ꯂꯩꯍꯧꯔꯣ, ꯑꯩꯈꯣꯏꯗꯤ ꯍ꯭ꯌꯨꯃꯦꯟ ꯁꯥꯔꯚꯤꯁ ꯇꯧꯔꯒꯦ ꯑꯩꯈꯣꯏ ꯍꯧꯖꯤꯛ꯫ ꯀꯥꯏ ꯂꯩꯔꯦ? ꯑꯩ ꯉꯁꯤꯗꯒꯤꯅꯦ, ꯑꯩ ꯃꯟꯇ꯭ꯔꯤ ꯐꯝ ꯊꯥꯗꯣꯛꯀꯅꯤ ꯍꯧꯖꯤꯛ꯫ ꯑꯩ ꯄ꯭ꯔꯖꯥꯒꯤ ꯁꯦꯕꯥ ꯇꯧꯔꯣꯏ꯫ ꯃꯔꯨꯞ ꯃꯄꯥꯡꯒꯤ ꯁꯦꯕꯥ ꯇꯧꯔꯣꯏ꯫ ꯑꯩ ꯏꯁꯥꯒꯤ ꯁꯦꯕꯥ ꯇꯧꯅꯤ ꯍꯧꯖꯤꯛ, ꯑꯩ ꯍꯧꯖꯤꯛ꯫ ꯅꯆꯥꯅꯨꯄꯤꯁꯦ, ꯅꯪ ꯗꯣꯛꯇꯔ ꯇꯝꯗ ꯄꯩꯁꯥ ꯀꯌꯥ ꯆꯪꯈꯤ? ꯍꯧꯖꯤꯛ ꯄꯩꯁꯥ ꯊꯤꯒꯦ꯫ ꯇꯨꯃꯤꯟꯅ ꯂꯩꯒꯦ, ꯐꯣꯡꯅ ꯂꯩꯔꯣꯏ꯫ ꯗꯥꯛꯇꯔ ꯇꯝꯗ ꯄꯩꯁꯥ ꯆꯪꯈꯤꯗ ꯍꯥꯏꯔꯣ꯫ ꯑꯩ ꯍꯣꯁꯄꯤꯇꯥꯜ ꯂꯤꯡꯈꯠꯀꯦ ꯍꯧꯖꯤꯛ꯫ ꯍꯣꯁꯄꯤꯇꯥꯜ ꯂꯤꯡꯈꯠꯂꯒꯅꯦ, ꯑꯅꯥ ꯃꯌꯥꯝꯁꯦ ꯀꯔꯕꯥꯔ ꯇꯧꯔꯒꯦꯕ, ꯑꯩꯁꯨ ꯇꯧꯔꯒꯦ ꯍꯧꯖꯤꯛ, ꯇꯧꯔꯒꯦ, ꯇꯧꯔꯒꯦ꯫ ꯏꯇꯥꯎ, ꯏꯀꯥꯏꯕꯅ ꯃꯩꯁꯥ ꯈꯥꯡꯉꯤ, ꯅꯉꯣꯟꯗ ꯑꯗꯨꯝꯅ ꯀꯔꯦꯝꯅꯒꯅꯨ, ꯏꯇꯥꯎ꯫ ꯀꯔꯦꯝꯅꯕ ꯅꯠꯇꯦ꯫ ꯑꯉꯥꯡꯁꯤꯁꯨꯅꯦ, ꯅꯪꯅ ꯍꯧꯖꯤꯛ ꯌꯥꯝ ꯉꯥꯡꯕ ꯃꯇꯝꯗ ꯑꯉꯥꯡ ꯑꯃ ꯄꯨꯁꯜꯂꯛꯄꯒꯤ ꯋꯥꯔꯤ ꯌꯥꯝ ꯉꯥꯡꯈ꯭ꯔꯦꯅ꯫ ꯑꯉꯥꯡꯁꯤ ꯑꯃꯨꯜ ꯀꯧꯇꯥ ꯀꯌꯥ ꯑꯦꯛꯁꯄꯦꯟ ꯇꯧꯈ꯭ꯔꯦ? ꯍꯪꯒ꯭ꯔꯤꯁ ꯀꯌꯥ ꯂꯩꯈ꯭ꯔꯦ? ꯁꯠ ꯁꯠ ꯍꯧꯖꯤꯛ ꯑꯦꯀꯥꯎꯟ ꯑꯃ ꯄꯤꯌꯨ꯫ ꯆꯦꯛ ꯏꯌꯨꯔꯣ, ꯆꯦꯛ ꯏꯌꯨꯔꯣ? ꯏꯇꯥꯎ, ꯑꯩꯉꯣꯟꯗ ꯏꯀꯥꯏꯅꯨ, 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 ꯄꯩꯁꯥ ꯂꯧꯔꯣ꯫ ꯑꯩꯉꯣꯟꯗ ꯀꯔꯦꯝꯅꯒꯅꯨ, ꯏꯇꯥꯎ꯫ ꯀꯔꯦꯝꯅꯕ ꯅꯠꯇꯦ, ꯍꯧꯖꯤꯛ ꯄꯨꯔꯗꯕꯅꯤ꯫ ꯑꯣꯏ, ꯄꯥꯒꯤ ꯏꯕꯦꯝꯃ! ꯍꯦ, ꯅꯣꯏ ꯁ꯭ꯋꯥꯏꯗ ꯉꯥꯛꯇ ꯈꯠꯅ ꯈꯠꯅ ꯂꯩꯗꯣꯏ ꯁꯔꯨꯛ ꯑꯥꯗ ꯅꯨꯡꯉꯥꯏꯅ ꯂꯩꯁꯤ꯫ ꯅꯃꯥꯗꯣ ꯌꯥꯝ ꯐꯕꯖꯥꯠꯅꯤꯍꯦ꯫ ꯅꯃꯥꯅꯅꯦ ꯍꯧꯖꯤꯛꯇꯤꯅꯦ ꯁꯅꯥꯁꯨ ꯕꯣꯔꯥ ꯑꯃ ꯁꯥꯖꯜꯂꯨꯔꯒ ꯁꯤꯌꯨ ꯍꯥꯏꯕ ꯌꯥꯗ꯭ꯔꯦ꯫ ꯅꯪꯅ ꯂꯣꯏ ꯁꯤꯗꯣꯏꯅꯤꯅꯦ, ꯏꯕꯧ ꯏꯕꯦꯝꯃ꯫ ꯁꯅꯥ ꯃꯌꯥꯝꯗꯣ ꯅꯪꯅꯅꯦ ꯁꯤꯗꯣꯏꯅꯤ ꯅꯪ꯫ ꯑꯩꯅ ꯆꯍꯤ 5 ꯃꯟꯇ꯭ꯔꯤ ꯑꯣꯏꯕꯩꯁꯦ ꯑꯩ ꯀꯔꯤꯝ ꯇꯧꯍꯧꯗꯦ, ꯁꯅꯥ ꯕꯣꯔꯥ ꯑꯃꯗꯤ ꯁꯥꯍꯧꯔꯦ꯫ ꯑꯗꯨ ꯅꯪꯒꯤ ꯉꯥꯛꯇ ꯑꯣꯏꯗꯣꯏꯅꯤꯀꯣ꯫ ꯆꯠꯂꯁꯤ꯫ ꯑꯉꯥꯡꯁꯦ ꯑꯏꯕ ꯏꯟꯅꯒꯗ꯭ꯔꯥ ꯅꯠꯇ꯭ꯔꯒ ꯕꯥꯔꯕꯦꯂꯤꯗ ꯄꯨꯅꯔꯁꯤꯔꯥ? ꯌꯥꯔꯦ, ꯏꯇꯥꯎ, ꯄꯨꯔꯣ, ꯌꯥꯔꯦ꯫ ꯑꯩ ꯍꯧꯖꯤꯛ ꯄꯨꯔꯒꯦ꯫ ꯌꯥꯔꯦ꯫ ꯚꯦꯔꯤ ꯒꯨꯗ, ꯅꯈꯨꯠ ꯁꯣꯛꯀꯦ ꯍꯦ, ꯄꯤꯔꯛꯑꯣ꯫ ꯅꯈꯨꯠ ꯁꯣꯛꯀꯦꯅꯦ꯫ ꯏꯇꯥꯎ꯫ ꯅꯈꯨꯠ ꯑꯃꯣꯠꯄꯗꯣ ꯁꯣꯛꯅꯤꯡꯗꯦ꯫ ꯍꯥꯏ, ꯍꯥꯏ, ꯑꯉꯥꯡꯁꯤꯗꯤ ꯆꯠꯄ ꯍꯩꯔꯦꯅꯦ꯫ ꯃꯁꯤ ꯑꯉꯥꯡꯒꯤ ꯈꯨꯆꯠꯁꯤ ꯏꯆꯥ ꯅꯨꯄꯥꯅ ꯆꯠꯄꯗꯨ ꯃꯥꯟꯈ꯭ꯔꯦꯗꯀꯣ꯫ ꯑꯉꯥꯡꯁꯤ ꯈꯔ ꯃꯨꯛꯂꯞ ꯃꯨꯛꯂꯞ ꯇꯧꯔꯤꯁꯦ, ꯑꯩ ꯏꯆꯥꯗꯨ ꯃꯨꯛꯂꯞ ꯃꯨꯛꯂꯞ ꯇꯧꯕꯅꯤꯅꯦ꯫ ꯑꯣ, ꯏꯕꯦꯝꯃ, ꯅꯣꯏ ꯂꯣꯏꯁꯜꯂꯣ꯫ ꯅꯍꯣꯡ ꯑꯝꯇ ꯄꯨꯔꯛꯑꯣ, ꯑꯩ ꯑꯉꯥꯡ ꯄꯨꯒꯦ꯫ ꯑꯩ ꯑꯉꯥꯡ ꯌꯥꯝ ꯄꯨꯅꯤꯡꯉꯤ꯫ ꯏꯆꯥꯒꯤ ꯃꯁꯛꯁꯦ ꯑꯉꯥꯡꯁꯤ ꯌꯦꯡꯉꯒ ꯑꯩ ꯄꯦꯟꯈ꯭ꯔꯦ꯫ ꯏꯇꯥꯎ, ꯑꯩ ꯆꯠꯂꯒꯦ꯫ ꯄꯩꯁꯥ ꯄꯤꯔꯛꯀꯅꯤ, ꯅꯪ ꯀꯥꯎꯅꯨꯀꯣ꯫ ꯑꯩ ꯄꯩꯁꯥ ꯄꯥꯏꯕꯤꯅꯤ꯫ ꯑꯩ ꯅꯆꯥꯅꯨꯄꯤꯁꯦ ꯗꯣꯛꯇꯔ ꯑꯣꯏꯍꯜꯂꯒꯦ, ꯑꯩ ꯍꯣꯁꯄꯤꯇꯥꯜ ꯂꯤꯡꯈꯠꯂꯒꯦ꯫ ꯑꯉꯥꯡ ꯃꯌꯥꯝꯁꯦ ꯁꯦꯝꯒꯠꯂꯒꯦꯀꯣ꯫ ꯅꯪ ꯑꯗꯨꯝ ꯅꯨꯡꯉꯥꯏꯌꯨꯀꯣ, ꯅꯨꯡꯉꯥꯏꯌꯨ꯫ ꯅꯆꯥ ꯇꯥꯟꯊꯣꯛꯑꯣ, ꯅꯨꯄꯥꯗꯨꯁꯨ ꯇꯥꯟꯊꯣꯛꯑꯣ, ꯅꯨꯄꯤ ꯑꯃ ꯀꯣꯏꯍꯜꯂꯒ ꯑꯗꯨ ꯇꯥꯟꯊꯣꯛꯑꯣ꯫ ꯑꯉꯥꯡ ꯑꯁꯤ ꯄꯨꯈ꯭ꯔꯦꯅꯦ꯫ ꯃꯃꯥ ꯃꯆꯥ, ꯑꯉꯥꯡ ꯑꯁꯤ ꯄꯨꯈ꯭ꯔꯦꯅꯦ꯫ ꯏꯁ, ꯀꯔꯤꯒꯤꯅꯣ? ꯃꯃꯥ ꯃꯆꯥ ꯄꯨꯈ꯭ꯔ ꯃꯇꯨꯡꯗ ꯊꯃꯣꯏ ꯑꯁꯤꯅ ꯅꯨꯡꯁꯤꯕ ꯐꯥꯎꯔꯛꯏꯕꯗꯤ ꯀꯔꯤꯒꯤꯅꯣ? ꯊꯃꯣꯏ ꯑꯁꯤꯅ ꯃꯤꯅꯨꯡꯁꯤ ꯐꯥꯎꯔꯛꯏꯕꯗꯤ ꯀꯔꯤ? ꯃꯥꯏꯊꯣꯡ, ꯃꯥꯏꯊꯣꯡ, ꯅꯪ ꯉꯥꯡꯉꯗꯤ ꯌꯥꯝ ꯁꯥꯎꯗꯥꯏꯅꯦ? ꯍꯥ? ꯅꯪ ꯉꯥꯡꯉꯗꯤ ꯌꯥꯝ ꯁꯥꯎꯗꯥꯏꯅꯦ, ꯃꯥꯏꯊꯣꯡ? ꯅꯪ ꯉꯥꯡꯉꯗꯤ ꯌꯥꯝ ꯁꯥꯎꯗꯥꯏꯅꯦ? ꯑꯌꯣ! ꯁꯥꯎꯈꯣꯗꯅ! ꯁꯥꯎꯈꯣꯗꯅ! ꯊꯝꯃꯣꯏ! ꯊꯝꯃꯣꯏ! ꯅꯪ ꯐꯥꯖꯜꯂꯨ! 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 ꯃꯥꯏꯊꯣꯡ! ꯅꯪ ꯁꯥꯎꯈꯣꯗꯅ! ꯁꯥꯎꯈꯣꯗꯅ! ꯅꯪ ꯀꯅꯥ? ꯅꯪ ꯂꯩꯁꯥꯕꯤ ꯅꯠꯇ꯭ꯔꯥ? ꯑꯗꯨꯁꯨ ꯈꯨꯟꯒꯤ ꯅꯤꯡꯊꯧꯒꯤ ꯃꯆꯥꯅꯨꯄꯤ꯫ ꯑꯩꯅ ꯆꯤꯡꯒꯤ ꯂꯥꯜꯍꯧꯕꯒꯤ ꯂꯤꯗꯔ꯫ ꯍꯦ, ꯅꯪ ꯑꯉꯥꯡꯗꯣ ꯃꯥꯡꯍꯟꯈꯣ꯫ ꯅꯂꯥꯗ ꯊꯥꯗꯒꯦꯔꯥ? ꯗꯁꯕꯤꯟꯗ ꯂꯪꯊꯣꯛꯀꯦꯔꯥ? ꯈꯣꯡꯕꯥꯟꯗ ꯍꯨꯟꯗꯣꯛꯀꯦꯔꯥ? ꯑꯩ ꯈꯪꯗꯦ꯫ ꯍꯦ, ꯅꯪ ꯑꯩ ꯃꯤꯌꯥꯝꯅ ꯄꯥꯈꯪ ꯂꯩꯁꯥ ꯑꯣꯏꯅ ꯎꯔꯤ꯫ ꯅꯪ ꯑꯉꯥꯡꯗꯣ ꯃꯥꯡꯍꯟꯒꯗꯕꯅꯤ꯫ ꯍꯦ, ꯑꯩꯈꯣꯏ ꯑꯅꯤ ꯃꯦꯔꯦꯖ ꯇꯧꯗꯅ ꯑꯉꯥꯡ ꯂꯩꯕ ꯌꯥꯔꯣꯏ꯫ ꯅꯪꯅ ꯑꯉꯥꯡ ꯄꯥꯝꯂꯕꯗꯤ ꯑꯩꯈꯣꯏ ꯑꯅꯤ ꯃꯦꯔꯦꯖ ꯇꯧꯔꯒ ꯐꯪꯒꯗꯕ꯫ ꯍꯦ, ꯅꯪꯅ ꯑꯉꯥꯡꯗꯨ ꯑꯩꯒꯤ ꯏꯅꯥꯛꯇ ꯂꯥꯛꯄꯗ ꯄꯨꯔꯛꯂꯕꯗꯤ ꯅꯪꯁꯨ ꯑꯉꯥꯡꯁꯨ ꯑꯩꯅ ꯅꯣꯡꯃꯩꯅ ꯀꯥꯞꯇꯨꯅ ꯍꯥꯠꯀꯅꯤ꯫ ꯃꯁꯦ ꯑꯩꯒꯤ ꯄ꯭ꯔꯣꯃꯤꯁꯅꯤ꯫ ꯖꯣꯟ, ꯅꯪꯁꯦ ꯑꯣꯟꯊꯣꯛꯅꯁꯨ ꯐꯠꯇꯦꯗ꯫ ꯅꯁꯥꯒꯤ ꯍꯦꯛ ꯅꯆꯥꯁꯨ ꯍꯥꯠꯇꯣꯛꯀꯣ ꯍꯥꯏꯕ ꯉꯝꯃꯦ꯫ ꯃꯔꯝ ꯑꯗꯨꯅ ꯂꯨꯍꯣꯡꯕ ꯆꯍꯤ 15 ꯁꯨꯔꯁꯨ ꯏꯃꯤꯠꯇ ꯏꯆꯥ ꯑꯃꯠꯇ ꯎꯕ ꯐꯪꯗꯕ꯫ ꯂꯩꯁꯪꯅꯨ꯫ ꯂꯩꯁꯪꯅꯨ꯫ ꯁꯦ, 1 ꯀ꯭ꯔꯣꯔ꯫ 75%ꯅꯀꯣ, ꯆꯤꯡꯒꯤ ꯂꯥꯜꯍꯧꯕꯁꯤꯡꯗ ꯊꯥꯗꯒꯗꯕ꯫ ꯑꯗꯨꯒꯀꯣ, 25%ꯅ ꯑꯩꯈꯣꯏꯒꯤ, ꯑꯩꯒꯤ꯫ ꯁꯦ, ꯆꯦꯛꯁꯤꯟꯅ ꯊꯝꯃꯨꯀꯣ꯫ ꯖꯣꯟ, ꯅꯪ ꯀꯔꯤꯒꯤ ꯑꯩꯅ ꯍꯥꯏꯕ ꯌꯥꯗꯕ꯭ꯔꯥ? ꯂꯩꯁꯅꯨ, ꯀꯔꯤ ꯇꯧꯔꯦ? ꯁꯦꯜꯁꯤ ꯀꯗꯥꯏꯗꯒꯤꯔꯥ? ꯅꯪꯅ ꯁꯦꯡꯅ ꯍꯥꯏꯗ꯭ꯔꯕꯗꯤ ꯑꯩ ꯊꯦꯡꯕꯁꯨ ꯊꯦꯡꯂꯣꯏ꯫ ꯂꯩꯁꯅꯨ, ꯅꯪꯁꯤꯗꯤ ꯑꯗꯨꯝ ꯄꯪꯇꯨꯅ ꯂꯩꯕ꯫ ꯍꯣꯏ, ꯅꯪ ꯅꯠꯇꯕꯀꯣ, ꯑꯇꯣꯞꯄ ꯅꯨꯄꯤ ꯑꯣꯏꯔꯝꯂꯕꯗꯤ ꯉꯁꯥꯏꯅ ꯍꯥꯏꯗ꯭ꯔꯕꯁꯨ ꯁꯦꯜ ꯊꯤꯅꯤꯡꯕꯒꯤ ꯋꯥꯈꯜꯅ ꯃꯈꯨꯠ ꯃꯁꯥꯗꯨ ꯃꯔꯦꯡ ꯃꯔꯦꯡ ꯉꯁꯥꯏꯅ ꯊꯤꯈ꯭ꯔꯅꯤ꯫ ꯑꯗꯨꯒ ꯅꯪꯗꯤ ꯀꯔꯤꯒꯤꯔꯥ ꯁꯦꯜꯒꯤ ꯃꯔꯝꯁꯨ ꯍꯪꯕ, ꯑꯩꯕꯨꯁꯨ ꯍꯦꯛꯇ ꯁꯥꯎꯍꯟꯕ ꯇꯧꯒꯅꯨꯅꯦ꯫ ꯖꯣꯟ, ꯅꯨꯄꯤ ꯑꯇꯩꯒꯤ ꯋꯥꯈꯜꯒ ꯑꯩꯒ ꯃꯥꯟꯅꯗꯦ ꯍꯥꯏꯕ ꯍꯧꯖꯤꯛꯁꯨ ꯈꯪꯗꯦ꯫ ꯂꯩꯁꯅꯨ꯫ ꯑꯩꯗꯤ ꯃꯤ ꯍꯥꯠꯄ, ꯂꯨꯠ ꯇꯧꯕꯒꯤ ꯁꯦꯜ ꯄꯥꯝꯗꯦ꯫ ꯏꯁꯥꯒꯤ ꯑꯁꯦꯡꯕ ꯍꯨꯃꯥꯡ ꯃꯃꯜ ꯄꯥꯝꯃꯦ꯫ ꯃꯇꯝ ꯑꯃꯗ ꯑꯩ ꯅꯪꯕꯨ ꯌꯥꯝꯅ ꯀꯤꯔꯝꯃꯤ꯫ ꯑꯗꯨꯕꯨ ꯅꯪꯒꯤ ꯑꯁꯦꯡꯕ ꯈꯪꯂꯛꯄꯁꯤꯗ ꯑꯩ ꯅꯪꯕꯨ ꯇꯨꯀꯠꯆꯕꯅꯦ꯫ ꯂꯩꯁꯅꯨ! ꯂꯩꯁꯅꯨ, ꯁꯦ, ꯑꯩꯅꯀꯣ ꯆꯤꯡꯊꯛꯁꯤꯗ ꯋꯥꯅ ꯁꯦꯜꯁꯦ ꯄꯨꯗꯨꯅ ꯀꯥꯔꯛꯄꯅꯦ꯫ ꯑꯩꯕꯨ ꯁꯥꯎꯍꯟꯒꯅꯨ, ꯁꯥꯎꯅꯕꯁꯨ ꯍꯥꯏꯒꯅꯨ꯫ ꯑꯩꯅ ꯁꯥꯎꯔꯕꯗꯤꯀꯣ, ꯅꯪ ꯑꯐꯕ ꯑꯣꯏꯔꯣꯏꯀꯣ꯫ ꯖꯣꯟ, ꯅꯪ ꯑꯆꯨꯝꯕ ꯍꯥꯏꯕꯗꯨ ꯀꯔꯤꯁꯨ ꯈꯪꯗꯦ꯫ ꯂꯥꯜꯍꯧꯕ ꯑꯃꯒꯤ ꯀꯃꯥꯟꯗꯔ, ꯂꯤꯗꯔ ꯑꯣꯏꯔꯒ ꯑꯆꯨꯝ ꯑꯔꯥꯜ ꯈꯪꯗ꯭ꯔꯕꯗꯤ ꯂꯩꯕꯥꯛꯁꯦ ꯃꯤꯍꯥꯠꯄ ꯉꯥꯛꯇ ꯉꯥꯏꯒꯅꯤꯌꯦ꯫ ꯀꯔꯤ? ꯑꯩꯕꯨ ꯑꯆꯨꯝ ꯑꯔꯥꯟ ꯈꯪꯗꯕ ꯂꯤꯗꯔꯅꯤ ꯍꯥꯏꯕ? ꯍꯦ, ꯅꯪ ꯈꯪꯗꯦ? ꯑꯩꯒꯤ ꯍꯥꯏ ꯀꯃꯥꯟꯁꯤꯡꯅꯀꯣ ꯑꯩꯕꯨ ꯌꯥꯝꯅ ꯊꯥꯒꯠꯄꯅꯦ꯫ ꯑꯩꯅ ꯆꯠꯈꯤꯕ ꯊꯕꯛ ꯑꯃꯠꯇ ꯃꯥꯏ ꯄꯥꯛꯇꯕ ꯌꯥꯎꯗꯦ ꯍꯥꯏꯗꯨꯅ ꯑꯩꯕꯨ ꯀꯤꯡ ꯖꯣꯟ ꯍꯥꯏꯅ ꯈꯪꯅꯕꯅꯤꯀꯣ꯫ ꯅꯁꯥꯒꯤ ꯅꯥꯄꯜꯅ ꯍꯦꯟꯃꯟꯈꯤꯕꯅ ꯅꯪ ꯑꯆꯨꯝꯕ ꯍꯥꯏꯕꯗꯣ ꯀꯔꯤꯁꯨ ꯈꯪꯗꯦ꯫ ꯖꯣꯟ, ꯅꯪ ꯃꯨꯟꯅ ꯈꯜꯂꯣ꯫ ꯅꯪꯅ ꯉꯁꯤ ꯃꯤꯉꯣꯟꯗꯒꯤ ꯅꯝꯗꯨꯅ ꯂꯧꯕ ꯁꯦꯜꯅ ꯅꯪꯕꯨ ꯍꯌꯦꯡ ꯀꯟꯕꯤꯕ ꯉꯝꯂꯣꯏꯌꯦ꯫ ꯅꯪꯒꯤ ꯅꯃꯤꯗꯒꯤꯁꯨ ꯍꯦꯟꯅ ꯂꯩꯔꯣꯏ꯫ ꯑꯩꯒꯤ ꯏꯃꯤꯗꯒꯤ ꯍꯦꯟꯅ ꯂꯩꯔꯣꯏ ꯍꯥꯏꯕꯀꯣ? ꯑꯩꯒꯤ ꯆꯤꯡꯒꯤ ꯂꯥꯟꯃꯤ ꯈꯨꯗꯤꯡꯃꯛꯅꯀꯣ ꯑꯩꯕꯨ ꯎꯕꯗ ꯃꯀꯣꯛ ꯅꯣꯟꯕ꯫ ꯅꯪ ꯈꯪꯗꯦ? ꯀꯗꯥꯏꯗꯒꯤ ꯈꯪꯒꯅꯤ? ꯅꯪꯗꯤꯀꯣ ꯅꯤꯡꯊꯧꯒꯤ ꯃꯆꯥꯈꯛ ꯑꯣꯏꯕꯅꯤꯅ ꯈꯪꯂꯣꯏ꯫ ꯅꯪꯗꯤ ꯑꯄꯪꯕꯤꯅꯦ, ꯑꯄꯪꯕꯤ! ꯖꯣꯟ, ꯅꯪꯅ ꯍꯨꯔꯥꯜꯂꯛꯄ ꯁꯦꯜꯁꯦ ꯄꯨꯈꯣ, ꯀꯅꯥꯗꯔꯥ ꯄꯤꯈꯣ꯫ ꯑꯁꯤꯒꯨꯝꯕ ꯁꯩꯇꯥꯟꯒꯤ ꯁꯦꯜꯁꯤꯅ ꯑꯩ ꯍꯤꯡꯕ ꯄꯥꯝꯗꯦ꯫ ꯅꯪꯁꯨ ꯁꯩꯇꯥꯟ ꯑꯃꯅꯦ꯫ ꯑꯩꯕꯨ ꯁꯩꯇꯥꯟ ꯍꯥꯏꯕ? ꯃꯥꯅꯦ, ꯅꯪ ꯁꯩꯇꯥꯟꯅꯦ꯫ ꯑꯩꯕꯨ ꯁꯩꯇꯥꯟ? ꯑꯩꯕꯨ ꯁꯩꯇꯥꯟ? ꯑꯩꯕꯨ ꯁꯩꯇꯥꯟ? ꯃꯥꯅꯦ꯫ ꯑꯩꯕꯨ ꯁꯩꯇꯥꯟ! ꯍꯦ! ꯅꯪꯀꯣ, ꯃꯇꯨꯡꯗ ꯑꯃꯨꯛ ꯍꯥꯏꯔꯕꯗꯤ ꯆꯤꯡꯒꯤ ꯂꯥꯜꯍꯧꯕꯁꯤꯡꯒꯤ ꯌꯦꯛꯅꯕꯅꯤ ꯍꯥꯏꯗꯨꯅ ꯅꯪꯕꯨ ꯑꯩꯅ ꯀꯥꯞꯇꯨꯅ ꯍꯥꯠꯀꯗꯕ꯫ ꯍꯥꯠꯂꯣ! ꯑꯩꯕꯨ ꯀꯥꯞꯇꯨꯅ ꯍꯥꯠꯂꯣ! ꯑꯆꯨꯝꯕ ꯍꯥꯏꯔꯒ ꯁꯥꯎꯕ, ꯒꯥꯔꯤ ꯈꯔ ꯂꯨꯠ ꯇꯧꯕ, ꯅꯨꯄꯤ ꯑꯉꯥꯡ ꯀꯥꯞꯇꯨꯅ ꯐꯥꯗꯨꯅ ꯔꯦꯁꯟ ꯇꯥꯟꯕ ꯃꯤꯍꯥꯠꯄꯅꯤ, ꯅꯈꯣꯏꯗꯤ ꯀꯤꯂꯔꯅꯦ! ꯃꯥꯅꯦ! ꯑꯩꯈꯣꯏꯗꯤꯀꯣ ꯀꯤꯂꯔ! ꯑꯩꯈꯣꯏꯗꯤ ꯀꯤꯂꯔ! ꯑꯩꯈꯣꯏꯅ ꯍꯥꯏꯕ ꯌꯥꯗ꯭ꯔꯕꯗꯤ ꯍꯥꯠꯄ ꯇꯥꯕ! ꯑꯗꯨꯅꯅꯦ ꯅꯁꯥꯒꯤ ꯅꯆꯥꯁꯨ ꯍꯥꯠꯇꯣꯛꯈꯣ ꯍꯥꯏꯕ ꯉꯝꯕ꯫ ꯖꯣꯟ, ꯅꯪ ꯌꯥꯝꯅ ꯁꯥꯊꯤꯕ ꯃꯤꯅꯦ! ꯍꯣꯏ! ꯅꯪꯅ ꯍꯦꯟꯅ ꯁꯥꯊꯤꯕꯤ ꯃꯃꯥꯅꯦ! ꯅꯊꯥꯅꯨꯡꯒꯤ ꯅꯆꯥꯕꯨ ꯑꯩꯒꯤ ꯋꯥ ꯈꯔꯗꯒꯤ ꯂꯪꯊꯣꯛꯄ ꯉꯝꯕꯤ ꯅꯪꯕꯨ ꯑꯁꯤꯕꯤ ꯃꯃꯥꯔꯣ? ꯃꯥꯅꯦ! ꯑꯩꯒꯤ ꯏꯊꯥꯅꯨꯡꯒꯤ ꯏꯆꯥꯕꯨ ꯂꯪꯊꯣꯛꯄ ꯉꯝꯃꯤ ꯃꯆꯥꯕꯨ ꯅꯨꯡꯁꯤꯕ ꯈꯪꯗꯕꯤ ꯃꯃꯥꯅꯦ꯫ ꯍꯣꯏ꯫ ꯃꯔꯝ ꯑꯗꯨꯅ ꯏꯃꯤꯠꯇ ꯏꯆꯥ ꯑꯃꯠꯇ ꯎꯕ ꯐꯪꯗꯕ꯫ ꯍꯣꯏ꯫ ꯅꯪ ꯑꯩꯅ ꯏꯆꯥ ꯃꯥꯡꯍꯟꯈꯣ ꯍꯥꯏꯕꯒꯤ ꯃꯔꯝ ꯅꯪ ꯀꯔꯤꯁꯨ ꯈꯪꯗꯦ꯫ ꯍꯣꯏ꯫ ꯑꯩꯅ ꯑꯉꯥꯡ ꯃꯥꯡꯍꯟꯈꯣ ꯍꯥꯏꯕꯒꯤ ꯃꯔꯝꯗꯤꯀꯣ, ꯑꯩꯒꯤ ꯏꯆꯥ ꯑꯣꯏꯔꯝꯂꯦ ꯈꯟꯗꯨꯅ ꯃꯥꯡꯍꯟꯈꯣ ꯍꯥꯏꯈꯤꯕꯅꯤꯀꯣ꯫ ꯅꯪꯅ ꯑꯩꯈꯣꯏꯗ ꯅꯝꯗꯨꯅ ꯂꯩꯁꯤꯜꯂꯒ ꯑꯩꯕꯨ ꯑꯄꯪꯕꯤꯅꯤ ꯀꯤꯍꯜꯂꯒ ꯅꯝꯗꯨꯅ ꯂꯧꯕꯤꯕ, ꯑꯗꯨꯒ ꯊꯥ 5 ꯁꯨꯔꯛꯄꯗ ꯁꯤꯂꯣꯡꯗ ꯆꯠꯍꯟꯗꯨꯅ ꯂꯩꯍꯟꯈꯤꯕ ꯅꯠꯇ꯭ꯔꯥ? ꯑꯩꯅꯒ ꯋꯥ ꯉꯥꯡꯅꯕꯒꯤ ꯃꯇꯝ ꯂꯩꯇꯦ꯫ ꯅꯊ꯭ꯋꯥꯏꯗꯨ ꯀꯟꯕꯤꯅꯕ ꯍꯣꯠꯅꯔꯒ ꯑꯩꯕꯨ ꯁꯥꯎꯕ, ꯑꯩꯕꯨ ꯑꯣꯟꯁꯤꯟꯗꯨꯅ ꯉꯥꯡꯕ꯫ ꯑꯩꯀꯣ, ꯅꯪꯕꯨ ꯑꯩꯅ ꯂꯦꯝꯅ ꯈꯛ ꯊꯥꯔꯣꯏ꯫ ꯂꯨꯍꯣꯡꯕ ꯃꯇꯨꯡ ꯏꯃꯤꯠꯇ ꯏꯆꯥ ꯎꯕ ꯐꯪꯗꯕꯁꯦ ꯅꯪꯒꯤ ꯄꯥꯞꯅꯅꯦ꯫ ꯑꯩ ꯉꯁꯤꯗꯒꯤ ꯅꯪꯒꯤ ꯅꯅꯥꯛꯇ ꯃꯤꯀꯨꯞ ꯑꯃꯁꯨ ꯂꯩꯔꯣꯏ꯫ ꯑꯩ ꯌꯨꯝ ꯑꯁꯤ ꯊꯥꯗꯣꯛꯇꯨꯅ ꯑꯄꯥꯒꯤ ꯅꯥꯛꯇ ꯆꯠꯈ꯭ꯔꯅꯤ꯫ ꯑꯩ ꯆꯠꯈ꯭ꯔꯅꯤ꯫ ꯂꯩꯁꯅꯨ! ꯅꯪꯀꯣ ꯁꯥꯎꯒꯅꯨꯅꯦ꯫ ꯑꯩꯅ ꯁꯦꯜ ꯇꯥꯜꯂꯤꯕꯁꯦ ꯍꯌꯦꯡ ꯑꯍꯜꯒꯤ ꯃꯇꯝ ꯑꯣꯏꯔꯒ ꯑꯩꯈꯣꯏꯒꯤꯗꯃꯛ ꯀꯅꯥꯅ ꯃꯇꯦꯡ ꯄꯥꯡꯕꯤꯒꯅꯤ? ꯑꯩ ꯁꯦꯜ ꯇꯥꯟꯗꯕ ꯌꯥꯗꯕꯅꯤꯅꯦꯀꯣ꯫ ꯑꯩꯈꯣꯏꯒꯤꯗꯤ ꯏꯆꯥꯁꯨ ꯂꯩꯇꯦ꯫ ꯑꯩ ꯁꯦꯜ ꯇꯥꯟꯗꯕ ꯌꯥꯗꯕꯅꯤꯅꯦ꯫ ꯁꯦꯜ ꯂꯩꯕꯗꯤꯀꯣ ꯑꯩꯈꯣꯏꯒꯤꯗꯃꯛ ꯃꯇꯦꯡ ꯄꯥꯡꯕꯤꯕ ꯌꯥꯝ ꯂꯩꯒꯗꯕꯅꯤꯅꯦ꯫ ꯅꯪ ꯄꯪꯒꯅꯨꯅꯦ꯫ ꯑꯦ, ꯂꯩꯁꯦꯝꯂꯣ꯫ ꯑꯦ, ꯂꯩꯁꯦꯝꯂꯣ꯫ ꯀꯔꯤꯅꯣꯅꯦ? ꯑꯣꯏ, ꯂꯩꯁꯦꯝꯂꯣ꯫ ꯀꯔꯤꯅꯣꯅꯦ, ꯂꯣꯁꯤ? ꯑꯁ꯫ ꯀꯅꯥ ꯀꯅꯥ ꯂꯩ? ꯍꯩ, ꯃꯃꯥ! ꯍꯩ, ꯃꯧꯗꯨ ꯀꯧꯊꯣꯔꯛꯑꯣ, ꯑꯉꯥꯡꯒꯤ ꯐꯨꯔꯤꯠꯁꯦ ꯌꯦꯡꯍꯟꯒꯦ꯫ ꯀꯩꯅꯣ ꯇꯧꯔꯤꯁꯤꯕꯣ? ꯑꯩ ꯏꯃꯨꯡꯁꯤ ꯃꯤ ꯋꯥꯠꯂꯤꯗ꯫ ꯑꯣ, ꯀꯩꯅꯣ ꯇꯧꯔꯤꯁꯤꯕꯣ? ꯑꯩ, ꯅꯨꯡꯁꯤꯗ, ꯉꯁꯤꯁꯦ ꯃꯦꯔꯥꯒꯤ ꯄꯨꯔꯅꯤꯃꯥ ꯅꯨꯃꯤꯠꯅꯤꯅꯦ꯫ ꯃꯦꯔꯥꯒꯤ ꯄꯨꯔꯅꯤꯃꯥ ꯅꯨꯃꯤꯠꯁꯦ ꯑꯩꯒꯤ ꯏꯆꯥ ꯅꯨꯄꯥꯒꯤ ꯃꯄꯣꯛ ꯅꯨꯃꯤꯠ꯫ ꯍꯧꯖꯤꯛꯅꯅꯦ ꯏꯁꯨ ꯅꯨꯄꯥꯒꯤ ꯃꯄꯣꯛ ꯅꯨꯃꯤꯠ꯫ ꯑꯩꯒꯤ ꯏꯁꯨ ꯅꯨꯄꯥꯁꯦ ꯃꯃꯥꯅꯅꯦ ꯃꯦꯔꯥꯒꯤ ꯄꯨꯔꯅꯤꯃꯥ ꯅꯨꯃꯤꯠꯇ ꯁꯤꯂꯣꯡꯗ ꯐꯪꯖꯩꯌꯦꯅ ꯑꯩꯅꯅꯦ ꯃꯦꯔꯥꯖꯥꯎ ꯁꯤꯂꯣꯡ ꯑꯅ ꯊꯣꯟꯕꯅꯤ꯫ ꯑꯗ ꯃꯥꯅꯅꯦ ꯃꯦꯔꯥꯖꯥꯎ ꯍꯥꯏꯁꯦ ꯍꯅꯨꯕꯒꯤ ꯃꯃꯤꯡꯅꯦꯅ ꯈꯨꯝꯃꯨꯗꯤ ꯁꯨꯡꯌꯥ ꯌꯥꯗꯕ꯫ ꯃꯃꯥꯅ ꯊꯣꯟꯕꯤꯕ ꯊꯋꯥꯏ ꯑꯁꯦ ꯁꯤ ꯑꯣꯏꯅ ꯀꯧꯕꯤꯌꯨ ꯍꯥꯏꯕ꯫ ꯑꯩꯅꯅꯦ ꯃꯦꯔꯥꯖꯥꯎ ꯍꯥꯏꯁꯦ ꯄꯪꯊꯣꯟꯗ ꯊꯣꯟꯅꯤꯡꯕ꯫ ꯑꯩꯅ ꯃꯦꯔꯥꯖꯥꯎ ꯀꯧꯁꯦ ꯃꯥ ꯁꯨꯈꯨꯝ ꯈꯨꯝꯗꯦ꯫ ꯂꯩꯀꯥꯏꯁꯤꯅ ꯉꯥꯡꯅꯔꯤꯌꯦ, ꯑꯩꯁꯦ ꯑꯉꯥꯡ ꯌꯣꯛꯄ ꯍꯩꯁꯤꯅꯤ꯫ ꯑꯩ ꯏꯁꯨꯁꯦ ꯄꯤꯁꯛ ꯄꯤꯛꯅ ꯄꯣꯔꯛꯄꯅꯤ, ꯑꯁꯤ ꯌꯧꯅ ꯆꯥꯎꯔꯛꯀꯅꯤꯁꯦ ꯃꯌꯥꯝꯁꯤꯅ ꯊꯥꯖꯅ ꯄꯣꯠꯇꯦꯕ꯫ ꯏꯁꯨ ꯆꯥꯎꯈꯠꯂꯛꯄꯁꯤꯗꯤ ꯏꯆꯥ ꯀꯥꯏꯅꯕꯒꯤ ꯃꯩꯆꯥꯛꯁꯦ ꯀꯥꯎꯏꯅꯦ꯫ ꯏꯁꯨꯅ ꯄꯨꯍꯦꯟ ꯍꯦꯜꯂꯦ ꯑꯩꯁꯦ ꯆꯨꯝꯃꯤꯅꯦ, ꯑꯍꯜ ꯂꯃꯟꯅ ꯉꯥꯡꯅꯕꯁꯦ꯫ ꯑꯩꯒꯤ ꯏꯁꯨꯁꯦ ꯑꯩ ꯈꯨꯊꯥꯛꯅ ꯆꯥꯎꯍꯜꯂꯤꯕꯅꯦ꯫ ꯑꯩꯅ ꯃꯁꯦ ꯕꯣꯏꯂꯔ ꯈꯨꯊꯥꯛꯇ ꯊꯥꯛꯄꯅꯦ ꯑꯩꯅ꯫ ꯀꯥꯡꯍꯜ ꯑꯉꯧꯕ ꯐꯖꯕ ꯑꯃ ꯂꯩꯔꯒ ꯃꯅꯨꯡꯗ ꯕꯂꯞꯁꯦ ꯉꯥꯟꯅ ꯊꯥꯜꯂꯦꯒ, ꯃꯩ ꯂꯥꯛꯇꯕ ꯀꯥꯟꯗꯁꯨ ꯖꯦꯅꯦꯔꯦꯇꯔꯁꯦ ꯊꯥꯜꯂꯦꯒ ꯑꯩꯅ ꯑꯆꯥꯄꯣꯠꯁꯦ ꯄꯪꯄꯤ ꯄꯤꯖꯕꯅꯦ ꯃꯥꯁꯦ꯫ ꯃꯗꯨꯗꯤ ꯃꯥꯁꯦ ꯐ꯭ꯔꯪ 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 ꯑꯣꯟꯈꯠꯂꯦꯀꯣ꯫ ꯑꯗꯨꯗꯤ ꯕꯣꯏꯂꯔꯗꯧꯅ ꯊꯨꯅ ꯆꯥꯎꯈꯠꯂꯛꯄꯗ ꯑꯩꯅ ꯑꯃꯨꯛ ꯈꯜꯂꯨꯔꯤꯅ ꯀꯔꯤ ꯈꯜꯂꯨꯔꯦ, ꯕꯣꯏꯂꯔꯗꯧꯅ ꯄꯪꯒꯗ꯭ꯔꯥ ꯁꯤꯅꯦꯕ꯫ ꯑꯗꯨꯗꯤ ꯄꯥꯈꯠꯂꯛꯇꯅ ꯑꯌꯨꯛ ꯉꯟꯇꯥ ꯉꯟꯇꯥ ꯍꯧꯒꯠꯂꯒ ꯁꯤꯡ ꯃꯅꯥ ꯑꯃꯃꯝ ꯄꯤꯖꯕꯅꯤꯗꯅ꯫ ꯑꯗꯩꯗꯤ ꯍꯦꯛꯇ ꯃꯥ ꯁꯤꯡꯀꯠꯂꯛꯄꯗꯨꯅꯦꯕ ꯇꯧꯔꯤꯁꯦ꯫ ꯍꯧꯖꯤꯛꯁꯦ ꯑꯩꯅꯅꯦ ꯃꯦꯔꯥꯖꯥꯎ ꯑꯅ ꯀꯧꯕ ꯃꯥ ꯁꯨꯈꯨꯝ ꯈꯨꯝꯃꯣꯏꯕ꯫ ꯃꯃꯥꯅ ꯀꯧꯕ ꯊꯋꯥꯏ ꯑꯅ ꯀꯧꯕ ꯍꯦꯛꯇ ꯈꯨꯝꯅꯦꯕ꯫ ꯅꯨꯡꯉꯥꯏꯔꯦ, ꯋꯥꯈꯜꯗꯤ ꯃꯌꯣꯟ ꯆꯣꯡꯈꯠꯂꯦ꯫ ꯏꯆꯥꯒꯤ ꯄꯥꯎ ꯇꯥꯕꯗꯅ ꯃꯔꯣꯟ ꯑꯃ ꯅꯨꯡꯉꯥꯏꯕꯅꯦ, ꯏꯁꯨꯒꯤ ꯃꯁꯛ ꯎꯕꯗꯅ ꯃꯔꯣꯟ ꯑꯃ ꯅꯨꯡꯉꯥꯏꯕꯅꯦ꯫ ꯍꯦ, ꯑꯣ, ꯀꯥꯏ ꯀꯥꯏ ꯆꯠꯈ꯭ꯔꯒꯦꯅꯦ ꯃꯗꯨ ꯑꯉꯥꯡꯗꯨꯕꯣ? ꯄꯥꯗꯤ ꯑꯅꯤ ꯀꯥꯏ ꯇꯧꯋꯤ? ꯃꯃꯥꯗ ꯏꯔꯨꯖꯕꯤꯔꯤ ꯖꯥꯠꯂ, ꯂꯨꯖꯕꯤꯔꯤ ꯖꯥꯠꯂ? ꯀꯨꯝꯃꯛꯈ꯭ꯔꯕ ꯊꯕꯛ ꯃꯗꯨꯅ, "ꯍꯥꯏ! ꯄꯨꯄꯨꯒꯤ ꯃꯦꯔꯥ ꯆꯥꯎꯕ!" ꯇꯣ, ꯁꯨꯈꯨꯝ ꯈꯨꯝꯃꯣꯏ ꯑꯩꯁꯦ꯫ ꯃꯦꯔꯥ ꯆꯥꯎꯁꯦ ꯁꯨꯈꯨꯝ ꯈꯨꯝ, ꯃꯥ ꯌꯦꯛꯅꯕꯗꯧ ꯈꯟꯈ꯭ꯔꯕꯅꯦ꯫ ꯃꯃꯥꯅ ꯀꯧꯗꯨ ꯀꯧꯒꯦ, ꯐꯠ ꯍꯦꯛꯇ ꯆꯣꯡꯊꯣꯔꯛꯀꯅꯦꯕ ꯁꯦ꯫ "ꯋꯥ! ꯄꯨꯄꯨꯒꯤ ꯊꯋꯥꯏ!" ꯄꯨꯄꯨ, ꯑꯩ ꯂꯥꯛꯑꯦ! ꯉꯁꯥꯏꯒꯤ ꯑꯩ ꯉꯥꯡꯉꯤ ꯃꯌꯥꯝꯁꯦ ꯃꯥ ꯂꯣꯏ ꯇꯥꯔꯤꯕꯅꯦꯕ ꯑꯩ꯫ ꯑꯩꯒꯤ ꯐꯨꯔꯤꯠ ꯂꯩꯔꯛꯑꯕꯣ? ꯑꯣ, ꯂꯩꯔꯛꯑꯦ, ꯂꯩꯔꯛꯑꯦ, ꯂꯩꯔꯛꯑꯦ꯫ ꯍꯩ, ꯅꯁꯝ ꯀꯛꯑꯕ꯭ꯔꯥ? ꯀꯛꯑꯦ꯫ ꯏꯔꯨꯖꯕ꯭ꯔꯥ? ꯂꯨꯖꯔꯦ꯫ ꯚꯦꯔꯤ ꯒꯨꯗ꯫ ꯄꯨꯄꯨꯅ ꯍꯥꯏꯕ ꯏꯜꯂꯗꯤ ꯑꯗꯨꯅꯤꯗꯅ꯫ ꯏꯄꯣꯛ ꯅꯨꯃꯤꯠ ꯍꯥꯏꯁꯦ ꯁꯝ ꯅꯥ ꯐꯖꯅ ꯀꯛꯊꯠꯀꯗꯕꯅꯤꯀꯣ꯫ ꯌꯦꯡꯉꯣ, ꯅꯪꯒꯤ ꯐꯨꯔꯤꯠ ꯂꯩꯔꯤꯁꯤ ꯎꯕ꯭ꯔꯥ ꯁꯦ? ꯍꯥ? ꯁꯤ ꯁꯣꯔꯨꯝꯗꯩꯅꯦ, ꯑꯩꯅ ꯁꯣꯔꯨꯝꯗꯒꯤ꯫ ꯏꯁꯨꯗꯤ ꯁꯣꯔꯨꯝꯒꯤ ꯉꯥꯛꯇ ꯂꯤꯠꯍꯜꯂꯒꯦꯗꯅ꯫ ꯍꯥ, ꯎꯔꯦꯅꯦ ꯁꯦ? ꯀꯩꯅꯣ ꯀꯣꯛꯇ꯭ꯔꯦ, ꯆꯦꯒ ꯇꯠꯇ꯭ꯔꯤꯁꯤ ꯎꯕ꯭ꯔꯣ? ꯇꯥꯡꯈ꯭ꯔꯖꯥꯠꯅꯤꯁꯦ, ꯀꯨꯗꯥꯝ ꯑꯃꯗ ꯂꯨꯄꯥ 200 200 ꯄꯤ꯫ ꯅꯞꯄꯤꯕ ꯃꯌꯥꯝꯁꯨ ꯎꯔꯦꯗꯅ ꯁꯦ, ꯎꯕ꯭ꯔꯥ? ꯑꯗꯒꯤ ꯍꯦꯛ ꯌꯦꯡꯉꯣ, ꯀꯥꯔ ꯃꯌꯥꯝꯁꯤ ꯂꯩꯔꯤꯁꯤ ꯌꯦꯡꯉꯣ꯫ ꯁꯤ ꯌꯦꯡꯉꯨꯁꯦ, ꯌꯦꯡꯉꯨꯁꯦ, ꯌꯦꯡꯉꯨꯁꯦ꯫ ꯁꯤ ꯀꯔꯤ ꯀꯥꯔꯅꯣ? ꯂꯝꯕꯣꯔꯒꯤꯅꯤ꯫ ꯁꯤꯗꯤ ꯀꯔꯤ ꯀꯥꯔꯅꯣ? ꯃꯁꯜ ꯃꯦꯅꯤꯌꯥ꯫ ꯁꯤꯗꯤ ꯀꯔꯤ ꯀꯥꯔꯅꯣ? ꯕꯥꯖꯥ ꯕꯣꯟ ꯁꯥꯏꯀꯜ꯫ ꯁꯤꯕꯨ ꯕ꯭ꯔꯦꯟ ꯐꯠꯇꯦ ꯌꯥꯏꯕ, ꯑꯁꯨꯛ ꯐꯖꯅ ꯈꯪꯉꯤꯕ ꯑꯉꯥꯡꯁꯤꯕꯨ꯫ ꯃꯅꯨꯡꯗ ꯑꯃ ꯌꯥꯎꯔꯤꯁꯤ ꯀꯔꯤ ꯀꯥꯔꯅꯣ ꯍꯥꯏꯔꯛꯑꯣ ꯑꯗꯨꯗꯤ꯫ ꯅꯥꯏꯠ ꯁꯤꯐꯇꯔ꯫ ꯃꯥ ꯂꯣꯏ ꯈꯪꯕꯤꯗꯨꯅꯦꯕ ꯁꯤ꯫ ꯑꯩꯅ ꯅꯉꯣꯟꯗ ꯀꯥꯔ ꯃꯆꯥ ꯃꯆꯥ ꯂꯩꯔꯤꯁꯦ ꯅꯪ ꯀꯔꯤꯒꯤꯅꯣ ꯈꯪꯕ꯭ꯔꯣ? ꯈꯪꯗꯦ꯫ ꯈꯪꯗꯦ꯫ ꯀꯥꯔ ꯃꯆꯥ ꯃꯆꯥꯁꯤꯡꯁꯦ ꯅꯪꯅ ꯍꯌꯦꯡ ꯆꯥꯎꯈꯠꯂꯛꯄ ꯃꯇꯝꯗ ꯀꯥꯔꯁꯦ ꯆꯥꯎꯈꯠꯍꯜꯂꯛꯀꯗꯕꯅꯤ꯫ ꯈꯪꯕ꯭ꯔꯥ? ꯑꯩ ꯚꯥꯞ ꯇꯥꯏꯀꯣ? ꯑꯗꯨꯕꯨ ꯑꯩ ꯕꯥꯔꯗꯦ ꯈꯨꯗꯤꯡꯅꯦ, ꯑꯩꯁꯤꯗ ꯋꯥ ꯃꯊꯛꯇ ꯊꯥꯃꯩ ꯊꯥꯔꯤꯁꯦ ꯀꯔꯤꯒꯤꯅꯣ? ꯅꯪ ꯑꯁꯤ ꯈꯪꯗ꯭ꯔꯦ, ꯅꯪ ꯑꯁꯤ ꯈꯪꯗ꯭ꯔꯦ ꯅꯪꯕꯣ? ꯍꯥ? ꯌꯦꯡꯉꯣ, ꯄꯨꯄꯨꯅ ꯅꯉꯣꯟꯗ ꯍꯥꯏꯒꯦ ꯍꯥꯏꯒꯦ ꯇꯧꯔ ꯍꯥꯏꯗ ꯂꯩꯔꯤꯕꯅꯤ꯫ ꯃꯦꯔꯥꯒꯤ ꯊꯥꯡꯃꯩ ꯑꯁꯤ꯫ ꯈꯪꯕ꯭ꯔꯥ? ꯍꯧꯖꯤꯛ ꯍꯣꯔꯦꯟ ꯅꯨꯡꯗꯥꯡꯁꯤ ꯌꯥꯟꯈꯠꯂꯛꯀꯗꯣꯔꯤꯕꯅꯤ, ꯊꯥꯜꯂꯛꯀꯗꯣꯔꯤꯕꯅꯤ꯫ ꯃꯦꯔꯥ ꯋꯥ ꯀꯧꯏꯀꯣ ꯁꯦꯀꯣ꯫ ꯃꯦꯔꯥꯒꯤ ꯃꯇꯣꯟꯗ ꯊꯥꯜꯂꯒ ꯊꯥꯡꯃꯩ ꯊꯥꯡꯒꯠꯂꯛꯇ ꯃꯦꯔꯥ ꯋꯥꯌꯨꯡꯕ ꯍꯥꯏꯅ ꯌꯨꯡꯈꯠꯂꯛꯀꯗꯣꯏꯅꯤ, ꯈꯪꯉꯦꯗꯅ? ꯅꯪꯅꯅꯦ ꯅꯄꯣꯛ ꯅꯨꯃꯤꯠꯁꯤ ꯀꯥꯎꯈ꯭ꯔꯕ꯫ ꯁꯨꯃꯥꯏꯅ ꯇꯧꯅ ꯍꯦꯛ ꯊꯥꯡꯃꯩ ꯊꯥꯜꯂꯒ ꯋꯥ ꯌꯨꯡꯈꯠꯂꯛꯄ ꯅꯨꯃꯤꯠꯁꯦ ꯅꯪꯒꯤ ꯅꯄꯣꯛ ꯅꯨꯃꯤꯠꯅꯦꯁꯦ ꯍꯦꯛꯇ ꯅꯤꯡꯁꯤꯡꯉꯣꯏꯕꯣ꯫ ꯈꯪꯉꯦꯗꯅ? ꯅꯨꯡꯁꯤꯈ꯭ꯔꯕ ꯋꯥꯔꯤ ꯑꯃꯗ ꯌꯨꯡꯈꯠꯂꯤꯕꯅꯤꯁꯦ꯫ ꯍꯥ? ꯆꯤꯡꯗ ꯂꯩꯔꯤꯕ ꯃꯌꯥꯝꯁꯤꯒ, ꯆꯤꯡꯃꯤ ꯃꯌꯥꯝꯁꯤꯒ, ꯇꯝꯗ ꯂꯩꯔꯤꯕ ꯇꯝꯃꯤ ꯃꯌꯥꯝꯁꯤꯒꯁꯦ ꯃꯆꯤꯟ ꯃꯅꯥꯎꯅꯦ꯫ ꯇꯝꯗ ꯂꯩꯔꯤꯁꯤꯅ ꯃꯅꯥꯎ ꯅꯨꯄꯥꯅꯤ, ꯆꯤꯡꯗ ꯂꯩꯔꯤꯁꯤꯅ ꯃꯌꯥꯝꯕꯅꯤ꯫ ꯃꯌꯥꯝꯕꯒ ꯃꯅꯥꯎ ꯑꯅꯤꯁꯦ ꯃꯇꯝ ꯁꯥꯡꯅ ꯎꯅꯔꯛꯇꯕ ꯃꯇꯝꯗ ꯀꯔꯤ ꯈꯜꯂꯦ? ꯑꯩ ꯏꯌꯥꯝꯕꯗꯨꯕꯨ ꯀꯥꯏꯗ ꯂꯩꯔꯤꯒꯕ, ꯑꯩ ꯏꯅꯥꯎꯗꯨꯕꯨ ꯀꯗꯥꯏ ꯂꯩꯒꯗꯕ ꯍꯥꯏꯅ ꯈꯟꯅ ꯊꯤꯅꯔꯛꯄ ꯃꯇꯝꯁꯤꯗꯀꯣ, ꯅꯣꯡꯃꯗꯤ ꯏꯁꯣꯔꯒꯤ ꯅꯣꯡꯗꯝꯗꯒꯤ ꯀꯩꯗꯧꯔꯦ? ꯆꯤꯡꯈꯣꯡꯗ ꯒꯣꯡ ꯍꯦꯛ ꯊꯦꯡꯅꯕꯅꯦꯕ꯫ ꯃꯥꯗ ꯍꯥꯏꯅꯕꯅꯦꯕ, "ꯑꯁꯨꯛ ꯀꯨꯏꯅꯅꯦ ꯏꯌꯥꯝꯕ ꯂꯩꯔꯤ, ꯏꯅꯥꯎ ꯂꯩꯔꯤ ꯍꯥꯏꯁꯦ ꯈꯪꯅꯗꯗꯅ ꯂꯥꯛꯑꯕꯅꯤ꯫ ꯉꯁꯤ ꯊꯦꯡꯅꯕ ꯅꯨꯃꯤꯠꯁꯤꯗꯅꯦ ꯑꯩꯈꯣꯏ ꯍꯤꯡꯉꯤ ꯍꯥꯏꯕꯁꯦ ꯀꯃꯥꯏꯅ ꯇꯧ ꯈꯪꯅꯁꯤꯒꯦ ꯏꯌꯥꯝꯕ? ꯀꯃꯥꯏꯅ ꯇꯧ ꯈꯪꯁꯤꯒꯦ ꯏꯅꯥꯎ?" ꯍꯥꯏꯅ ꯋꯥ ꯇꯥꯅꯔꯦꯒ ꯀꯔꯤ ꯍꯥꯏꯔꯦ? ꯃꯅꯥꯎ ꯅꯨꯄꯥꯁꯤꯅ ꯀꯔꯤ ꯍꯥꯏꯔꯦ? "ꯁꯦ, ꯌꯥꯝꯕꯨꯡ ꯏꯕꯨꯡꯉꯣ ꯅꯨꯡꯁꯤꯕ, ꯌꯦꯡꯕꯤꯌꯣ, ꯃꯦꯔꯥ ꯍꯥꯏꯕ ꯊꯥꯗꯣ ꯂꯩꯆꯤꯟ ꯅꯣꯡꯐꯥꯏ ꯊꯥꯡꯗꯕ ꯃꯇꯝꯅꯤ꯫ ꯃꯇꯝꯗꯨꯗ ꯅꯪꯅꯅꯦ ꯂꯣꯏꯕꯤ ꯆꯤꯡꯗꯒꯤꯅꯦ ꯃꯈꯥꯗ ꯇꯝꯄꯥꯛꯇ ꯌꯦꯡꯊꯔꯛꯄ ꯃꯇꯝꯗꯀꯣ, ꯃꯦꯔꯥꯒꯤ ꯊꯥꯕꯝꯗꯨꯃ ꯆꯨꯞꯅꯅꯦ ꯑꯩꯈꯣꯏ ꯊꯥꯡꯃꯩ ꯊꯥꯜꯂꯛꯀꯦ꯫ ꯃꯗꯨꯒꯤ ꯊꯥꯡꯃꯩꯗꯨ ꯎꯔꯕꯗꯤꯅꯦ ꯅꯅꯥꯎ ꯑꯩꯈꯣꯏ ꯅꯨꯡꯉꯥꯏ ꯌꯥꯏꯕꯤ ꯃꯔꯥꯡ ꯀꯥꯏꯅ ꯄꯥꯜꯂꯤ ꯍꯥꯏꯁꯤ ꯈꯪꯕꯤꯌꯨꯀꯣ" ꯍꯥꯏꯗꯅ ꯃꯌꯥꯝꯕꯅ ꯈꯪꯅꯅꯕꯒꯤꯗꯃꯛꯇꯅꯤꯅꯦ ꯉꯁꯤ ꯃꯅꯥꯎ ꯃꯌꯥꯝꯅ ꯊꯕꯛꯁꯦ ꯊꯥꯡꯃꯩ ꯊꯥꯜꯂꯤꯕꯁꯦ꯫ ꯑꯗꯩ ꯃꯌꯥꯝꯕꯗꯨꯅ ꯀꯔꯤ ꯑꯃꯨꯛ ꯍꯥꯏꯔꯝꯃꯦ? "ꯌꯦꯡꯉꯣ, ꯏꯅꯥꯎ ꯏꯕꯨꯡꯉꯣ ꯅꯨꯡꯁꯤꯕ, ꯏꯌꯥꯝꯕ ꯂꯩꯔꯤ ꯍꯥꯏꯕꯁꯦ ꯅꯪ ꯈꯪꯅꯅꯕꯒꯤꯗꯃꯛꯇ ꯑꯩ ꯀꯩꯗꯧꯔꯨꯒꯦꯅ ꯋꯥꯈꯜꯁꯦ ꯃꯨꯟꯅ ꯈꯜꯂꯒ ꯏꯌꯥꯝꯕ ꯍꯥꯏꯒꯦ ꯇꯥꯎ꯫ ꯌꯦꯡꯉꯣ, ꯐꯥꯏꯔꯦꯜ ꯂꯝꯇꯥꯒꯤ ꯃꯇꯝꯗꯅꯦ ꯂꯣꯏꯕꯤ ꯆꯤꯡꯒꯤ ꯅꯥꯄꯣꯝꯗꯅꯦ ꯅꯪꯅ ꯌꯦꯡꯈꯠꯂꯛꯎ꯫ ꯃꯇꯝꯗꯨꯗꯅꯦ ꯂꯣꯏꯕꯤ ꯆꯤꯡꯗꯨꯗꯅꯦ ꯂꯃꯩ ꯊꯥꯕ ꯎꯔꯕꯗꯤ ꯏꯌꯥꯝꯕ ꯊꯕꯛ ꯁꯨꯒꯗꯣꯔꯦ, ꯏꯌꯥꯝꯕ ꯀꯜꯂꯤ ꯍꯥꯏꯁꯦ ꯅꯪꯅ ꯈꯪꯉꯣꯀꯣ" ꯍꯥꯏꯗꯅ ꯃꯆꯤꯟ ꯃꯅꯥꯎ ꯑꯅꯤ ꯌꯥꯅꯔꯦ꯫ ꯃꯗꯒꯤ ꯆꯠꯅꯈꯤꯕꯗꯒꯤꯅꯤ ꯑꯃꯅ ꯂꯃꯩ ꯄꯪꯊꯥꯗ ꯊꯥꯔꯛꯑꯦ, ꯑꯗꯨꯅ ꯑꯃꯅ ꯃꯦꯔꯥꯗ ꯊꯥꯡꯃꯩ ꯊꯥꯡꯒꯠꯂꯛꯏ ꯃꯌꯥꯝꯁꯦ꯫ ꯁꯤ ꯅꯨꯡꯁꯤꯈ꯭ꯔꯕ ꯋꯥꯔꯤ ꯅꯠꯇ꯭ꯔꯥ? ꯑꯁꯤꯗꯤ ꯆꯤꯡꯒ ꯇꯝꯒ ꯄꯥꯎ ꯐꯥꯎꯅꯅꯕ ꯇꯋꯥꯔ ꯇꯥꯔꯦꯅꯦ ꯑꯗꯨꯗꯤ꯫ ꯌꯦꯁ, ꯃꯦꯔꯥꯒꯤ ꯇꯋꯥꯔ ꯍꯥꯏꯔꯁꯨ ꯌꯥꯏꯗ꯫ ꯌꯥꯏꯗ, ꯑꯗꯨꯒꯤ ꯃꯇꯝ ꯆꯥꯅ ꯍꯥꯏꯗꯣ꯫ ꯍꯩ, ꯀꯩꯗꯧꯔꯦ? ꯄꯥꯕꯨꯡ ꯕꯖꯥꯔ ꯍꯦꯟꯕꯤꯔꯛꯑꯕꯣ? ꯀꯔꯤꯅꯣ ꯅꯣꯏꯁꯤꯗꯤ ꯑꯉꯥꯡꯒꯤ ꯕꯥꯔꯗꯦꯅꯤ ꯍꯥꯏꯔꯒ ꯑꯉꯥꯡꯁꯦ ꯀꯩ ꯀꯩꯅꯣ? ꯄꯨꯝꯅꯃꯛ ꯂꯣꯏꯔꯕꯅꯦ, ꯄꯥꯕꯨꯡ ꯂꯥꯛꯄ ꯉꯥꯏꯔꯝꯃꯤꯅꯦ꯫ ꯑꯩ ꯂꯣꯏ ꯂꯣꯏ ꯂꯥꯛꯑꯦ ꯁꯦ, ꯄꯣꯠ ꯆꯩ ꯂꯣꯏ ꯂꯩꯔꯦ ꯁꯦ꯫ ꯑꯗꯣ ꯉꯁꯥꯏ ꯍꯥꯏꯕꯗꯣ ꯂꯣꯏ ꯂꯩꯕꯤꯔꯕ ꯅꯠꯇ꯭ꯔꯣ? ꯂꯣꯏꯅ ꯁꯨꯔꯦꯃꯤ ꯅꯣꯏꯕꯣ꯫ ꯐꯔꯦ, ꯐꯔꯦ꯫ ꯅꯣꯏꯕꯣ, ꯄꯥꯎ ꯇꯥꯔꯕ? ꯀꯩ ꯄꯥꯎꯅꯣ ꯇꯥꯗꯤꯌꯦ, ꯄꯥꯕꯨꯡ꯫ ꯄꯥꯎ ꯇꯥꯔꯝꯈꯤꯔꯣꯏꯅꯦ ꯅꯣꯏꯗꯤ꯫ ꯀꯩ ꯅꯣꯏ ꯄꯥꯎꯅꯣ ꯄꯥꯎ ꯑꯗꯨꯕꯣ? ꯇꯥꯗꯦ, ꯁꯤꯅꯦꯃꯥ ꯌꯦꯡꯗꯅ ꯂꯩꯌꯦꯕ ꯅꯣꯏ ꯌꯥꯗꯦꯕ꯫ ꯑꯩ ꯑꯣ, ꯑꯗꯨꯕꯨ ꯄꯥꯕꯨꯡ ꯀꯔꯤ ꯄꯥꯎꯅꯣ ꯍꯥꯏꯔꯛꯑꯣ ꯍꯥꯏꯕ꯫ ꯑꯦ, ꯄꯥꯎꯗꯣ ꯌꯥꯝꯅ ꯂꯨꯕ ꯑꯩꯈꯣꯏ ꯏꯃꯨꯡꯒꯤ ꯅꯨꯡꯉꯥꯏꯕ ꯄꯥꯎꯅꯤꯅꯦ꯫ ꯑꯗꯨ ꯀꯩꯅꯣ ꯍꯥꯏꯔꯛꯑꯣ ꯄꯥꯕꯨꯡ, ꯇꯥꯅꯤꯡꯕꯅ ꯂꯣꯏꯔꯦ꯫ ꯑꯣ, ꯏꯆꯥ ꯅꯨꯄꯥꯗꯣ꯫ ꯃꯥ ꯀꯩꯗꯧꯔꯒꯦ? ꯀꯩꯅꯣ ꯄꯜꯂꯨ ꯌꯥꯗꯦ, ꯌꯥꯝ ꯅꯨꯡꯁꯤꯕꯒꯤ ꯃꯑꯣꯡ ꯇꯧꯁꯤꯜꯂꯛꯑꯦ꯫ ꯍꯥꯏꯕꯤꯌꯣ ꯄꯥꯕꯨꯡ, ꯃꯥ ꯀꯩꯗꯧꯔꯒꯦ? ꯀꯩꯅꯣ, ꯑꯩꯅ ꯅꯉꯣꯟꯗ ꯀꯞꯅꯕ ꯂꯤꯕ ꯋꯥꯔꯤꯔꯣ ꯁꯤꯕꯣ? ꯀꯔꯤꯅꯣꯅꯦ? ꯁꯤ ꯀꯞꯄ ꯌꯥꯕ ꯋꯥ ꯅꯠꯇꯦ, ꯅꯨꯡꯉꯥꯏꯕꯒꯤ ꯋꯥꯔꯤ ꯂꯤꯔꯛꯄꯗ ꯅꯪꯅ ꯍꯥꯟꯅ ꯀꯞꯁꯜꯂꯛꯏꯗꯨ ꯀꯔꯤꯅꯣ? ꯑꯩ ꯀꯞꯄ ꯌꯦꯡꯅꯤꯡꯗꯦꯀꯣ, ꯇꯧꯅꯨꯀꯣ ꯑꯗꯨꯃꯥꯏꯅ꯫ ꯁꯦ, ꯁꯦ, ꯑꯩ ꯐꯖꯅ ꯍꯥꯏꯒꯦ, ꯋꯥꯈꯜ ꯇꯥꯎ꯫ ꯁꯣꯔ ꯌꯣꯠꯁꯜꯂꯨ, ꯁꯣꯔ ꯌꯣꯠꯁꯜꯂꯨ, ꯁꯣꯔ ꯍꯣꯟꯗꯣꯛꯎ꯫ ꯁꯤꯅꯤ, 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 ꯁꯦ, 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 ꯁꯦ꯫ ꯏꯆꯥꯅꯨꯄꯥꯗꯨ꯫ ꯃꯥ ꯀꯩꯗꯧꯔꯒꯦ? ꯇꯜꯂꯦ꯫ ꯀꯩꯅꯣ ꯍꯥꯏꯕꯤꯌꯨ ꯁꯤꯕꯣ꯫ ꯄꯟꯕ ꯁꯨꯡꯌꯥ ꯌꯥꯗꯤꯌꯦ꯫ ꯅꯨꯡꯁꯤꯔꯕꯣꯏꯗ, ꯀꯩꯀꯥꯟꯗꯕꯗ꯫ ꯁꯤꯅꯤ, ꯀꯞꯄꯛꯀꯅꯨ꯫ ꯑꯣ, ꯑꯩ ꯏꯆꯥꯅꯨꯄꯥꯗꯣ, ꯏꯆꯥꯅꯨꯄꯥꯗꯣ ꯂꯥꯜꯍꯧꯕꯅ ꯐꯥꯈꯤꯕꯗꯣ, ꯂꯥꯜꯍꯧꯕ ꯃꯌꯥꯝꯗꯨꯒ ꯐꯨꯒꯥꯏꯅꯔꯝꯃꯒ ꯅꯥꯟꯊꯣꯛꯈ꯭ꯔꯦꯅꯦ꯫ ꯍꯩꯃꯥ! ꯀꯩꯅꯣ ꯍꯥꯏꯁꯤꯕꯣ, ꯄꯥꯕꯨꯡ? ꯍꯧꯖꯤꯛꯁꯦ ꯃꯣꯏꯒꯤ ꯍꯦꯗꯀ꯭ꯋꯥꯔꯇꯔꯗ, ꯃꯣꯏꯒꯤ ꯀꯦꯝꯗ ꯔꯤꯄꯣꯔꯠ ꯇꯧꯔꯔꯦꯅꯦ꯫ ꯅꯣꯡ ꯅꯤꯅꯤꯒꯤ ꯃꯅꯨꯡꯗ ꯕꯣꯔꯗꯔꯗꯒꯤ ꯊꯣꯛꯂꯛꯑꯅꯤ꯫ ꯗꯤꯜꯂꯤ ꯌꯧꯔꯒ ꯍꯦꯗꯀ꯭ꯋꯥꯔꯇꯔꯗ ꯆꯪꯉꯒ ꯄ꯭ꯔꯃꯣꯁꯟꯒ ꯂꯣꯏꯅꯅ ꯏꯝꯐꯥꯜ ꯊꯣꯛꯂꯛꯀꯅꯤ꯫ ꯁꯤꯅꯤꯅꯦ꯫ ꯅꯪ ꯀꯔꯤꯗ ꯀꯞꯅꯤꯡꯉꯤꯅꯣ ꯁꯤꯕꯣ? ꯄꯨ, ꯍꯌꯦꯡ ꯂꯥꯛꯑꯅꯤ ꯍꯥꯏꯔꯣ? ꯑꯣ, ꯅꯄꯥ ꯂꯥꯛꯑꯅꯤ꯫ ꯌꯥꯝ ꯈꯪꯕꯩ ꯃꯑꯣꯡꯗꯒ ꯇꯧꯁꯤꯜꯂꯛꯏꯁꯦ꯫ ꯃꯁꯤꯗꯤꯕ, ꯅꯪ ꯅꯄꯥ ꯈꯪꯕ꯭ꯔꯥ ꯅꯪꯕꯣ? ꯈꯪꯉꯤ꯫ ꯀꯃꯥꯏ ꯈꯪꯉꯤꯕ? ꯄꯨꯄꯨꯅ ꯐꯣꯇꯣ ꯑꯄꯥꯛꯄ ꯑꯃ ꯎꯠꯄꯗꯣ꯫ ꯑꯣ, ꯑꯣ, ꯑꯣ꯫ ꯑꯩꯅ ꯐꯣꯇꯣ ꯑꯄꯥꯛꯄ ꯑꯃ ꯌꯦꯡꯍꯟꯕꯗꯣ? ꯑꯗꯨ ꯅꯪ ꯈꯪꯉꯕ꯭ꯔꯣ? ꯑꯗꯨ ꯅꯄꯥꯅꯤ꯫ ꯀꯥꯎꯒꯅꯨꯀꯣ꯫ ꯃꯗꯨꯒꯤ ꯅꯄꯥꯗꯣ ꯉꯁꯤ ꯅꯣꯡꯃ ꯅꯤꯅꯤꯁꯤ ꯃꯅꯨꯡꯗ ꯁꯨꯡꯁꯣꯏ ꯁꯣꯏꯗꯅ ꯊꯣꯛꯂꯛꯑꯅꯤ꯫ ꯃꯥꯅ ꯀꯩꯒꯨꯝꯕ ꯊꯣꯛꯂꯛꯇ꯭ꯔꯦꯗꯅ, ꯄꯨꯄꯨ ꯆꯠꯂꯒ ꯂꯧꯔꯨꯅꯤ꯫ ꯍꯧꯖꯤꯛꯇꯤ ꯃꯥ ꯂꯩꯐꯝ ꯈꯪꯉꯝꯃꯦꯅ ꯀꯣꯏꯊꯤ ꯊꯤꯅꯤ꯫ ꯂꯣꯏꯔꯦ, ꯋꯥ ꯂꯣꯏꯔꯦ꯫ ꯑꯗꯣ ꯉꯥꯏꯈꯣꯅꯦ ꯄꯥꯕꯨꯡ꯫ ꯑꯩꯅ ꯉꯁꯥꯏ ꯑꯉꯥꯡꯒꯤ ꯕꯥꯔꯗꯦꯅꯤ ꯉꯁꯤꯁꯦ, ꯃꯥꯒꯤ ꯐꯤꯔꯣꯟ ꯐꯨꯔꯤꯠ ꯂꯣꯏ ꯂꯩꯔꯣ ꯍꯥꯏꯕꯗ ꯂꯩꯔꯦ ꯍꯥꯏꯕ ꯅꯠꯇ꯭ꯔꯣ? ꯂꯣꯏꯅ ꯂꯩꯔꯦꯃꯤ ꯅꯪꯕꯣ꯫ ꯍꯥ, ꯏꯁꯣꯔꯒꯤ ꯕꯥꯔꯗꯦ ꯁꯣꯏꯕ ꯌꯥꯗꯦ꯫ ꯐꯖꯅ ꯏꯁꯣꯔ ꯈꯣꯏꯔꯝꯒꯗꯕꯅꯤ꯫ ꯑꯩꯈꯣꯏꯅ ꯏꯁꯣꯔ ꯅꯤꯡꯕꯗꯒꯤ ꯉꯁꯤꯗꯤꯅꯦ ꯑꯩꯈꯣꯏ ꯃꯥꯏ ꯄꯥꯛꯄꯩ ꯃꯃꯤ ꯇꯥꯔꯕꯅꯤꯀꯣ꯫ ꯉꯥꯏꯈꯣꯅꯦ ꯄꯥꯕꯨꯡ꯫ ꯑꯉꯥꯡꯒꯤ ꯐꯤꯔꯣꯟ ꯐꯨꯔꯤꯠ ꯀꯩ ꯀꯌꯥꯗꯤ ꯎꯔꯦ꯫ ꯌꯥꯔꯦ꯫ ꯑꯗꯨ ꯀꯦꯛꯇꯤ ꯌꯥꯎꯕ ꯎꯗꯦꯅ꯫ ꯀꯩꯅꯣ ꯑꯩꯈꯣꯏ ꯄꯥꯕꯨꯡꯁꯤꯕꯨ ꯀꯦꯛ ꯍꯥꯏꯔꯒ ꯃꯥꯅ ꯄ꯭ꯂꯥꯁꯇꯤꯛ ꯃꯆꯥꯁꯤ ꯎꯪ꯫ ꯀꯩꯅꯣ ꯀꯦꯛꯇꯨꯕꯨ ꯑꯗꯨ ꯄ꯭ꯂꯥꯁꯇꯤꯛ ꯃꯆꯥꯗꯨ ꯌꯥꯎꯒꯗ꯭ꯔꯣ ꯄꯥꯕꯨꯡ? ꯀꯩꯅꯣ ꯍꯥꯏꯗꯤ ꯃꯣꯃꯣ ꯂꯥꯎꯕ ꯑꯝꯇ ꯌꯥꯎꯔꯝꯗ꯭ꯔꯦ꯫ ꯍꯩꯃꯥ꯫ ꯂꯩꯔꯛꯇ꯭ꯔꯕꯣ? ꯄꯣꯔꯛꯑꯦ, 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 ꯅꯪ ꯀꯧ꯫ ꯀꯔꯤꯅꯣ ꯄꯣꯔꯛꯑꯦ ꯍꯥꯏꯔ ꯐꯤꯀꯥꯎ ꯍꯨꯝꯃꯤꯁꯤꯕꯣ? ꯍꯩ, ꯂꯩ, ꯀꯦꯛ ꯂꯩꯔꯛꯄꯅꯤꯅꯦ ꯀꯩꯅꯣꯅꯦ꯫ ꯀꯦꯛꯇꯨꯕꯨ ꯐꯤꯀꯥꯎꯗ ꯀꯃꯥꯏꯅ ꯌꯥꯎꯗꯣꯏꯅꯣ? ꯍꯩ, ꯂꯩꯕꯒꯤ ꯆꯦꯗꯨꯅꯤ ꯊꯤꯔꯤꯕ, ꯅꯪ ꯈꯪꯄꯣꯠꯇꯦ ꯀꯔꯤꯅꯣꯅꯦ? ꯀꯔꯤ ꯀꯦꯛꯄꯨ ꯐꯤꯀꯥꯎꯗ ꯍꯥꯞ ꯌꯥꯕ꯭ꯔꯥꯅꯦ? ꯑꯩꯁꯨ ꯈꯪꯉꯤꯅꯤ ꯀꯩꯅꯣ꯫ ꯑꯗꯨꯕꯨ ꯀꯩꯅꯣ, ꯂꯩꯐꯝꯗꯨꯗ ꯀꯥꯎꯔꯝꯃꯕꯣ? ꯀꯦꯛ ꯂꯩꯔꯛꯄꯒꯤ ꯆꯦꯗꯨ ꯊꯤꯔꯤꯕꯅꯤꯅꯦ꯫ ꯄꯩꯁꯥ ꯑꯆꯣꯏꯕ ꯍꯟꯕꯒꯤ ꯌꯥꯎꯔꯤꯅꯦ ꯁꯦ꯫ ꯍꯩꯃꯥ꯫ ꯑꯣ, ꯑꯩ ꯂꯩꯐꯝꯗ ꯀꯥꯎꯔꯝꯃꯕꯣ? ꯑꯩ ꯕ꯭ꯔꯦꯟꯁꯦ ꯐꯦꯜ ꯑꯣꯏꯔꯕꯣꯏꯀꯣ꯫ ꯑꯣ, ꯑꯣ, ꯑꯣ꯫ ꯀꯦꯛꯇꯨ ꯂꯩꯔꯛꯏꯅꯦꯃꯤ ꯅꯪꯕꯣ꯫ ꯑꯗꯨꯗꯤ ꯀꯗꯥꯏ? ꯒꯥꯔꯤꯗ ꯍꯥꯞꯄꯝꯃꯤꯅꯦꯕ꯫ ꯑꯗꯣ ꯉꯁꯥꯏꯗꯒꯤ ꯄꯥꯕꯨꯡꯅ ꯁꯨꯝ ꯉꯥꯡ ꯂꯩꯗꯣ ꯍꯥꯏꯔꯗꯤ ꯑꯩꯅ ꯁꯨꯝ ꯂꯧꯊꯣꯛꯎꯔꯁꯨ ꯌꯥꯕ꯫ ꯂꯧꯊꯣꯛꯎꯔꯅꯨ, ꯌꯥꯔꯦ, ꯇꯣꯛꯑꯣ꯫ ꯀꯩꯒꯤꯅꯣ ꯍꯥꯏꯁꯤꯕꯣ, ꯄꯥꯕꯨꯡ? ꯁꯤꯠꯇ ꯍꯥꯞꯄ ꯑꯩꯅ ꯐꯝꯇꯦꯛ ꯎꯔꯦꯅꯦ꯫ ꯍꯥ, ꯏꯁꯨꯏ ꯀꯦꯞꯇꯨ ꯂꯣꯏꯅ ꯈꯣꯜꯂꯝꯃꯅꯤꯅꯦ꯫ ꯑꯗꯨꯕꯨ ꯃꯇꯝꯁꯦ ꯊꯦꯡꯖꯤꯜꯂꯛꯑꯦ꯫ ꯀꯃꯥꯏꯅ ꯇꯧꯗꯣꯏꯅꯣꯕ ꯁꯤꯕꯣ? ꯏꯁꯨꯏ ꯃꯤꯡꯒꯗꯨ ꯂꯣꯏ ꯄꯥꯛꯊꯦꯛꯑꯝꯃꯅꯤ, ꯀꯃꯥꯏꯅ ꯇꯧꯅꯤ? ꯀꯩꯅꯣ ꯏꯕꯦꯝꯃ, ꯑꯁꯨꯛꯅ ꯑꯩ ꯂꯩꯔꯨꯔ ꯂꯣꯏꯔꯦ ꯀꯩꯅꯣ, ꯀꯔꯤ ꯋꯥꯗꯣꯏꯅꯣ? ꯁꯦ, ꯀꯦꯛ ꯑꯄꯩꯕꯗꯨ ꯀꯃꯥꯏꯅ ꯀꯛꯎꯗꯣꯏꯒꯦ? ꯑꯩ ꯆꯠꯂꯨꯒꯦ, ꯑꯩ ꯆꯠꯂꯨꯒꯦ, ꯑꯩ ꯌꯥꯝ ꯊꯨ ꯆꯠꯂꯨꯒꯦ, ꯑꯩ ꯌꯥꯝ ꯊꯨ ꯆꯠꯂꯨꯒꯦ꯫ ꯄꯨ, ꯑꯩꯒꯤ ꯀꯦꯛꯇꯣ ꯐꯖꯕ ꯑꯆꯧꯕ ꯑꯃ ꯂꯩꯔꯣ꯫ ꯑꯗꯨꯁꯨ ꯁꯣꯔꯨꯝꯗꯩ꯫ ꯍꯩꯃꯥ꯫ ꯃꯁꯤ ꯁꯣꯔꯨꯝꯗ ꯉꯥꯎꯔꯦꯀꯣ ꯃꯁꯤ꯫ ꯍꯥ, ꯁꯣꯔꯨꯝꯗꯩ ꯂꯩꯌꯨ ꯍꯥꯏꯕ꯭ꯔꯣ? ꯂꯩꯕꯤꯅꯤ, ꯏꯁꯨꯒꯤꯗꯤ ꯐꯨꯔꯤꯠꯁꯨ, ꯈꯣꯡꯒ꯭ꯔꯥꯎꯁꯨ, ꯁꯅꯥꯁꯨ, ꯂꯨꯄꯥꯁꯨ ꯁꯣꯔꯨꯝꯗꯩ ꯉꯥꯛꯇ ꯂꯩꯕꯤꯅꯤ꯫ ꯁꯣꯔꯨꯝ ꯉꯥꯛꯇꯅꯦꯅꯦ ꯏꯁꯨꯒꯤ ꯁꯤꯖꯤꯟꯅꯗꯣꯏꯁꯤꯀꯣ꯫ ꯅꯨꯄꯤꯁꯨ ꯁꯣꯔꯨꯝꯗꯩ ꯊꯤꯕꯤꯅꯤ꯫ ꯍꯥ, ꯅꯪ ꯀꯌꯥꯝ ꯆꯥꯎꯕ ꯄꯥꯝꯃꯤ? ꯀꯦꯛꯁꯦ ꯀꯌꯥꯝ ꯆꯥꯎꯕ ꯄꯥꯝꯃꯤ? ꯀꯌꯥꯝ ꯆꯥꯎꯕ ꯄꯥꯝꯃꯤ? ꯇꯥꯖ ꯃꯍꯜꯃꯨꯛ ꯆꯥꯎꯕ꯫ ꯍꯩꯃꯥ꯫ ꯀꯦꯛꯁꯤꯗ? ꯀꯦꯛꯁꯤ ꯇꯥꯖ ꯃꯍꯜꯃꯨꯛ ꯆꯥꯎꯗꯣꯏꯕ? JCB ꯑꯝꯇ ꯋꯥꯏꯔꯨꯈꯤꯒꯦ꯫ ꯉꯥꯏꯈꯣ, ꯃꯃꯥꯏ ꯊꯋꯥꯏ꯫ ꯅꯪꯒꯤ ꯅꯃꯥꯟꯅꯕ ꯅꯃꯥꯟꯅꯕꯤꯁꯤꯡꯗꯤ ꯀꯌꯥꯝ ꯏꯟꯚꯥꯏꯠ ꯇꯧꯔꯕ? ꯃꯃꯥ, ꯑꯩꯒꯤꯗꯤꯅꯦ, ꯕꯣꯕꯣꯛꯁꯨ ꯇꯧꯔꯦ, ꯄꯨꯄꯨꯁꯨ ꯇꯧꯔꯦ, ꯃꯃꯥꯁꯨ ꯇꯧꯔꯦ꯫ ꯑꯩꯗꯤ ꯁꯤꯇꯪꯅ ꯌꯥꯔꯅꯤꯗ꯫ ꯀꯩꯅꯣ ꯍꯥꯏꯁꯤꯕꯣ? ꯑꯗꯨꯅ ꯌꯥꯗ꯭ꯔꯣ? ꯑꯗꯣ ꯃꯃꯥ, ꯍꯥꯎ꯫ ꯑꯩ ꯀꯩꯅꯣꯝꯈꯛ ꯍꯥꯏꯒꯦ꯫ ꯍꯥꯏꯌꯨ, ꯀꯩꯗꯧꯔꯒꯦ? ꯃꯃꯥ ꯁꯥꯎꯔꯗꯤ? ꯑꯦ, ꯏꯆꯥꯅ ꯍꯥꯏꯕꯗꯕꯨ ꯃꯃꯥꯅ ꯀꯩꯗꯧꯕꯩ ꯁꯥꯎꯗꯣꯏꯅꯣ? ꯀꯩꯅꯣꯁꯦ ꯍꯥꯏꯔꯣꯕ꯫ ꯃꯃꯥꯒ ꯕꯕꯥꯒ ꯂꯨꯍꯣꯡꯗꯦ ꯍꯥꯏꯁꯦ ꯆꯨꯝꯕ꯭ꯔꯣ? ꯑꯗꯨꯗꯤ ꯅꯉꯣꯟꯗ ꯀꯅꯥꯅ ꯍꯥꯏꯔꯤꯕ? ꯃꯅꯤꯡꯒꯤ ꯕꯦꯕꯤ ꯍꯣꯏꯅ ꯍꯥꯏꯔꯤꯅꯦ꯫ ꯃꯅꯤꯡꯒꯤ ꯕꯦꯕꯤ ꯍꯣꯏꯅ? ꯀꯔꯤꯒꯤꯅꯣ ꯃꯈꯣꯏꯅ ꯑꯉꯥꯡꯁꯤꯗ ꯄꯪꯗꯝ ꯗꯝꯁꯤꯜꯂꯤꯁꯤꯕꯣ? ꯉꯁꯤ ꯑꯩꯅ ꯈꯣꯏꯗꯧ ꯁꯥꯎꯒꯠꯂꯛꯇꯅꯅꯦ, ꯈꯪꯅꯤꯕ ꯑꯃꯨꯛ꯫ ꯑꯗꯨ ꯃꯃꯥ, ꯑꯩꯅ ꯍꯌꯦꯡ ꯆꯥꯎꯔꯀꯥꯟꯗꯅꯦ, ꯊꯕꯛꯀ ꯇꯧꯔꯀꯥꯟꯗꯣ, ꯄꯩꯁꯥꯒ ꯃꯌꯥꯝ ꯄꯥꯏꯔꯀꯥꯟꯗꯣ, ꯑꯗꯨꯗꯅꯦ, ꯃꯃꯥꯒ ꯕꯕꯥꯒ ꯆꯥꯎꯅ ꯂꯨꯍꯣꯡꯕꯤꯅꯤ꯫ ꯑꯗꯣ ꯃꯃꯥ, ꯑꯩꯗꯤꯅꯦ, ꯃꯃꯥꯁꯨ ꯅꯨꯡꯁꯤ, ꯕꯣꯕꯣꯛꯁꯨ ꯅꯨꯡꯁꯤ, ꯄꯨꯄꯨꯁꯨ ꯅꯨꯡꯁꯤ꯫ ꯑꯗꯣ ꯕꯕꯥꯅꯗꯤ ꯑꯩꯕꯨ ꯅꯨꯡꯁꯤꯔꯝꯒꯗ꯭ꯔꯥ? ꯃꯃꯥꯒꯤ ꯊꯋꯥꯏ, ꯏꯆꯥꯕꯨ ꯕꯕꯥꯅ ꯀꯔꯤꯒꯤ ꯅꯨꯡꯁꯤꯗꯅꯤ? ꯑꯗꯣ ꯃꯃꯥ, ꯑꯩꯕꯨ ꯅꯨꯡꯁꯤꯕꯁꯦ ꯕꯕꯥꯅ ꯍꯦꯜꯂꯝꯒꯗ꯭ꯔꯥ, ꯃꯃꯥꯅ ꯍꯦꯟꯕ꯭ꯔꯥ? ꯃꯃꯥ, ꯁꯤ ꯍꯥꯏꯌꯣ꯫ ꯕꯕꯥꯅ ꯍꯦꯟꯒꯗ꯭ꯔꯣ? ꯃꯃꯥꯅ ꯍꯦꯟꯕ꯭ꯔꯣ? ꯃꯃꯥ, ꯁꯤ ꯍꯥꯏꯌꯣ꯫ ꯃꯃꯥ, ꯁꯤ ꯍꯥꯏꯌꯣ꯫ ꯃꯃꯥ, ꯁꯤ ꯍꯥꯏꯌꯣ꯫ ꯅꯨꯃꯤꯠꯅꯤ ꯏꯃꯥꯒꯤ ꯊꯥꯖꯁꯨ ꯅꯪꯅꯤ ꯏꯃꯥꯒꯤ꯫ ꯉꯥꯜꯂꯨꯀꯣ ꯅꯪꯅ ꯃꯥꯂꯦꯝꯗ, ꯉꯥꯜꯂꯨꯀꯣ ꯅꯪꯅ ꯃꯥꯂꯦꯝꯗ꯫ ꯃꯃꯥꯒꯤ ꯊꯋꯥꯏ, ꯑꯩꯈꯣꯏꯒꯤ ꯍꯣꯁꯄꯤꯇꯥꯜꯒꯤ ꯁ꯭ꯇꯥꯐꯁꯤꯡꯗꯣ ꯉꯁꯤꯗꯤ ꯏꯆꯥꯒꯤ ꯕꯥꯔꯗꯦꯅꯦꯅ ꯃꯃꯥꯅ ꯂꯣꯏꯅꯃꯛ ꯏꯟꯚꯥꯏꯠ ꯇꯧꯔꯝꯃꯕꯅꯦꯕ꯫ ꯑꯗꯣ ꯃꯣꯏꯁꯨ ꯉꯥꯛꯇꯪ ꯂꯩꯔꯗꯤ ꯌꯧꯁꯤꯟꯅꯔꯛꯑꯅꯤ꯫ ꯑꯗꯨꯅꯅꯦ, ꯃꯣꯏꯅ ꯍꯣꯔꯦꯟ ꯂꯥꯛꯄꯗ ꯆꯥꯅ ꯊꯛꯅꯕꯗꯣ ꯃꯃꯥ ꯃꯅꯨꯡꯗ ꯂꯣꯏꯅꯃꯛ ꯑꯦꯔꯦꯟꯖ ꯇꯧꯔꯨꯈꯤꯒꯦ꯫ ꯄꯨꯄꯨꯅ ꯅꯪꯒꯤ ꯀꯦꯛ ꯂꯩꯕ ꯆꯠꯈꯤꯗꯅ, ꯄꯨꯄꯨꯅ ꯍꯦꯛ ꯀꯦꯛ ꯂꯩꯔꯛꯄꯒ ꯅꯪ ꯃꯃꯥꯗ ꯀꯧꯊꯣꯔꯛꯑꯣꯀꯣ꯫ ꯃꯃꯥ ꯂꯣꯏꯁꯤꯜꯂꯨꯈꯤꯒꯦ꯫ ꯏꯁꯨꯕꯨ ꯌꯨꯝ ꯑꯁꯤꯒꯤ ꯃꯤꯔꯣ? ꯃꯥꯅꯤ ꯄꯨꯄꯨ, ꯑꯩ ꯌꯨꯝ ꯑꯁꯤꯒꯤ ꯃꯤꯅꯦ꯫ ꯑꯗꯨ ꯄꯨꯄꯨ, ꯉꯁꯤꯗꯤ ꯑꯩ ꯕꯥꯔꯗꯦꯅꯦ꯫ ꯃꯃꯥ ꯉꯁꯤ ꯂꯥꯌꯦꯡꯉꯔꯣꯏ꯫ ꯄꯨꯄꯨ ꯂꯥꯌꯦꯡꯕ ꯂꯥꯛꯏꯔꯣ? ꯄꯨꯄꯨ ꯁꯥꯎꯅꯨꯀꯣ꯫ ꯁꯦ, ꯉꯁꯤꯁꯦ ꯏꯁꯨꯒꯤ ꯕꯥꯔꯗꯦ ꯑꯣꯏꯔꯦꯀꯣ꯫ ꯏꯁꯨꯕꯨ ꯂꯩꯕꯥꯛꯂꯩꯒꯤ ꯃꯆꯥꯔꯅꯦ? ꯃꯥꯅꯦ ꯄꯨꯄꯨ, ꯑꯩ ꯂꯩꯕꯥꯛꯂꯩꯒꯤ ꯃꯆꯥꯅꯦ꯫ ꯃꯥꯅꯦ, ꯂꯩꯕꯥꯛꯂꯩꯒꯤ ꯃꯆꯥꯅꯦ꯫ ꯏꯁꯨꯗꯤ ꯑꯣꯟꯊꯣꯛꯅ ꯆꯥꯎꯔꯝꯃꯦꯗꯀꯣ ꯄꯨꯄꯨꯒꯤ ꯅꯨꯡꯁꯤꯕ꯫ ꯏꯁꯨ ꯆꯥꯎꯔꯝꯃꯦꯅꯦꯍꯦ꯫ ꯍꯦ, ꯏꯁꯨ ꯆꯥꯎꯔꯝꯃꯦ꯫ ꯅꯪꯒꯤ ꯃꯃꯤꯡꯗꯤ ꯀꯔꯤ ꯀꯧꯕ? ꯄꯨꯄꯨ, ꯑꯩꯒꯤ ꯃꯤꯡꯗꯤ ꯊꯋꯥꯏ ꯀꯧꯋꯦ꯫ ꯏꯁꯨꯒꯤ ꯃꯤꯡ ꯊꯋꯥꯏ ꯀꯧꯋꯦ꯫ ꯏꯁꯨꯗꯤ ꯑꯣꯟꯊꯣꯛꯅ ꯆꯥꯎꯔꯝꯃꯦꯗꯀꯣ ꯄꯨꯄꯨꯒꯤ ꯅꯨꯡꯁꯤꯕ꯫ ꯏꯁꯨꯅꯅꯦ, ꯈꯪꯗꯕꯅꯅꯦ, ꯅꯪꯒꯤ ꯏꯃꯥ ꯂꯩꯕꯥꯛꯂꯩꯁꯦ ꯄꯨꯄꯨꯅ ꯍꯦꯛ ꯄꯣꯛꯆꯕ ꯑꯩꯒꯤ ꯏꯆꯥꯅꯨꯄꯤꯅꯦ꯫ ꯅꯪ ꯑꯁꯤꯅ ꯄꯨꯄꯨꯒꯤ ꯊꯋꯥꯏꯅꯤꯀꯣ, ꯄꯨꯄꯨꯒꯤ ꯅꯨꯡꯁꯤꯕ꯫ ꯏꯁ! ꯃꯥꯅ ꯑꯩꯒꯤ ꯄꯨꯄꯨ ꯑꯣꯏꯅꯤꯡꯗꯅ ꯑꯩꯉꯣꯟꯗꯒ ꯄꯨꯍꯥꯏꯗꯒ ꯍꯥꯏꯖꯤꯜꯂꯁꯤꯅ꯫ ꯑꯩꯈꯣꯏ ꯃꯃꯥꯅꯁꯨ ꯅꯪꯒꯤ ꯃꯔꯝꯗ ꯁꯨꯍꯥꯏ ꯍꯥꯏꯗꯦꯅ꯫ ꯑꯩꯈꯣꯏꯗꯤ ꯄꯨꯄꯨꯁꯨ ꯂꯩꯖꯩ, ꯕꯨꯕꯣꯛꯁꯨ ꯂꯩꯖꯩ, ꯃꯃꯥꯁꯨ ꯂꯩꯖꯩ꯫ ꯅꯪꯒꯤ ꯏꯃꯥꯅ ꯄꯨꯄꯨꯒꯤ ꯃꯔꯝꯗ ꯅꯣꯡꯃꯇ ꯋꯥꯔꯤ ꯂꯤꯗꯦꯀꯣ? ꯂꯤꯗꯦ꯫ ꯂꯤꯔꯣꯏꯌꯦ, ꯅꯪꯒꯤ ꯏꯃꯥꯅ ꯄꯨꯄꯨꯒꯤ ꯃꯔꯝꯗ ꯅꯣꯡꯃꯇ ꯋꯥꯔꯤ ꯂꯤꯔꯣꯏꯀꯣ꯫ ꯏꯁꯨ ꯌꯥꯝ ꯆꯥꯎꯔꯝꯃꯦ, ꯏꯁꯨ ꯌꯥꯝ ꯆꯥꯎꯔꯝꯃꯦ, ꯄꯨꯄꯨꯒꯤ ꯅꯨꯡꯁꯤꯕ꯫ ꯏꯁꯨ ꯌꯥꯝꯅ ꯆꯥꯎꯔꯝꯃꯦ, ꯏꯁꯨ ꯌꯥꯝ ꯆꯥꯎꯔꯝꯃꯦ꯫ ꯑꯪꯀꯜ, ꯗꯣꯛꯇꯔ ꯂꯩꯄꯥꯛꯂꯩ ꯂꯩꯕꯤꯕ꯭ꯔꯥ? ꯏꯕꯨꯡꯉꯣꯅ ꯀꯅꯥ? ꯀꯔꯤ ꯂꯝꯗꯒꯤ? ꯑꯩꯁꯦ ꯗꯣꯛꯇꯔ ꯂꯩꯄꯥꯛꯂꯩꯒꯤ ꯁ꯭ꯇꯥꯐ ꯑꯣꯏꯕꯀꯣ꯫ ꯑꯩ ꯕꯥꯔꯗꯦꯒꯤ ꯏꯟꯚꯥꯏꯠ ꯐꯪꯕ, ꯒꯤꯐꯠꯁꯦ ꯄꯤꯔꯝꯂꯒ ꯑꯩ ꯑꯇꯣꯞꯄ ꯊꯕꯛ ꯆꯠꯀꯦ꯫ ꯑꯪꯀꯜ, ꯑꯩꯒꯤ ꯕꯥꯔꯗꯦ ꯌꯥꯎꯕ ꯂꯥꯛꯏꯔꯣ? ꯑꯣ, ꯅꯪꯒꯤ ꯕꯥꯔꯗꯦ? ꯑꯩ ꯌꯥꯎꯕ ꯂꯥꯛꯄꯅꯤꯀꯣ꯫ ꯌꯥꯝ ꯅꯨꯡꯉꯥꯏ꯫ ꯑꯣ꯫ ꯑꯪꯀꯜ, ꯍꯦꯟꯁꯦ꯫ Thank you, thank you. ꯑꯗꯣ ꯑꯪꯀꯜ, ꯃꯃꯥꯗꯤ ꯌꯨꯝꯗ ꯂꯩꯍꯧꯋꯦ꯫ ꯃꯃꯥ ꯀꯧꯊꯣꯛꯀꯦꯀꯣ꯫ ꯑꯣ, ꯑꯩ ꯃꯃꯥ ꯎꯅꯒꯦꯀꯣ꯫ ꯑꯩꯅ ꯇꯣꯏꯅ ꯂꯥꯛꯇꯕꯒꯤ꯫ ꯀꯩꯅꯣ? ꯋꯥ ꯉꯥꯡꯒꯅꯨ! ꯋꯥ ꯉꯥꯡꯒꯅꯨ! ꯗꯣꯛꯇꯔ ꯂꯩꯄꯥꯛꯂꯩꯗ ꯑꯩꯈꯣꯏꯅ ꯄꯤꯌꯨ ꯍꯥꯏꯈꯤꯕ 50 ꯂꯥꯛꯁꯀꯤ ꯗꯤꯃꯥꯟ ꯉꯁꯤ ꯐꯥꯎꯕ ꯄꯤꯗꯕꯅꯤ꯫ ꯃꯍꯥꯛ ꯑꯩꯈꯣꯏꯅ ꯍꯥꯏꯕ ꯑꯦꯗ꯭ꯔꯦꯁꯇ ꯂꯥꯛꯀꯗꯕꯀꯣ꯫ ꯄꯨꯡꯉꯣ, ꯑꯗꯨꯝꯕ ꯇꯧꯕꯤꯔꯝꯒꯅꯨ꯫ ꯀꯔꯤꯒꯨꯝꯕ ꯂꯥꯛꯇꯕꯗꯤ ꯏꯁꯨ ꯊꯝꯕꯤꯔꯝꯃꯣ꯫ ꯑꯉꯥꯡꯒꯤ ꯊꯋꯥꯏ ꯃꯥꯡꯒꯅꯤ꯫ ꯑꯗꯨꯒꯀꯣ, ꯄꯨꯂꯤꯁꯇ ꯄꯥꯎ ꯄꯤꯕꯁꯨ ꯌꯥꯔꯣꯏ꯫ ꯄꯥꯎ ꯄꯤꯔꯕꯗꯤ ꯑꯉꯥꯡꯒꯤ ꯊꯋꯥꯏ ꯃꯥꯡꯒꯅꯤ꯫ ꯑꯩ ꯏꯁꯨ ꯊꯝꯕꯤꯔꯝꯃꯣ, ꯏꯁꯨ ꯊꯝꯕꯤꯔꯝꯃꯣ꯫ ꯑꯩ ꯌꯥꯎ꯫ ꯏꯕꯨꯡꯉꯣ, ꯏꯁꯨ ꯄꯨꯔꯤꯔꯣ? ꯏꯁꯨ ꯊꯝꯕꯤꯔꯝꯃꯣ, ꯏꯁꯨ ꯊꯝꯕꯤꯔꯝꯃꯣ꯫ ꯑꯩ, ꯀꯅꯥ ꯀꯅꯥ ꯂꯩꯕꯒꯦ? ꯏꯁꯨ ꯄꯨꯈ꯭ꯔꯦ꯫ ꯀꯅꯥ ꯀꯅꯥ ꯂꯩ ꯏꯁꯨ? ꯏꯕꯦꯝꯃ, ꯏꯁꯨ ꯐꯥꯗ ꯄꯨꯈ꯭ꯔꯦꯅꯦ꯫ ꯀꯅꯥꯅꯣ? ꯏꯕꯣꯏ, ꯏꯁꯨ ꯐꯥꯒꯤ ꯃꯤꯁꯛ ꯑꯗꯣ ꯖꯣꯟ ꯀꯧꯏ ꯍꯥꯏꯔꯝꯃꯤ꯫ ꯂꯨꯄꯥ ꯂꯥꯈ 50ꯒꯤ ꯗꯤꯃꯥꯟꯗ ꯐꯥꯕꯅꯤ ꯏꯄꯥꯗ ꯍꯥꯏꯔꯝꯃꯤꯅꯦ꯫ ꯖꯣꯟ! ꯑꯩꯒꯤ ꯍꯣꯁꯄꯤꯇꯥꯜꯗ ꯗꯤꯃꯥꯟ ꯇꯧꯔꯝꯕ ꯖꯣꯟ! ꯃꯥꯅꯦ! ꯖꯣꯟ ꯑꯃꯗꯤ ꯅꯈꯣꯏꯅ ꯂꯧꯗꯨꯅ ꯑꯗꯨꯅ ꯑꯩꯒꯤ ꯏꯆꯥꯕꯨ ꯐꯥꯕꯅꯤ꯫ ꯃꯗꯨꯒꯤ ꯃꯇꯝ ꯅꯠꯇ꯭ꯔꯦ, ꯏꯄꯥ ꯏꯕꯦꯝꯃ꯫ ꯀꯔꯤꯒꯤꯅꯣ? ꯑꯁꯨꯛ ꯀꯨꯏꯕ ꯃꯇꯝ ꯑꯁꯤ ꯑꯩꯒꯤ ꯏꯆꯥꯕꯨ ꯅꯈꯣꯏꯅ ꯃꯥꯡꯍꯟꯅꯅꯕ ꯅꯠꯇꯦ꯫ ꯃꯗꯨꯒꯤ ꯃꯇꯝ ꯅꯠꯇ꯭ꯔꯦ꯫ ꯄꯥꯕꯨꯡ! ꯆꯠꯂꯣ! ꯏꯃꯥ! ꯑꯩꯒꯤ ꯏꯆꯥꯕꯨ! ꯆꯠꯂꯣ! ꯏꯁꯨ ꯄꯨꯕ ꯌꯥꯔꯣꯏ! ꯑꯩ ꯄꯨꯂꯤꯁꯇ ꯄꯥꯎ ꯄꯤꯒꯅꯤ! ꯆꯠꯂꯣ, ꯏꯁꯨ ꯄꯨꯕ ꯌꯥꯔꯣꯏ! ꯏꯃꯥ! ꯄꯥꯕꯨꯡ! ꯀꯩꯅꯣꯅꯦ? ꯑꯩꯈꯣꯏ ꯏꯃꯨꯡꯁꯤꯕꯨ ꯃꯤ ꯏꯆꯤꯛ ꯆꯤꯛꯏꯁꯤꯕꯨ ꯀꯅꯥꯝꯇ ꯂꯩꯇꯕ ꯖꯥꯠꯂꯥ? ꯏꯁꯥ ꯄꯥꯏꯈꯣꯝꯕ ꯂꯥꯛꯑꯦ, ꯏꯃꯥ꯫ ꯑꯩ ꯀꯩꯁꯨ ꯇꯧꯗ꯭ꯔꯦ, ꯏꯃꯥ꯫ ꯏꯃꯥ, ꯄꯥꯕꯨꯡꯗꯤ? ꯅꯄꯥꯗꯣ ꯏꯁꯨ ꯊꯤꯕ ꯆꯠꯈꯤ, ꯏꯕꯨꯡꯉꯣ꯫ ꯏꯁꯨ ꯍꯥꯏꯁꯤꯗꯤ ꯀꯅꯥꯅꯣ? ꯏꯁꯨꯗꯣ ꯆꯥꯎꯔꯦ, ꯄꯥꯈꯪ ꯐꯥꯔꯦ, ꯌꯥꯝꯅꯁꯨ ꯅꯨꯡꯁꯤꯔꯦ, ꯏꯕꯨꯡꯉꯣ꯫ ꯀꯔꯤꯅꯣ ꯏꯃꯥꯅ ꯍꯥꯏꯔꯤꯗꯨꯕꯨ? ꯀꯅꯥꯒꯤ ꯏꯁꯨꯅꯣ? ꯀꯅꯥꯒꯤ ꯑꯉꯥꯡꯅꯣ? ꯅꯪꯒꯤ ꯅꯆꯥꯗꯣ ꯑꯩꯈꯣꯏꯒꯤ ꯏꯁꯨꯗꯨꯅ ꯃꯔꯝ ꯑꯣꯏꯔꯒ ꯂꯩꯕꯥꯛ ꯂꯩꯅ ꯃꯌꯨꯝꯗ ꯂꯩꯕ ꯌꯥꯗꯕꯗꯒꯤ ꯇꯥꯟꯊꯣꯔꯛꯇꯨꯅ ꯑꯩꯒꯤ ꯏꯆꯥ? ꯅꯄꯥꯅ ꯃꯃꯥ ꯃꯆꯥꯕꯨ ꯂꯧꯔꯒ ꯌꯨꯝ ꯑꯁꯤꯗ ꯊꯝꯃꯕ ꯀꯨꯏꯔꯦꯅꯦ, ꯏꯕꯨꯡꯉꯣ꯫ ꯀꯔꯤ ꯍꯥꯏꯕ, ꯏꯃꯥ? ꯏꯕꯨꯡꯉꯣ꯫ ꯂꯩꯕꯥꯛ ꯂꯩꯗ ꯁꯤꯟꯅꯔꯝꯕ ꯑꯉꯥꯡ ꯑꯗꯣ? ꯍꯣꯏ꯫ ꯑꯗꯨ ꯍꯧꯖꯤꯛ ꯆꯥꯎꯔꯦ ꯍꯥꯏꯕ? ꯍꯣꯏ, ꯏꯕꯨꯡꯉꯣ꯫ ꯑꯗꯨꯒ ꯃꯥꯗꯤ ꯀꯗꯥꯏ ꯆꯠꯈ꯭ꯔꯕ? ꯏꯕꯨꯡꯉꯣ, ꯁꯛꯈꯪꯗꯕꯁꯤꯡꯅ ꯁꯦꯟꯒꯤ ꯗꯤꯃꯥꯟ ꯄꯤꯗꯕꯗꯒꯤ ꯂꯩꯕ ꯌꯥꯗꯗꯨꯅ ꯃꯥ ꯄꯨꯂꯤꯁ ꯁ꯭ꯇꯦꯁꯟꯗ ꯆꯠꯈꯤꯕꯅꯤ, ꯃꯆꯥ ꯊꯤꯅꯕꯒꯤꯗꯃꯛ꯫ ꯂꯩꯕꯥꯛ ꯂꯩꯕ ꯄꯨꯂꯤꯁ ꯁ꯭ꯇꯦꯁꯟꯗ ꯆꯠꯈꯤ ꯍꯥꯏꯕ, ꯏꯃꯥ? ꯍꯣꯏ, ꯏꯕꯨꯡꯉꯣ꯫ ꯑꯗꯨꯗꯤ ꯏꯃꯥ, ꯑꯩ ꯄꯨꯂꯤꯁ ꯁ꯭ꯇꯦꯁꯟꯗ ꯆꯠꯀꯦ, ꯂꯩꯕꯥꯛ ꯂꯩꯒ ꯎꯅꯒꯦ, ꯑꯗꯨꯒ ꯑꯉꯥꯡ ꯑꯗꯨꯒꯤ ꯈꯣꯡꯒꯨꯜ ꯁꯤꯜꯂꯨꯔꯒꯦ꯫ ꯑꯩ ꯏꯃꯨꯡꯗ ꯗ꯭ꯔꯦꯁ ꯑꯝꯇ ꯍꯣꯡꯗꯣꯛꯀꯦ, ꯏꯃꯥ꯫ ꯑꯩ ꯆꯠꯂꯨꯒꯦ꯫ ꯏꯕꯨꯡꯉꯣ꯫ ꯍꯦ ꯏꯁꯣꯔ, ꯍꯦ ꯇꯥꯏꯕꯪ ꯃꯄꯨ, ꯏꯁꯨꯕꯨ ꯇꯦꯛꯇ ꯀꯥꯏꯗꯅ ꯐꯪꯍꯟꯕꯤꯌꯨꯀꯣ꯫ ꯃꯄꯥꯁꯨ ꯊꯣꯛꯂꯛꯂꯦ꯫ ꯃꯄꯥ ꯃꯆꯥ ꯑꯅꯤꯕꯨ ꯇꯦꯛꯇ ꯀꯥꯏꯗꯅ ꯎꯅꯍꯟꯕꯤꯌꯨꯀꯣ, ꯍꯦ ꯇꯥꯏꯕꯪ ꯃꯄꯨ꯫ ꯍꯜꯂꯣ꯫ ꯁꯅꯥꯊꯣꯏ, ꯅꯈꯣꯏ ꯍꯧꯖꯤꯛ ꯀꯩ ꯄꯥꯎ ꯂꯩ? ꯍꯣꯏ, ꯆꯤꯡ ꯇꯝ ꯃꯐꯝ ꯈꯨꯗꯤꯡꯃꯛꯇ ꯑꯉꯥꯡ ꯑꯗꯨ ꯐꯪꯅꯕ ꯊꯤꯒꯗꯕꯅꯤꯅꯦ꯫ ꯑꯩꯈꯣꯏ ꯑꯉꯥꯡꯗꯨꯗꯤ ꯆꯍꯤ 14, 15ꯒꯤ ꯂꯦꯡꯒꯥꯅꯤꯅꯦ꯫ ꯃꯤ ꯐꯨꯂꯩꯅꯕꯅꯤ, ꯋꯥꯡꯕꯅꯤ꯫ ꯀꯔꯤ? ꯑꯩ ꯃꯨꯁꯂꯤꯝ ꯅꯠꯇꯦꯅꯦ ꯅꯪꯕꯨ꯫ ꯑꯗꯨꯒꯅꯦ, ꯅꯪ ꯑꯣꯐꯤꯁꯇ ꯌꯥꯝ ꯊꯨꯅ ꯂꯥꯛꯑꯣ꯫ ꯋꯥꯔꯤ ꯈꯔ ꯁꯥꯟꯅꯗꯕ ꯂꯩ꯫ ꯏꯕꯨꯡꯉꯣ, ꯏꯁꯨꯒꯤ ꯃꯔꯤ ꯃꯈꯣꯡ ꯀꯩꯝꯇ ꯄꯥꯎ ꯐꯪꯗ꯭ꯔꯤꯕ꯭ꯔꯥ ꯍꯥꯏꯌꯨ꯫ ꯕꯕꯥ, ꯑꯩꯈꯣꯏꯁꯨ ꯏꯟꯇꯦꯂꯤꯖꯦꯟꯁꯀꯤ ꯃꯤꯑꯣꯏ ꯀꯌꯥ ꯊꯥꯗꯣꯛꯇꯨꯅ ꯆꯤꯡꯒꯤ ꯃꯐꯝ ꯀꯌꯥ, ꯇꯝꯄꯥꯛꯀꯤ ꯃꯐꯝ ꯀꯌꯥ ꯄꯨꯝꯅꯃꯛꯇ ꯑꯩꯈꯣꯏꯒꯤ ꯃꯤ ꯊꯥꯗꯣꯛꯇꯨꯅ ꯊꯤꯖꯔꯤ, ꯕꯕꯥ꯫ ꯅꯆꯦ ꯑꯁꯦ, ꯅꯆꯦꯒꯤ ꯃꯥꯒꯤ ꯋꯥꯈꯜꯁꯦ ꯏꯄꯥ ꯌꯦꯡꯕ ꯉꯝꯗꯦꯅꯦꯍꯦ꯫ ꯌꯦꯡꯉꯣ, ꯏꯁꯨꯕꯨ ꯐꯥꯈꯤꯕ ꯅꯨꯃꯤꯠ ꯑꯗꯨꯗꯒꯤꯅꯦ, ꯉꯁꯤ ꯐꯥꯎꯕ ꯅꯆꯦꯒꯤ ꯃꯌꯥꯗ ꯏꯁꯤꯡ ꯃꯔꯤꯛ ꯑꯃꯨꯛ ꯇꯥꯗꯅ ꯉꯁꯤ ꯐꯥꯎꯕ ꯀꯞꯇꯨꯅ ꯂꯦꯜꯂꯤꯅꯦ꯫ ꯑꯩꯒꯤ ꯏꯃꯥꯕꯨ ꯀꯗꯥꯏ ꯁꯨꯕ ꯅꯣꯡꯃꯩ ꯆꯨꯅ ꯐꯥꯈꯤꯕꯗꯣ ꯏꯃꯤꯠꯅ ꯁꯪ ꯁꯪ ꯎꯔꯤꯅꯦ ꯏꯄꯥꯒꯤ ꯏꯕꯨꯡꯉꯣ, ꯑꯩ ꯊꯃꯣꯏꯁꯦ ꯌꯥꯝ ꯅꯤꯡꯉꯝꯗꯦꯅꯦ꯫ ꯑꯗꯨꯒꯅꯦ, ꯅꯆꯦꯅꯅꯦ, ꯏꯄꯥ ꯏꯆꯥꯕꯨꯗꯤ ꯂꯥꯟꯅ ꯈꯜꯂꯤꯕꯅꯤꯀꯣ, ꯏꯄꯥꯒꯤ ꯏꯕꯨꯡꯉꯣ, ꯂꯥꯟꯅ ꯈꯜꯂꯤꯕꯅꯤ꯫ ꯆꯨꯝꯕꯅꯤ ꯕꯕꯥ, ꯑꯩꯁꯨ ꯌꯥꯝꯅ ꯅꯤꯡꯉꯝꯂꯛꯇ꯭ꯔꯦ ꯕꯕꯥ꯫ ꯏꯆꯦꯒꯤ ꯃꯐꯝꯗ ꯑꯩꯈꯣꯏꯅ ꯂꯥꯟꯖꯔꯨꯔꯤꯕ ꯏꯔꯥꯜꯁꯤꯡꯁꯦ ꯀꯔꯝꯅ ꯉꯥꯛꯄꯤꯌꯨ ꯍꯥꯏꯖꯒꯅꯤ ꯕꯕꯥ? ꯌꯦꯡꯉꯣꯏ, ꯅꯆꯦꯒꯤ ꯋꯥꯈꯜꯗꯅꯦ, ꯏꯄꯥ ꯏꯆꯥꯅ ꯁꯤꯟꯕ ꯊꯧꯗꯣꯛꯅꯤ ꯍꯥꯏꯗꯅ ꯑꯣꯟꯊꯣꯛꯅ ꯂꯥꯟꯅ ꯈꯜꯂꯤꯕꯅꯤꯅꯦ, ꯏꯄꯥꯒꯤ ꯏꯕꯨꯡꯉꯣ꯫ ꯆꯨꯝꯕꯅꯤ ꯕꯕꯥ꯫ ꯏꯆꯦ꯫ ꯂꯥꯎ꯫ ꯅꯣꯏ ꯅꯄꯥ ꯅꯆꯥꯁꯦ ꯑꯩ ꯙꯔꯥ ꯃꯨꯠꯍꯟꯒꯦꯁꯦ ꯑꯗꯨꯝ ꯀꯟꯅ ꯍꯣꯠꯅꯔꯤꯅꯦ꯫ ꯍꯥ? ꯅꯣꯏ ꯈꯪꯉꯦꯕ꯫ ꯅꯪꯅ ꯑꯩꯒꯤ ꯌꯨꯝꯗ ꯂꯥꯛꯑꯒ ꯑꯉꯥꯡꯗꯨ ꯁꯤꯅꯦꯅ ꯃꯁꯛ ꯇꯥꯛꯑꯒ ꯅꯣꯏ ꯀꯣꯔꯧꯁꯤꯜꯂꯒ ꯐꯥꯈꯤꯕ ꯅꯠꯇ꯭ꯔꯣ? ꯅꯠꯇꯦ, ꯕꯥꯆꯧ꯫ Hey, stop it! ꯏꯇꯥꯎ, ꯂꯥꯟꯅ ꯈꯟꯕꯤꯅꯨ, ꯀꯩꯗꯧꯔꯒꯦ ꯏꯇꯥꯎ? Get up! ꯅꯣꯏ ꯀꯅꯥꯅ ꯑꯩꯉꯣꯟꯗ ꯂꯥꯟꯕꯤꯌꯣꯒꯦ? ꯍꯥ? ꯑꯩ ꯍꯥꯏꯗ꯭ꯔꯣ? ꯑꯩꯒꯤ ꯅꯪ ꯍꯟꯅ ꯀꯅꯥ ꯂꯩꯇꯦ? ꯑꯉꯥꯡ ꯑꯁꯤ ꯌꯣꯛꯈꯠꯄ ꯅꯠꯇ꯭ꯔꯗꯤ ꯎꯄꯥꯏ ꯂꯩꯇ꯭ꯔꯦꯅ ꯌꯣꯛꯈꯠꯆꯔꯕ ꯅꯠꯇ꯭ꯔꯣ? ꯑꯗꯨꯒꯨꯝꯕ ꯑꯉꯥꯡꯗꯨ ꯅꯣꯏꯅ ꯑꯩ ꯌꯥꯏꯐꯈꯤꯗꯣꯔꯦꯅ ꯅꯄꯥ ꯅꯆꯥ ꯁꯔꯧꯁꯤꯜꯂ ꯍꯨꯔꯥꯜꯂꯤ ꯅꯠꯇ꯭ꯔꯣ? ꯅꯠꯇꯦ, ꯕꯥꯝꯆꯥ꯫ ꯅꯠꯇꯦ, ꯅꯠꯇꯦ, ꯏꯇꯥꯎ꯫ ꯊꯅꯥꯅ ꯍꯨꯔꯥꯜꯂꯒ ꯊꯅꯥꯅ ꯊꯤꯔ ꯀꯅꯥꯅ ꯐꯪꯗꯣꯏꯅꯣ? ꯑꯣ, ꯅꯠꯇꯦ, ꯕꯥꯝꯆꯥ꯫ ꯅꯆꯥꯅ ꯍꯥꯏꯕꯁꯤ ꯑꯝꯇ ꯇꯥꯖꯕꯤꯌꯨ꯫ ꯑꯦ, ꯅꯋꯥ ꯂꯧꯗꯦ! ꯅꯪ ꯊꯕꯛ ꯍꯥꯞꯄꯗ ꯑꯩ ꯄꯩꯁꯥ ꯂꯧꯕ꯭ꯔꯣ? ꯍꯥ, ꯑꯩꯅ ꯆꯤꯐ ꯃꯤꯅꯤꯁꯇꯔ ꯉꯥꯡꯅꯔ ꯍꯥꯞꯄ ꯅꯠꯇ꯭ꯔꯣ ꯅꯪ, ꯍꯥ? ꯑꯗꯨꯒꯤ ꯃꯍꯩꯅ ꯑꯩ ꯏꯁꯨ ꯐꯥꯔꯤ ꯅꯠꯇ꯭ꯔꯣ? ꯕꯥꯝꯆꯥ! ꯍꯥ? ꯅꯆꯥ ꯌꯥꯎꯖꯗꯕꯅꯤ, ꯕꯥꯝꯆꯥ꯫ ꯅꯣꯏ ꯇꯧꯅꯨ, ꯇꯧꯅꯨ, ꯇꯧꯅꯨ꯫ ꯅꯪ ꯄꯩꯁꯥꯗꯨ ꯀꯌꯥꯅꯣ ꯍꯧꯖꯤꯛ? ꯀꯔꯤ, ꯅꯪ ꯄꯩꯁꯥ ꯀꯌꯥ ꯄꯥꯝꯃꯤ? ꯕꯥꯝꯆꯥ꯫ ꯑꯦ, ꯄꯩꯁꯥ ꯄꯥꯝꯃꯤ, ꯀꯔꯤꯅꯣ? ꯃꯤꯡꯒꯧ ꯐꯖꯍꯜꯂꯒ ꯅꯪ ꯑꯩ ꯍꯥꯠꯀꯦꯅ ꯈꯜꯂꯤ ꯅꯠꯇ꯭ꯔꯣ? ꯇꯧꯅꯨ, ꯇꯧꯅꯨ, ꯇꯧꯅꯨ꯫ ꯑꯩꯅ ꯍꯥꯏꯗ꯭ꯔꯣ? ꯑꯩ ꯊꯛ ꯊꯛ ꯅꯤꯛꯇꯅ ꯂꯩꯕ, ꯑꯩ ꯌꯥꯝꯅ ꯋꯥꯕ ꯃꯤꯅꯤ꯫ ꯑꯩ ꯌꯥꯝꯅ ꯋꯥꯕ ꯃꯤꯅꯤ꯫ ꯑꯩꯒꯤ ꯑꯋꯥꯕꯁꯤ ꯈꯤꯇꯪꯗꯤ ꯃꯇꯦꯡ ꯄꯥꯡꯕꯤꯌꯨꯅ ꯑꯩ ꯅꯣꯏꯗ ꯍꯟꯖꯤꯟ ꯍꯟꯖꯤꯟ ꯍꯥꯏꯗ꯭ꯔ ꯅꯠꯇ꯭ꯔꯣ? ꯍꯥ? ꯏꯁꯨ ꯐꯥꯈꯤꯕ ꯀꯌꯥꯅꯤ ꯁꯨꯔꯦ? ꯃꯉꯥꯅꯤ ꯁꯨꯔꯦ ꯅꯪ ꯉꯁꯤ꯫ ꯃꯉꯥꯅꯤ ꯁꯨꯕꯒꯤ ꯃꯅꯨꯡꯗ ꯅꯣꯏ ꯈꯕꯔꯗ ꯁꯨꯃꯥꯏꯅ ꯇꯧꯔꯦ, ꯁꯨꯃꯥꯏꯅ ꯇꯧꯔꯦ, ꯑꯉꯥꯡ ꯑꯃꯅꯤꯗꯁꯨ ꯐꯥꯕ ꯎꯔꯨꯗꯅ ꯑꯩ ꯎꯔꯨꯗꯦ꯫ ꯏꯇꯥꯎ! ꯍꯥ? ꯑꯩ ꯈꯟꯒꯦꯕ ꯑꯉꯥꯡꯗꯨ ꯀꯔꯝꯕꯅꯣ? ꯏꯁꯨ ꯐꯥꯈꯤꯕꯗꯣ ꯑꯩꯁꯨ ꯊꯃꯣꯏ ꯀꯥꯏꯔꯕꯅꯤ, ꯃꯩꯆꯥꯛ ꯈꯥꯡꯂꯤꯕꯅꯤ, ꯏꯇꯥꯎ꯫ ꯀꯅꯥ ꯍꯥꯏꯕ? ꯀꯔꯤꯒꯤꯅꯣ? ꯀꯅꯥ ꯍꯥꯏꯕ? ꯃꯆꯥ, ꯑꯩꯈꯣꯏꯁꯨꯅꯦ꯫ ꯉꯥꯏꯈꯣ, ꯑꯩꯈꯣꯏ ꯏꯇꯥꯎꯁꯦ ꯂꯤꯂꯥ ꯈꯔ ꯈꯔ ꯌꯥꯎꯔꯝꯕ꯭ꯔꯣ ꯇꯧꯔꯤꯁꯦ? ꯑꯣ, ꯑꯩꯕꯨ ꯂꯥꯟꯅ ꯈꯜꯂꯤꯕ ꯀꯔꯤꯒꯤꯅꯣ? ꯌꯥꯔꯦ, ꯈꯪꯉꯦ꯫ ꯅꯪꯅ ꯑꯩ ꯁꯣꯝꯗ ꯃꯥꯡꯍꯟꯒꯦꯁꯦ ꯈꯜꯂꯦ ꯅꯠꯇ꯭ꯔꯥ? ꯍꯧꯖꯤꯛꯇꯤ ꯅꯣꯏꯅ ꯃꯥꯡꯍꯟꯕꯁꯨ ꯉꯝꯃꯔꯣꯏ, ꯃꯄꯥ ꯂꯥꯛꯑꯅꯤ꯫ ꯅꯣꯏ ꯅꯍꯥꯟꯒꯩ ꯑꯩ ꯎꯁꯤꯠꯂꯝꯗꯣ ꯏꯆꯥ ꯅꯨꯄꯥ ꯍꯧꯖꯤꯛ ꯂꯥꯛꯑꯅꯤ꯫ ꯐꯝꯊꯣꯟ ꯀꯥꯔꯒ ꯂꯥꯛꯇꯣꯏꯕ, ꯅꯣꯏꯒꯨꯝꯕꯗꯤ ꯄꯦꯠ ꯄꯦꯠ ꯑꯩ ꯏꯆꯥꯗꯤ ꯋꯥꯡꯊ꯭ꯔꯣꯡ ꯋꯥꯡꯊ꯭ꯔꯣꯡ꯫ ꯃꯝꯆꯥ, ꯈꯪꯕ꯭ꯔꯥ? ꯑꯩꯈꯣꯏꯒꯤꯁꯤꯅꯦ꯫ ꯌꯥꯔꯦ꯫ ꯌꯥꯔꯦ, ꯅꯪ ꯋꯥ ꯁꯨꯡꯉꯥꯡ ꯉꯥꯡꯒꯅꯨ ꯑꯩꯉꯣꯟꯗꯀꯣ꯫ ꯅꯪꯅ ꯍꯧꯖꯤꯛ ꯇꯧꯖꯈꯤꯕ ꯅꯔꯥꯟꯗꯣ, ꯑꯉꯥꯡꯗꯣ ꯀꯔꯝꯍꯥꯏꯅ ꯐꯥꯕꯅꯣ? ꯀꯃꯥꯏꯅ ꯍꯟꯗꯣꯛꯁꯤꯒꯦ? ꯑꯉꯥꯡꯗꯣ ꯄꯨꯔꯛꯑꯒꯗꯤ ꯀꯣꯛꯄꯤꯕ ꯌꯥꯏꯀꯣ꯫ ꯑꯉꯥꯡ ꯄꯨꯔꯛꯇ꯭ꯔꯕ ꯉꯁꯤ ꯅꯤꯅꯤ ꯃꯃꯜ ꯇꯝ ꯊꯥꯒꯦ꯫ ꯑꯩ ꯍꯧꯖꯤꯛ ꯆꯤꯐ ꯃꯤꯅꯤꯁꯇꯔ ꯎꯅꯗꯣꯔꯤ, DGP ꯎꯅꯗꯣꯔꯤ꯫ ꯂꯣꯏꯔꯦꯅ? ꯅꯪ ꯍꯥꯟꯅ ꯂꯧꯊꯣꯛꯀꯅꯤ ꯑꯩ ꯋꯥ ꯂꯣꯏꯔꯦ꯫ ꯃꯊꯪꯗ ꯅꯆꯥ ꯅꯨꯄꯥꯁꯦ, ꯅꯄꯥꯁꯦ ꯁꯖꯤꯋꯥ ꯑꯥꯗ ꯊꯝꯅꯤ, ꯅꯄꯥ ꯅꯆꯥ ꯂꯣꯏꯁꯤꯜꯂ ꯂꯣꯏꯔꯦ꯫ ꯑꯩ ꯏꯁꯨꯗꯨ ꯅꯨꯡꯁꯤꯕꯅꯤꯅ ꯑꯩ ꯉꯥꯎꯔꯦ, ꯑꯩ ꯏꯁꯨ ꯅꯨꯡꯁꯤꯕꯅꯤꯅꯦ꯫ ꯏꯁꯨꯅ ꯃꯥꯅꯦ ꯇꯧꯔꯦ ꯇꯧꯕ ꯅꯨꯃꯤꯠꯇꯅꯤꯅ ꯃꯥꯅ ꯑꯩꯉꯣꯟꯗ ꯊꯥꯗꯣꯛꯈꯤꯕ꯫ ꯏꯁꯨꯒꯤ ꯃꯥꯅꯤꯒꯤ ꯀꯦꯛꯇꯣ ꯑꯩꯅ ꯐꯝꯖꯜꯂꯦꯅ ꯈꯜꯂꯦꯕ, ꯑꯩ ꯀꯩꯅꯣꯝ ꯇꯧꯕꯅꯦ꯫ ꯈꯨꯗꯣꯡꯊꯤꯕꯁꯦ ꯑꯩ ꯑꯗꯨꯗ ꯁꯀꯤꯂꯥꯁꯦ ꯎꯔꯕꯅꯦꯕ꯫ ꯀꯦꯛꯇꯣ ꯏꯄꯩ ꯄꯩꯔꯒ ꯂꯩꯔꯝꯕꯗꯣ꯫ ꯑꯗ ꯑꯩ ꯏꯁꯨ ꯀꯩꯅꯣꯝ ꯇꯧꯗꯣꯔꯦ ꯈꯟꯈ꯭ꯔꯕꯅꯦꯕ꯫ ꯌꯥꯔꯦ! ꯀꯧꯔꯛꯀꯅꯨ! ꯑꯩꯅ ꯁꯤ ꯈꯪꯂꯤꯕꯁꯦ ꯏꯇꯥꯎ, ꯅꯪ ꯀꯔꯤꯝꯇ ꯈꯪꯗꯦ ꯏꯇꯥꯎ꯫ ꯅꯪ ꯀꯞꯄꯤꯗꯣ ꯅꯄꯨꯟꯁꯤ ꯆꯨꯞꯄ ꯀꯞꯍꯧꯔꯣ, ꯑꯩ ꯅꯣꯛꯎꯔꯒꯦ ꯆꯠꯂꯦ꯫ ꯅꯠꯇꯦ, ꯏꯇꯥꯎ! ꯑꯩꯅ ꯍꯥꯏꯁꯦ ꯑꯩꯕꯨ ꯂꯥꯟꯅ ꯈꯪꯒꯅꯤ ꯏꯇꯥꯎ꯫ ꯑꯩꯁꯤ ꯃꯃꯤꯡꯗ ꯇꯣꯏꯂꯛꯄꯅꯤ ꯏꯇꯥꯎ꯫ ꯅꯪ ꯄꯦꯜꯂꯕ? ꯍꯥ? ꯑꯁꯨꯛ ꯀꯨꯏꯕ ꯃꯇꯝ ꯑꯁꯦ ꯅꯈꯣꯏꯅ ꯑꯩꯒꯤ ꯊꯋꯥꯏꯕꯨ ꯃꯥꯡꯍꯟꯅꯅꯕ ꯆꯦꯟꯗꯨꯅꯇ ꯂꯥꯛꯈꯤꯕꯅꯤ꯫ ꯑꯗꯨꯕꯨ ꯉꯁꯤꯗꯤ ꯅꯈꯣꯏꯒꯤ ꯅꯤꯡꯕ ꯊꯨꯡꯂꯕ ꯅꯠꯇ꯭ꯔꯣ? ꯀꯔꯤꯒꯤꯅꯣ ꯍꯧꯖꯤꯛꯇ ꯑꯩꯕꯨ ꯑꯋꯥꯕ ꯃꯐꯝ ꯑꯃꯗ ꯇꯥꯍꯟꯕꯤꯒꯦ ꯈꯜꯂꯤꯕ? ꯅꯠꯇꯦ, ꯏꯆꯦ꯫ ꯏꯆꯦ, ꯅꯣꯡꯄꯣꯛꯕꯨ ꯑꯃꯨꯛꯇꯗꯤ ꯊꯥꯖꯕꯤꯌꯨ꯫ ꯑꯩꯅ ꯍꯥꯏꯕꯁꯦ, ꯑꯩꯕꯨ ꯑꯃꯨꯛꯇꯗꯤ ꯉꯥꯛꯄꯤꯌꯨ꯫ ꯀꯩꯗꯧꯕꯒꯦ, ꯏꯆꯦ? ꯃꯁꯤꯒꯤ ꯃꯇꯥꯡꯗ ꯅꯣꯡꯄꯥ ꯀꯔꯤꯝꯇ ꯌꯥꯎꯖꯗꯦꯗ, ꯏꯆꯦ꯫ ꯀꯅꯥꯒꯤ ꯏꯆꯦ? ꯑꯩꯗꯤ ꯅꯪꯒꯤ ꯅꯆꯦ ꯅꯠꯇꯦꯅ꯫ ꯅꯪꯒꯤ ꯅꯆꯦ ꯂꯩꯇꯦ꯫ ꯑꯩꯗꯤ ꯂꯝꯆꯠ ꯅꯥꯏꯗꯕꯤꯅꯦ, ꯄꯣꯛꯇꯕꯤꯅꯦ꯫ ꯅꯪꯒꯤ ꯅꯆꯦ ꯂꯩꯇꯦ꯫ ꯅꯪꯒꯤ ꯅꯆꯦ ꯂꯩꯇꯦ꯫ ꯏꯆꯦ, ꯑꯩꯅ ꯍꯥꯏꯕꯁꯤ ꯑꯃꯨꯛꯇꯗꯤ ꯊꯥꯖꯕꯤꯌꯨ꯫ ꯀꯩꯗꯧꯕꯒꯦ? ꯑꯉꯥꯡ ꯑꯗꯣ ꯑꯩꯈꯣꯏꯅ ꯁꯔꯧ ꯁꯤꯟꯗꯨꯅ ꯐꯥꯕ ꯅꯠꯇꯤꯌꯦ꯫ ꯂꯝꯗꯝ ꯑꯁꯤꯗ ꯃꯤꯑꯣꯏꯕꯁꯤꯡꯕꯨ ꯐꯥꯗꯨꯅ ꯁꯦꯜꯒꯤ ꯗꯤꯃꯥꯟ ꯇꯧꯕ ꯃꯤꯑꯣꯏ ꯀꯌꯥ ꯐꯠꯇꯕ ꯀꯌꯥ ꯑꯃ ꯊꯣꯛꯂꯛꯏ꯫ ꯃꯈꯣꯏꯁꯤꯡ ꯑꯗꯨꯅ ꯐꯥꯕ ꯁꯣꯏꯗꯅ ꯑꯣꯏꯔꯝꯒꯅꯤ, ꯏꯆꯦ꯫ ꯑꯩꯅ ꯉꯁꯤ ꯏꯆꯦꯒꯤ ꯃꯐꯝꯗ ꯋꯥꯁꯛꯇꯨꯅ ꯍꯥꯏꯔꯤ, ꯑꯉꯥꯡ ꯑꯗꯨꯕꯨ ꯉꯁꯤ ꯅꯣꯡꯃ ꯅꯤꯅꯤꯒꯤ ꯃꯇꯨꯡꯗ ꯀꯟꯕ ꯉꯝꯗ꯭ꯔꯕ ꯅꯅꯥꯎꯒꯤ ꯊꯋꯥꯏꯁꯤ ꯊꯥꯔꯒꯁꯨ ꯊꯥꯖꯈ꯭ꯔꯒꯦ ꯏꯆꯦ꯫ ꯅꯅꯥꯎꯕꯨ ꯑꯃꯨꯛꯇꯗꯤ ꯉꯥꯛꯄꯤꯌꯨ ꯀꯩꯗꯧꯕꯒꯤ ꯏꯆꯦ? ꯏꯆꯦ ꯈꯥꯡꯕ ꯉꯝꯗꯦ꯫ ꯑꯩ ꯇꯧꯗꯅ꯫ ꯑꯉꯥꯡ ꯃꯥꯡꯈꯤꯕꯒꯤ ꯔꯤꯄꯣꯔꯠ ꯂꯩꯔꯒ ꯉꯁꯤ ꯐꯥꯎꯕ ꯊꯤꯕ ꯐꯪꯗꯅ ꯇꯨꯃꯤꯟꯅ ꯂꯩꯕꯗꯤ ꯀꯔꯤꯒꯤꯔꯥ? ꯅꯍꯥꯛꯁꯤ ꯀꯅꯥꯅꯣ? ꯑꯩ ꯑꯉꯥꯡꯗꯨꯒꯤ ꯃꯃꯥꯅꯤ꯫ ꯗꯣꯛꯇꯔ ꯂꯩꯄꯥꯛꯂꯩ? ꯃꯥꯅꯦ ꯁꯥꯔ, ꯑꯩ ꯗꯣꯛꯇꯔ ꯂꯩꯕꯥꯛꯂꯩꯅꯤ꯫ ꯑꯣ꯫ ꯅꯪꯒꯤ ꯑꯉꯥꯡꯗꯨ ꯑꯩꯈꯣꯏꯅ ꯔꯦꯁꯀ꯭ꯌꯨ ꯇꯧꯔꯦ꯫ ꯀꯔꯤ ꯍꯥꯏꯕ? ꯗꯣꯛꯇꯔꯅ ꯄꯨꯂꯤꯁ ꯁ꯭ꯇꯦꯁꯟ ꯑꯁꯤꯗ ꯆꯠꯈꯤ ꯍꯥꯏꯕ ꯄꯥꯎ ꯐꯪꯕꯒꯤꯀꯣ ꯂꯥꯛꯄꯅꯦ꯫ ꯂꯥꯛꯑꯣ, ꯆꯠꯈꯤꯁꯦ꯫ ꯐꯒꯅꯤ, ꯗꯣꯛꯇꯔ꯫ ꯅꯊꯧ ꯃꯁꯛ ꯈꯪꯗꯅ ꯅꯊꯧ ꯃꯁꯛ ꯈꯪꯕ ꯁꯥꯕ ꯃꯅꯥ ꯂꯧꯒꯦ ꯍꯥꯏꯕ꯭ꯔꯥ? ꯂꯥꯛꯀꯅꯨꯀꯣ꯫ ꯂꯥꯛꯀꯅꯨ꯫ ꯍꯦ, ꯁꯥꯊꯧꯕ꯫ ꯗꯣꯛꯇꯔ ꯂꯩꯕꯥꯛꯂꯩ ꯃꯐꯝ ꯑꯁꯤꯗ ꯂꯥꯛꯑꯝꯕ꯭ꯔꯥ? ꯃꯥ ꯑꯉꯥꯡ ꯑꯃꯒꯤ ꯃꯔꯤꯗ ꯃꯐꯝ ꯑꯁꯤꯗ ꯆꯠꯈꯤ ꯍꯥꯏꯗꯨꯅ ꯑꯩ ꯂꯥꯛꯂꯤꯕꯅꯤ꯫ ꯃꯍꯥꯛ ꯂꯥꯛꯑꯝꯕ꯭ꯔꯥ? ꯑꯁꯨꯛ ꯀꯨꯏꯕ ꯃꯇꯝ ꯑꯁꯦ ꯑꯣꯛꯇꯕ ꯂꯤꯆꯠ ꯆꯠꯂꯝꯂꯒ ꯅꯪ ꯀꯥꯏ ꯂꯣꯜꯂꯦ? ꯑꯣꯛꯇꯕ ꯍꯥꯏꯕꯗꯤ? ꯑꯩꯒꯤ ꯏꯆꯦꯅ ꯁꯤꯂꯣꯡꯗꯒꯤ ꯊꯣꯛꯂꯛꯄ ꯃꯇꯝꯗ ꯑꯉꯥꯡ ꯑꯃ ꯄꯨꯗꯨꯅ ꯂꯥꯛꯏꯁꯦ ꯅꯈꯣꯏꯅ ꯑꯣꯛꯇꯕ ꯂꯤꯆꯠ ꯆꯠꯄꯒꯤ ꯅꯠꯇ꯭ꯔꯥ? ꯅꯪ ꯆꯠꯈꯣ꯫ ꯑꯉꯥꯡ ꯑꯗꯨꯗꯤ ꯑꯩꯅ ꯅꯪꯒꯤ ꯅꯆꯦꯗ ꯁꯤꯟꯅꯔ ꯑꯗꯨꯅꯦ! ꯅꯪꯒꯤ ꯑꯣꯛꯇꯕ ꯂꯤꯆꯠ! ꯉꯥꯏꯈꯣ, ꯁꯥꯊꯧꯕ, ꯑꯩ ꯋꯥꯔꯤ ꯂꯤꯈꯤꯒꯦ꯫ ꯅꯪ ꯍꯥꯟꯅ ꯐꯤꯡꯒꯠꯂꯛꯈꯤꯅꯨ꯫ ꯋꯥꯔꯤꯁꯦ ꯃꯨꯟꯅ ꯇꯥꯈꯣ꯫ ꯐꯔ ꯐꯠꯇ꯭ꯔꯕꯁꯨ ꯅꯪ ꯄꯨꯂꯤꯁ ꯏꯟꯁꯄꯦꯛꯇꯔ ꯑꯃꯅꯤ꯫ ꯗꯤꯁꯤꯄ꯭ꯂꯤꯟ ꯃꯦꯟꯇꯦꯟ ꯇꯧꯀꯣ꯫ ꯑꯩꯁꯦ ꯀꯅꯥꯅꯣ? ꯍꯥ? ꯌꯦꯡꯉꯣ, ꯑꯩ ꯋꯥꯔꯤ ꯂꯤꯒꯦ꯫ ꯃꯇꯝ ꯑꯗꯨꯒꯤ ꯆꯤꯡꯒꯤ ꯑꯦꯝꯕꯨꯁ ꯑꯗꯨꯒꯤ ꯃꯇꯨꯡꯗ ꯑꯩ ꯏꯟꯗꯤꯌꯥ ꯒꯚꯔꯟꯃꯦꯟꯠꯅ ꯑꯔꯨꯅꯥꯆꯜ ꯄ꯭ꯔꯗꯦꯁꯀꯤ ꯇꯋꯥꯡꯗ ꯄꯣꯁꯇꯤꯡ ꯇꯥꯅꯕ ꯑꯣꯔꯗꯔ ꯊꯣꯛꯂꯛꯈꯤ꯫ ꯑꯩꯅ ꯄꯣꯁꯇꯤꯡ ꯃꯐꯝ ꯑꯗꯨꯗ ꯆꯠꯄ ꯅꯨꯃꯤꯠ ꯑꯗꯣ ꯃꯦꯔꯥꯒꯤ ꯊꯥꯅꯤꯜ, ꯃꯦꯔꯥꯒꯤ ꯄꯨꯔꯅꯤꯃꯥꯅꯤ, ꯑꯩꯒꯤ ꯏꯄꯣꯛ ꯅꯨꯃꯤꯠꯅꯤ꯫ ꯃꯔꯝ ꯑꯗꯨꯅ ꯂꯩꯕꯥꯛꯂꯩꯅ ꯀꯔꯤꯒꯨꯝꯕ ꯈꯨꯗꯣꯜ ꯈꯔꯇꯪꯗꯤ ꯑꯩ ꯇꯝꯖꯒꯦ ꯍꯥꯏꯗꯨꯅ ꯐꯣꯟꯗ ꯍꯥꯏꯔꯛꯄꯗꯒꯤ ꯑꯩ ꯁꯤꯂꯣꯡꯗ ꯆꯠꯂꯦ, ꯃꯥꯒ ꯎꯅꯔꯦ꯫ ꯑꯗꯨꯕꯨ ꯂꯥꯏꯕꯛ ꯊꯤꯕꯗꯤ ꯅꯨꯃꯤꯠ ꯑꯗꯨꯗ ꯃꯁꯛ ꯈꯪꯗꯕ ꯅꯨꯄꯤ ꯑꯃꯅ, ꯃꯍꯥꯛꯁꯨ ꯃꯅꯤꯄꯨꯔꯗ ꯊꯣꯛꯀꯅꯤ, ꯇ꯭ꯔꯥꯏꯕꯦꯜ ꯅꯨꯄꯤꯅꯤ, ꯑꯉꯥꯡ ꯑꯃꯈꯛ ꯑꯩꯉꯣꯟꯗ ꯁꯤꯟꯅꯔꯝꯃꯒ ꯑꯁ꯭ꯋꯥꯏꯐꯥꯎꯗ ꯗꯗꯥ ꯑꯔꯨꯝꯕ ꯊꯕꯛ ꯑꯃ ꯄꯥꯡꯊꯣꯛꯎꯈꯤꯒꯦ ꯍꯥꯏꯔꯒ ꯂꯥꯛꯇꯕꯗꯒꯤ ꯑꯩꯅ ꯅꯪꯒꯤ ꯅꯆꯦ ꯂꯩꯕꯥꯛꯂꯩꯗ ꯑꯉꯥꯡ ꯑꯗꯣ ꯁꯤꯟꯅꯔꯝꯕꯅꯤ꯫ ꯃꯗꯨꯒꯤ ꯑꯉꯥꯡ ꯑꯗꯣ ꯃꯥꯒꯤ ꯃꯃꯥꯗꯣ ꯂꯥꯛꯇꯕꯗꯒꯤ ꯑꯩ ꯊꯤꯕ ꯆꯠꯄꯗ ꯃꯥꯋꯣꯏꯁꯅ ꯑꯩꯕꯨ ꯐꯥꯈꯤꯕꯅꯤ꯫ ꯃꯁꯤꯒꯤ ꯃꯈꯥ ꯇꯥꯕ ꯋꯥꯔꯤꯗꯤ ꯅꯈꯣꯏꯅ ꯍꯦꯟꯅ ꯈꯪꯉꯝꯃꯅꯤ꯫ ꯑꯗꯨꯗꯤ ꯑꯩꯈꯣꯏꯅꯤ ꯁꯤꯗ ꯂꯪꯖꯔꯨꯕ ꯌꯥꯅꯤ꯫ ꯁꯦꯠ꯫ ꯅꯝꯕꯔꯁꯤ ꯁꯦꯠ ꯇꯧ꯫ ꯅꯝꯕꯔ ꯁꯦꯠ꯫ ꯑꯩ, ꯀꯩꯅꯣ ꯇꯧ, ꯂꯥꯎꯗ ꯁ꯭ꯄꯤꯀꯔ ꯊꯥꯔꯣ꯫ ꯍꯜꯂꯣ, ꯀꯅꯥ? ꯍꯜꯂꯣ, ꯏꯟꯁꯄꯦꯛꯇꯔ꯫ ꯃꯥꯅꯦ, ꯍꯥꯏꯕꯤꯌꯨ꯫ ꯍꯧꯖꯤꯛꯇ ꯅꯪꯒꯤ ꯅꯃꯥꯡꯗ ꯂꯦꯞꯂꯝꯕ ꯑꯩ ꯖꯣꯟ꯫ ꯀꯔꯤ? ꯅꯪꯒꯤ ꯅꯆꯦꯒ ꯑꯉꯥꯡꯒ ꯑꯩꯒꯤ ꯈꯨꯠꯇ ꯂꯩꯔꯦꯀꯣ꯫ ꯀꯔꯤ? ꯍꯦ, ꯅꯪꯒꯤ ꯅꯆꯦꯒ ꯑꯉꯥꯡꯒ ꯊꯋꯥꯏ ꯀꯟꯅꯤꯡꯂꯕꯗꯤ ꯑꯩꯒꯤ ꯈꯨꯠꯇ ꯅꯪꯒꯤ ꯅꯆꯦꯒꯤ ꯂꯥꯈ 50, ꯍꯥꯏ, 50 ꯂꯥꯈꯁ, ꯑꯗꯨꯒ ꯑꯉꯥꯡꯒꯤ 50 ꯂꯥꯈꯁ, 1 ꯀ꯭ꯔꯣꯔ꯫ ꯖꯣꯟ, ꯅꯪ ꯀꯗꯥꯏꯗ ꯂꯩ ꯍꯥꯏꯌꯨ꯫ ꯍꯧꯖꯤꯛ ꯑꯩꯈꯣꯏꯗ ꯃꯐꯝ ꯍꯥꯏꯌꯨ꯫ ꯅꯪꯒꯤ ꯃꯐꯝꯗ ꯑꯩꯈꯣꯏ ꯂꯨꯄꯥ ꯀ꯭ꯔꯣꯔ 1 ꯄꯤꯔꯛꯀꯅꯤ꯫ ꯍꯥꯏꯌꯨ ꯅꯪ ꯀꯅꯥ? ꯍꯜꯂꯣ, ꯍꯜꯂꯣ, ꯖꯣꯟ, ꯍꯜꯂꯣ꯫ ꯐꯣꯟ ꯊꯝꯈ꯭ꯔꯕ? ꯁꯥꯔ, ꯐꯣꯟ ꯊꯝꯈ꯭ꯔꯦ꯫ ꯆꯤꯡꯒꯤ ꯖꯣꯟꯅꯤ, ꯁꯥꯔ꯫ ꯂꯨꯄꯥ ꯀ꯭ꯔꯣꯔ 1 ꯗꯤꯃꯥꯟ ꯇꯧꯔꯦ, ꯁꯥꯔ꯫ ꯉꯥꯏꯈꯣ꯫ ꯍꯧꯖꯤꯛ ꯄꯟꯊꯅ ꯂꯩꯕꯒꯤ ꯃꯇꯝ ꯅꯠꯇꯦ꯫ ꯅꯣꯏ ꯄꯨꯂꯤꯁꯀ ꯑꯩꯈꯣꯏ ꯑꯥꯔꯃꯤꯒ ꯀꯝꯕꯥꯏꯟ ꯐꯣꯔꯁꯇ ꯃꯈꯣꯏꯒꯤ ꯀꯦꯝ ꯑꯗꯣ ꯆꯪꯁꯤꯟꯗꯕ ꯌꯥꯗꯕꯅꯤ꯫ ꯁꯥꯔ꯫ ꯑꯉꯥꯡ ꯑꯃꯁꯨꯡ ꯅꯆꯦꯗꯣ ꯀꯟꯗꯕ ꯌꯥꯗꯕꯅꯤ꯫ ꯀ꯭ꯋꯤꯛ! ꯆꯠꯂꯣ, ꯆꯠꯂꯣ, ꯆꯠꯂꯣ꯫ ꯖꯣꯟ, ꯑꯩꯅ ꯍꯥꯏꯕꯁꯦ ꯇꯥꯕ꯭ꯔꯥ? ꯍꯜꯂꯣ? ꯖꯣꯟ, ꯅꯪꯅ ꯐꯥꯔꯛꯄ ꯑꯉꯥꯡꯁꯦ ꯀꯔꯤꯁꯨ ꯆꯥꯎ ꯍꯥꯏꯕ ꯌꯥꯗꯦ, ꯑꯗꯨꯝ ꯀꯞꯇꯨꯅ ꯂꯩꯕꯅꯦ꯫ ꯍꯜꯂꯣ? ꯖꯣꯟ, ꯑꯩ ꯑꯉꯥꯡꯁꯤꯒꯤ ꯃꯇꯧꯁꯤ ꯌꯦꯡꯕ ꯉꯝꯗꯦ꯫ ꯑꯉꯥꯡ ꯑꯁꯤ ꯊꯥꯗꯣꯛꯈ꯭ꯔꯁꯤꯀꯣ꯫ ꯍꯩ, ꯂꯩꯁꯅꯨ! ꯅꯪ ꯑꯩꯒꯤ ꯊꯕꯛꯇ ꯈꯨꯠ ꯌꯥꯝꯅ ꯊꯤꯡꯒꯅꯨ꯫ ꯑꯉꯥꯡꯗꯨ ꯆꯦꯛꯁꯤꯟꯅ ꯊꯝꯂꯝꯃꯨ꯫ ꯃꯥ ꯀꯟꯕ ꯑꯉꯥꯡꯒꯤ ꯃꯃꯥ ꯗꯣꯛꯇꯔ ꯅꯨꯄꯤꯗꯣ ꯑꯩꯅ ꯄꯨꯂꯤꯁ ꯁꯥꯗꯨꯅ ꯐꯥꯗꯨꯅ ꯄꯨꯔꯛꯂꯦ꯫ ꯀꯔꯤ ꯍꯥꯏꯕ? ꯖꯣꯟ, ꯃꯤ ꯂꯂꯣꯟꯕꯁꯤꯕꯨ ꯂꯥꯜꯍꯧꯕ ꯅꯈꯣꯏꯒꯤ ꯅꯊꯧꯔꯥ? ꯍꯩꯠ! ꯋꯥ ꯌꯥꯝꯅ ꯉꯥꯡꯒꯅꯨꯅꯦ꯫ ꯑꯩꯕꯨ ꯌꯥꯝꯂꯕ ꯀꯝꯕꯥꯏꯟ ꯐꯣꯔꯁꯅ ꯇꯥꯟꯅꯔꯛꯂꯦ꯫ ꯀꯔꯤ? ꯐꯣꯟ ꯊꯝꯃꯨꯅꯦ꯫ ꯅꯨꯃꯤꯠ ꯑꯗꯨꯗ ꯅꯪꯅ ꯑꯩꯉꯣꯟꯗ ꯑꯉꯥꯡ ꯑꯃ ꯁꯤꯟꯅꯔꯝꯕꯗꯣ ꯅꯪ ꯅꯠꯇ꯭ꯔꯥ ꯍꯥꯏꯌꯣ꯫ ꯁꯥꯔ, ꯅꯨꯃꯤꯠꯇꯨꯗ ꯑꯩꯅ ꯁꯤꯟꯅꯔꯝꯕ ꯑꯩꯒꯤ ꯏꯆꯥꯗꯨ ꯀꯗꯥꯏꯗ ꯂꯩꯕ꯭ꯔꯥ? ꯃꯃꯥ ꯑꯩꯉꯣꯟꯗ ꯇꯥꯛꯄꯤꯌꯨ꯫ ꯅꯈꯣꯏꯅ ꯃꯤꯅꯨꯡꯁꯤ ꯈꯪꯗꯅ ꯁꯤꯟꯅꯔꯝꯕ ꯅꯈꯣꯏꯒꯤ ꯑꯉꯥꯡ ꯊꯋꯥꯏ ꯑꯗꯨꯅ ꯃꯔꯝ ꯑꯣꯏꯔꯒ ꯑꯩꯒꯤ ꯅꯨꯡꯁꯤꯕꯤꯕꯨ ꯉꯁꯤ ꯐꯥꯎꯕꯗ ꯃꯐꯝ ꯃꯔꯥꯡ ꯈꯪꯗꯅ ꯑꯣꯠꯂꯤ ꯅꯩꯔꯤ꯫ ꯃꯍꯥꯛꯀꯤ ꯀꯣꯛꯊꯛꯇ ꯑꯋꯥ ꯄꯣꯠꯂꯨꯝ ꯀꯌꯥ ꯄꯨꯔꯤ꯫ ꯑꯩ ꯅꯈꯣꯏꯕꯨ ꯑꯉꯥꯡꯕꯨ ꯂꯂꯣꯟꯄꯣꯠ ꯑꯣꯏꯅ ꯈꯜꯂꯤꯕ, ꯆꯤꯡꯒꯤ ꯂꯥꯜꯍꯧꯕꯅꯤ ꯍꯥꯏꯅ ꯈꯟꯖꯔꯤꯕ ꯅꯈꯣꯏꯒꯤ ꯖꯣꯟ ꯀꯗꯥꯏꯗ ꯂꯩ? ꯍꯥ? ꯃꯍꯥꯛꯅ ꯑꯉꯥꯡ ꯑꯃꯁꯨꯡ ꯃꯃꯥꯒꯤꯗꯃꯛꯇ ꯂꯨꯄꯥ ꯀ꯭ꯔꯣꯔ 1 ꯗꯤꯃꯥꯟ ꯇꯧꯕ ꯅꯠꯇ꯭ꯔꯣ? ꯍꯣꯏ, ꯄꯣꯔꯦ, ꯑꯩ ꯀꯥꯏ ꯂꯩꯔꯣ? ꯑꯗꯨꯗꯤ ꯖꯣꯟꯅ ꯂꯨꯄꯥ ꯀ꯭ꯔꯣꯔ 1ꯒꯤ ꯗꯤꯃꯥꯟꯗ ꯐꯥꯗꯨꯅ ꯊꯝꯂꯤꯕ, ꯃꯥꯅ ꯏꯃꯥ, ꯏꯃꯥ ꯀꯧꯗꯨꯅ ꯀꯞꯄꯗ ꯑꯩꯅ ꯈꯥꯡꯕ ꯉꯝꯗꯗꯨꯅ ꯌꯦꯡꯂꯤꯕ ꯅꯨꯡꯁꯤꯔꯕ ꯁꯛꯇꯝ ꯑꯁꯤ ꯊꯋꯥꯏ ꯑꯗꯨꯃꯛꯀꯤ ꯆꯨꯝꯂꯕ꯭ꯔꯥ, ꯁꯥꯔ? ꯑꯩ ꯅꯪ ꯆꯦꯟꯒꯦ ꯍꯥꯏꯅ ꯈꯟꯅꯨ꯫ ꯆꯦꯜꯂꯕꯁꯨ ꯍꯤꯡꯉꯣꯏ꯫ ꯌꯦꯡꯉꯣ, ꯑꯩ ꯋꯥꯍꯩ ꯃꯨꯟꯅ ꯇꯥꯎ꯫ ꯅꯈꯣꯏꯒꯤ ꯀꯦꯝꯞ ꯑꯁꯤꯒꯤ ꯆꯤꯡꯈꯣꯡ, ꯆꯤꯡꯊꯛ, ꯆꯤꯡꯈꯥ, ꯃꯐꯝ ꯈꯨꯗꯤꯡꯃꯛꯇ ꯏꯟꯁꯄꯦꯛꯇꯔ ꯁꯥꯊꯧꯕꯒ ꯂꯣꯏꯅꯅ ꯑꯩꯈꯣꯏꯒꯤ ꯏꯟꯗꯤꯌꯟ ꯑꯥꯔꯃꯤꯒ ꯀꯝꯕꯥꯏꯟ ꯐꯣꯔꯁꯇ ꯁꯦꯀ꯭ꯌꯨꯔꯤꯇꯤ ꯑꯦꯂꯥꯔꯠ ꯑꯣꯏꯈ꯭ꯔꯕꯅꯤ꯫ ꯅꯈꯣꯏ ꯆꯦꯟꯗꯨꯅꯁꯨ ꯍꯤꯡꯂꯣꯏ꯫ ꯑꯩ ꯀꯗꯥꯏ ꯂꯩ ꯅꯈꯣꯏꯒꯤ? ꯍꯣꯏ, ꯑꯩꯈꯣꯏꯒꯤ ꯂꯝ ꯆꯦꯟꯕ ꯌꯥꯔꯣꯏ꯫ ꯁꯤꯐꯥꯏꯁꯤꯡ ꯃꯐꯝꯁꯤ ꯂꯣꯏꯁꯤꯜꯂꯨ꯫ ꯑꯩ ꯂꯥꯛꯑꯦ꯫ ꯂꯩꯕꯥꯛꯂꯩ꯫ ꯀꯔꯤꯒꯤꯅꯣ ꯑꯁꯨꯛ ꯀꯨꯏꯕ ꯃꯇꯝ ꯑꯁꯤꯗ ꯑꯩꯒꯤ ꯏꯐꯝꯗ ꯏ ꯄꯥꯎ ꯑꯃꯠꯇ ꯈꯪꯍꯟꯕꯤꯔꯛꯇ꯭ꯔꯤꯕ? ꯂꯩꯕꯥꯛꯂꯩ꯫ ꯅꯪꯅ ꯁꯤꯟꯅꯔꯝꯕ ꯊꯋꯥꯏ ꯑꯗꯨꯅ ꯃꯔꯝ ꯑꯣꯏꯗꯨꯅ ꯑꯩꯕꯨ ꯂꯝꯆꯟ ꯃꯣꯠꯄꯤ ꯇꯥꯍꯟꯕꯤꯈꯤ꯫ ꯂꯩꯕꯥꯛꯂꯩ꯫ ꯑꯗꯨꯕꯨ ꯅꯨꯡꯁꯤꯅ ꯁꯤꯟꯅꯔꯝꯕ ꯊꯋꯥꯏ ꯑꯗꯨꯒꯤꯗꯃꯛ ꯑꯩ ꯊꯋꯥꯏ ꯐꯥꯎꯕ ꯊꯥꯗꯣꯛꯄ ꯉꯝꯒꯅꯤ ꯈꯟꯈꯤ, ꯄꯥꯏꯈꯣꯝꯕ꯫ ꯑꯩꯒꯤ ꯊꯋꯥꯏꯗꯒꯤꯁꯨ ꯍꯦꯟꯅ ꯅꯨꯡꯁꯤꯕ ꯂꯩꯕꯥꯛꯂꯩ꯫ ꯑꯁꯨꯛ ꯀꯨꯏꯔꯕ ꯃꯇꯝ ꯑꯁꯦ ꯅꯪꯅ ꯈꯥꯡꯂꯝꯒꯗꯕ ꯑꯋꯥ ꯄꯣꯠꯂꯨꯝ ꯑꯗꯣ ꯑꯩ ꯈꯪꯗꯕ ꯅꯠꯇꯦ꯫ ꯑꯗꯨꯕꯨ ꯂꯩꯕꯥꯛꯂꯩ, ꯑꯩꯅ ꯅꯉꯣꯟꯗ ꯁꯤꯟꯅꯔꯝꯕ ꯑꯉꯥꯡ ꯑꯗꯨꯒꯤ ꯃꯃꯥꯒꯤ ꯈꯣꯡꯒꯨꯜ ꯂꯤꯕ ꯆꯠꯄ ꯃꯇꯝꯗ ꯂꯝꯈꯥꯡꯗ ꯃꯥꯑꯣꯏꯁꯀꯤ ꯃꯤꯂꯤꯁꯤꯌꯥꯁꯤꯡꯅ ꯑꯩꯕꯨ ꯐꯥꯈꯤ, ꯐꯨꯈꯤ, ꯑꯣꯠꯈꯤ, ꯅꯩꯈꯤ꯫ ꯃꯈꯣꯏꯒꯤ ꯃꯤꯂꯤꯁꯤꯌꯥ ꯇꯔꯦꯠ ꯏꯟꯗꯤꯌꯥꯟ ꯑꯥꯔꯃꯤꯅ ꯐꯥꯈꯤꯕꯗꯣ ꯊꯥꯗꯣꯔꯛꯇ꯭ꯔꯕꯗꯤ ꯑꯩꯕꯨꯁꯨ ꯊꯥꯗꯣꯛꯂꯣꯏ ꯍꯥꯏꯅ ꯃꯈꯣꯏꯅ ꯃꯟꯇꯤꯛꯅꯈꯤ꯫ ꯑꯩꯒꯤ ꯑꯌꯥꯎꯕ ꯄꯣꯠ ꯆꯩ ꯃꯈꯣꯏꯅ ꯂꯣꯏꯅꯃꯛ ꯃꯨꯟꯕꯤꯈꯤ꯫ ꯑꯩꯒꯤ ꯃꯣꯕꯥꯏꯜ ꯐꯥꯎꯕ ꯃꯈꯣꯏꯅ ꯃꯨꯟꯈꯤꯕꯗꯒꯤ ꯅꯈꯣꯏꯒ ꯑꯩꯒ ꯄꯥꯎ ꯐꯥꯎꯅꯕꯒꯤ ꯎꯄꯥꯏ ꯂꯩꯈꯤꯗꯦ꯫ ꯑꯗꯨꯕꯨ ꯂꯩꯕꯥꯛꯂꯩ, ꯑꯁꯨꯛ ꯀꯨꯏꯔꯕ ꯃꯇꯝ ꯑꯁꯦ ꯃꯈꯣꯏꯒꯤ ꯀꯁꯇꯗꯤ ꯑꯗꯨꯗ, ꯃꯈꯣꯏꯒꯤ ꯃꯤꯐꯠꯇ ꯃꯈꯣꯏꯒꯤ ꯃꯐꯝ ꯑꯗꯨꯗ ꯑꯩ ꯅꯪꯒꯤ ꯁꯛꯇꯝ ꯅꯠꯇꯅ ꯀꯅꯥꯒꯤꯁꯨ ꯋꯥꯈꯜ ꯈꯜꯂꯨꯕ ꯂꯩꯇꯦ꯫ ꯃꯈꯣꯏꯒꯤ ꯃꯤꯂꯤꯁꯤꯌꯥ ꯇꯔꯦꯠ ꯑꯗꯣ ꯏꯟꯗꯤꯌꯥ ꯒꯣꯔꯃꯦꯟꯅ ꯊꯥꯗꯣꯔꯛꯂꯣꯏ ꯍꯥꯏꯅ ꯄ꯭ꯔꯤꯟꯠ ꯑꯃꯁꯨꯡ ꯏꯂꯦꯛꯇ꯭ꯔꯣꯅꯤꯛ ꯃꯤꯗꯤꯌꯥꯗ ꯐꯣꯡꯗꯣꯔꯛꯂꯕ ꯃꯇꯨꯡꯗꯗꯤ ꯑꯩꯕꯨ ꯃꯈꯣꯏꯅ ꯍꯦꯟꯅ ꯍꯦꯟꯅ ꯐꯨꯈꯤ, ꯑꯣꯠꯈꯤ, ꯅꯩꯈꯤ꯫ ꯏꯈꯣꯡꯗ ꯐꯥꯎꯕ ꯅꯣꯡꯃꯩ ꯀꯌꯥꯔꯛ ꯍꯟꯅ ꯀꯥꯞꯁꯤꯟꯕꯤꯈꯤ꯫ ꯑꯁꯨꯛ ꯋꯥꯕ ꯆꯩꯊꯦꯡ ꯑꯁꯦ ꯄꯨꯟꯁꯤꯗꯁꯨ ꯑꯃꯨꯛ ꯍꯟꯅ ꯊꯦꯡꯅꯔꯛꯇ꯭ꯔꯤ, ꯑꯃꯨꯛ ꯍꯟꯅꯁꯨ ꯊꯦꯡꯅꯔꯛꯀꯅꯤ ꯍꯥꯏꯕ ꯊꯥꯖꯗꯦ꯫ ꯑꯗꯨꯕꯨ ꯑꯋꯥꯕ ꯄꯨꯝꯅꯃꯛ ꯈꯥꯡꯗꯨꯅ ꯅꯪꯒꯤꯗꯃꯛꯇ ꯑꯩ ꯂꯦꯟꯈꯤ꯫ ꯂꯩꯕꯥꯛꯂꯩ, ꯃꯈꯣꯏꯒꯤ ꯃꯤꯂꯤꯁꯤꯌꯥꯁꯤꯡ ꯑꯗꯣ ꯌꯥꯝꯅꯃꯛ ꯇꯝꯊꯤ, ꯃꯤꯅꯨꯡꯁꯤ ꯈꯪꯗꯦ꯫ ꯑꯗꯨꯕꯨ ꯑꯩꯅ ꯑꯩꯒꯤ ꯏꯄꯥ ꯏꯄꯨꯁꯤꯡꯅ ꯇꯝꯕꯤꯔꯝꯕ ꯁꯖꯤꯠ ꯁꯔꯥ ꯀꯌꯥꯗꯨ ꯄꯥꯡꯊꯣꯛꯂꯒ ꯃꯈꯣꯏꯗꯒꯤ ꯑꯩꯅ ꯅꯥꯟꯊꯣꯔꯛꯈꯤ꯫ ꯑꯩꯅ ꯕꯣꯔꯗꯔ ꯌꯧꯔꯛꯂꯕ ꯃꯇꯝꯗꯗꯤ ꯏꯟꯗꯤꯌꯥ ꯒꯚꯔꯟꯃꯦꯟꯠꯅ ꯑꯩꯕꯨ ꯊꯧꯅꯥ ꯐꯕꯒꯤ ꯑꯦꯋꯥꯔꯗꯀ ꯂꯣꯏꯅꯅ ꯄ꯭ꯔꯃꯣꯁꯟ ꯀꯥꯗꯨꯅ ꯉꯁꯤꯗꯤ ꯏꯝꯐꯥꯜꯗ ꯃꯈꯣꯏꯅ ꯊꯤꯟꯕꯤꯔꯔꯦ꯫ ꯍꯧꯖꯤꯛꯇꯤ ꯑꯩꯅ ꯅꯪꯕꯨ ꯈꯣꯡꯒꯨꯜ ꯂꯤꯔꯛꯂꯦ꯫ ꯑꯩ ꯅꯪꯕꯨ ꯅꯨꯡꯁꯤꯔꯦ꯫ ꯅꯪꯅꯗꯤ ꯑꯩꯕꯨ ꯅꯨꯡꯁꯤꯔꯔꯣꯏꯗ꯭ꯔꯥ, ꯂꯩꯕꯥꯛꯂꯩ? ꯇꯣꯡꯈ꯭ꯔꯕꯁꯨ ꯑꯩꯒꯤ ꯍꯛꯆꯥꯡꯅ ꯂꯦꯡꯗ꯭ꯔꯕꯅꯤꯀꯣ ꯊꯋꯥꯏꯗꯤ ꯅꯃꯛꯇ꯫ ꯃꯤꯁꯇꯔ ꯖꯣꯟ, ꯅꯈꯣꯏꯒꯤ ꯑꯄꯣꯛꯄ ꯅꯆꯥ ꯑꯗꯣ ꯑꯩꯈꯣꯏꯅ ꯄꯤꯁꯛ ꯄꯤꯛꯂꯤꯉꯩꯗꯒꯤ ꯌꯣꯛꯂꯨꯕꯒꯤꯗꯃꯛꯇ ꯂꯨꯄꯥ ꯀꯔꯣꯔ 1 ꯗꯤꯃꯥꯟ ꯇꯧꯕ ꯅꯠꯇ꯭ꯔꯣ? ꯍꯥ? ꯅꯈꯣꯏꯗꯤ ꯅꯆꯥ ꯄꯣꯛꯊꯣꯛꯂꯒ ꯍꯨꯟꯗꯣꯛꯄ ꯉꯝꯕ, ꯃꯆꯥ ꯃꯤꯅꯨꯡꯁꯤ ꯈꯪꯗꯕ ꯃꯃꯥ ꯃꯄꯥꯅꯤ꯫ ꯍꯣꯏ, ꯄꯤꯁꯛ ꯄꯤꯛꯂꯤꯉꯩꯗꯒꯤ ꯑꯉꯥꯡ ꯑꯁꯤꯕꯨ ꯌꯣꯛꯂꯤꯕ ꯃꯃꯥ ꯑꯁꯤꯗ ꯑꯉꯥꯡ ꯑꯗꯣ ꯁꯤꯟꯅꯧ꯫ ꯍꯧꯖꯤꯛꯇꯤ ꯑꯉꯥꯡ ꯑꯁꯦ ꯅꯈꯣꯏꯒꯤ ꯅꯆꯥ ꯅꯠꯇ꯭ꯔꯕꯅꯤ꯫ ꯑꯉꯥꯡꯒꯤ ꯃꯃꯜꯁꯦ ꯂꯨꯄꯥ ꯀꯔꯣꯔ 1꯫ ꯑꯩꯒꯤ ꯏꯆꯥ ꯀꯗꯥꯏꯗ ꯂꯩ? ꯃꯃꯥ, ꯑꯩꯒꯤ ꯃꯐꯝꯗ ꯁꯤꯟꯅꯕꯤꯌꯨ꯫ ꯏꯇꯥ, ꯏꯆꯥꯁꯦ ꯑꯩꯈꯣꯏꯗ ꯁꯤꯟꯅꯕꯤꯔꯝꯃꯣ꯫ ꯀꯔꯤ? ꯃꯍꯥꯛ ꯑꯩꯈꯣꯏꯒꯤ ꯏꯆꯥꯅꯤ꯫ ꯌꯥꯔꯣꯏ! ꯑꯩ ꯏꯆꯥ ꯌꯥꯎꯗꯅ ꯍꯤꯡꯕ ꯉꯝꯃꯣꯏ꯫ ꯀꯔꯤꯒꯤꯅꯣ ꯅꯈꯣꯏꯅ ꯑꯩꯒꯤ ꯏꯆꯥꯗꯨꯕꯨ ꯂꯣꯠꯁꯤꯟꯗꯨꯅ ꯊꯝꯕꯤꯔꯤꯕ? ꯏꯇꯥ, ꯂꯨꯍꯣꯡꯗ꯭ꯔꯤꯉꯩꯗ ꯏꯆꯥ ꯐꯪꯕ ꯃꯤꯃꯥꯡꯗ ꯏꯀꯥꯏꯕꯒꯤ ꯃꯤꯡꯗ ꯖꯣꯟꯅ ꯑꯉꯥꯡ ꯑꯗꯨꯕꯨ ꯃꯥꯡꯍꯟꯈ꯭ꯔꯣ ꯍꯥꯏ꯫ ꯆꯃꯝꯅꯔꯕ ꯃꯤꯀꯨꯞꯇ ꯄꯨꯛꯆꯦꯜ ꯆꯥꯎꯔꯕ ꯃꯩꯇꯩ ꯃꯆꯥ ꯁꯥꯔꯗ ꯑꯩꯅ ꯑꯩꯒꯤ ꯏꯆꯥꯕꯨ ꯄꯤꯔꯝꯕꯅꯦ꯫ ꯃꯅꯤꯄꯨꯔꯗ ꯊꯣꯛꯅꯕ ꯐꯤꯌꯣꯝꯒ ꯂꯣꯏꯅꯅ ꯃꯐꯝꯗꯨꯗ ꯂꯥꯛꯄꯗꯗꯤ ꯄꯨꯝꯅꯃꯛ ꯃꯥꯡꯈ꯭ꯔꯦ꯫ ꯑꯗꯨꯕꯨ ꯉꯁꯤꯗꯤ ꯏꯄꯥ ꯏꯁꯣꯔꯒꯤ ꯊꯧꯖꯥꯜꯅ ꯏꯆꯥꯁꯦ ꯑꯩꯈꯣꯏꯒꯤ ꯅꯥꯛꯇ ꯑꯃꯨꯛ ꯂꯥꯛꯂꯦ꯫ ꯏꯆꯥꯕꯨ ꯐꯤꯒꯥꯎ ꯁꯥꯗ ꯅꯤꯖꯔꯤ꯫ ꯌꯥꯔꯣꯏ! ꯑꯩ ꯏꯆꯥ ꯊꯋꯥꯏ ꯌꯥꯎꯗꯅ ꯍꯤꯡꯕ ꯉꯝꯃꯣꯏ꯫ ꯉꯥꯏꯈꯣ, ꯃꯥ꯫ ꯑꯩ ꯏꯆꯥ ꯌꯥꯎꯗꯅ ꯂꯩꯕꯥꯛꯂꯩ, ꯁꯦ, ꯅꯪꯗ ꯇꯞꯊꯧ꯫ ꯃꯦꯗꯥꯝ! ꯁꯥꯔ! ꯏꯔꯥꯜꯒꯤ ꯐꯪꯐꯝ ꯊꯣꯛꯄ ꯆꯩꯔꯥꯛ ꯑꯩꯉꯣꯟꯗ ꯄꯤꯕꯤꯌꯨ꯫ ꯃꯦꯗꯥꯝ, ꯃꯇꯝ ꯀꯨꯏꯅ ꯃꯆꯥ ꯃꯥꯡꯈꯤꯕꯒꯤ ꯋꯥꯄꯅ ꯄꯟꯗꯣꯝ ꯂꯣꯝꯂꯕ ꯂꯩꯁꯅꯨꯗ ꯏꯆꯥ ꯊꯋꯥꯏꯕꯨ ꯁꯤꯟꯅꯕꯤꯌꯨ꯫ ꯃꯦꯗꯥꯝ, ꯏꯆꯥꯕꯨ ꯃꯇꯝ ꯀꯨꯏꯅ ꯌꯣꯛꯄꯤꯔꯛꯄꯒꯤ ꯃꯇꯤꯛ ꯆꯥꯅ ꯃꯃꯜ ꯑꯩ ꯄꯤꯖꯒꯦ꯫ ꯃꯦꯗꯥꯝ, ꯁꯥꯔ, ꯑꯩꯈꯣꯏꯁꯦ ꯏꯆꯥ ꯊꯋꯥꯏꯕꯨ ꯄꯣꯛꯆꯕ ꯃꯃꯥ ꯃꯄꯥꯅꯤ ꯍꯥꯏꯅ ꯏꯆꯥꯇ ꯁꯛ ꯇꯥꯛꯂꯨꯔꯦ꯫ ꯏꯆꯥꯅꯁꯨ ꯑꯩꯈꯣꯏꯕꯨ ꯁꯛ ꯈꯪꯕꯤꯔꯦ꯫ ꯃꯦꯗꯥꯝ, ꯄ꯭ꯂꯤꯖ, ꯏꯆꯥꯕꯨ ꯑꯩꯈꯣꯏꯗ ꯁꯤꯟꯅꯕꯤꯌꯨꯅꯦ꯫ ꯌꯥꯔꯣꯏ! ꯃꯗꯨ ꯑꯣꯏꯊꯣꯛꯇꯕꯅꯦ꯫ ꯃꯦꯗꯥꯝ꯫ ꯑꯩ ꯏꯆꯥ ꯌꯥꯎꯗꯅ ꯍꯤꯡꯕ ꯉꯝꯃꯣꯏ꯫ ꯃꯦꯗꯥꯝ꯫ ꯃꯃꯥ, ꯑꯩ ꯏꯆꯥ ꯌꯥꯎꯗꯅ꯫ ꯂꯩꯕꯥꯛꯂꯩ, ꯁꯦ, ꯅꯪ ꯌꯥꯝ ꯋꯥꯔꯅꯤ, ꯁꯦ, ꯑꯝꯇ ꯄꯣꯊꯥꯔꯣ꯫ ꯃꯃꯥꯒꯤ ꯊꯋꯥꯏ! ꯏꯃꯥ! ꯏꯃꯥ! ꯃꯃꯥꯒꯤ ꯊꯋꯥꯏ! ꯃꯃꯥ ꯁꯤꯗ ꯂꯩ꯫ ꯃꯃꯥꯒꯤ ꯊꯋꯥꯏ! ꯏꯃꯥ, ꯑꯩ ꯅꯨꯃꯤꯠ ꯈꯨꯗꯤꯡꯒꯤ ꯅꯪꯒꯤ ꯕꯕꯥ ꯂꯥꯛꯈꯤꯔꯣꯏꯗ꯭ꯔꯥ, ꯂꯥꯛꯈꯤꯔꯣꯏꯗ꯭ꯔꯥ ꯍꯥꯏꯕꯗꯣ, ꯅꯪꯒꯤ ꯃꯥꯡꯗ ꯂꯦꯞꯂꯤꯕꯁꯤ ꯅꯪꯒꯤ ꯕꯕꯥꯅꯤ꯫ ꯕꯕꯥ! ꯕꯕꯥ! ꯃꯣꯏꯅ ꯑꯩꯕꯨ ꯄꯨꯁꯤꯟꯕꯤꯔꯤꯕ! ꯍꯥ? ꯏꯃꯥꯒꯤ ꯏꯕꯨꯡꯉꯣ, ꯅꯪ ꯏꯃꯥꯕꯨ ꯅꯨꯡꯁꯤꯔꯔꯣꯏꯗ꯭ꯔꯥ? ꯅꯪ ꯑꯩꯈꯣꯏꯕꯨ ꯉꯥꯛꯄꯤꯔꯔꯣꯏꯗ꯭ꯔꯣ? ꯏꯃꯥ, ꯉꯁꯤꯗꯤ ꯑꯩ ꯑꯄꯣꯛꯄ ꯏꯃꯥ ꯕꯕꯥꯒꯤ ꯃꯁꯛꯁꯨ ꯈꯪꯖꯔꯦ꯫ ꯑꯗꯨꯕꯨ ꯏꯃꯥ, ꯑꯩꯒꯤ ꯅꯨꯡꯁꯤꯕꯗꯤ ꯇꯝꯒꯤ ꯏꯃꯥ ꯅꯠꯇꯅ ꯑꯅꯤꯁꯨꯅ ꯅꯨꯡꯁꯤꯕ ꯉꯝꯃꯣꯏꯌꯦ꯫ ꯑꯗꯨꯕꯨ ꯏꯃꯥ, ꯃꯦꯔꯥ ꯊꯥꯅ ꯂꯥꯛꯄꯗ ꯇꯝꯗ ꯃꯦꯔꯥ ꯊꯥꯡꯃꯩ ꯊꯥꯟꯕ ꯎꯔꯕꯗꯤ ꯑꯩꯍꯥꯛ ꯍꯤꯡꯉꯤ ꯍꯥꯏꯅ ꯈꯟꯕꯤꯌꯨ꯫ ꯑꯗꯨꯒ ꯆꯤꯡꯗꯁꯨ ꯃꯦꯔꯥ ꯊꯥꯅ ꯂꯥꯛꯄꯗ ꯃꯦꯔꯥ ꯊꯥꯡꯃꯩ ꯊꯥꯟꯕ ꯎꯔꯕꯗꯤ ꯏꯃꯥ ꯕꯕꯥ ꯍꯤꯡꯉꯤ ꯍꯥꯏꯅ ꯈꯟꯖꯒꯦ꯫ ꯋꯥꯔꯧꯕꯤꯅꯨꯀꯣ꯫ ꯂꯥꯛꯑꯣ, ꯆꯠꯁꯤ ꯂꯥꯛꯑꯣ꯫ ꯕꯕꯥ, ꯑꯩ ꯌꯥꯝ ꯀꯤꯔꯦ꯫ ꯆꯠꯂꯁꯤ ꯂꯥꯛꯑꯣ꯫ ꯃꯣꯏꯅ ꯑꯃꯨꯛ ꯄꯨꯁꯤꯟꯈꯤꯅꯤꯌꯦ꯫ ꯇꯥꯡꯀꯛ ꯍꯧꯖꯤꯛ ꯇꯥꯕꯤꯈ꯭ꯔꯦ ꯉꯁꯤꯒꯤ ꯑꯅꯤꯁꯨꯕ ꯊꯧꯔꯝ ꯄꯔꯦꯡꯒꯤ ꯑꯍꯥꯟꯕꯗ ꯊꯝꯖꯈꯤꯕ ꯁꯨꯃꯥꯡ ꯂꯤꯂꯥ ꯃꯦꯔꯥ ꯊꯥꯡꯃꯩ꯫ ꯂꯤꯂꯥ ꯁꯥꯟꯅꯕꯤꯈꯤꯕ ꯁꯅꯥ ꯂꯩꯕꯥꯛ ꯅꯥꯆꯣꯝ ꯑꯥꯔꯇꯤꯁ ꯑꯦꯁꯣꯁꯤꯌꯦꯁꯟꯒꯤ ꯂꯤꯂꯥꯔꯣꯏꯁꯤꯡ꯫ ꯌꯥꯝꯅ ꯅꯨꯡꯉꯥꯏꯔꯕ ꯄꯥꯎꯖꯦꯜ ꯑꯃ꯫ ꯔꯨꯔꯦꯜ ꯑꯦꯔꯤꯌꯥꯗ ꯂꯩꯔꯤꯕ ꯀ꯭ꯂꯥꯁ 10 ꯄꯥꯁ ꯇꯧꯔꯕ ꯃꯁꯥꯒꯤ ꯆꯍꯤ 18ꯗꯒꯤꯅ 35 ꯐꯥꯎꯕꯒꯤ ꯃꯅꯨꯡꯗ ꯂꯩꯕ ꯅꯨꯄꯤ ꯃꯆꯥꯁꯤꯡꯅ Placement Linked Training Program under DDU-GKY, Deen Dayal Upadhyaya Grameen Kaushalya Yojana, Ministry of Rural Development, Manipur State Rural Livelihood Mission ꯑꯁꯤꯒꯤ ꯅꯔꯁꯤꯡ ꯑꯦꯗꯁ ꯀꯣꯔꯁ ꯑꯁꯤꯕꯨ ꯌꯥꯎꯕꯤꯌꯨ꯫ ꯍꯥꯏꯔꯤꯕ ꯀꯣꯔꯁ ꯑꯁꯤ ꯊꯥ 6 ꯈꯛꯇꯒꯤ ꯑꯣꯏꯒꯅꯤ꯫ ꯍꯦꯟꯅ ꯈꯨꯗꯣꯡꯆꯥꯕ ꯑꯃꯅ, ꯀꯣꯔꯁ ꯑꯁꯤ ꯌꯥꯎꯕ ꯃꯇꯝꯗ ꯏꯃꯨꯡ ꯃꯅꯨꯡꯒꯤ ꯃꯥꯏꯀꯩꯗꯒꯤ ꯄꯩꯁꯥ ꯑꯃꯠꯇ ꯇꯤꯡꯂꯣꯏ꯫ ꯀꯣꯔꯁ ꯑꯁꯤꯗ ꯄꯤꯖꯔꯤꯕ ꯈꯨꯗꯣꯡꯆꯥꯕꯁꯤꯡ ꯄꯟꯖꯔꯕꯗ, smart classroom, exposure visit, on job training, basic computer, soft skill training, ꯂꯣꯏꯅꯅ DDU-GKY certificate. ꯍꯦꯟꯅ ꯑꯀꯨꯞꯄ ꯃꯔꯣꯜꯒꯤꯗꯃꯛ, SSV skills Thoubal Okram, next to Vision School, opposite Chingtam Foundation ꯍꯥꯏꯔꯤꯕ ꯃꯐꯝ ꯑꯁꯤꯗ ꯇꯥꯟꯅꯕꯤꯌꯨ, ꯅꯠꯇ꯭ꯔꯒ 7005408437, ꯂꯣꯏꯅꯅ 8974921330 ꯑꯃꯗꯤ 8414932088 ꯍꯥꯏꯔꯤꯕ ꯅꯝꯕꯔꯁꯤꯗ ꯇꯥꯟꯅꯕꯤꯌꯨ꯫ Admission open, admission open. New Era Higher Secondary School, Thoubal Okram ꯋꯥꯡꯃ ꯇꯥꯕꯒꯤ ꯆꯠꯂꯤꯕ ꯆꯍꯤ ꯏꯪ 2022-23ꯒꯤ ꯀ꯭ꯂꯥꯁ 11 ꯁꯥꯏꯟꯁꯀꯤ ꯑꯦꯗꯃꯤꯁꯟ ꯐꯣꯔꯝ ꯊꯥꯕ ꯍꯧꯖꯔꯤ꯫ ꯍꯧꯈꯤꯕ ꯃꯃꯥꯡ ꯆꯍꯤ ꯀꯌꯥꯗꯒꯤ ꯄꯣꯖꯤꯁꯟ ꯍꯣꯜꯗꯔ ꯀꯌꯥ ꯂꯦꯞꯇꯅ ꯄꯨꯊꯣꯔꯛꯈꯤꯕꯗ ꯅꯠꯇꯅ, ꯍꯟꯗꯛꯀꯤ ꯆꯍꯤ 2022ꯒꯤ ꯍꯥꯌꯔ ꯁꯦꯀꯦꯟꯗꯔꯤ ꯑꯦꯛꯖꯥꯃꯤꯅꯦꯁꯟꯗꯁꯨ ꯄꯣꯖꯤꯁꯟ ꯍꯣꯜꯗꯔ ꯅꯤꯄꯥꯟ ꯄꯨꯊꯣꯛꯇꯨꯅ ꯊꯧꯕꯥꯜ ꯗꯤꯁꯇ꯭ꯔꯤꯛꯀꯤ ꯑꯣꯏꯅ ꯄꯨꯋꯥꯔꯤ ꯁꯦꯝꯕꯒ ꯂꯣꯏꯅꯅ Inspire Award 91, letter mark score 1428 ꯑꯃꯗꯤ ꯄꯨꯟꯅ ꯐꯥꯔꯁ ꯗꯤꯕꯤꯖꯅꯔ 547 ꯄꯨꯊꯣꯛꯇꯨꯅ ꯑꯣꯚꯔꯑꯣꯜ ꯁ꯭ꯀꯣꯔꯗ ꯃꯅꯤꯄꯨꯔ ꯄꯨꯝꯕꯒꯤ ꯑꯍꯥꯟꯕ ꯃꯐꯝ ꯀꯟꯈ꯭ꯔꯕ ꯁ꯭ꯀꯨꯜ ꯑꯃꯅꯤ꯫ ꯑꯦꯗꯃꯤꯁꯟ ꯐꯣꯔꯝ ꯄꯤꯁꯤꯟꯕꯒꯤ ꯑꯔꯣꯏꯕ ꯅꯨꯃꯤꯠ ꯂꯥꯛꯂꯤꯕ ꯖꯨꯂꯥꯏꯒꯤ ꯇꯥꯡ 12, 2022 ꯑꯣꯏꯖꯒꯅꯤ꯫ ꯑꯦꯟꯇ꯭ꯔꯥꯟꯁ ꯇꯦꯁ ꯇꯧꯕꯒꯤ ꯅꯨꯃꯤꯠ ꯖꯨꯂꯥꯏꯒꯤ ꯇꯥꯡ 14, ꯏꯪ 2022, ꯌꯥꯏꯐꯔꯕ ꯁꯒꯣꯜꯁꯦꯟ ꯅꯨꯃꯤꯠꯇ ꯑꯣꯏꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7085247055 ꯑꯃꯗꯤ 8837040537, ꯂꯣꯏꯅꯅ 961291591꯫ New Era Higher Secondary School, Thoubal Okram ꯋꯥꯡꯃ ꯇꯥꯕ꯫ ꯀꯨꯃꯣꯟ ꯐꯤꯔꯣꯏ ꯌꯩꯊꯣꯛꯆꯕ꯫ ꯍꯧꯈꯤꯕ ꯆꯍꯤꯗ ꯂꯩꯈꯤꯗ꯭ꯔꯕ ꯈꯥꯉꯕꯣꯛ ꯄꯥꯔꯠ 3 ꯃꯈꯥ ꯅꯥꯎꯔꯦꯝ ꯂꯩꯀꯥꯏꯗꯒꯤ ꯅꯠ ꯁꯪꯀ꯭ꯔꯤꯇꯟ ꯁꯩꯁꯛꯄ ꯅꯤꯡꯊꯧꯖꯝ ꯏꯕꯣꯇꯣꯝꯕꯤ ꯁꯤꯡꯍꯒꯤ ꯀꯨꯃꯣꯟ ꯐꯤꯔꯣꯏ ꯂꯥꯛꯂꯤꯕ ꯇꯥꯡ 22, ꯏꯉꯦꯟꯒꯤ 24ꯅꯤ ꯄꯥꯟꯕ ꯏꯔꯥꯏ ꯅꯨꯃꯤꯠꯇ ꯄꯥꯡꯊꯣꯛꯀꯅꯤ ꯍꯥꯏꯅ ꯇꯧꯖꯔꯝꯕꯗꯨ ꯁꯥꯒꯩꯒꯤ ꯌꯨꯝ ꯃꯥꯡꯕ ꯑꯃ ꯌꯥꯎꯕꯗꯒꯤ ꯂꯥꯛꯂꯤꯕ ꯇꯥꯡ 29, ꯊꯧꯋꯥꯟꯒꯤ ꯅꯣꯡꯃ ꯄꯥꯟꯕ ꯏꯔꯥꯏ ꯅꯨꯃꯤꯠ ꯑꯁꯤꯗ ꯐꯤꯔꯣꯏ ꯁꯣꯟꯖꯔꯒꯅꯤ꯫ ꯍꯥꯟꯅ ꯕꯥꯇꯣꯟ ꯐꯪꯕꯤꯈ꯭ꯔꯕꯁꯤꯡꯒꯤ ꯃꯐꯝꯗ ꯗꯥꯏꯃꯟ ꯔꯦꯗꯤꯑꯣꯒꯤ ꯃꯇꯦꯡꯅ ꯄꯥꯎꯖꯦꯜ ꯑꯁꯤ ꯏꯃꯨꯡ ꯃꯅꯨꯡꯒꯤ ꯃꯥꯏꯀꯩꯗꯒꯤ ꯄꯤꯖꯔꯤ꯫ ꯄꯥꯎꯖꯦꯟꯖꯔꯤꯕ ꯅꯤꯡꯊꯧꯖꯝ ꯃꯪꯂꯦꯝꯖꯥꯎ ꯁꯤꯡ, ꯃꯆꯥꯅꯨꯄꯥ, ꯈꯥꯡꯉꯕꯣꯛ ꯄꯥꯔꯠ 3 ꯃꯈꯥ, ꯅꯥꯎꯔꯦꯝ ꯂꯩꯀꯥꯏ꯫ ꯍꯧꯖꯤꯛ ꯅꯨꯃꯤꯗꯥꯡꯒꯤ ꯄꯨꯡ 7 ꯇꯥꯔꯛꯄꯒ ꯂꯣꯏꯅꯅ ꯍꯧꯖꯤꯛ ꯐꯥꯎꯕꯒꯤ ꯃꯔꯨꯑꯣꯏꯕ ꯄꯥꯎ ꯃꯤꯌꯥꯝꯗ ꯄꯤꯖꯔꯤ, ꯇꯥꯃꯤꯟꯅꯁꯤ꯫ ꯇꯨꯅ ꯂꯩꯉꯥꯛꯇ ꯊꯝꯈꯤꯕ ꯗꯤꯃꯥꯟꯁꯤꯡ ꯊꯕꯛꯇ ꯑꯣꯟꯊꯣꯛꯇ꯭ꯔꯕꯗꯤ ꯈꯣꯡꯖꯪ ꯆꯪꯁꯤꯜꯂꯒꯅꯤ ꯍꯥꯏꯔꯤ꯫ ꯔꯤꯝꯁꯀꯤ ꯗꯤꯔꯦꯛꯇꯔꯒꯤ ꯌꯨꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ, ꯑꯁꯣꯛ ꯑꯄꯟꯗꯤ ꯌꯥꯎꯈꯤꯗꯦ ꯍꯥꯏꯔꯤ꯫ ꯑꯃꯁꯨꯡ ꯄꯨꯡ 24ꯒꯤ ꯃꯅꯨꯡꯗ ꯏꯟꯗꯤꯌꯥꯗ ꯃꯤꯑꯣꯏ 10,528 ꯀꯣꯚꯤꯗ ꯄꯣꯖꯤꯇꯤꯚ ꯑꯣꯏꯔꯦ, 25 ꯂꯩꯈꯤꯗ꯭ꯔꯦ, ꯃꯅꯤꯄꯨꯔꯒꯤ ꯑꯦꯛꯇꯤꯚ ꯀꯦꯁ 500 ꯍꯦꯜꯂꯦ꯫ ꯀꯣꯚꯤꯗ-19ꯗꯒꯤ ꯉꯥꯛꯊꯣꯛꯅꯕ ꯃꯤꯌꯥꯝꯅ ꯁꯥꯄꯣꯟꯅ ꯇꯣꯏꯅ ꯈꯨꯠ ꯍꯥꯝꯕꯤꯌꯨ꯫ To protect from COVID-19, wash your hands with soap frequently. ꯃꯥꯁꯛ ꯅꯤꯡꯊꯤꯅ ꯅꯤꯌꯣꯝ ꯆꯨꯝꯅ ꯎꯞꯄꯤꯌꯨ꯫ Whenever you go out of your house, wear mask properly. ꯑꯃꯗꯤ ꯃꯤ ꯑꯃꯒ ꯃꯤ ꯑꯃꯒꯒꯤ ꯃꯔꯛꯇ ꯐꯤꯠ 6 ꯂꯥꯞꯅ ꯐꯝꯕꯤꯌꯨ꯫ Always keep 6 feet distance from other people. ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎ ꯁꯟꯗꯣꯛꯅ ꯄꯤꯖꯔꯤ꯫ ꯃꯅꯤꯄꯨꯔꯒꯤ ꯑꯦꯖꯨꯀꯦꯁꯟ ꯁꯦꯛꯇꯔꯕꯨ ꯍꯦꯟꯅ ꯐꯒꯠꯍꯟꯅꯕ ꯑꯦꯝꯁꯨꯅ ꯍꯧꯈꯤꯕ ꯃꯦ 24ꯗ ꯑꯦꯖꯨꯀꯦꯁꯟ ꯃꯤꯅꯤꯁꯇꯔ, ꯀꯃꯤꯁꯅꯔ ꯑꯃꯗꯤ ꯗꯤꯔꯦꯛꯇꯔ ꯑꯦꯖꯨꯀꯦꯁꯟꯗ ꯄꯤꯁꯤꯟꯈꯤꯕ ꯄꯣꯏꯟꯠ 12 ꯌꯥꯎꯕ ꯋꯥꯐꯝꯁꯤꯡ ꯊꯕꯛꯇ ꯑꯊꯨꯕꯗ ꯑꯣꯟꯊꯣꯛꯇ꯭ꯔꯕꯗꯤ ꯈꯣꯡꯖꯪ ꯆꯪꯁꯤꯟꯅꯕ ꯁꯦꯝ ꯁꯥꯔꯦ ꯍꯥꯏꯔꯤ꯫ ꯉꯁꯤ DM college ꯀꯝꯄ꯭ꯂꯦꯛꯁꯇ ꯂꯩꯕ ꯑꯦꯝꯁꯨꯒꯤ ꯑꯣꯐꯤꯁꯇ ꯄꯥꯎꯃꯤꯁꯤꯡꯒ ꯎꯅꯕꯗ ꯁꯦꯀ꯭ꯔꯦꯇꯔꯤ ꯖꯦꯅꯔꯦꯜ ꯕꯤꯀ꯭ꯔꯝꯖꯤꯠ ꯊꯣꯉꯥꯝꯅ ꯑꯦꯖꯨꯀꯦꯁꯟ ꯁꯦꯛꯇꯔꯗ ꯕꯖꯦꯠ ꯄꯤꯛꯊꯔꯛꯄꯅ ꯑꯦꯀꯥꯗꯃꯤꯛ ꯑꯦꯠꯃꯣꯁꯐꯤꯌꯔ ꯀꯥꯏꯔꯛꯂꯤ, ꯃꯔꯝ ꯑꯗꯨꯅ ꯕꯖꯦꯠ ꯍꯦꯟꯒꯠꯍꯟꯕꯤꯌꯨ, DM ꯌꯨꯅꯤꯚꯔꯁꯤꯇꯤꯒꯤ ꯋꯥꯠꯂꯤꯕ ꯇꯤꯆꯤꯡ ꯑꯃꯗꯤ ꯅꯣꯟ ꯇꯤꯆꯤꯡ ꯁ꯭ꯇꯥꯐꯁꯤꯡ ꯍꯥꯞꯇꯨꯅ ꯃꯄꯨꯡ ꯐꯥꯕ ꯌꯨꯅꯤꯚꯔꯁꯤꯇꯤ ꯑꯃ ꯑꯣꯏꯍꯟꯕꯤꯌꯨ, Manipur Private School Registration and Recognition Act 2017 ꯆꯠꯅꯍꯟꯕꯤꯌꯨ, SCERTꯒꯤ ꯗꯤꯔꯦꯛꯇꯔ ꯍꯥꯞꯇꯕꯅ ꯁ꯭ꯀꯨꯜ ꯀꯣꯂꯦꯖꯁꯤꯡꯒꯤ ꯁꯦꯂꯦꯕꯁ ꯅꯤꯡꯊꯤꯅ ꯃꯣꯅꯤꯇꯔ ꯇꯧꯕ ꯉꯝꯗ꯭ꯔꯦ, ꯀꯣꯂꯦꯖꯁꯤꯡꯒꯤ ꯔꯤꯒꯨꯂꯔ ꯄ꯭ꯔꯤꯟꯁꯤꯄꯥꯜ ꯍꯥꯞꯇꯅ ꯂꯩꯔꯤꯕꯁꯤꯡ ꯑꯊꯨꯕꯗ ꯍꯥꯞꯄꯤꯌꯨ, ꯑꯣꯖꯥꯁꯤꯡꯒꯤ ꯌꯨꯇꯤꯂꯥꯏꯖꯦꯁꯟ ꯇꯧꯕꯒꯤ ꯄꯣꯂꯤꯁꯤ ꯀꯛꯊꯠꯄꯤꯌꯨ, ꯄꯣꯂꯤꯁꯤ ꯑꯁꯤꯅ ꯁ꯭ꯀꯨꯜ ꯀꯌꯥꯗ ꯑꯣꯖꯥꯒꯤ ꯑꯋꯥꯠꯄꯒꯤ ꯃꯥꯌꯣꯛꯅꯍꯜꯂꯦ, ꯇ꯭ꯔꯥꯟꯁꯄꯣꯔꯇꯦꯁꯟ ꯐꯤꯌꯔ ꯍꯦꯟꯒꯠꯂꯛꯄꯅ ꯃꯍꯩꯔꯣꯏꯁꯤꯡ ꯑꯃꯗꯤ ꯃꯤꯌꯥꯝꯗ ꯄꯤꯔꯤꯕ ꯑꯋꯥꯕꯁꯤꯡ ꯀꯣꯛꯅꯕ ꯏꯟꯇꯔ ꯗꯤꯁꯇ꯭ꯔꯤꯛ ꯇ꯭ꯔꯥꯟꯁꯄꯣꯔꯇꯦꯁꯟ ꯁꯤꯁꯇꯦꯝ ꯆꯠꯅꯍꯜꯂꯨ, NEP 2020 committee ꯑꯃ ꯁꯦꯝꯗꯨꯅ ꯂꯝꯗꯝ ꯑꯁꯤꯒꯤ ꯁꯦꯂꯦꯕꯁ ꯀꯟꯇꯦꯛꯁꯤꯡ ꯍꯥꯞꯄꯤꯌꯨ, ꯁ꯭ꯀꯨꯜ ꯀꯣꯂꯦꯖꯁꯤꯡꯗ ꯚꯣꯀꯦꯁꯅꯦꯜ ꯇ꯭ꯔꯦꯅꯤꯡ ꯀꯣꯔꯁꯁꯤꯡ ꯍꯥꯞꯄꯤꯌꯨ, ꯁ꯭ꯀꯨꯜ ꯀꯣꯂꯦꯖꯁꯤꯡꯗ ꯃꯅꯤꯄꯨꯔꯒꯤ ꯅꯦꯁꯅꯦꯂꯤꯖꯝ ꯁꯣꯡ ꯁꯛꯍꯟꯒꯗꯕꯅꯤ, ꯑꯀꯣꯏꯕꯒꯤ ꯐꯤꯕꯝ ꯀꯥꯏꯊꯔꯛꯂꯤꯕꯁꯤꯡ ꯑꯁꯤ ꯌꯦꯡꯂꯒ ꯖꯨꯅꯤꯌꯔ ꯂꯦꯚꯦꯜꯗꯒꯤ ꯍꯧꯔꯒ ꯍꯥꯌꯔ ꯁꯦꯀꯦꯟꯗꯔꯤꯒꯤ ꯊꯥꯛ ꯐꯥꯎꯕꯗ ꯑꯦꯟꯚꯥꯏꯔꯟꯃꯦꯟꯇꯦꯜ ꯑꯦꯖꯨꯀꯦꯁꯟꯒꯤ ꯁꯤꯁꯇꯦꯝ ꯑꯃ ꯍꯥꯞꯄꯤꯌꯨ ꯍꯥꯏꯕ ꯗꯤꯃꯥꯟ ꯑꯁꯤ ꯑꯊꯨꯕꯗ ꯈꯟꯅꯗꯨꯅ ꯊꯕꯛ ꯑꯣꯏꯅ ꯑꯣꯟꯊꯣꯛꯄꯤꯌꯨ ꯍꯥꯏꯈꯤ꯫ ꯏꯗꯨꯀꯦꯁꯟ ꯁꯦꯛꯇꯔꯁꯤꯡ ꯑꯁꯦ ꯕꯖꯦꯠ ꯄꯤꯛꯊꯔꯛꯄꯅ ꯑꯩꯈꯣꯏꯒꯤ ꯏꯗꯨꯀꯦꯁꯟ ꯁꯦꯛꯇꯔꯗ ꯂꯩꯔꯤꯕ ꯑꯦꯠꯃꯣꯁꯐꯤꯌꯔꯁꯤꯗ ꯀꯥꯏꯔꯛꯄ ꯑꯃꯁꯨꯡ ꯆꯥꯎꯈꯠꯄ ꯉꯝꯃꯛꯇꯕꯅꯦ ꯍꯥꯏꯕꯗꯒꯤ ꯏꯗꯨꯀꯦꯁꯟ ꯁꯦꯛꯇꯔꯒꯤ ꯕꯖꯦꯠꯁꯤꯡ ꯑꯁꯦ ꯍꯦꯟꯒꯠꯍꯟꯕꯤꯌꯨ꯫ ꯑꯗꯨꯒ DMUꯁꯦ ꯃꯄꯨꯡ ꯐꯥꯕ ꯌꯨꯅꯤꯚꯔꯁꯤꯇꯤ ꯑꯃ ꯑꯣꯏꯍꯟꯕꯤꯌꯨ꯫ Manipur Private School Registration and Recognition Act 2017 ꯆꯠꯅꯍꯟꯕꯤꯌꯨ꯫ ꯑꯩꯈꯣꯏꯒꯤ ꯃꯅꯤꯄꯨꯔꯗ ꯂꯩꯔꯤꯕ ꯁ꯭ꯀꯨꯜꯁꯤꯡ ꯑꯁꯤꯗ ꯑꯩꯈꯣꯏꯒꯤ ꯅꯦꯁꯅꯦꯜ ꯑꯦꯟꯊꯦꯝ ꯑꯣꯏꯅ ꯃꯅꯤꯄꯨꯔꯒꯤ ꯏꯁꯩ ꯑꯣꯏꯔꯤꯕ ꯑꯩꯈꯣꯏ ꯏꯁꯩꯁꯦ ꯁ꯭ꯀꯨꯜ ꯈꯨꯗꯤꯡꯒꯤ ꯆꯠꯅꯍꯟꯕꯤꯌꯣꯅ ꯍꯥꯏꯅ ꯑꯩꯈꯣꯏ ꯀꯟꯅ ꯀꯩꯅꯣ ꯇꯧꯋꯦ꯫ ꯃꯁꯤꯗ ꯑꯩꯈꯣꯏꯒꯤ DMU ꯑꯃꯁꯨꯡ ꯄ꯭ꯔꯥꯏꯚꯦꯠ ꯁ꯭ꯀꯨꯜ ꯔꯦꯀꯣꯒꯅꯥꯏꯖꯦꯁꯟꯒꯤꯗꯤ ꯑꯊꯨꯕ ꯑꯩꯈꯣꯏꯒꯤ ꯍꯧꯖꯤꯛꯀꯤ ꯑꯦꯁꯦꯝꯕ꯭ꯂꯤ ꯃꯃꯥꯡꯗ ꯆꯠꯅꯍꯟꯗ꯭ꯔꯒꯗꯤ, ꯃꯗꯨ ꯑꯣꯟꯊꯣꯛꯅꯕ ꯄ꯭ꯔꯣꯁꯦꯁ ꯇꯧꯗ꯭ꯔꯒꯗꯤ ꯑꯩꯈꯣꯏ ꯑꯀꯟꯕ ꯈꯣꯡꯖꯪ ꯆꯪꯁꯤꯜꯂꯅꯤꯅ꯫ ꯔꯤꯝꯁꯀꯤ ꯗꯤꯔꯦꯛꯇꯔ ꯗꯣꯛꯇꯔ ꯑꯍꯟꯊꯦꯝ ꯁꯥꯟꯇꯤꯒꯤ ꯎꯔꯤꯄꯣꯛ ꯑꯍꯟꯊꯦꯝ ꯂꯩꯀꯥꯏꯗ ꯂꯩꯕ ꯌꯨꯝꯗ ꯉꯔꯥꯡ ꯅꯨꯃꯤꯗꯥꯡ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ꯫ ꯊꯧꯗꯣꯛ ꯑꯁꯤ ꯉꯔꯥꯡ ꯅꯨꯃꯤꯗꯥꯡ ꯄꯨꯡ 8 ꯃꯤꯅꯤꯠ 45 ꯇꯥꯕ ꯃꯇꯝꯗ ꯊꯣꯛꯈꯤꯕꯅꯤ꯫ ꯂꯪꯁꯤꯜꯂꯝꯂꯤꯕ ꯕꯣꯝ ꯑꯗꯨ ꯌꯨꯝꯒꯤ ꯏꯪꯈꯣꯜ ꯃꯅꯨꯡꯗ ꯂꯩꯕ ꯄꯨꯈ꯭ꯔꯤꯗ ꯇꯥꯁꯤꯟꯗꯨꯅ ꯄꯣꯈꯥꯏꯈꯤꯕ ꯑꯣꯏꯕꯅ ꯃꯤ ꯑꯁꯣꯛ ꯑꯄꯟꯗꯤ ꯌꯥꯎꯈꯤꯗ꯭ꯔꯦ ꯍꯥꯏꯔꯤ꯫ ꯍꯧꯖꯤꯛ ꯐꯥꯎꯕꯒꯤ ꯑꯣꯏꯅꯗꯤ ꯀꯅꯥꯅ ꯀꯔꯤ ꯃꯔꯝꯒꯤ ꯕꯣꯝ ꯑꯁꯤ ꯂꯪꯁꯤꯟꯗꯨꯅ ꯄꯣꯈꯥꯏꯍꯜꯂꯝꯂꯤꯕꯅꯣ ꯍꯥꯏꯕ ꯈꯪꯕ ꯉꯝꯗ꯭ꯔꯤ꯫ ꯊꯧꯗꯣꯛ ꯊꯣꯛꯐꯝꯗ ꯏꯝꯐꯥꯜ ꯄꯨꯂꯤꯁ ꯁ꯭ꯇꯦꯁꯟꯒꯤ ꯄꯥꯔꯁꯣꯅꯦꯜꯁꯤꯡ ꯂꯥꯛꯇꯨꯅ ꯌꯦꯡꯁꯤꯟꯈꯤꯕꯒ ꯂꯣꯏꯅꯅ ꯊꯧꯗꯣꯛ ꯑꯁꯤꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯗ ꯁꯨ ꯃꯣꯇꯣ ꯀꯦꯁ ꯑꯃ ꯂꯧꯈꯠꯂꯒ ꯊꯤꯖꯤꯟꯕ ꯍꯧꯈ꯭ꯔꯦ꯫ ꯄꯨꯡ 24ꯒꯤ ꯃꯅꯨꯡꯗ ꯏꯟꯗꯤꯌꯥꯗ ꯃꯤꯑꯣꯏ 15,528 ꯀꯣꯚꯤꯗ ꯄꯣꯖꯤꯇꯤꯚ ꯑꯣꯏꯔꯦ, 25 ꯂꯩꯈꯤꯗ꯭ꯔꯦ꯫ ꯑꯦꯛꯇꯤꯚ ꯀꯦꯁ 1,43,600 ꯍꯦꯟꯈ꯭ꯔꯦ꯫ ꯍꯧꯖꯤꯛ ꯐꯥꯎꯕꯗ ꯂꯩꯈꯤꯗꯕ ꯃꯁꯤꯡ 527,700 ꯍꯦꯟꯈ꯭ꯔꯦ꯫ ꯃꯅꯤꯄꯨꯔꯒꯤ ꯑꯣꯏꯅ ꯉꯔꯥꯡ ꯅꯨꯃꯤꯗꯥꯡꯋꯥꯏꯔꯝ ꯄꯨꯡ 5 ꯐꯥꯎꯕꯗ ꯃꯤꯑꯣꯏ 90 ꯄꯣꯖꯤꯇꯤꯚ ꯑꯣꯏꯗꯨꯅ ꯑꯦꯛꯇꯤꯚ ꯀꯦꯁ 537ꯇ ꯍꯦꯟꯒꯠꯂꯦ꯫ ऑनलाइन फ्रेंड रिक्वेस्ट को फर्स्ट करो वेरीफाई, तब ही करो एक्सेप्ट। ꯅꯣꯅꯦ ꯗꯤꯁꯇ꯭ꯔꯤꯛꯀꯤ ꯃꯅꯨꯡ ꯆꯟꯅ ꯂꯩꯔꯤꯕ ꯃꯔꯥꯡꯁꯤꯡꯗ ꯖꯨꯟ 29ꯒꯤ ꯑꯍꯤꯡꯗ ꯊꯣꯛꯈꯤꯕ ꯂꯥꯏꯕꯛ ꯊꯤꯕ ꯊꯧꯗꯣꯛ ꯑꯗꯨ ꯖꯤꯑꯣꯂꯣꯖꯤꯀꯦꯜ ꯁꯔꯚꯦ ꯑꯣꯐ ꯏꯟꯗꯤꯌꯥꯅ ꯄꯤꯕ ꯔꯤꯄꯣꯔꯠ ꯑꯗꯨ ꯔꯦꯜꯋꯦꯅ ꯃꯇꯝ ꯆꯥꯅ ꯐꯣꯡꯗꯣꯛꯂꯝꯂꯕꯗꯤ ꯊꯧꯗꯣꯛ ꯑꯗꯨꯗ ꯃꯤꯁꯤ ꯃꯤꯅꯥ ꯊꯣꯛꯂꯝꯗꯕ ꯌꯥꯏ ꯍꯥꯏꯅ ꯃꯥꯏꯖꯥꯏꯕꯨꯡ ꯒꯥꯡꯃꯩ ꯀꯧꯕ ꯁꯣꯁꯤꯌꯦꯜ ꯑꯦꯛꯇꯤꯚꯤꯁ ꯑꯃꯅ ꯂꯦꯟꯁ꯭ꯂꯥꯏꯗ ꯊꯣꯛꯈꯤꯕ ꯃꯐꯝ ꯑꯗꯨꯗ ꯄꯥꯎꯃꯤꯁꯤꯡꯗ ꯐꯣꯡꯗꯣꯔꯛꯂꯤ꯫ ꯃꯍꯥꯛꯅ ꯃꯈꯥ ꯇꯥꯅ GSIꯅ ꯃꯐꯝ ꯑꯁꯤꯗ ꯇꯧꯈꯤꯕ ꯇꯣꯉꯥꯟ ꯇꯣꯉꯥꯟꯕ ꯁꯔꯚꯦꯒꯤ ꯔꯤꯄꯣꯔꯠꯁꯤꯡ ꯔꯦꯜꯋꯦꯅ ꯃꯇꯝ ꯆꯥꯅ ꯈꯪꯍꯟꯕꯤꯔꯝꯂꯕꯗꯤ ꯃꯤꯌꯥꯝꯅ ꯆꯦꯛꯁꯤꯟ ꯊꯧꯔꯥꯡ ꯂꯧꯈꯠꯇꯨꯅ ꯃꯤꯁꯤ ꯃꯤꯅꯥ ꯅꯪꯂꯝꯗꯕꯁꯨ ꯌꯥꯏ ꯍꯥꯏꯈꯤ꯫ ꯇꯨꯡꯗ ꯃꯐꯝ ꯑꯁꯤꯗ ꯄꯥꯏꯈꯠꯂꯤꯕ ꯔꯦꯜꯋꯦ ꯄ꯭ꯔꯣꯖꯦꯛꯀꯤ ꯊꯕꯛꯁꯤꯡ ꯔꯤ-ꯁꯔꯚꯦ ꯇꯧꯍꯟꯅꯤꯡꯕꯒꯤ ꯑꯄꯥꯝꯕꯁꯨ ꯐꯣꯡꯗꯣꯛꯈꯤ꯫ ꯂꯦꯟꯁ꯭ꯂꯥꯏꯗ ꯊꯣꯛꯈꯤꯕ ꯑꯁꯤ ꯀꯟꯁꯤꯜ ꯑꯣꯐ ꯐꯦꯛꯅꯦꯕ꯫ ꯏꯟꯐꯣꯔꯃꯦꯁꯟ ꯂꯩ ꯂꯩꯅ ꯃꯣꯏꯅ ꯇꯥꯛꯊꯣꯛꯇꯕꯒꯤ ꯃꯁꯤꯒꯤ ꯂꯦꯟꯁ꯭ꯂꯥꯏꯗꯁꯤ ꯊꯣꯛꯄꯅꯤ ꯍꯥꯏꯅꯤꯡꯉꯤ꯫ ꯑꯗꯨꯒꯨꯝꯕ ꯄ꯭ꯔꯣꯖꯦꯛ ꯆꯥꯎꯕ ꯑꯃ ꯄꯥꯏꯈꯠꯂꯒ ꯌꯥꯝꯅ ꯊꯧꯁꯥꯗꯅ ꯅꯦꯒ꯭ꯂꯦꯛ ꯑꯣꯏꯕ, ꯀꯃꯥꯏꯅ ꯁꯤ ꯀꯤꯟꯊꯔꯛꯀꯅꯤ, ꯀꯔꯝ ꯇꯧꯒꯅꯤ ꯍꯥꯏꯕꯁꯤ ꯃꯣꯏꯅ ꯆꯦꯛꯁꯤꯟ ꯂꯧꯍꯧꯗꯕꯒꯤ, ꯏꯟꯐꯣꯔꯃꯦꯁꯟ ꯂꯩ ꯂꯩꯅ ꯏꯟꯐꯣꯔꯃꯦꯁꯟꯗꯣ ꯁꯤꯌꯔ ꯇꯧꯗꯕꯗꯒꯤ ꯃꯁꯤꯒꯤ ꯊꯧꯗꯣꯛꯁꯤ ꯊꯣꯛꯄꯅꯤ꯫ ꯑꯗꯨꯅ ꯃꯁꯤꯗ ꯊꯣꯛꯈꯤꯕ ꯑꯐ ꯐꯠꯇꯕ ꯗꯥꯏꯇ ꯂꯣꯏꯅꯃꯛꯁꯦ ꯔꯦꯜꯋꯦ ꯃꯤꯅꯤꯁꯇ꯭ꯔꯤꯅ ꯂꯧꯐꯝ ꯊꯣꯛꯏ ꯍꯥꯏꯅ ꯑꯩ ꯁꯨꯝ ꯊꯝꯅꯤꯡꯉꯤ꯫ ꯁꯣꯁꯤꯌꯦꯜ ꯏꯝꯄꯦꯛ ꯑꯦꯁꯦꯁꯃꯦꯟ ꯇꯧꯔꯣ, ꯏꯟꯚꯥꯏꯔꯣꯟꯃꯦꯟ ꯏꯝꯄꯦꯛ ꯑꯦꯁꯦꯁꯃꯦꯟ ꯇꯧꯔꯣ, ꯂꯦꯇꯦꯁ ꯇꯦꯛꯅꯣꯂꯣꯖꯤꯒꯤ ꯏꯀ꯭ꯋꯤꯞꯃꯦꯟ ꯃꯌꯥꯝ ꯑꯃ ꯊꯝꯃꯣ ꯀꯣ꯫ ꯑꯗꯨꯒ ꯗꯔꯀꯥꯔ ꯂꯩꯕ ꯃꯌꯥꯝꯁꯦ ꯍꯧꯖꯤꯛ ꯍꯧꯖꯤꯛ ꯃꯌꯥꯝ ꯑꯃ ꯔꯤꯇꯦꯅꯤꯡ ꯋꯥꯜ ꯀꯔꯤ ꯀꯔꯥ ꯈꯪꯗꯦ, ꯃꯁꯤ ꯃꯌꯥꯝꯁꯦ ꯂꯣꯀꯦꯜꯅ ꯐꯥꯎ ꯁꯦꯇꯤꯁꯐꯥꯏ ꯑꯣꯏꯗꯦ꯫ ꯃꯣꯏꯒꯤ ꯃꯦꯃꯣꯔꯦꯟꯗꯝꯗꯨꯗ ꯃꯗꯨ ꯃꯌꯥꯝꯗꯨ ꯔꯤꯑꯦꯁꯦꯁ ꯇꯧꯔꯒ, ꯔꯤꯁꯔꯚꯦ ꯇꯧꯔꯒ, ꯗꯔꯀꯥꯔ ꯂꯩꯔꯗꯤ ꯁ꯭ꯇꯤꯜ ꯔꯤꯏꯟꯐꯣꯔꯁꯃꯦꯟ ꯄꯤꯔꯒ ꯄ꯭ꯔꯣꯇꯦꯛꯁꯟ ꯇꯧꯑꯣ ꯍꯥꯏꯕꯒꯤ ꯑꯗꯨꯃꯛꯁꯨ ꯌꯥꯎꯈ꯭ꯔꯕꯅꯤ ꯃꯣꯏꯁꯦ꯫ ꯕꯣꯔꯗ ꯑꯣꯐ ꯁꯦꯀꯦꯟꯗꯔꯤ ꯑꯦꯖꯨꯀꯦꯁꯟ ꯃꯅꯤꯄꯨꯔꯅ ꯂꯧꯕ HSLC examination 2022ꯗ BK golden academy ꯀꯨꯝꯕꯤꯗꯒꯤ ꯃꯍꯩꯔꯣꯏ ꯖꯦꯅꯦꯕꯥ ꯈꯥꯉꯦꯟꯕꯝꯅ ꯐꯤꯐ ꯄꯣꯖꯤꯁꯟ ꯂꯧꯔꯛꯄꯒꯤ ꯃꯍꯩꯔꯣꯏ ꯑꯁꯤꯕꯨ ꯄꯨꯛꯅꯤꯡ ꯊꯧꯒꯠꯇꯨꯅ ꯑꯃꯗꯤ BK golden academy ꯁ꯭ꯀꯨꯜꯒꯤ ꯑꯣꯏꯅ 80%ꯒꯤ ꯃꯊꯛꯇ ꯂꯥꯛꯂꯕ ꯃꯍꯩꯔꯣꯏ 40ꯕꯨ ꯁ꯭ꯀꯨꯜꯒꯤ ꯃꯥꯏꯀꯩꯗꯒꯤ ꯄꯨꯛꯅꯤꯡ ꯊꯧꯒꯠꯇꯨꯅ ꯇꯔꯥꯝꯅ ꯑꯣꯛꯄꯒꯤ ꯊꯧꯔꯝ ꯁ꯭ꯀꯨꯜ ꯑꯁꯤꯗ ꯄꯥꯡꯊꯣꯛꯈ꯭ꯔꯦ꯫ ꯊꯧꯔꯝ ꯑꯁꯤꯗ ꯊꯥꯡꯒ ACꯒꯤ MLA ꯇꯣꯡꯕ꯭ꯔꯝ ꯔꯣꯕꯤꯟꯗ꯭ꯔꯣꯅ ꯉꯁꯤꯗꯤ ꯍꯧꯔꯛꯂꯤꯕ ꯇꯨꯡꯒꯤ ꯌꯨꯝꯕꯤ ꯑꯣꯏꯒꯗꯧꯔꯤꯕ ꯍꯧꯔꯛꯂꯤꯕ ꯅꯍꯥꯔꯣꯜ ꯀꯌꯥ ꯑꯃ ꯗ꯭ꯔꯒꯀꯤ ꯏꯄꯥꯛꯇ ꯇꯥꯎꯗꯨꯅ ꯃꯤꯔꯣꯜ ꯀꯌꯥ ꯑꯃ ꯃꯨꯠꯅꯕꯒꯤ ꯂꯝꯕꯤꯗ ꯂꯥꯛꯂꯤꯕ ꯑꯁꯤ ꯊꯤꯡꯅꯅꯕ ꯒꯚꯔꯟꯃꯦꯟꯠ ꯑꯁꯤꯅꯁꯨ ꯀꯟꯅ ꯍꯣꯠꯅꯔꯤ꯫ ꯍꯧꯔꯛꯂꯤꯕ ꯅꯍꯥꯔꯣꯜꯁꯤꯡ ꯂꯝꯆꯠ ꯁꯥꯖꯠ ꯐꯖꯕ, ꯊꯛꯁꯤ ꯈꯥꯁꯤ ꯍꯥꯏꯕꯁꯤꯁꯨ ꯃꯍꯩ ꯃꯁꯤꯡ ꯍꯩꯕꯒꯤ ꯈꯨꯗꯝ ꯑꯃꯅꯤ ꯍꯥꯏꯈꯤ꯫ ꯊꯧꯔꯝ ꯑꯗꯨꯗ ꯋꯥꯉꯨ ꯇꯦꯔꯥꯈꯣꯡ ꯒ꯭ꯔꯥꯝ ꯄꯟꯆꯥꯌꯠꯀꯤ ꯄ꯭ꯔꯙꯥꯟ ꯄꯣꯠꯁꯪꯕꯝ ꯕꯥꯂꯦꯁꯣꯔ, BK golden academy ꯀꯨꯝꯕꯤꯒꯤ ꯄ꯭ꯔꯤꯟꯁꯤꯄꯥꯜ ꯈꯥꯉꯦꯟꯕꯝ ꯕꯤꯟꯗꯥꯝꯆꯟꯗ꯭ꯔ ꯁꯤꯡ, ꯁ꯭ꯀꯨꯜꯒꯤ ꯐꯥꯎꯟꯗꯔ ꯈꯥꯉꯦꯟꯕꯝ ꯕꯤꯔꯀꯨꯃꯥꯔ, Deputy Inspector of Schools Moirang M ꯃꯦꯘꯆꯟꯗ꯭ꯔꯁꯨ ꯁꯔꯨꯛ ꯌꯥꯈꯤ꯫ ꯈꯨꯟꯅꯥꯏ ꯑꯃꯗ ꯂꯩꯔꯤꯕ ꯀꯟꯐ꯭ꯌꯨꯖꯟ ꯃꯌꯥꯝ ꯄꯨꯝꯅꯃꯛꯁꯤ ꯀꯣꯟꯕ ꯉꯝꯕꯁꯦ ꯑꯦꯗꯨꯀꯦꯁꯟꯁꯤꯅꯦ ꯑꯩꯅ ꯍꯥꯏꯖꯔꯤꯕ꯫ ꯄꯩꯁꯥ ꯃꯥꯡꯈꯤꯕ ꯄꯨꯟꯁꯤꯗ ꯀꯩꯁꯨꯝ ꯌꯥꯝꯅ ꯃꯥꯡꯕ ꯑꯣꯏꯗꯦ꯫ We can earn it back again. ꯍꯛꯆꯥꯡ ꯁꯣꯛꯄ ꯈꯔꯗꯤ ꯃꯥꯡꯉꯤ ꯄꯨꯟꯁꯤꯗ꯫ ꯂꯝꯆꯠ ꯁꯥꯖꯠ ꯍꯦꯛ ꯃꯥꯡꯈ꯭ꯔꯕ, ꯄꯥꯂ ꯂꯥꯛ ꯃꯥꯔꯛ ꯌꯥꯝꯅ ꯋꯥꯡ ꯐꯪꯕ, ꯄꯥꯂ ꯂꯥꯛ ꯔꯦꯡꯛ 1 ꯇꯥꯔꯛꯇꯅ ꯄꯥꯁ ꯇꯧꯕ ꯃꯤ ꯑꯣꯏꯁꯅꯨ, ꯑꯆꯧꯕ ꯒ꯭ꯔꯦꯗꯀꯤ ꯑꯣꯐꯤꯁꯥꯔ ꯑꯣꯏꯁꯅꯨ, ꯑꯦꯅꯤ ꯃꯤ ꯑꯣꯏꯁꯅꯨ, ꯂꯝꯆꯠꯁꯤꯕꯨ ꯃꯥꯡꯈ꯭ꯔꯕ, ꯂꯝꯆꯠ ꯁꯥꯖꯠ ꯀꯦꯔꯦꯛꯇꯔꯁꯤꯕꯨ ꯃꯥꯡꯈ꯭ꯔꯕ ꯁꯃꯥꯖꯇꯗꯤ ꯃꯈꯣꯏ ꯃꯤꯅꯦ ꯍꯥꯏꯅ ꯀꯥꯎꯟ ꯇꯧꯔꯣꯏ꯫ ꯂꯩꯉꯥꯛꯀꯤ ꯁ꯭ꯀꯨꯜ ꯐꯒꯠꯍꯟꯁꯤ ꯃꯤꯁꯟꯗ ꯌꯥꯎꯔꯕ ꯑꯃꯗꯤ ꯀꯩꯔꯥꯎ ꯀꯦꯟꯗ꯭ꯔꯒꯤ ꯑꯃꯠꯇ ꯉꯥꯏꯔꯕ ꯏꯝꯐꯥꯜ ꯏꯁꯀꯤ ꯎꯔꯨꯞꯇ ꯂꯩꯕ ꯎꯔꯨꯞ ꯍꯥꯌꯔ ꯁꯦꯀꯦꯟꯗꯔꯤ ꯁ꯭ꯀꯨꯜꯒꯤ ꯑꯣꯏꯅ ꯍꯟꯗꯛ ꯄꯥꯡꯊꯣꯛꯈꯤꯕ ꯕꯣꯁꯦꯝꯅ ꯂꯧꯕ ꯀ꯭ꯂꯥꯁ 10 ꯑꯦꯛꯖꯥꯝꯗ ꯁ꯭ꯀꯨꯜ ꯑꯁꯤꯒꯤ ꯃꯍꯩꯔꯣꯏ ꯆꯥꯗ 100 ꯄꯥꯁ ꯇꯧꯔꯛꯄꯗ ꯑꯄꯦꯟꯕ ꯄꯣꯛꯂꯗꯨꯅ ꯁ꯭ꯀꯨꯜ ꯑꯁꯤꯕꯨ ꯍꯦꯟꯅ ꯐꯒꯠꯍꯟꯅꯕ ꯑꯃꯗꯤ ꯃꯤꯌꯥꯝꯅ ꯍꯦꯟꯅ ꯄꯥꯝꯕ ꯁ꯭ꯀꯨꯜ ꯑꯃ ꯑꯣꯏꯍꯟꯅꯕꯒꯤ ꯃꯇꯥꯡꯗ ꯁ꯭ꯀꯨꯜ ꯃꯦꯅꯦꯖꯃꯦꯟꯠ ꯀꯃꯤꯇꯤ, SMC, ꯒꯥꯔꯖꯤꯌꯥꯟꯁꯤꯡ ꯑꯃꯗꯤ ꯁ꯭ꯀꯨꯜ ꯑꯣꯖꯥꯁꯤꯡꯒꯤ ꯈꯟꯅ ꯅꯩꯅꯕ ꯃꯤꯐꯝ ꯑꯃ ꯉꯁꯤ ꯁ꯭ꯀꯨꯜ ꯑꯁꯤꯒꯤ ꯍꯣꯜꯗ ꯄꯥꯡꯊꯣꯛꯈ꯭ꯔꯦ꯫ ꯂꯣꯏꯅꯅ ꯃꯥꯏ ꯄꯥꯛꯂꯕ ꯃꯍꯩꯔꯣꯏꯁꯤꯡꯕꯨꯁꯨ SMCꯒꯤ ꯃꯥꯏꯀꯩꯗꯒꯤ ꯑꯆꯝꯕ ꯈꯨꯗꯣꯜ ꯇꯝꯗꯨꯅ ꯄꯨꯛꯅꯤꯡ ꯊꯧꯒꯠꯈ꯭ꯔꯦ꯫ ꯁ꯭ꯀꯨꯜ ꯑꯁꯤꯒꯤ ꯑꯄꯨꯟꯕ ꯃꯍꯩꯔꯣꯏ 55ꯒꯤ ꯃꯅꯨꯡꯗ ꯐꯥꯔꯁ ꯗꯤꯕꯤꯖꯟꯗ ꯃꯍꯩꯔꯣꯏ 45 ꯑꯗꯨꯒ ꯁꯦꯀꯦꯟ ꯗꯤꯕꯤꯖꯟꯗ ꯃꯍꯩꯔꯣꯏ 10 ꯄꯥꯁ ꯇꯧꯈꯤ꯫ ꯃꯤꯐꯝ ꯑꯗꯨꯗ ꯁ꯭ꯀꯨꯜ ꯑꯁꯤꯒꯤ ꯄ꯭ꯔꯤꯟꯁꯤꯄꯥꯜ ꯏꯟꯆꯥꯔꯖ W ꯏꯅꯥꯎꯆꯥ, ꯁ꯭ꯇꯥꯐꯁꯤꯡ, ꯍꯥꯟꯅꯒꯤ ꯔꯤꯇꯥꯌꯔ ꯇꯤꯆꯔ L ꯖꯨꯒꯤꯟꯗ꯭ꯔꯣ, ꯒꯥꯔꯖꯤꯌꯥꯟꯁꯤꯡ ꯑꯃꯗꯤ SMCꯒꯤ ꯃꯤꯍꯨꯠ ꯀꯌꯥꯅ ꯁꯔꯨꯛ ꯌꯥꯈꯤ꯫ ꯃꯤꯐꯝ ꯑꯗꯨꯒ ꯃꯔꯤ ꯂꯩꯅꯅ ꯄ꯭ꯔꯤꯟꯁꯤꯄꯥꯜ ꯏꯟꯆꯥꯔꯖ ꯏꯅꯥꯎꯆꯥꯅ ꯁ꯭ꯀꯨꯜ ꯑꯁꯤꯕꯨ ꯑꯐꯕ ꯁ꯭ꯀꯨꯜ ꯑꯃ ꯑꯣꯏꯍꯟꯅꯕ ꯍꯣꯠꯅꯕꯗ ꯒꯥꯔꯖꯤꯌꯥꯟꯁꯤꯡ ꯑꯃꯗꯤ ꯈꯨꯜꯒꯤ ꯃꯤꯌꯥꯝꯅ ꯃꯇꯦꯡ ꯄꯥꯡꯗꯨꯅ ꯑꯉꯥꯡꯁꯤꯡꯕꯨ ꯁ꯭ꯀꯨꯜ ꯑꯁꯤꯗ ꯇꯝꯍꯟꯕꯤꯌꯨ, ꯑꯣꯖꯥꯁꯤꯡꯒꯤ ꯃꯥꯏꯀꯩꯗꯒꯤꯁꯨ ꯑꯉꯝꯕ ꯊꯥꯛꯇ ꯍꯣꯠꯅꯒꯅꯤ ꯐꯣꯡꯗꯣꯛꯈꯤ꯫ SMCꯒꯤ ꯃꯦꯝꯕꯔ M ꯃꯅꯤꯍꯥꯔꯅ ꯁ꯭ꯀꯨꯜ ꯑꯁꯤꯒꯤ ꯃꯍꯩꯔꯣꯏ ꯄꯨꯝꯅꯃꯛ 100ꯗ 100 ꯄꯥꯁ ꯇꯧꯔꯛꯄꯗ ꯑꯄꯦꯟꯕ ꯄꯣꯛꯏ꯫ ꯑꯗꯨꯕꯨ ꯍꯧꯖꯤꯛ ꯁ꯭ꯀꯨꯜ ꯑꯁꯤꯗ ꯂꯩꯔꯤꯕ ꯑꯣꯖꯥ ꯃꯁꯤꯡ ꯑꯁꯤ ꯂꯩꯐꯝ ꯊꯣꯛꯄ ꯃꯁꯤꯡ ꯁꯨꯅ ꯂꯩꯇꯕꯅ ꯂꯩꯉꯥꯛꯅ ꯑꯊꯨꯕꯗ ꯃꯤꯠꯌꯦꯡ ꯆꯪꯕꯤꯌꯨ ꯐꯣꯡꯗꯣꯔꯛꯈꯤ꯫ ꯁ꯭ꯀꯨꯜ ꯑꯁꯤ ꯍꯧꯖꯤꯛ ꯌꯥꯝ ꯀꯟꯅ ꯑꯩꯈꯣꯏ SMCꯒꯤ ꯀꯥꯡꯕꯨꯁꯤꯡ, ꯑꯣꯖꯥꯁꯤꯡ, ꯑꯗꯨꯒ ꯂꯣꯀꯦꯜꯒꯤ ꯒꯥꯔꯖꯤꯌꯥꯟꯁꯤꯡ ꯇꯥꯟꯅꯔꯒ ꯑꯋꯥꯡꯕ ꯊꯥꯛꯇ ꯌꯥꯔꯤꯈꯩ ꯐꯅꯅꯕ ꯍꯣꯠꯅꯕꯁꯤꯗ ꯑꯩꯈꯣꯏꯅ ꯇꯉꯥꯏ ꯐꯗꯅ ꯄꯥꯡꯒꯜꯒꯤ ꯃꯇꯦꯡ ꯄꯨꯊꯣꯛꯄ ꯅꯠꯇꯅ ꯑꯋꯥꯡꯕ ꯊꯥꯛꯀꯤ ꯌꯥꯝꯅ ꯁꯔꯀꯥꯔꯒꯤ ꯑꯣꯏꯕ ꯄꯥꯡꯕꯤꯔꯛꯄ ꯌꯥꯕ ꯃꯇꯦꯡꯗꯨꯗ ꯑꯩꯈꯣꯏ ꯁꯔꯀꯥꯔꯗ ꯍꯥꯏꯖꯕ ꯅꯠꯇ꯭ꯔꯗꯤ ꯎꯄꯥꯏ ꯂꯩꯇꯕꯅꯤꯅ ꯑꯩꯈꯣꯏ ꯈꯤꯇꯪ ꯑꯁꯤꯒꯨꯝꯕꯁꯤ ꯄꯤꯕꯤꯔꯛꯀꯅꯤ ꯍꯥꯏꯕꯒꯤ ꯊꯥꯖꯕꯗꯨ ꯑꯩꯈꯣꯏꯅ ꯊꯝꯖꯕꯒꯤ ꯋꯥ꯫ ꯏꯟꯗꯤꯌꯥꯒꯤ ꯃꯔꯨꯑꯣꯏꯕ ꯐ꯭ꯔꯤꯗꯝ ꯐꯥꯏꯇꯔꯁꯤꯡꯒꯤ ꯃꯅꯨꯡꯗ ꯌꯥꯎꯔꯕ ꯔꯥꯅꯤ ꯒꯥꯏꯗꯤꯟꯂꯤꯎꯕꯨ ꯏꯀꯥꯏ ꯈꯨꯝꯅꯕ ꯎꯠꯇꯨꯅ ꯁꯦꯟꯇ꯭ꯔꯦꯜ ꯒꯚꯔꯟꯃꯦꯟꯠꯀꯤ ꯁꯦꯟꯊꯪ ꯃꯈꯥꯗ ꯃꯍꯥꯛꯀꯤ ꯄꯣꯛꯅꯐꯝ ꯂꯝꯗꯝ ꯑꯣꯏꯔꯤꯕ ꯇꯃꯦꯡꯂꯣꯡ ꯗꯤꯁꯇ꯭ꯔꯤꯛꯀꯤ ꯅꯨꯡꯈꯥꯎꯗ ꯁꯥꯒꯗꯧꯔꯤꯕ ꯃ꯭ꯌꯨꯖꯤꯌꯝ ꯃꯄꯥꯟ ꯂꯝꯒꯤ ꯀꯣꯟꯇ꯭ꯔꯦꯛꯇꯔꯗ ꯁꯤꯟꯅꯕꯤꯌꯨ ꯍꯥꯏꯅ ꯑꯣꯜ ꯖꯥꯂꯤꯌꯥꯡꯔꯣꯡ ꯑꯣꯔꯒꯅꯥꯏꯖꯦꯁꯟ ꯃꯅꯤꯄꯨꯔ ꯚꯦꯂꯤꯒꯤ ꯄ꯭ꯔꯁꯤꯗꯦꯟꯠ ꯃꯥꯏꯕꯣꯟ ꯐꯥꯎꯃꯩꯅ ꯄꯥꯎꯃꯤꯁꯤꯡꯗ ꯐꯣꯡꯗꯣꯛꯈ꯭ꯔꯦ꯫ ꯃꯥꯏꯕꯣꯟꯅ ꯃꯈꯥ ꯇꯥꯈꯤꯕꯗ, ꯔꯥꯅꯤ ꯒꯥꯏꯗꯤꯟꯂꯤꯎꯕꯨ ꯏꯀꯥꯏ ꯈꯨꯝꯅꯕ ꯎꯠꯇꯨꯅ ꯁꯦꯟꯇꯔꯅ ꯁꯥꯒꯗꯧꯔꯤꯕ ꯃ꯭ꯌꯨꯖꯤꯌꯝ ꯑꯁꯤ ꯀ꯭ꯋꯥꯂꯤꯇꯤ ꯂꯩꯅ ꯁꯥꯍꯧꯅꯕ ꯃꯄꯥꯟ ꯂꯝꯒꯤ ꯐꯥꯔꯝ ꯑꯃꯗ ꯁꯤꯟꯅꯗ꯭ꯔꯕꯗꯤ ꯂꯣꯀꯦꯜ ꯀꯣꯟꯇ꯭ꯔꯦꯛꯇꯔꯁꯤꯡꯅ ꯄꯥꯏꯔꯕꯗꯤ ꯀ꯭ꯋꯥꯂꯤꯇꯤ ꯂꯩꯒꯅꯤ ꯍꯥꯏꯕꯒꯤ ꯊꯥꯖꯕ ꯂꯩꯇꯦ꯫ ꯂꯣꯀꯦꯜ ꯀꯣꯟꯇ꯭ꯔꯦꯛꯇꯔꯁꯤꯡꯅ ꯄꯥꯏꯕꯗꯒꯤ ꯄ꯭ꯔꯣꯖꯦꯛ ꯀꯌꯥ ꯃꯥꯡꯈꯤꯕ ꯌꯥꯎꯈ꯭ꯔꯦ꯫ ꯑꯁꯤꯒꯨꯝꯕ ꯈꯨꯗꯣꯡꯊꯤꯕ ꯑꯁꯤ ꯊꯣꯛꯇꯅꯕ ꯃꯄꯥꯟ ꯂꯝꯒꯤ ꯑꯐꯕ ꯀꯝꯄꯦꯅꯤ ꯑꯃꯗ ꯁꯤꯟꯅꯕꯤꯌꯨ꯫ ꯂꯣꯏꯅꯅ ꯂꯝꯗꯝ ꯑꯁꯤꯒꯤ ꯇꯣꯉꯥꯟ ꯇꯣꯉꯥꯟꯕ ꯂꯨꯞꯁꯤꯡꯅꯁꯨ ꯁꯦꯜꯒꯤ ꯗꯤꯃꯥꯟ ꯇꯧꯕꯤꯒꯅꯨ, ꯀꯣꯟꯇ꯭ꯔꯦꯛꯇꯔꯁꯤꯡꯗ ꯃꯈꯜ ꯑꯃꯠꯇꯒꯤ ꯑꯌꯦꯠꯄ ꯄꯤꯕꯤꯒꯅꯨ ꯍꯥꯏꯈꯤ꯫ ꯄꯕ꯭ꯂꯤꯛ ꯏꯟꯇꯔꯦꯁꯇ, ꯃꯅꯤꯄꯨꯔ ꯏꯟꯇꯔꯦꯁꯇ, ꯆꯤꯡꯒꯤ ꯑꯣꯏꯔꯦ, ꯄꯨꯟꯅ ꯑꯄꯨꯟꯕꯒꯤꯅꯤ ꯍꯥꯏꯁꯦ꯫ ꯂꯩꯔꯤꯕ ꯁꯪꯁꯊꯥꯟ ꯄꯨꯝꯅꯃꯛꯅ ꯃꯁꯤꯗꯗꯤ ꯑꯦꯛꯖꯦꯝꯁꯟ ꯇꯧꯕꯤꯌꯨ ꯍꯥꯏꯕ ꯑꯀꯟꯕ ꯃꯈꯣꯏꯗ ꯔꯤꯀ꯭ꯋꯦꯁ ꯇꯧꯖꯕꯅꯤ ꯍꯥꯏꯕ꯫ ꯁ꯭ꯇꯨꯗꯦꯟꯠ ꯌꯨꯅꯤꯌꯟ ꯑꯣꯐ ꯀꯪꯂꯩꯄꯥꯛ, ꯁꯨꯛꯅ ꯃꯇꯤꯡ ꯂꯩꯕ ꯃꯍꯩꯔꯣꯏ ꯄꯨꯊꯣꯛꯁꯤ ꯍꯥꯏꯕ ꯄꯥꯟꯗꯝꯗ ꯆꯠꯊꯔꯛꯄ ꯑꯦꯀꯥꯗꯃꯤꯛ ꯀꯦꯝꯄꯦꯟꯒꯤ ꯃꯅꯨꯡ ꯆꯟꯅ ꯂꯥꯛꯂꯤꯕ ꯑꯥꯒꯁ 1ꯗꯒꯤ ꯋꯥꯡꯈꯩꯗ ꯂꯩꯕ ꯖꯨꯅꯤꯌꯔ ꯕꯣꯏꯁ ꯁ꯭ꯀꯨꯜꯗ ꯀ꯭ꯂꯥꯁ 10ꯒꯤ ꯄ꯭ꯔꯤ ꯐꯥꯎꯟꯗꯦꯁꯟ ꯀꯣꯔꯁ ꯄꯥꯡꯊꯣꯛꯄ ꯍꯧꯔꯒꯅꯤ ꯍꯥꯏꯅ ꯁꯨꯛꯀꯤ ꯑꯣꯐꯤꯁꯇ ꯄꯥꯡꯊꯣꯛꯄ ꯄꯥꯎꯃꯤꯁꯤꯡꯒ ꯎꯅꯕꯗ ꯁꯨꯛ ꯍꯦꯗ ꯑꯣꯐꯤꯁꯀꯤ HRD secretary ꯒ꯭ꯌꯥꯅꯔꯥꯒꯔ ꯅꯥꯃꯩꯔꯥꯛꯄꯝꯅ ꯐꯣꯡꯗꯣꯛꯈ꯭ꯔꯦ꯫ ꯃꯍꯥꯛꯅ ꯃꯈꯥ ꯇꯥꯅ ꯐꯥꯎꯟꯗꯦꯁꯟ ꯀꯣꯔꯁ ꯑꯁꯤ ꯂꯝꯗꯝ ꯑꯁꯤꯗ ꯂꯩꯔꯤꯕ ꯁꯦꯜ ꯊꯨꯝꯒꯤ ꯈꯨꯗꯣꯡꯆꯥꯗꯕꯁꯤꯡꯗꯒꯤ ꯀꯣꯆꯤꯡꯅꯆꯤꯡꯕ ꯆꯠꯄ ꯐꯪꯗ꯭ꯔꯕ ꯃꯍꯩꯔꯣꯏꯁꯤꯡ, ꯃꯃꯥ ꯃꯄꯥ ꯑꯅꯤꯃꯛ ꯂꯩꯈꯤꯗ꯭ꯔꯕ ꯃꯍꯩꯔꯣꯏꯁꯤꯡ ꯑꯃꯁꯨꯡ ꯒꯣꯚꯔꯟꯃꯦꯟꯠꯀꯤ ꯁ꯭ꯀꯨꯜꯁꯤꯡꯗ ꯇꯝꯂꯤꯕ ꯃꯍꯩꯔꯣꯏꯁꯤꯡꯗ ꯑꯈꯟꯅꯕ ꯃꯤꯠꯌꯦꯡ ꯊꯝꯗꯨꯅ ꯀꯣꯔꯁ ꯑꯁꯤ ꯑꯍꯥꯟꯕ ꯑꯣꯏꯅ ꯄꯥꯡꯊꯣꯛꯀꯗꯕꯅꯤ ꯍꯥꯏꯈꯤ꯫ ꯀꯣꯆꯤꯡ ꯑꯁꯤ ꯀ꯭ꯂꯥꯁ 10ꯒꯤ ꯐꯥꯎꯟꯗꯦꯁꯟ ꯀꯣꯔꯁ ꯑꯣꯏꯒꯅꯤ꯫ ꯈꯨꯗꯣꯡꯆꯥꯗꯕꯅ ꯃꯥꯌꯣꯛꯅꯔꯕ, ꯀꯣꯆꯤꯡ ꯆꯠꯄ ꯉꯝꯖꯗ꯭ꯔꯕ ꯃꯍꯩꯔꯣꯏꯁꯤꯡꯒꯤꯗꯃꯛꯇ ꯁꯤꯟꯖꯕ ꯀꯣꯆꯤꯡ ꯑꯣꯏꯕꯅ ꯇ꯭ꯌꯨꯁꯟ ꯐꯤ ꯑꯃꯗꯤ ꯑꯦꯗꯃꯤꯁꯟ ꯐꯤ ꯌꯥꯎꯅ ꯄꯨꯝꯅꯃꯛ ꯑꯩꯈꯣꯏ ꯐ꯭ꯔꯤ ꯑꯣꯏꯖꯒꯅꯤ꯫ ꯀꯣꯆꯤꯡ ꯑꯁꯤ ꯂꯥꯛꯂꯤꯕ ꯑꯥꯒꯁꯀꯤ ꯗꯦꯠ 1, ꯑꯥꯒꯁꯀꯤ ꯇꯥꯡ 1ꯗ ꯍꯧꯖꯅꯕ ꯑꯩꯈꯣꯏ ꯁꯦꯝ ꯁꯥꯕ ꯂꯣꯏꯖꯔꯦ꯫ ꯍꯧꯖꯤꯛ ꯍꯧꯖꯤꯛ ꯐꯣꯔꯝ ꯑꯁꯤ ꯑꯩꯈꯣꯏ ꯁꯨꯛꯀꯤ, ꯁ꯭ꯇꯨꯗꯦꯟꯠꯁ ꯌꯨꯅꯤꯌꯟ ꯑꯣꯐ ꯀꯪꯂꯩꯄꯥꯛꯀꯤ ꯍꯦꯗ ꯑꯣꯐꯤꯁꯇ ꯑꯩꯈꯣꯏ ꯐꯣꯔꯝ ꯊꯥꯖꯔꯦ꯫ ꯏꯃꯨꯡ ꯃꯅꯨꯡꯒꯤ ꯑꯃꯗꯤ ꯂꯩꯇ ꯂꯥꯏꯔꯅ ꯃꯔꯝ ꯑꯣꯏꯔꯒ ꯑꯩꯈꯣꯏꯒꯤ ꯃꯍꯩ ꯃꯁꯤꯡ ꯇꯝꯕ ꯐꯪꯈꯤꯗ꯭ꯔꯕ ꯍꯥꯏꯇꯥꯔꯦ, ꯃꯍꯩ ꯃꯁꯤꯡ ꯇꯝꯕ ꯐꯪꯖꯗꯕ ꯆꯍꯤ ꯅꯧꯔꯤꯕ ꯃꯍꯩꯔꯣꯏꯁꯤꯡꯒꯤꯗꯃꯛꯇ ꯃꯇꯦꯡ ꯄꯥꯡꯅꯕꯒꯤꯗꯃꯛꯇ ꯑꯩꯈꯣꯏꯅ ꯁ꯭ꯇꯨꯗꯦꯟꯠꯁ ꯌꯨꯅꯤꯌꯟ ꯑꯣꯐ ꯀꯪꯂꯩꯄꯥꯛꯅ ꯃꯇꯝ ꯄꯨꯝꯅꯃꯛꯇ ꯊꯣꯡ ꯂꯥꯎꯅ ꯍꯥꯡꯗꯨꯅ ꯂꯩꯖꯔꯤ꯫ ꯃꯔꯝ ꯑꯗꯨꯅ ꯂꯩꯕꯥꯛ ꯃꯤꯌꯥꯝꯅꯁꯨ ꯏꯁꯥ ꯏꯁꯥꯒꯤ ꯀꯩꯔꯣꯜ ꯂꯩꯀꯥꯏꯗ ꯑꯃꯗꯤ ꯑꯅꯛꯄꯗ ꯑꯁꯤꯒꯨꯝꯂꯕ ꯃꯔꯩꯕꯥꯛ ꯊꯤꯔꯕ ꯑꯉꯥꯡꯁꯤꯡ ꯑꯁꯤ ꯂꯩꯕꯤꯕ ꯇꯥꯔꯒꯗꯤ ꯁ꯭ꯇꯨꯗꯦꯟꯠꯁ ꯌꯨꯅꯤꯌꯟ ꯀꯪꯂꯩꯄꯥꯛꯇ ꯄꯥꯎ ꯄꯤꯕꯤꯌꯨ, ꯑꯩꯈꯣꯏꯗ ꯁꯣꯏꯗꯅ ꯄꯥꯎ ꯄꯤꯕꯤꯔꯛꯎ, ꯑꯩꯈꯣꯏꯅ ꯑꯉꯝꯕ ꯃꯇꯦꯡ ꯑꯗꯨ ꯄꯥꯡꯖꯒꯦ꯫ ꯅꯦꯁꯅꯦꯜ ꯍꯥꯏꯋꯦ 37ꯗꯒꯤ ꯗꯤꯁꯇ꯭ꯔꯤꯛ ꯍꯣꯁꯄꯤꯇꯥꯜ ꯎꯆꯥꯊꯣꯜ ꯐꯥꯎꯗꯨꯅ ꯆꯠꯂꯤꯕ ꯂꯝꯕꯤ ꯑꯁꯤ ꯂꯦꯟꯁ꯭ꯂꯥꯏꯗ ꯇꯣꯏꯅ ꯊꯣꯛꯂꯛꯄ ꯑꯃꯗꯤ ꯏꯟꯗꯤꯌꯟ ꯔꯦꯜꯋꯦꯒꯤ ꯇ꯭ꯔꯛ ꯆꯠꯊꯣꯛ ꯆꯠꯁꯤꯟ ꯇꯧꯕ ꯑꯁꯤꯅ ꯂꯝꯕꯤ ꯑꯁꯤ ꯍꯦꯟꯅ ꯁꯣꯛꯆꯤꯜꯂꯦ꯫ ꯂꯝꯕꯤ ꯑꯁꯤꯗ ꯒꯥꯔꯤ ꯃꯆꯥꯁꯤꯡ ꯇꯣꯏꯅ ꯑꯦꯛꯁꯤꯗꯦꯟꯠ ꯊꯣꯛꯄ ꯑꯁꯤꯅ ꯃꯤꯁꯤ ꯃꯤꯅꯥ ꯌꯥꯎꯔꯛꯀꯗ꯭ꯔꯥ ꯍꯥꯏꯅ ꯃꯤꯄꯥꯏꯕ ꯄꯣꯛꯂꯦ꯫ ꯉꯁꯤꯁꯨ ꯂꯦꯟꯁ꯭ꯂꯥꯏꯗ ꯊꯣꯛꯄꯗꯒꯤ ꯖꯤꯔꯤꯕꯥꯝ ꯐꯣꯔꯦꯁꯠ ꯗꯤꯄꯥꯔꯠꯃꯦꯟꯠꯀꯤ range forest officer in-charge N Bira ꯁꯤꯡꯅ ꯂꯨꯆꯤꯡꯕ ꯇꯤꯝ ꯑꯃꯅ ꯂꯝꯕꯤ ꯁꯦꯡꯗꯣꯛꯄꯒꯤ ꯊꯕꯛ ꯆꯠꯊꯈ꯭ꯔꯦ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃ ꯂꯧꯃꯤꯟꯅꯁꯤ꯫ ꯏꯆꯥꯕꯨ ꯃꯍꯩ ꯇꯝꯍꯟꯕ ꯍꯥꯏꯕꯁꯤ ꯃꯃꯥ ꯃꯄꯥꯁꯤꯡꯅ ꯃꯆꯥꯗ ꯄꯤꯕ ꯉꯝꯕ ꯈ꯭ꯋꯥꯏꯗꯒꯤ ꯆꯥꯎꯕ ꯈꯨꯗꯣꯜꯅꯤ꯫ Slopeland Public School, biggest and the finest residential school, ꯃꯅꯤꯄꯨꯔꯒꯤ ꯑꯣꯏꯅ ꯂꯦꯝꯖꯅꯤꯡꯉꯥꯏ ꯑꯣꯏꯔꯕ ꯃꯍꯩ ꯇꯝꯐꯝ ꯑꯃ ꯑꯣꯏꯔꯤꯕ ꯈ꯭ꯋꯥꯏꯗꯒꯤ ꯆꯨꯅꯔꯕ ꯃꯐꯝꯗ ꯁꯦꯝꯒꯠꯂꯕ CBSEꯗ ꯑꯦꯐꯤꯂꯤꯌꯦꯠ ꯇꯧꯕ ꯍꯥꯌꯔ ꯁꯦꯀꯦꯟꯗꯔꯤ ꯁ꯭ꯀꯨꯜ ꯑꯣꯏꯔꯤ꯫ ꯏꯆꯥꯁꯤꯡꯕꯨ ꯑꯦꯗꯃꯤꯁꯟ ꯇꯧꯕꯤꯗꯨꯅ ꯃꯃꯥ ꯃꯄꯥꯁꯤꯡꯅ ꯃꯆꯥꯗ ꯄꯤꯕ ꯉꯝꯕ ꯈ꯭ꯋꯥꯏꯗꯒꯤ ꯆꯥꯎꯕ ꯈꯨꯗꯣꯜ ꯑꯣꯏꯕꯤꯌꯨ꯫ ꯏꯆꯥꯒꯤ ꯐꯖꯕ ꯂꯝꯆꯠ ꯁꯥꯖꯠꯀꯤ ꯑꯍꯣꯡꯕꯗꯨ ꯎꯕꯤꯌꯨ꯫ ꯁ꯭ꯂꯣꯞꯂꯦꯟ ꯄꯕ꯭ꯂꯤꯛ ꯁ꯭ꯀꯨꯜ, ꯈꯣꯡꯖꯣꯝ꯫ BYS Higher Secondary School, Lamboi Khongnangkhong, Uripok Kangchup Road, Imphal West. Admission open, Class 11 Science 2022. ꯑꯩ ꯏꯁꯥꯃꯛ ꯃꯣꯏꯔꯥꯡꯊꯦꯝ ꯔꯦꯛ ꯁꯤꯡ, ꯀꯨꯝꯕꯤꯊꯣꯡ ꯂꯩꯀꯥꯏ, ꯍꯟꯗꯛꯇ ꯍꯥꯏꯗꯣꯛꯈꯤꯕ HSLC ꯑꯦꯛꯖꯥꯃꯤꯅꯦꯁꯟꯗ 8 ꯁꯨꯕ ꯄꯣꯖꯤꯁꯟ ꯂꯧꯖꯔꯛꯏ꯫ ꯑꯩꯒꯤ ꯑꯦꯛꯖꯥꯝꯒꯤ ꯄ꯭ꯔꯤꯄꯦꯔꯦꯁꯟꯗ BYS coaching ꯁꯦꯟꯇꯔꯅ ꯑꯆꯧꯕ ꯃꯇꯦꯡ ꯄꯥꯡꯕꯤꯔꯛꯈꯤ ꯑꯃꯗꯤ ꯂꯣꯏꯅꯅ BYS higher secondary school, ꯂꯝꯕꯣꯏ ꯈꯣꯡꯅꯥꯡꯈꯣꯡꯗ ꯇꯧꯖꯔꯒꯅꯤ꯫ Come one and all, let us build your success. ꯉꯁꯤ ꯐꯥꯎꯕꯗ ꯑꯣꯜ ꯏꯟꯗꯤꯌꯥ ꯇꯣꯄꯔꯁ ꯄꯨꯊꯣꯛꯄꯇ ꯅꯠꯇꯅ ꯃꯅꯤꯄꯨꯔꯒꯤ IAS ꯀꯌꯥ ꯂꯦꯞꯇꯅ ꯄꯨꯊꯣꯛꯂꯤꯕ Khan Study Group, KSG, the best IAS coaching institute for GS and CSAT, conducting a scholarship program for UPSC Civil Service Examination Foundation Course at KSG Imphal Center, Keisamthong Khodam Leirak. Other courses: Advanced Foundation Course, Offline Test Series, NCERT Course, Answer Writing Skill Development Program. For details, 9650245599. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ capsule. Jolip 100% Natural Syrup and Capsule. ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ Cough syrup. ꯉꯁꯤ ꯃꯥꯒꯤ ꯕꯥꯔꯗꯦꯅꯤ, ꯑꯗꯨꯒ ꯃꯥꯅ ꯑꯣꯐꯤꯁꯇ꯫ ꯍꯧꯖꯤꯛꯅ ꯂꯥꯛꯀꯗꯧꯔꯤꯕ ꯒꯦꯁ ꯃꯌꯥꯝ ꯑꯗꯨꯒꯤ ꯍꯣꯝ ꯗꯦꯂꯤꯚꯔꯤ ꯇꯧꯔꯝꯃꯣꯏꯌꯦ꯫ ꯊꯣꯏꯕꯤ, ꯃꯃꯥꯗ ꯁꯔꯄ꯭ꯔꯥꯏꯖ ꯑꯃ ꯄꯤꯔꯁꯤꯔꯥ? ꯉꯝꯒꯗ꯭ꯔꯣ? ꯁꯟꯔꯥꯏꯖ ꯃꯤꯠ ꯃꯁꯂꯥ꯫ ꯁꯥ ꯊꯣꯡꯕꯗ ꯁꯥꯊꯤꯅ ꯂꯥꯏꯔꯅꯤ꯫ ꯀꯔꯤꯅꯣ ꯇꯧꯔꯤ ꯃꯌꯥꯝꯗꯨꯅ? ꯉꯁꯤꯁꯦ ꯀꯅꯥꯅꯣꯝꯒꯤ ꯕꯥꯔꯗꯦ ꯇꯥꯏꯌꯦ꯫ ꯁꯟꯔꯥꯏꯖ ꯃꯤꯠ ꯃꯁꯂꯥ꯫ ꯁꯥ ꯊꯣꯡꯕꯗ ꯈ꯭ꯋꯥꯏꯗꯒꯤ ꯐꯔꯕ ꯃꯁꯂꯥ꯫ ꯊꯥꯡꯃꯩꯕꯟ DM college road, ꯏꯝꯐꯥꯜꯗ ꯂꯩꯕ ꯀꯔꯇꯟ ꯋꯥꯔꯜꯗ UPVCꯅ ꯁꯥꯕ ꯍꯥꯏ ꯀ꯭ꯋꯥꯂꯤꯇꯤ ꯐꯦꯁꯟ ꯑꯣꯏꯕ ꯊꯣꯡ ꯑꯃꯁꯨꯡ ꯊꯣꯡꯅꯥꯎ ꯐꯪꯕꯤꯔꯒꯅꯤ꯫ UPVCꯒꯤ ꯊꯣꯡꯒꯤꯅ ꯄꯔ ꯁ꯭ꯀ꯭ꯋꯥꯔ ꯐꯤꯠꯇ ꯂꯨꯄꯥ 700, UPVCꯒꯤ ꯊꯣꯡꯅꯥꯎꯒꯤꯅ ꯄꯔ ꯁ꯭ꯀ꯭ꯋꯥꯔ ꯐꯤꯠꯇ ꯂꯨꯄꯥ 600ꯅꯤ꯫ ꯖꯨꯂꯥꯏ ꯑꯃꯁꯨꯡ ꯑꯣꯒꯁ ꯊꯥꯒꯤ ꯑꯦꯗꯚꯥꯟꯁ ꯕꯨꯀꯤꯡꯒꯤ ꯑꯣꯏꯅ ꯑꯣꯐꯔ ꯄꯤꯖꯔꯤ꯫ ꯈꯨꯗꯣꯡꯆꯥꯕ ꯑꯁꯤ ꯂꯧꯕꯤꯍꯧ꯫ ꯀꯔꯇꯟ ꯋꯥꯔꯜꯒꯤ ꯑꯣꯐꯤꯁ ꯑꯋꯥꯔ ꯑꯌꯨꯛꯀꯤ ꯄꯨꯡ 9ꯗꯒꯤꯅ ꯅꯨꯃꯤꯗꯥꯡ ꯋꯥꯏꯔꯝ ꯄꯨꯡ 5:30 ꯐꯥꯎꯕꯒꯤ ꯃꯅꯨꯡꯗ ꯂꯥꯛꯑꯒ ꯈꯪꯕꯤꯕ ꯌꯥꯒꯅꯤ꯫ 9402431836꯫ ꯃꯅꯝ ꯈꯨꯅꯨꯡꯁꯤꯗꯤ, ꯏꯇꯩꯃ꯫ ꯑꯗꯨꯗꯤ ꯍꯥꯏꯔꯛꯂꯣꯗꯅ, ꯃꯤꯁꯇꯔ ꯗꯤꯇꯦꯛꯇꯤꯚ, ꯑꯩꯅ ꯊꯥꯛꯂꯤꯕ ꯃꯁꯥꯂꯥ ꯑꯁꯤ ꯀꯔꯝꯕꯅꯣ? ꯑꯦꯂꯥꯏꯆꯤꯒꯤ ꯃꯈꯜ ꯑꯃꯨꯕ, ꯑꯁꯪꯕ, ꯖꯥꯏꯐꯣꯜ, ꯎꯁꯤꯡꯁꯥ꯫ ꯑꯗꯣ ꯌꯥꯝꯅ ꯇꯣꯉꯥꯟꯕ ꯃꯁꯥꯂꯥ ꯑꯃꯗꯤ ꯁꯤꯖꯤꯟꯅꯔꯤꯌꯦ꯫ ꯃꯌꯥꯝꯗꯒꯤ ꯏꯇꯣꯟ ꯇꯣꯉꯥꯟꯕ ꯁꯟꯔꯥꯏꯖ ꯁꯍꯤ ꯒꯔꯝ ꯃꯁꯥꯂꯥ꯫ ꯊꯣꯡꯕ ꯊꯥꯛꯄ ꯈꯨꯗꯤꯡ ꯇꯣꯉꯥꯟꯕ ꯃꯍꯥꯎ ꯑꯃ ꯄꯤꯔꯤꯕ꯫ सुबह को भी, शाम को भी तेरी करूं मैं जय जयकार जी। सुबह को भी, शाम को भी तेरी करूं मैं जय जयकार जी। ꯕ꯭ꯔꯦꯛꯀꯤ ꯇꯨꯡꯗ ꯃꯈꯥ ꯇꯥꯕ ꯄꯥꯎꯗ, ꯃꯅꯤꯄꯨꯔꯗ ꯀꯦꯟꯁꯔ ꯅꯥꯕ ꯃꯤ ꯃꯁꯤꯡ ꯌꯥꯝꯅ ꯂꯩꯔꯕꯁꯨ, ꯂꯥꯌꯦꯡꯁꯪꯁꯤꯡꯗ ꯁ꯭ꯀ꯭ꯔꯤꯅꯤꯡ ꯇꯧꯕꯒꯤ ꯆꯥꯡ ꯌꯥꯝꯅ ꯅꯦꯝꯂꯤ ꯍꯥꯏꯅ ꯔꯤꯝꯁꯀꯤ ꯄꯦꯊꯣꯂꯣꯖꯤ ꯗꯤꯄꯥꯔꯠꯃꯦꯟꯠꯀꯤ ꯄ꯭ꯔꯣꯐꯦꯁꯔ ꯑꯦꯟ ꯍꯦꯗ ꯗꯣꯛꯇꯔ ꯁꯨꯁꯃꯥ ꯈꯨꯔꯥꯏꯖꯝꯅ ꯍꯥꯏꯈ꯭ꯔꯦ꯫ ꯔꯤꯝꯁꯀꯤ ꯄꯦꯊꯣꯂꯣꯖꯤ ꯗꯤꯄꯥꯔꯠꯃꯦꯟꯠ ꯑꯃꯗꯤ Indian Council of Medical Research, ICMR, National Centre for Disease Informatics and Researchꯅ ꯉꯁꯤ Report on Monitoring Survey of Cancer Risk Factors and Health System Response in North East Region ꯐꯣꯡꯈ꯭ꯔꯦ꯫ 2019ꯗꯒꯤ ꯍꯧꯗꯨꯅ ꯆꯠꯊꯔꯛꯄ ꯁꯔꯚꯦꯒꯤ ꯔꯤꯄꯣꯔꯠ ꯐꯣꯡꯕꯒꯤ ꯊꯧꯔꯝ ꯑꯗꯨꯗ ꯔꯤꯝꯁꯀꯤ ꯗꯤꯔꯦꯛꯇꯔ ꯄ꯭ꯔꯣꯐꯦꯁꯔ A Santa, NICMꯒꯤ state mission director doctor Ningombam Somojit, din academic in-charge Th Meera, ꯔꯤꯝꯁꯀꯤ MS professor N ꯁꯟꯖꯤꯕꯅꯆꯤꯡꯕꯅ ꯁꯔꯨꯛ ꯌꯥꯈꯤ꯫ ꯁꯔꯚꯦ ꯑꯗꯨꯗ ꯁꯔꯨꯛ ꯌꯥꯈꯤꯕ ꯗꯣꯛꯇꯔ ꯁꯨꯁꯃꯥ ꯈꯨꯔꯥꯏꯖꯝꯅ ꯃꯈꯥ ꯇꯥꯈꯤꯕꯗ, ꯃꯅꯤꯄꯨꯔꯗ ꯊꯦꯡꯅꯕ ꯀꯦꯟꯁꯔꯒꯤ ꯑꯌꯥꯝꯕ ꯁꯔꯨꯛ ꯍꯤꯗꯥꯛ ꯃꯅꯥ ꯁꯤꯖꯤꯟꯅꯕꯅ ꯈ꯭ꯋꯥꯏꯗꯒꯤ ꯆꯥꯡ ꯋꯥꯡꯏ꯫ ꯅꯨꯄꯥꯁꯤꯡꯗ ꯂꯪꯁ, ꯊ꯭ꯔꯣꯠ, ꯃꯥꯎꯊ ꯀꯦꯟꯁꯔ ꯅꯥꯕꯒꯤ ꯆꯥꯡ ꯋꯥꯡꯏ꯫ ꯅꯨꯄꯤꯗꯅ ꯑꯣꯁꯣꯐꯦꯒꯁ, ꯆꯈꯥꯎ, ꯁꯔꯚꯤꯛꯁ ꯑꯃꯗꯤ ꯕ꯭ꯔꯦꯁ ꯀꯦꯟꯁꯔ ꯅꯥꯕꯒꯤ ꯆꯥꯡ ꯋꯥꯡꯏ꯫ CHCꯁꯤꯡꯗ ꯀꯦꯟꯁꯔ ꯁ꯭ꯀ꯭ꯔꯤꯅꯤꯡ ꯁꯔꯚꯤꯁ ꯂꯩꯇꯦ꯫ ꯀꯦꯟꯁꯔ ꯑꯦꯋꯥꯔꯅꯦꯁ ꯇꯧꯕꯒꯤ ꯆꯥꯡ ꯌꯥꯝꯅ ꯅꯦꯝꯂꯤ꯫ ꯁꯔꯚꯦ ꯔꯤꯄꯣꯔꯠ ꯂꯩꯔꯕꯅꯤꯅ ꯃꯅꯤꯄꯨꯔ ꯂꯩꯉꯥꯛꯅ ꯂꯧꯈꯠꯄ ꯌꯥꯕ ꯍꯛꯁꯦꯜꯒꯤ ꯈꯨꯗꯣꯡꯆꯥꯕꯁꯤꯡ ꯄꯤꯅꯕ ꯍꯣꯠꯅꯕ ꯌꯥꯔꯒꯅꯤ ꯍꯥꯏꯈꯤ꯫ ꯑꯩꯈꯣꯏꯒꯤ ꯃꯅꯤꯄꯨꯔ ꯒꯚꯔꯟꯃꯦꯟꯠꯅ ꯀꯦꯟꯁꯔ ꯐꯍꯟꯅꯕꯒꯤꯗꯃꯛꯇ ꯀꯔꯝꯕ ꯁ꯭ꯇꯦꯞ ꯂꯧꯈꯠꯀꯗꯒꯦ, ꯄ꯭ꯔꯤꯚꯦꯟꯠ ꯀꯃꯥꯏꯅ ꯇꯧꯒꯅꯤ, ꯑꯩꯈꯣꯏ ꯑꯁꯨꯛ ꯌꯥꯝꯕ ꯄꯦꯁꯦꯟꯠ ꯀꯔꯤꯒꯤꯗꯃꯛ ꯃꯄꯥꯟꯗ ꯇ꯭ꯔꯤꯠꯃꯦꯟꯠ ꯆꯠꯄꯤꯔꯤꯕꯅꯣ, ꯃꯊꯟꯗꯒꯤ ꯄꯩꯁꯥ 40%, ꯃꯣꯔ ꯗꯦꯟ 40% ꯃꯊꯟꯇ ꯄꯩꯁꯥ ꯄꯨꯊꯣꯛꯆꯕ, ꯃꯄꯥꯟꯗ 42% ꯑꯩꯈꯣꯏꯒꯤ ꯃꯄꯥꯟꯗ ꯇ꯭ꯔꯤꯠꯃꯦꯟꯠ ꯆꯠꯄ꯫ ꯑꯗꯨ ꯃꯁꯤꯒꯤ ꯃꯔꯝ ꯃꯌꯥꯝ ꯑꯁꯤ ꯑꯩꯅ ꯑꯩꯈꯣꯏꯒꯤ ꯃꯅꯤꯄꯨꯔꯒꯤ ꯄꯣꯂꯤꯁꯤ ꯃꯦꯀꯔꯁ, ꯁ꯭ꯇꯦꯛ ꯍꯣꯜꯗꯔꯁꯇ ꯔꯤꯀ꯭ꯋꯦꯁ ꯇꯧꯖꯔꯤ, ꯍꯥꯏꯕꯗꯤ ꯑꯩꯈꯣꯏꯒꯤ ꯀꯪꯀ꯭ꯔꯤꯠ ꯁ꯭ꯇꯦꯞ, ꯁꯤꯒꯨꯝꯕ prevention of cancer, treatment of cancer ꯃꯁꯤꯒꯤ ꯁ꯭ꯇ꯭ꯔꯤꯝꯂꯥꯏꯟ ꯇꯧꯕꯤꯔꯒ ꯃꯅꯤꯄꯨꯔꯒꯤ ꯗꯥꯇꯥ ꯂꯩꯔ ꯈꯨꯠꯇ ꯍꯧꯖꯤꯛꯇꯤ ꯗꯥꯇꯥ ꯂꯩꯔꯕꯅꯤꯅ ꯑꯗꯨꯒꯤ ꯑꯆꯨꯝꯕ ꯁ꯭ꯇꯦꯞꯁ ꯂꯧꯈꯠꯄꯤꯔꯛꯀꯅꯤ ꯍꯥꯏꯕꯒꯤ ꯑꯦꯛꯁꯄꯦꯛ ꯇꯧꯖꯔꯤ state government and other stakeholders of Manipur. Thoubal ꯀꯃꯥꯟꯗꯣꯅ ꯂꯤꯂꯣꯡ ꯅꯨꯡꯒꯩ ꯈꯨꯅꯧꯗ ꯊꯤꯕ ꯍꯨꯝꯕꯒꯤ ꯊꯕꯛ ꯆꯠꯊꯕꯗ ꯃꯤꯑꯣꯏ ꯑꯅꯤ ꯕ꯭ꯔꯥꯎꯟ ꯁꯨꯒꯔꯅꯤ ꯆꯤꯡꯅꯕ ꯀꯦꯖꯤ 37 ꯒ꯭ꯔꯥꯝ 73ꯒ ꯀꯣꯟꯅꯅ ꯐꯥꯔꯦ꯫ ꯐꯥꯔꯕ ꯃꯈꯣꯏ ꯑꯅꯤ ꯑꯗꯨꯗꯤ ꯃꯣꯏꯖꯤꯡ ꯃꯌꯨꯝ ꯍꯥꯁꯤꯝ, ꯆꯍꯤ 27, ꯑꯄꯣꯛꯄ M ꯃꯣꯍꯤ, ꯂꯤꯂꯣꯡ ꯅꯨꯡꯒꯩ ꯈꯨꯅꯧꯗꯒꯤꯅꯤ꯫ ꯑꯇꯣꯞꯄ ꯑꯃꯅ ꯃꯀꯛ ꯃꯌꯨꯝ ꯐꯥꯔꯨꯛ, ꯆꯍꯤ 22, ꯑꯄꯣꯛꯄ M ꯏꯊꯦꯝ, ꯁꯤꯈꯣꯡ ꯊꯣꯡꯈꯥꯗꯒꯤꯅꯤ꯫ ꯄꯣꯠꯂꯝꯁꯤꯡ ꯑꯗꯨ ꯃꯣꯏꯖꯤꯡ ꯃꯌꯨꯝ ꯍꯥꯁꯤꯝꯒꯤ ꯌꯨꯝꯗꯒꯤ ꯐꯥꯒꯠꯈꯤꯕꯅꯤ ꯍꯥꯏꯔꯤ꯫ ꯊꯧꯕꯥꯜ ꯄꯨꯂꯤꯁ ꯁ꯭ꯇꯦꯁꯟꯒꯤ ꯆꯍꯤ ꯈꯨꯗꯤꯡꯒꯤ ꯄꯥꯡꯊꯣꯛꯇꯨꯅ ꯂꯥꯛꯄ ꯑꯦꯅꯨꯋꯦꯜ ꯏꯟꯁꯄꯦꯛꯁꯟ ꯉꯁꯤ ꯁꯕ ꯗꯤꯕꯤꯖꯅꯦꯜ ꯄꯨꯂꯤꯁ ꯑꯣꯐꯤꯁꯥꯔ L ꯑꯖꯤꯠꯅ ꯏꯟꯁꯄꯦꯛꯁꯟ ꯇꯧꯈ꯭ꯔꯦ꯫ ꯁꯨꯄꯔꯤꯟꯇꯦꯟꯗꯦꯟꯠ ꯑꯣꯐ ꯄꯨꯂꯤꯁ ꯊꯧꯕꯥꯜ ꯖꯣꯒꯦꯁꯆꯟꯗ꯭ꯔ ꯍꯥꯎꯕꯤꯖꯝꯒꯤ ꯃꯤꯠꯌꯦꯡ ꯃꯈꯥꯗ ꯆꯠꯊꯈꯤꯕ ꯏꯟꯁꯄꯦꯛꯁꯟ ꯑꯗꯨꯒꯤ ꯁꯔꯨꯛ ꯑꯃ ꯑꯣꯏꯅ SDPO ꯊꯧꯕꯥꯜꯗ ꯄꯨꯂꯤꯁ ꯁ꯭ꯇꯦꯁꯟ ꯑꯁꯤꯒꯤ ꯑꯣꯐꯤꯁꯥꯔ ꯏꯟꯆꯥꯔꯖ KH Dilip ꯀꯨꯃꯥꯔꯅ ꯂꯨꯆꯤꯡꯗꯨꯅ ꯒꯥꯔꯗ ꯑꯣꯐ ꯑꯣꯅꯔ ꯄꯤꯈꯤ ꯑꯃꯗꯤ ꯄꯨꯂꯤꯁ ꯁ꯭ꯇꯦꯁꯟ ꯑꯁꯤꯒꯤ ꯂꯩꯔꯤꯕ ꯑꯥꯔꯝꯁ ꯑꯦꯟ ꯑꯦꯃ꯭ꯌꯨꯅꯤꯁꯟ ꯄꯨꯝꯅꯃꯛ ꯄꯨꯊꯣꯛꯇꯨꯅ ꯎꯠꯈꯤ꯫ ꯉꯁꯤꯒꯤ ꯏꯟꯁꯄꯦꯛꯁꯟ ꯑꯗꯨꯗ ꯁꯕ ꯗꯤꯕꯤꯖꯅꯦꯜ ꯄꯨꯂꯤꯁ ꯑꯣꯐꯤꯁꯥꯔ ꯊꯧꯕꯥꯜ L ꯑꯖꯤꯠꯅ ꯊꯧꯕꯥꯜ ꯄꯨꯂꯤꯁ ꯁ꯭ꯇꯦꯁꯟꯒꯤ arms and ammunition, personnel strength, FIR register, police quarter, ꯂꯣꯀꯞꯅꯆꯤꯡꯕ ꯌꯦꯡꯁꯤꯟꯈꯤꯕꯒ ꯂꯣꯏꯅꯅ ꯑꯣꯐꯤꯁꯀꯤ ꯄꯣꯠꯂꯝꯁꯤꯡ ꯅꯤꯡꯊꯤꯅ ꯃꯦꯟꯇꯦꯟ ꯇꯧꯗꯨꯅ ꯊꯝꯅꯕ ꯄꯥꯎꯇꯥꯛꯁꯨ ꯄꯤꯔꯝꯈꯤ꯫ 2019ꯒꯤ ꯖꯨꯂꯥꯏ 18ꯗ ꯂꯩꯈꯤꯗ꯭ꯔꯕꯤ ꯃꯍꯩꯔꯣꯏ ꯅꯤꯡꯊꯧꯖꯝ ꯕꯦꯕꯤꯁꯅꯥꯒꯤ ꯅꯤꯡꯁꯤꯡ ꯊꯧꯔꯝ JAC Against the Murder of Ningthoujam Babysanaꯅ ꯁꯤꯟꯗꯨꯅ ꯉꯔꯥꯡ ꯄꯥꯡꯊꯣꯛꯈ꯭ꯔꯦ꯫ ꯊꯧꯔꯝ ꯑꯗꯨꯗ ꯂꯩꯈꯤꯗ꯭ꯔꯕꯤ ꯃꯍꯩꯔꯣꯏ ꯅꯤꯡꯊꯧꯖꯝ ꯕꯦꯕꯤꯁꯅꯥꯒꯤ ꯏꯃꯨꯡ ꯃꯅꯨꯡ ꯑꯃꯁꯨꯡ ꯃꯔꯨꯞ ꯃꯄꯥꯡ ꯀꯌꯥꯅ ꯂꯩꯈꯤꯗ꯭ꯔꯕꯤꯒꯤ ꯃꯐꯝꯗ ꯍꯩ ꯂꯩ ꯀꯠꯇꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ JAC Against the Murder of Ningthoujam Babysana ꯆꯅꯨꯒꯤ convener L ꯒ꯭ꯌꯥꯅꯦꯁꯣꯔꯤ ꯗꯦꯕꯤꯅ ꯍꯧꯖꯤꯛ ꯍꯧꯖꯤꯛ ꯀꯦꯁ ꯑꯁꯤꯕꯨ ꯄꯥꯏꯔꯤꯕ CBIꯅ ꯑꯊꯨꯕ ꯃꯇꯝꯗ ꯀꯦꯁ ꯑꯁꯤ ꯂꯣꯏꯁꯤꯟꯕꯤꯗꯨꯅ ꯂꯩꯈꯤꯗ꯭ꯔꯕꯤ ꯕꯦꯕꯤꯁꯅꯥꯒꯤ ꯖꯁꯇꯤꯁ ꯐꯪꯍꯟꯕꯤꯌꯨ ꯍꯥꯏꯈꯤ꯫ CBIꯅ ꯇꯧꯔꯕꯗꯤ ꯁꯣꯏꯗꯅꯃꯛꯀꯤ ꯐꯪꯒꯅꯤ ꯍꯥꯏꯗꯅ 2019ꯗꯒꯤ CBIꯅ ꯄꯥꯏꯔꯒꯁꯨ CBIꯅꯁꯨ ꯉꯁꯤ ꯐꯥꯎꯕꯗ ꯂꯪꯂꯥ ꯂꯪꯖꯤꯟ ꯑꯗꯨ ꯄꯨꯊꯣꯛꯇꯅ ꯂꯩꯔꯤ꯫ ꯆꯍꯤ 4 ꯐꯥꯖꯤꯜꯂꯛꯂꯦ꯫ ꯆꯍꯤ 4 ꯐꯥꯖꯤꯜꯂꯛꯂꯕꯅꯤꯅ CBIꯅꯁꯨ ꯇꯨꯃꯤꯟꯅ ꯂꯩꯊꯣꯛꯇꯅ ꯃꯥꯒꯤ ꯔꯤꯄꯣꯔꯠ ꯃꯌꯥꯝ ꯂꯧꯈꯠꯈꯤꯕ ꯃꯌꯥꯝ ꯑꯁꯦꯡ ꯑꯁꯦꯡꯕ ꯄꯨꯊꯣꯛꯇꯨꯅ ꯀꯣꯔꯠꯇ ꯄꯤꯈꯠꯄꯤꯔꯒ ꯑꯆꯨꯝꯕ ꯑꯗꯨꯒꯨꯝꯕ ꯃꯅꯤꯄꯨꯔ ꯃꯤꯌꯥꯝ ꯑꯃꯁꯨꯡ ꯕꯦꯕꯤꯁꯅꯥ ꯑꯃꯁꯨꯡ JACꯗ ꯖꯁꯇꯤꯁ ꯐꯪꯍꯟꯕꯤꯌꯨ꯫ ꯌꯨꯝ ꯂꯩꯖꯗꯕꯁꯤꯡꯒꯤ ꯌꯨꯝ ꯁꯥꯅꯕ ꯍꯧꯗꯣꯛꯈꯤꯕ ꯁ꯭ꯀꯤꯝ ꯄ꯭ꯔꯙꯥꯟ ꯃꯟꯇ꯭ꯔꯤ ꯑꯋꯥꯁ ꯌꯣꯖꯅꯥ ꯁ꯭ꯀꯤꯝ ꯑꯁꯤꯒꯤ ꯐꯪꯐꯝ ꯊꯣꯛꯄ ꯕꯦꯅꯤꯐꯤꯁꯔꯤꯁꯤꯡꯗ ꯐꯪꯍꯟꯕꯒꯤ ꯃꯍꯨꯠꯇ IMCꯒꯤ ꯀꯣꯔꯄꯣꯔꯦꯇꯔ ꯑꯃꯅ ꯃꯍꯥꯛꯀꯤ ꯅꯛꯅꯕ ꯃꯤꯑꯣꯏꯁꯤꯡꯗ ꯁ꯭ꯀꯤꯝ ꯑꯁꯤꯒꯤ ꯀꯥꯟꯅꯕ ꯄꯤꯔꯝꯕꯒ ꯃꯔꯤ ꯂꯩꯅꯅ ꯊꯤꯒꯠꯅꯕ ꯃꯤꯑꯣꯏ ꯑꯃꯅ Grievance Redressal and Anti Corruption Cellꯗ ꯋꯥꯀꯠꯈ꯭ꯔꯦ꯫ ꯆꯣꯡꯊꯥꯝ ꯃꯤꯂꯟ ꯃꯩꯇꯩ ꯀꯧꯕ ꯃꯤꯑꯣꯏ ꯑꯃꯅ ꯆꯤꯐ ꯃꯤꯅꯤꯁꯇꯔ ꯁꯦꯀ꯭ꯔꯦꯇꯔꯤꯌꯦꯠꯇ ꯂꯩꯕ Grievance Redressal and Anti Corruption Cellꯗ ꯊꯥꯔꯛꯈꯤꯕ ꯋꯥꯀꯠ ꯑꯃꯗ ꯄ꯭ꯔꯙꯥꯟ ꯃꯟꯇ꯭ꯔꯤ ꯑꯋꯥꯁ ꯌꯣꯖꯅꯥ Urban Ministry of Housing and Urban Affairsꯅ 2015ꯗ ꯍꯧꯗꯣꯛꯈꯤꯕ flagship mission ꯑꯁꯤꯒꯤ ꯃꯈꯥꯗ ꯑꯔꯕꯥꯟꯒꯤ ꯑꯀꯣꯏꯕꯗ ꯂꯩꯕ ꯏꯀꯣꯅꯣꯃꯤꯀꯦꯂꯤ ꯋꯤꯀꯔ ꯁꯦꯛꯁꯟꯗ ꯆꯍꯤ ꯑꯃꯗ ꯂꯨꯄꯥ ꯂꯥꯈ 3ꯒꯤ ꯃꯈꯥꯗ ꯁꯦꯟꯊꯣꯛ ꯂꯩꯕ ꯏꯃꯨꯡꯁꯤꯡꯗ ꯌꯨꯝ ꯁꯥꯕꯗ ꯃꯇꯦꯡ ꯄꯥꯡꯕꯒꯤ ꯁ꯭ꯀꯤꯝ ꯑꯃꯅꯤ꯫ ꯍꯥꯏꯔꯤꯕ ꯁ꯭ꯀꯤꯝ ꯑꯁꯤ ꯃꯅꯤꯄꯨꯔꯗ ꯃꯤꯑꯣꯏ ꯈꯔꯅ ꯂꯥꯟꯅ ꯁꯦꯟꯖꯥ ꯊꯨꯝꯖꯥ ꯇꯧꯔꯒ ꯁ꯭ꯀꯤꯝ ꯑꯁꯤꯒꯤ ꯀꯥꯟꯅꯕ ꯐꯪꯐꯝ ꯊꯣꯛꯇ꯭ꯔꯕ ꯏꯃꯨꯡꯗ ꯄꯤꯕꯒꯤ ꯆꯠꯅꯕꯤ ꯆꯠꯊꯔꯛꯂꯤ꯫ ꯃꯁꯤꯒꯤ ꯃꯅꯨꯡ ꯆꯟꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯋꯥꯔꯗ ꯅꯝꯕꯔ 20ꯒꯤ ꯀꯣꯔꯄꯣꯔꯦꯇꯔ ꯂꯧꯀ꯭ꯔꯥꯛꯄꯝ ꯇꯣꯝꯕꯤ ꯍꯥꯏꯔꯤꯕ ꯃꯤꯑꯣꯏ ꯑꯁꯤꯅ ꯃꯍꯥꯛꯀ ꯅꯛꯅꯕ ꯃꯤꯑꯣꯏ ꯈꯔꯒ IMC ꯑꯃꯁꯨꯡ ꯃꯍꯨꯠꯀ ꯂꯧꯇꯨꯅꯔꯒ ꯏꯂꯤꯒꯦꯜ ꯑꯣꯏꯕ ꯕꯦꯅꯤꯐꯤꯁꯔꯤꯁꯤꯡꯗ ꯁ꯭ꯀꯤꯝ ꯑꯁꯤ ꯈꯨꯗꯣꯡꯆꯥꯕ ꯄꯤꯕꯒꯤ ꯃꯤꯡꯗ ꯈꯨꯗꯣꯡꯆꯥꯕ ꯂꯧꯊꯣꯛꯂꯝꯂꯦ ꯍꯥꯏꯔꯤ꯫ ꯑꯃꯔꯣꯝꯗ, ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯋꯥꯔꯗ ꯅꯝꯕꯔ 20ꯗ ꯐꯪꯐꯝ ꯊꯣꯛꯇꯕ ꯒꯣꯚꯔꯟꯃꯦꯟꯠꯀꯤ ꯊꯕꯛ ꯇꯧꯕ ꯃꯤꯑꯣꯏ ꯐꯥꯎꯕꯗ PMAY Urban Housing for Allꯒꯤ beneficiary list ꯌꯥꯎꯔꯒ ꯐꯪꯐꯝ ꯊꯣꯛꯄꯁꯤꯡꯅ ꯄꯤꯗ꯭ꯔꯤꯕ ꯑꯁꯤ ꯒꯣꯚꯔꯟꯃꯦꯟꯠꯅ ꯃꯤꯠꯌꯦꯡ ꯆꯪꯕꯤꯔꯒ ꯐꯪꯐꯝ ꯊꯣꯛꯄ ꯕꯦꯅꯤꯐꯤꯁꯔꯤꯁꯤꯡꯒꯤ ꯌꯨꯝ ꯁꯥꯅꯕ ꯁꯤꯟꯕꯤꯌꯨ ꯍꯥꯏꯅ ꯐꯣꯡꯗꯣꯔꯛꯂꯤ꯫ ꯋꯥꯡꯈꯩ ꯅꯤꯡꯊꯦꯝꯄꯨꯈ꯭ꯔꯤ ꯃꯄꯥꯜꯗ ꯂꯩꯕ ꯍꯤꯖꯝ ꯂꯝꯌꯥꯟꯕ ꯃꯩꯇꯩꯅ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯋꯥꯔꯗ ꯅꯝꯕꯔ 20ꯒꯤ ꯀꯣꯔꯄꯣꯔꯦꯇꯔꯅ ꯄ꯭ꯔꯙꯥꯟ ꯃꯟꯇ꯭ꯔꯤ ꯑꯋꯥꯁ ꯌꯣꯖꯅꯥꯒꯤ ꯍꯥꯎꯁꯤꯡ ꯐꯣꯔ ꯑꯣꯜ ꯁ꯭ꯀꯤꯝ ꯃꯈꯥꯗ ꯂꯥꯏꯔꯕꯒꯤ ꯄꯟꯈꯩ ꯃꯈꯥꯗ ꯂꯩꯕ ꯁꯦꯜ ꯄꯨꯊꯣꯛꯑꯒ ꯌꯨꯝ ꯁꯥꯕ ꯉꯝꯖꯗꯕꯁꯤꯡꯒꯤ ꯌꯨꯝ ꯁꯥꯕꯗ ꯃꯇꯦꯡ ꯑꯣꯏꯅꯕ ꯍꯧꯗꯣꯛꯈꯤꯕ ꯁ꯭ꯀꯤꯝ ꯑꯁꯤꯒꯤ ꯕꯦꯅꯤꯐꯤꯁꯔꯤ ꯈꯟꯕꯗ ꯂꯥꯟꯅ ꯈꯟꯕꯒꯤ ꯃꯃꯤ ꯆꯥꯎꯅ ꯇꯥꯔꯦ꯫ ꯕꯦꯅꯤꯐꯤꯁꯔꯤ ꯈꯟꯕꯗ ꯐꯪꯐꯝ ꯊꯣꯛꯇꯕ ꯒꯣꯚꯔꯟꯃꯦꯟꯠꯀꯤ ꯑꯦꯝꯄ꯭ꯂꯣꯏ ꯑꯣꯏꯕ ꯃꯤꯑꯣꯏꯗ ꯁ꯭ꯀꯤꯝ ꯑꯁꯤꯒꯤ ꯕꯦꯅꯤꯐꯤꯁꯔꯤ ꯈꯟꯅꯕꯒꯤ ꯂꯤꯁꯇ ꯌꯥꯎꯔꯝꯕ ꯃꯇꯩ ꯃꯅꯥꯎ ꯑꯅꯤꯃꯛ ꯕꯦꯅꯤꯐꯤꯁꯔꯤ ꯈꯟꯕꯗ ꯌꯥꯎꯔꯝꯕ ꯀꯌꯥ ꯊꯦꯡꯅꯔꯦ꯫ ꯇꯁꯦꯡꯅ ꯐꯪꯐꯝ ꯊꯣꯛꯄ ꯁ꯭ꯀꯤꯝ ꯑꯁꯤꯒꯤ ꯑꯦꯄ꯭ꯂꯥꯏ ꯇꯧꯈꯤꯕ ꯂꯥꯏꯔꯕꯒꯤ ꯄꯟꯈꯩ ꯃꯈꯥꯗ ꯂꯩꯕ ꯏꯃꯨꯡꯗꯤ ꯕꯦꯅꯤꯐꯤꯁꯔꯤ ꯑꯣꯏꯅ ꯈꯟꯕꯗ ꯌꯥꯎꯔꯛꯇꯕ ꯀꯌꯥ ꯌꯥꯎꯔꯦ꯫ ꯋꯥꯔꯗ ꯅꯝꯕꯔ 20ꯒꯤ ꯀꯣꯔꯄꯣꯔꯦꯇꯔꯅ ꯂꯥꯟꯅ ꯇꯧꯔꯝꯂꯤꯕ ꯑꯃꯁꯨꯡ ꯃꯁꯤꯗ ꯆꯦꯟꯅꯔꯤꯕ ꯗꯤꯄꯥꯔꯠꯃꯦꯟꯠꯀꯤ ꯃꯤꯑꯣꯏꯁꯤꯡ ꯒꯣꯚꯔꯟꯃꯦꯟꯠꯅ ꯊꯤꯒꯠꯂꯒ ꯐꯪꯐꯝ ꯊꯣꯛꯄ ꯆꯩꯔꯥꯛ ꯄꯤꯍꯟꯕꯤꯌꯨ ꯑꯃꯁꯨꯡ ꯁ꯭ꯀꯤꯝ ꯑꯁꯤꯒꯤ ꯀꯥꯟꯅꯕ ꯐꯪꯗ꯭ꯔꯤꯕ ꯐꯪꯐꯝꯗꯤ ꯊꯣꯛꯂꯕꯁꯤꯡꯒꯤ ꯌꯨꯝ ꯁꯥꯕꯒꯤ ꯈꯨꯗꯣꯡꯆꯥꯕ ꯐꯪꯍꯟꯅꯕꯁꯨ ꯁꯤꯟꯕꯤꯌꯨ ꯍꯥꯏꯈꯤ꯫ ꯋꯥꯔꯗ ꯅꯝꯕꯔ 20ꯒꯤ ꯍꯥꯎꯁꯤꯡ ꯂꯣꯟꯗ ꯐꯥꯎꯈ꯭ꯔꯕ ꯃꯤꯁꯤꯡꯁꯤꯒꯤ ꯃꯔꯛꯇ ꯍꯧꯖꯤꯛ ꯑꯔꯥꯟꯕ ꯃꯌꯥꯝ ꯑꯃ ꯌꯥꯎꯕꯤꯔꯝꯃꯦ꯫ ꯃꯤ ꯑꯅꯤ ꯃꯇꯩ ꯃꯅꯥꯎ ꯌꯥꯎꯁꯟꯕ ꯌꯥꯎꯔꯝꯃꯦ꯫ ꯑꯣꯐꯤꯁꯀꯤ ꯊꯕꯛ ꯇꯧꯕ ꯃꯌꯥꯝ ꯑꯃ ꯌꯥꯎꯁꯜꯂꯝꯃꯦ꯫ ꯀꯅꯥ ꯂꯩꯖꯗ꯭ꯔꯕ, ꯄꯥꯏꯖꯗꯕ, ꯍꯥꯎꯁꯤꯡ ꯂꯣꯟ ꯐꯪꯕ ꯌꯥꯕ ꯃꯤ ꯈꯔꯗꯤ ꯄꯤꯕꯤꯔꯝꯗ꯭ꯔꯦ꯫ ꯑꯗꯨꯅ ꯃꯔꯝ ꯑꯣꯏꯗꯨꯅ ꯍꯧꯖꯤꯛ ꯃꯌꯥꯝꯅ ꯇꯧꯅꯔꯤꯕ ꯄꯣꯠꯁꯤꯗ ꯃꯔꯤ ꯂꯩꯅꯕ ꯑꯣꯊꯣꯔꯤꯇꯤꯈꯩꯅ ꯃꯁꯤꯕꯨ ꯊꯤꯖꯤꯟꯕꯗ ꯌꯥꯎꯕꯤꯌꯨ ꯍꯥꯏꯅ ꯅꯨꯡꯅ ꯍꯥꯏꯖꯔꯤ꯫ ꯖꯤꯔꯤꯕꯥꯝ ꯗꯤꯁꯇ꯭ꯔꯤꯛꯀꯤ ꯑꯣꯏꯅ ꯖꯨꯂꯥꯏ 20ꯗꯒꯤ ꯈꯨꯃꯟ ꯂꯝꯄꯥꯛꯇ ꯄꯥꯡꯊꯣꯛꯀꯗꯧꯔꯤꯕ State Level Inter School Under 15 ꯑꯃꯗꯤ 17ꯒꯤ ꯅꯨꯄꯥ ꯃꯆꯥꯁꯤꯡꯒꯤ ꯑꯣꯏꯕ ꯖꯋꯥꯍꯔꯂꯥꯜ ꯅꯦꯍꯔꯨ ꯍꯣꯀꯤ ꯇꯣꯔꯅꯥꯃꯦꯟꯠ ꯌꯥꯎꯔꯨꯅꯕ ꯖꯤꯔꯤꯕꯥꯝ ꯊꯥꯗꯣꯛꯈ꯭ꯔꯦ꯫ ꯇꯣꯔꯅꯥꯃꯦꯟꯠ ꯑꯁꯤꯒꯤ ꯇꯤꯝ ꯃꯦꯅꯦꯖꯔ ꯑꯣꯏꯅ District Youth Affairs and Sportsꯀꯤ physical education teacher MD ꯃꯨꯖꯤꯕꯨꯔ ꯔꯦꯍꯃꯟꯅ ꯂꯨꯆꯤꯡꯒꯅꯤ꯫ ꯄ꯭ꯂꯦꯌꯔ 30ꯅ ꯁꯥꯟꯅꯕ ꯑꯁꯤꯗ ꯁꯔꯨꯛ ꯌꯥꯒꯅꯤ ꯍꯥꯏꯔꯤ꯫ ꯍꯧꯖꯤꯛ ꯁꯥꯟꯅꯕꯒꯤ ꯄꯥꯎ ꯕꯌꯥꯏ ꯅꯤꯡꯊꯧꯖꯝꯗꯒꯤ ꯑꯃꯨꯛ ꯂꯧꯕꯤꯁꯤ꯫ ꯁ꯭ꯇꯦꯠ ꯑꯁꯤꯒꯤ ꯈ꯭ꯋꯥꯏꯗꯒꯤ ꯆꯥꯎꯕ ꯃꯁꯥꯟꯅ ꯑꯃ ꯑꯣꯏꯔꯤꯕ ꯃꯅꯤꯄꯨꯔ ꯑꯣꯂꯦꯝꯄꯤꯛ ꯒꯦꯝꯁ ꯍꯧꯈꯤꯕ ꯁꯣꯛ 1988 ꯑꯃꯗꯤ 89ꯗ ꯄꯥꯡꯊꯣꯛꯄ ꯍꯧꯈꯤꯕ ꯃꯇꯨꯡꯗꯒꯤ ꯃꯈꯥ ꯇꯥꯅ ꯄꯥꯡꯊꯣꯛꯇꯅ ꯆꯍꯤ 35ꯔꯣꯝ ꯂꯦꯞꯂꯨꯔꯕ ꯃꯇꯨꯡꯗ, ꯑꯅꯤꯔꯛ ꯁꯨꯕ ꯑꯣꯏꯅ ꯆꯍꯤ ꯑꯁꯤꯒꯤ ꯑꯥꯒꯁꯀꯤ ꯇꯥꯡ 26ꯇꯒꯤ 30 ꯐꯥꯎꯕ ꯃꯁꯥꯟꯅ 34ꯗ ꯁ꯭ꯇꯦꯠ ꯑꯁꯤꯒꯤ ꯇꯣꯉꯥꯟ ꯇꯣꯉꯥꯟꯕ ꯗꯤꯁꯇ꯭ꯔꯤꯛꯁꯤꯡꯅ ꯌꯨꯝꯕꯨ ꯑꯣꯏꯗꯨꯅ ꯄꯥꯡꯊꯣꯛꯂꯒꯅꯤ ꯍꯥꯏꯅ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯁꯦꯀ꯭ꯔꯦꯇꯔꯤ ꯖꯦꯅꯔꯦꯜ ꯁꯨꯅꯤꯜ ꯑꯦꯂꯥꯡꯕꯝꯅ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯂꯩꯕ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯀꯟꯐꯔꯦꯟꯁ ꯍꯣꯜꯗ ꯄꯥꯡꯊꯣꯛꯈꯤꯕ ꯄꯥꯎꯃꯤꯁꯤꯡ ꯎꯅꯕꯒꯤ ꯊꯧꯔꯝꯗ ꯐꯣꯡꯗꯣꯛꯈ꯭ꯔꯦ꯫ ꯊꯧꯔꯝ ꯑꯁꯤꯗ ꯃꯅꯤꯄꯨꯔ ꯑꯣꯂꯦꯝꯄꯤꯛ ꯑꯦꯁꯣꯁꯤꯌꯦꯁꯟꯒꯤ ꯚꯥꯏꯁ ꯄ꯭ꯔꯁꯤꯗꯦꯟꯠ N ꯁꯧꯔꯖꯤꯠ, K Baruni, Th Joykumar, M Rajchandra, L Ajit, K Jayananda, treasurer ꯕꯥꯁꯨꯗꯦꯕ ꯁꯤꯡ, ꯖꯣꯏꯟꯠ ꯁꯦꯀ꯭ꯔꯦꯇꯔꯤ T ꯗꯨꯁꯟꯇ, L Shantikumar ꯑꯃꯗꯤ ꯑꯦꯛꯖꯤꯀ꯭ꯌꯨꯇꯤꯚ ꯃꯦꯝꯕꯔ ꯀꯤꯔꯟ ꯀꯨꯃꯥꯔ ꯊꯥꯡꯖꯝꯁꯨ ꯁꯔꯨꯛ ꯌꯥꯈꯤ꯫ ꯁꯨꯅꯤꯜ ꯑꯦꯂꯥꯡꯕꯝꯅ ꯃꯈꯥ ꯇꯥꯔꯗꯨꯅ ꯒꯨꯖꯔꯥꯠꯇ ꯆꯍꯤ ꯑꯁꯤꯒꯤ ꯁꯦꯞꯇꯦꯝꯕꯔ 27ꯇꯒꯤ ꯑꯣꯛꯇꯣꯕꯔ 30 ꯐꯥꯎꯕ ꯄꯥꯡꯊꯣꯛꯀꯗꯧꯔꯤꯕ 36ꯁꯨꯕ ꯅꯦꯁꯅꯦꯜ ꯒꯦꯝꯁ, ꯑꯣꯛꯇꯣꯕꯔ 30ꯗꯒꯤ ꯅꯕꯦꯝꯕꯔ 6 ꯐꯥꯎꯕ ꯁꯤꯂꯣꯡꯗ ꯄꯥꯡꯊꯣꯛꯀꯗꯧꯔꯤꯕ ꯑꯅꯤꯁꯨꯕ ꯅꯣꯔꯠ ꯏꯁ ꯑꯣꯂꯦꯝꯄꯤꯛ ꯒꯦꯝꯁ ꯑꯃꯗꯤ ꯆꯍꯤ ꯑꯁꯤꯒꯤ ꯑꯥꯒꯁꯀꯤ ꯇꯥꯡ 20ꯗꯒꯤ 30 ꯐꯥꯎꯕ ꯃꯅꯤꯄꯨꯔ ꯑꯣꯂꯦꯝꯄꯤꯛ ꯑꯦꯁꯣꯁꯤꯌꯦꯁꯟꯅ ꯁꯤꯟꯗꯨꯅ ꯄꯥꯡꯊꯣꯛꯀꯗꯕ ꯃꯅꯤꯄꯨꯔ ꯑꯣꯂꯦꯝꯄꯤꯛ ꯒꯦꯝꯁ ꯄꯥꯡꯊꯣꯛꯅꯕ ꯄ꯭ꯔꯄꯣꯖꯦꯜ ꯕꯖꯦꯠꯁꯤꯡ ꯆꯤꯐ ꯃꯤꯅꯤꯁꯇꯔꯅ ꯑꯌꯥꯕ ꯄꯤꯔꯛꯄ ꯑꯃꯗꯤ ꯃꯇꯝ ꯁꯥꯡꯅ ꯍꯧꯈꯤꯕ ꯁꯣꯛ 2018ꯗ ꯁꯥꯟꯅꯔꯣꯏꯁꯤꯡꯒꯤ ꯅꯨꯃꯤꯠꯇ ꯃꯅꯤꯄꯨꯔꯒꯤ ꯆꯤꯐ ꯃꯤꯅꯤꯁꯇꯔꯅ ꯁꯥꯟꯅꯔꯣꯏꯁꯤꯡꯒꯤ ꯗꯥꯏꯠ ꯑꯦꯂꯥꯋꯦꯟꯁ ꯂꯨꯄꯥ 200ꯗꯒꯤ ꯂꯨꯄꯥ 500ꯗ ꯍꯦꯟꯒꯠꯍꯜꯂꯒꯅꯤ ꯍꯥꯏꯅ ꯂꯥꯎꯊꯣꯛꯈꯤꯕ ꯑꯗꯨ ꯊꯥ ꯑꯁꯤꯒꯤ ꯇꯥꯡ 15ꯗꯒꯤ ꯑꯣꯔꯗꯔ ꯑꯃ ꯊꯣꯛꯇꯨꯅ ꯆꯠꯅꯕ ꯍꯧꯈꯤꯕ ꯑꯁꯤꯅ ꯆꯤꯐ ꯃꯤꯅꯤꯁꯇꯔꯕꯨ ꯃꯅꯤꯄꯨꯔ ꯑꯣꯂꯦꯝꯄꯤꯛ ꯑꯦꯁꯣꯁꯤꯌꯦꯁꯟꯅ ꯊꯥꯒꯠꯄ ꯑꯃꯗꯤ ꯇꯧꯕꯤꯃꯜ ꯈꯪꯕꯁꯤꯡ ꯄꯥꯎꯃꯤꯁꯤꯡꯗ ꯐꯣꯡꯗꯣꯛꯈꯤ꯫ ꯑꯅꯤꯔꯛ ꯁꯨꯕ ꯑꯣꯏꯅ ꯄꯥꯡꯊꯣꯛꯀꯗꯧꯔꯤꯕ ꯒꯦꯝꯁ ꯑꯁꯤꯗ ꯃꯁꯥꯟꯅ 34ꯒꯤ ꯇꯣꯉꯥꯟ ꯇꯣꯉꯥꯟꯕ ꯗꯤꯁꯇ꯭ꯔꯤꯛꯁꯤꯡꯒꯤ ꯃꯐꯝꯁꯤꯡꯗ ꯄꯥꯡꯊꯣꯛꯅꯕ ꯁꯦꯝ ꯁꯥꯕ ꯂꯣꯏꯔꯦ ꯍꯥꯏꯈꯤ꯫ ꯑꯩꯈꯣꯏꯒꯤ ꯃꯅꯤꯄꯨꯔ ꯑꯣꯂꯦꯝꯄꯤꯛ ꯑꯦꯁꯣꯁꯤꯌꯦꯁꯟꯗ ꯑꯦꯐꯤꯂꯦꯠ ꯇꯧꯖꯔꯤꯕ ꯑꯩꯈꯣꯏꯒꯤ ꯁ꯭ꯇꯦꯠ ꯂꯦꯚꯦꯜ ꯑꯦꯁꯣꯁꯤꯌꯦꯁꯟꯁꯤꯡꯅ ꯃꯣꯏꯒꯤ ꯑꯆꯧꯕ ꯊꯧꯗꯥꯡ ꯂꯧꯕꯤꯒꯗꯕꯅꯤ꯫ ꯌꯨꯅꯤꯠ ꯃꯦꯝꯕꯔꯁꯤꯡꯁꯤꯒ ꯄꯨꯟꯅ ꯈꯨꯠꯁꯝꯅꯔꯒ ꯍꯥꯏꯔꯤꯕ ꯀꯃꯤꯇꯤ ꯑꯃꯁꯨꯡ ꯗꯤꯁꯇ꯭ꯔꯤꯛ ꯑꯣꯂꯦꯝꯄꯤꯛ ꯑꯦꯁꯣꯁꯤꯌꯦꯁꯟ ꯂꯩꯕꯤꯒꯗꯧꯔꯤꯕꯁꯤꯒ ꯈꯨꯠꯁꯝꯅꯔꯒ ꯃꯄꯨꯡ ꯐꯥꯅ ꯁꯤꯒꯨꯝꯕ ꯁ꯭ꯇꯦꯠ ꯒꯦꯝꯁꯤ ꯃꯥꯏ ꯄꯥꯛꯅ ꯄꯥꯡꯊꯣꯛꯆꯒꯦꯅ ꯑꯩꯈꯣꯏ ꯊꯧꯔꯥꯡ ꯇꯧꯖꯔꯦ꯫ ꯑꯃꯔꯣꯝꯗ ꯄꯥꯎꯃꯤꯁꯤꯡꯅ ꯍꯪꯕ ꯋꯥꯍꯪ ꯑꯃꯗ ꯚꯥꯔꯠꯀꯤ ꯄ꯭ꯔꯥꯏꯝ ꯃꯤꯅꯤꯁꯇꯔꯅ ꯍꯧꯈꯤꯕ ꯁꯣꯛ 2021ꯒꯤ ꯑꯣꯏꯅ ꯑꯦꯛꯁꯤꯂꯦꯟꯁ ꯏꯟ ꯄꯕ꯭ꯂꯤꯛ ꯑꯦꯗꯃꯤꯅꯤꯁꯇ꯭ꯔꯦꯁꯟꯗ ꯁꯥꯟꯅꯔꯣꯏꯁꯤꯡꯒꯤ ꯋꯦꯜꯐꯤꯌꯔꯒꯤꯗꯃꯛ ꯚꯥꯔꯠꯀꯤ ꯑꯣꯏꯅ ꯗꯤꯁꯇ꯭ꯔꯤꯛ ꯇꯔꯦꯠ ꯈꯟꯒꯠꯄꯗ ꯕꯤꯁꯅꯨꯄꯨꯔ ꯌꯥꯎꯗꯨꯅ ꯁ꯭ꯄꯣꯔꯠꯁ ꯗꯤꯕꯂꯞꯃꯦꯟꯠꯒꯤ ꯐꯟ ꯑꯣꯏꯅ ꯂꯨꯄꯥ ꯂꯥꯈ 20 ꯄꯤꯔꯛꯈꯤꯕꯒ ꯃꯔꯤ ꯂꯩꯅꯅ ꯗꯤꯁꯇ꯭ꯔꯤꯛ ꯁ꯭ꯄꯣꯔꯠꯁ ꯗꯤꯕꯂꯞꯃꯦꯟꯠ ꯐꯟ ꯂꯣꯟꯆ ꯇꯧꯕꯒꯤ ꯊꯧꯔꯝꯗ ꯌꯨꯊ ꯑꯦꯐꯤꯌꯔꯁ ꯑꯦꯟ ꯁ꯭ꯄꯣꯔꯠꯁ ꯃꯤꯅꯤꯁꯇꯔꯅ ꯍꯧꯖꯤꯛ ꯐꯥꯎꯕꯗ ꯃꯅꯤꯄꯨꯔꯗꯒꯤ ꯑꯣꯂꯦꯝꯄꯤꯌꯟ 30ꯅ ꯁꯔꯨꯛ ꯌꯥꯈꯤꯕꯗ ꯃꯦꯗꯜ ꯑꯍꯨꯝ ꯂꯧꯈ꯭ꯔꯦ ꯍꯥꯏꯅ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯗ ꯐꯣꯡꯈꯤꯕ ꯋꯥꯐꯝꯁꯤꯡ ꯑꯗꯨ ꯁꯦꯡꯗꯣꯛꯂꯗꯨꯅ ꯍꯧꯖꯤꯛ ꯐꯥꯎꯕꯗ ꯃꯅꯤꯄꯨꯔꯗꯒꯤ ꯑꯣꯂꯦꯝꯄꯤꯌꯟ 19 ꯄꯨꯊꯣꯛꯄꯒꯤ ꯃꯅꯨꯡꯗ ꯍꯣꯀꯤ, ꯋꯦꯠꯂꯤꯐꯇꯤꯡ ꯑꯃꯗꯤ ꯕꯣꯛꯁꯤꯡꯗ ꯃꯦꯗꯜ ꯑꯍꯨꯝ ꯂꯧꯈ꯭ꯔꯦ ꯍꯥꯏꯈꯤ꯫ ꯇꯣꯀꯤꯌꯣ ꯑꯣꯂꯦꯝꯄꯤꯛ ꯒꯦꯝꯁ ꯐꯥꯎꯗ ꯃꯅꯤꯄꯨꯔꯒꯤ ꯍꯧꯖꯤꯛ ꯃꯅꯤꯄꯨꯔ ꯑꯣꯂꯦꯝꯄꯤꯛ ꯑꯦꯁꯣꯁꯤꯌꯦꯁꯟꯗ ꯐꯪꯖꯕ ꯑꯩꯈꯣꯏꯒꯤ ꯑꯦꯛꯅꯣꯂꯦꯖꯃꯦꯟ ꯑꯦꯟ ꯔꯦꯀꯣꯔꯠ ꯑꯩꯈꯣꯏ ꯃꯗꯨ ꯊꯝꯖ ꯇꯥꯔꯒꯗꯤ ꯑꯣꯂꯦꯝꯄꯤꯛꯁꯤ, ꯑꯣꯂꯦꯝꯄꯤꯛ ꯌꯥꯎꯕꯁꯤ ꯑꯣꯂꯦꯝꯄꯤꯌꯟ ꯉꯁꯤꯐꯥꯎꯗ ꯃꯤ 19 ꯁꯨꯔꯦ, 19 ꯑꯣꯂꯦꯝꯄꯤꯌꯟꯅꯤ꯫ ꯂꯣꯏꯅ ꯂꯣꯏꯅꯅ ꯃꯦꯔꯤ ꯀꯣꯝ ꯕꯣꯛꯁꯤꯡꯒꯤ, ꯑꯗꯒꯤ ꯃꯤꯔꯥꯕꯥꯏ ꯆꯅꯨ ꯋꯦꯠꯂꯤꯐꯇꯤꯡꯒꯤ ꯃꯦꯗꯜ ꯐꯪꯕ ꯇꯤꯝꯗꯒꯤ ꯑꯃ ꯅꯤꯂꯀꯥꯟꯇ ꯁꯔꯃ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛꯀ ꯍꯟꯅ꯫ ꯑꯦꯝꯁꯨꯅ ꯂꯩꯉꯥꯛꯇ ꯊꯝꯈꯤꯕ ꯗꯤꯃꯥꯟꯁꯤꯡ ꯊꯕꯛꯇ ꯑꯣꯟꯊꯣꯛꯇ꯭ꯔꯕꯗꯤ ꯈꯣꯡꯖꯪ ꯆꯪꯁꯤꯜꯂꯒꯅꯤ ꯍꯥꯏꯔꯤ꯫ ꯔꯤꯝꯁꯀꯤ ꯗꯤꯔꯦꯛꯇꯔꯒꯤ ꯌꯨꯝꯗ ꯁꯛꯈꯪꯗꯕꯁꯤꯡꯅ ꯕꯣꯝ ꯂꯪꯁꯤꯟꯗꯨꯅ ꯄꯣꯈꯥꯏꯍꯜꯂꯝꯂꯦ, ꯑꯁꯣꯛ ꯑꯄꯟꯗꯤ ꯌꯥꯎꯈꯤꯗꯦ ꯍꯥꯏꯔꯤ꯫ ꯑꯃꯁꯨꯡ ꯄꯨꯡ 24ꯒꯤ ꯃꯅꯨꯡꯗ ꯏꯟꯗꯤꯌꯥꯗ ꯃꯤꯑꯣꯏ 10,528 ꯀꯣꯚꯤꯗ ꯄꯣꯖꯤꯇꯤꯚ ꯑꯣꯏꯔꯦ, 25 ꯂꯩꯈꯤꯗ꯭ꯔꯦ꯫ ꯃꯅꯤꯄꯨꯔꯒꯤ ꯑꯦꯛꯇꯤꯚ ꯀꯦꯁ 500 ꯍꯦꯜꯂꯦ꯫ ꯍꯧꯖꯤꯛ ꯇꯥꯕꯤꯈ꯭ꯔꯦ ꯍꯧꯖꯤꯛ ꯐꯥꯎꯕꯒꯤ ꯃꯔꯨꯑꯣꯏꯕ ꯄꯥꯎ꯫ ꯊꯧꯔꯝ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ꯫ ꯑꯗꯣꯝꯅ ꯍꯧꯖꯤꯛ ꯇꯥꯕꯤꯔꯤꯕ ꯑꯁꯤ꯫ Admission open, admission open. New Era Higher Secondary School. ꯊꯧꯕꯥꯜ ꯑꯣꯀ꯭ꯔꯝ ꯋꯥꯡꯃ ꯇꯥꯕꯒꯤ ꯆꯠꯂꯤꯕ ꯆꯍꯤ ꯏꯪ 2022-23ꯒꯤ ꯀ꯭ꯂꯥꯁ 11 ꯁꯥꯏꯟꯁꯀꯤ ꯑꯦꯗꯃꯤꯁꯟ ꯐꯣꯔꯝ ꯊꯥꯕ ꯍꯧꯖꯔꯤ꯫ ꯍꯧꯈꯤꯕ ꯃꯃꯥꯡ ꯆꯍꯤ ꯀꯌꯥꯗꯒꯤ ꯄꯣꯖꯤꯁꯟ ꯍꯣꯜꯗꯔ ꯀꯌꯥ ꯂꯦꯞꯇꯅ ꯄꯨꯊꯣꯔꯛꯈꯤꯕꯗ ꯅꯠꯇꯅ, ꯍꯟꯗꯛꯀꯤ ꯆꯍꯤ 2022ꯒꯤ ꯍꯥꯌꯔ ꯁꯦꯀꯦꯟꯗꯔꯤ ꯑꯦꯛꯖꯥꯃꯤꯅꯦꯁꯟꯗꯁꯨ ꯄꯣꯖꯤꯁꯟ ꯍꯣꯜꯗꯔ ꯅꯤꯄꯥꯟ ꯄꯨꯊꯣꯛꯇꯨꯅ ꯊꯧꯕꯥꯜ ꯗꯤꯁꯇ꯭ꯔꯤꯛꯀꯤ ꯑꯣꯏꯅ ꯄꯨꯋꯥꯔꯤ ꯁꯦꯝꯕꯒ ꯂꯣꯏꯅꯅ ꯏꯟꯁꯄꯥꯌꯔ ꯑꯦꯋꯥꯔꯗ 91, ꯂꯦꯇꯔ ꯃꯥꯔꯛ ꯁ꯭ꯀꯣꯔ 1,428 ꯑꯃꯗꯤ ꯄꯨꯟꯅ ꯐꯥꯔꯁ ꯗꯤꯕꯤꯖꯅꯔ 547 ꯄꯨꯊꯣꯛꯇꯨꯅ ꯑꯣꯚꯔꯑꯣꯜ ꯁ꯭ꯀꯣꯔꯗ ꯃꯅꯤꯄꯨꯔ ꯄꯨꯝꯕꯒꯤ ꯑꯍꯥꯟꯕ ꯃꯐꯝ ꯀꯟꯈ꯭ꯔꯕ ꯁ꯭ꯀꯨꯜ ꯑꯃꯅꯤ꯫ ꯑꯦꯗꯃꯤꯁꯟ ꯐꯣꯔꯝ ꯄꯤꯁꯤꯟꯕꯒꯤ ꯑꯔꯣꯏꯕ ꯅꯨꯃꯤꯠ ꯂꯥꯛꯂꯤꯕ ꯖꯨꯂꯥꯏꯒꯤ ꯇꯥꯡ 12, 2022 ꯑꯣꯏꯖꯒꯅꯤ꯫ ꯑꯦꯟꯇ꯭ꯔꯥꯟꯁ ꯇꯦꯁ ꯇꯧꯕꯒꯤ ꯅꯨꯃꯤꯠ ꯖꯨꯂꯥꯏꯒꯤ ꯇꯥꯡ 14, ꯏꯪ 2022, ꯌꯥꯏꯐꯔꯕ ꯁꯒꯣꯜꯁꯦꯟ ꯅꯨꯃꯤꯠꯇ ꯑꯣꯏꯖꯒꯅꯤ꯫ ꯑꯀꯨꯞꯄ ꯃꯔꯣꯜꯒꯤꯗꯃꯛ ꯀꯣꯜ ꯇꯧꯕꯤꯌꯨ 7085247055 ꯑꯃꯗꯤ 8837040537, ꯂꯣꯏꯅꯅ 9612915991꯫ New Era Higher Secondary School, Thoubal Okram ꯋꯥꯡꯃ ꯇꯥꯕ꯫ ꯂꯥꯌꯦꯡꯖꯔꯤ, ꯂꯥꯌꯦꯡꯖꯔꯤ꯫ ꯁ꯭ꯇꯦꯠ ꯑꯃꯗꯤ ꯅꯦꯁꯅꯦꯜ ꯑꯦꯋꯥꯔꯗ ꯐꯪꯂꯕ MD ꯖꯤꯌꯥ ꯎꯂꯛ ꯎꯁꯝꯅ BP ꯅꯨꯡꯁꯪ, ꯄꯨꯛꯇ ꯒ꯭ꯌꯥꯁꯇ꯭ꯔꯤꯛ ꯀꯥꯕ, ꯇꯥꯡ ꯇꯥꯡ ꯆꯤꯛꯄ, ꯁꯥꯏꯅꯁ, ꯇꯣꯟꯁꯤꯜ, ꯑꯥꯁꯃꯥ, ꯈ꯭ꯋꯥꯡ ꯅꯥꯕ, ꯁꯤꯡꯂꯤ ꯅꯥꯎꯔꯤ ꯁꯣꯟꯊꯕ, ꯈꯣꯡꯌꯥ ꯁꯥꯕ, ꯅꯨꯄꯤꯒꯤ ꯑꯣꯏꯕ ꯂꯥꯏꯅꯥꯁꯤꯡ ꯂꯥꯌꯦꯡꯖꯔꯤ꯫ ꯂꯥꯌꯦꯡꯖꯔꯤꯕ ꯃꯐꯝ ꯃꯔꯤ ꯊꯣꯛꯅ ꯊꯝꯖꯔꯤ꯫ ꯑꯍꯥꯟꯕꯗ ꯀꯦꯀ꯭ꯔꯨ ꯚꯤꯂꯥ ꯅꯣꯔꯊ AOC opposite ꯀꯦꯀ꯭ꯔꯨꯄꯥꯠꯇ ꯑꯌꯨꯛ ꯄꯨꯡ 10ꯗꯒꯤꯅ ꯅꯨꯃꯤꯗꯥꯡꯋꯥꯏꯔꯝ ꯄꯨꯡ 5 ꯐꯥꯎꯕ ꯂꯥꯌꯦꯡꯖꯔꯤ꯫ ꯑꯅꯤꯁꯨꯕꯗ ꯃꯌꯥꯡ ꯏꯝꯐꯥꯜ ꯀꯣꯟꯆꯥꯛ ꯕꯖꯥꯔꯗ ꯑꯌꯨꯛ ꯄꯨꯡ 6ꯇꯒꯤ ꯑꯌꯨꯛ ꯄꯨꯡ 9 ꯐꯥꯎꯕ ꯂꯥꯌꯦꯡꯖꯔꯤ꯫ ꯑꯍꯨꯝꯁꯨꯕꯗꯅ ꯌꯥꯏꯔꯤꯄꯣꯛ ꯕꯥꯃꯣꯟ ꯂꯩꯀꯥꯏ ꯀꯕꯔꯁꯇꯥꯟ ꯔꯣꯗꯇ ꯌꯨꯝꯁꯀꯩꯁ ꯅꯨꯃꯤꯠ ꯑꯃꯗꯤ ꯊꯥꯡꯖ ꯅꯨꯃꯤꯠ ꯈꯨꯗꯤꯡꯒꯤ ꯑꯌꯨꯛ ꯄꯨꯡ 10ꯗꯒꯤꯅ ꯅꯨꯡꯊꯤꯜ ꯄꯨꯡ 4 ꯐꯥꯎꯕ ꯂꯥꯌꯦꯡꯖꯔꯤ꯫ ꯃꯔꯤꯁꯨꯕꯗ ꯑꯣꯜ ꯕꯖꯥꯔ ꯖꯧꯃꯤ ꯀꯣꯂꯣꯅꯤ ꯁꯤꯁꯤꯄꯨꯔꯗ ꯂꯥꯌꯦꯡꯖꯔꯤ꯫ ꯍꯦꯟꯅ ꯑꯀꯨꯞꯄ ꯃꯔꯣꯜ ꯈꯪꯕꯤꯅꯤꯡꯕꯁꯤꯡꯅ ꯀꯣꯜ ꯇꯧꯕꯤꯔꯛꯎ 8414825323꯫ ꯑꯃꯨꯛꯀ ꯍꯟꯅ 8414825323꯫ Admission open, admission open. The Fancier Higher Secondary School, Thoubal ꯋꯥꯡꯃ ꯇꯥꯕꯒꯤ ꯆꯠꯂꯤꯕ ꯑꯦꯀꯥꯗꯃꯤꯛ ꯁꯦꯁꯟ 2022 ꯑꯃꯗꯤ 2023ꯒꯤ ꯑꯣꯏꯅ ꯀ꯭ꯂꯥꯁ 11 ꯁꯥꯏꯟꯁ ꯑꯃꯗꯤ ꯑꯥꯔꯠꯁ ꯁ꯭ꯇ꯭ꯔꯤꯝ ꯑꯅꯤꯃꯛꯀꯤ ꯑꯣꯏꯅ ꯑꯦꯗꯃꯤꯁꯟ ꯐꯣꯔꯝ ꯊꯥꯕ ꯍꯧꯖꯔꯦ꯫ The Fancier Higher Secondary School, Thoubal ꯋꯥꯡꯃ ꯇꯥꯕ꯫ I-30 ꯕꯦꯡꯒ꯭ꯂꯣꯔꯒꯤ ꯃꯈꯥꯗ ꯑꯌꯥꯕ ꯄꯤꯕꯒ ꯂꯣꯏꯅꯅ ꯃꯍꯩꯔꯣꯏꯁꯤꯡꯒꯤ ꯃꯐꯝꯗ ꯈꯨꯗꯣꯡꯆꯥꯕ ꯀꯌꯥ ꯄꯤꯕ ꯉꯝꯂꯕ ꯊꯧꯕꯥꯜ ꯗꯤꯁꯇ꯭ꯔꯤꯛꯀꯤ ꯑꯃꯗꯤ ꯃꯅꯤꯄꯨꯔꯒꯤ ꯏꯍꯥꯟ ꯍꯥꯟꯕ ꯅꯤꯠ ꯑꯃꯗꯤ JEE blended learning ꯁꯦꯟꯇꯔꯅꯤ꯫ Class 11 science ꯑꯃꯗꯤ ꯑꯥꯔꯠꯁ ꯁ꯭ꯇ꯭ꯔꯤꯝ ꯑꯅꯤ ꯑꯁꯤꯒꯤ ꯃꯅꯨꯡꯗ ꯑꯃꯗ ꯍꯦꯛꯇ ꯇꯝꯕ ꯌꯥꯕꯒꯤ ꯈꯨꯗꯣꯡꯆꯥꯕ ꯂꯩꯔꯕ ꯍꯦꯜꯊ ꯑꯦꯟ ꯐꯤꯖꯤꯀꯦꯜ ꯑꯦꯖꯨꯀꯦꯁꯟ ꯑꯃꯗꯤ ꯊꯥꯡ ꯇꯥꯒꯤ ꯁꯕꯖꯦꯛꯁꯤꯡ ꯇꯝꯕ ꯌꯥꯅꯅꯕꯒꯤ ꯈꯨꯗꯣꯡꯆꯥꯕ ꯍꯥꯡꯗꯣꯛꯆꯔꯤ꯫ ꯗ ꯐꯦꯟꯁꯤꯌꯔ ꯍꯥꯌꯔ ꯁꯦꯀꯦꯟꯗꯔꯤ ꯁ꯭ꯀꯨꯜ, ꯊꯧꯕꯥꯜ, ꯋꯥꯍꯪ ꯃꯇꯥꯕ꯫ ꯂꯣꯏꯅ ꯂꯣꯏꯅꯅ ꯍꯦꯟꯅ ꯅꯨꯡꯉꯥꯏꯖꯔꯤꯕ ꯄꯥꯎ ꯑꯃꯅ, ꯅꯤꯠ JEE ꯑꯦꯛꯖꯥꯝꯁꯤꯡꯒꯤꯗꯃꯛ ꯀ꯭ꯂꯥꯁ 11 ꯐꯥꯎꯟꯗꯦꯁꯟ ꯀꯣꯔꯁ ꯀ꯭ꯂꯥꯁꯁꯤꯡ ꯑꯁꯤ ꯂꯥꯞꯅ ꯆꯠꯂꯨꯗꯅ ꯁꯦꯜ ꯍꯦꯟꯅ ꯇꯤꯡꯍꯟꯗꯅ ꯐꯦꯟꯁꯤꯌꯔ ꯁ꯭ꯀꯨꯜꯁꯤꯃꯛꯇꯗ ꯐꯪꯕꯤꯔꯒꯅꯤ꯫ ꯊꯝꯖꯔꯤꯕ ꯈꯨꯗꯣꯡꯆꯥꯕꯁꯤꯡ ꯑꯁꯤ ꯁꯨꯡꯁꯣꯏ ꯁꯣꯏꯗꯅ ꯂꯧꯕꯤꯌꯨ꯫ Trust and feel the difference. ꯑꯀꯨꯞꯄ ꯃꯔꯣꯜꯒꯤꯗꯃꯛ ꯑꯩꯈꯣꯏꯒꯤ ꯀꯣꯟꯇꯦꯛ ꯅꯝꯕꯔ 9366316369 ꯅꯠꯇ꯭ꯔꯒꯅ ꯑꯩꯈꯣꯏꯒꯤ ꯋꯦꯕꯁꯥꯏꯠ www.fancier.co.inꯗꯒꯤꯁꯨ ꯑꯀꯨꯞꯄ ꯃꯔꯣꯜ ꯈꯪꯕꯤꯕ ꯌꯥꯒꯅꯤ꯫ Admission open, admission open. The KM Blooming Higher Secondary School ꯈꯥꯉꯕꯣꯛꯀꯤ ꯆꯠꯂꯤꯕ ꯑꯦꯀꯥꯗꯃꯤꯛ ꯁꯦꯁꯟ 2022 ꯑꯃꯗꯤ 2023ꯒꯤ ꯑꯣꯏꯅ ꯀ꯭ꯂꯥꯁ 11 ꯁꯥꯏꯟꯁꯀꯤꯗꯃꯛ ꯑꯦꯗꯃꯤꯁꯟ ꯐꯣꯔꯝ ꯊꯥꯕ ꯍꯧꯖꯔꯦ꯫ ꯂꯤꯃꯤꯇꯦꯗ ꯁꯤꯠꯅꯤ, ꯍꯥꯟꯅ ꯂꯥꯛꯄ ꯃꯍꯩꯔꯣꯏꯁꯤꯡꯗ ꯍꯦꯟꯅ ꯈꯨꯗꯣꯡꯆꯥꯕꯁꯤꯡ ꯊꯝꯖꯔꯤ꯫ ꯁ꯭ꯀꯨꯜ ꯑꯁꯤꯗ ꯊꯝꯖꯔꯤꯕ ꯈꯨꯗꯣꯡꯆꯥꯕ ꯈꯔꯗꯪ ꯄꯟꯖꯔꯕꯗ, ꯀ꯭ꯂꯥꯁ 10 HSLC ꯑꯦꯛꯖꯥꯝꯗ 90% ꯑꯃꯗꯤ ꯃꯁꯤꯒꯤ ꯃꯊꯛꯇ ꯐꯪꯕꯤꯔꯛꯈ꯭ꯔꯕ ꯃꯍꯩꯔꯣꯏꯁꯤꯡꯒꯤꯗꯃꯛ ꯀ꯭ꯂꯥꯁ 11 ꯑꯃꯗꯤ 12ꯇ ꯐ꯭ꯔꯤ ꯁ꯭ꯇꯨꯗꯦꯟꯠꯁꯤꯞꯁꯨ ꯊꯝꯖꯔꯤ꯫ Boarding facilities, extra curriculum trainings, eco-friendly campus, NCC facilities, ꯃꯇꯝꯒ ꯆꯨꯅꯔꯕ CCTV surveillance campusꯅꯤ꯫ Atal Tinkering Lab, well-equipped library and laboratory, special class for NEET and JEE aspirant students, smart classroom ꯑꯣꯏꯕꯇ ꯅꯠꯇꯅ ꯀꯝꯄ꯭ꯌꯨꯇꯔ ꯂꯦꯕꯀꯤ ꯈꯨꯗꯣꯡꯆꯥꯕꯁꯨ ꯊꯝꯖꯔꯤ꯫ ꯆꯠꯊꯣꯛ ꯆꯠꯁꯤꯟꯗ ꯈꯨꯗꯣꯡꯆꯥꯗꯕ ꯃꯍꯩꯔꯣꯏꯁꯤꯡꯒꯤꯗꯃꯛ ꯕꯁ ꯇ꯭ꯔꯥꯟꯁꯄꯣꯔꯇꯦꯁꯟꯒꯤ ꯈꯨꯗꯣꯡꯆꯥꯕꯁꯨ ꯊꯝꯖꯔꯤ꯫ The KM Blooming Higher Secondary School ꯈꯥꯉꯕꯣꯛ ꯃꯇꯝ ꯀꯨꯏꯔꯕꯒꯤ ꯃꯃꯥꯡꯗꯒꯤ ꯍꯧꯅ ꯑꯐꯕ ꯃꯍꯩꯔꯣꯏ ꯀꯌꯥ ꯄꯨꯊꯣꯛꯄꯇ ꯅꯠꯇꯅ ꯂꯝꯗꯝ ꯑꯁꯤꯒꯤ ꯑꯃꯠꯇ ꯉꯥꯏꯔꯕ ꯃꯍꯩꯔꯣꯏꯁꯤꯡꯒꯤꯗꯃꯛ ꯈꯨꯗꯣꯡꯆꯥꯕ ꯀꯌꯥ ꯄꯤꯗꯨꯅ ꯂꯥꯛꯂꯤꯕ ꯍꯥꯌꯔ ꯁꯦꯀꯦꯟꯗꯔꯤ ꯁ꯭ꯀꯨꯜꯅꯤ꯫ ꯍꯟꯗꯛꯇ ꯄꯥꯡꯊꯣꯛꯈꯤꯕ 2022ꯒꯤ ꯀꯥꯎꯟꯁꯤꯜꯒꯤ ꯑꯦꯛꯖꯥꯝꯗ 100 ꯄꯥꯁ ꯄꯥꯔꯁꯦꯟꯇꯦꯖ ꯄꯨꯊꯣꯛꯄ ꯉꯝꯈꯤ꯫ ꯃꯁꯤꯇ ꯅꯠꯇꯅ ꯍꯟꯗꯛꯇ ꯄꯥꯡꯊꯣꯛꯈꯤꯕ ꯍꯥꯏ ꯁ꯭ꯀꯨꯜ ꯂꯤꯚꯤꯡ ꯁꯔꯇꯤꯐꯤꯀꯦꯠ ꯑꯦꯛꯖꯥꯝꯗꯁꯨ ꯋꯥꯡꯅ ꯄꯥꯁ ꯄꯥꯔꯁꯦꯟꯇꯦꯖ ꯄꯨꯊꯣꯛꯄ ꯉꯝꯈꯤ꯫ ꯇꯣꯉꯥꯟ ꯇꯣꯉꯥꯟꯕ ꯁꯕꯖꯦꯛꯁꯤꯡꯒꯤꯁꯨ ꯁꯕꯖꯦꯛ ꯇꯣꯄꯔꯁꯤꯡ ꯄꯨꯊꯣꯛꯄ ꯉꯝꯈꯤ꯫ ꯍꯥꯏꯔꯤꯕ ꯑꯦꯛꯖꯥꯝ ꯑꯁꯤꯗ 90% ꯑꯃꯗꯤ ꯃꯁꯤꯒꯤ ꯃꯊꯛꯇ ꯐꯪꯕꯤꯔꯛꯈ꯭ꯔꯕ, ꯂꯣꯏꯅ ꯂꯣꯏꯅꯅ 92.3% ꯐꯪꯕ ꯉꯝꯂꯛꯈ꯭ꯔꯕ ꯈꯨꯟꯗ꯭ꯔꯥꯛꯄꯝ ꯕꯤꯀꯦꯁ ꯁꯤꯡ ꯑꯃꯗꯤ ꯂꯥꯏꯁ꯭ꯔꯝ ꯔꯥꯅꯤ ꯆꯅꯨ ꯑꯅꯤꯒꯤꯗꯃꯛꯁꯨ ꯁ꯭ꯀꯨꯜꯁꯤꯒꯤ ꯃꯥꯏꯀꯩꯗꯒꯤ ꯅꯨꯡꯉꯥꯏꯕ ꯍꯔꯥꯎꯕ ꯐꯣꯡꯗꯣꯛꯆꯔꯤ꯫ ꯊꯤꯟꯊꯕ ꯇꯧꯗꯅ ꯉꯁꯤ ꯉꯁꯤꯃꯛ ꯂꯦꯡꯁꯤꯟꯕꯤꯔꯛꯎ꯫ The KM Blooming Higher Secondary School, ꯈꯥꯉꯕꯣꯛ꯫ ꯑꯀꯨꯞꯄ ꯃꯔꯣꯜꯒꯤꯗꯃꯛ 9485205769 ꯍꯥꯏꯔꯤꯕ ꯅꯝꯕꯔꯁꯤꯗꯒꯤ ꯑꯀꯨꯞꯄ ꯃꯔꯣꯜꯁꯨ ꯈꯪꯕꯤꯕ ꯌꯥꯒꯅꯤ꯫ HIV ꯍꯥꯏꯕꯁꯤ ꯂꯝꯕꯤ ꯃꯔꯤ ꯈꯛꯇꯗ ꯃꯤꯑꯣꯏ ꯑꯃꯗꯒꯤ ꯑꯃꯗ ꯁꯟꯗꯣꯛꯏ꯫ HIV positive ꯑꯣꯏꯕ ꯃꯃꯥ ꯃꯄꯥꯗꯒꯤ ꯃꯆꯥꯗ꯫ ꯃꯤ ꯑꯃꯒ ꯃꯤ ꯑꯃꯒ ꯌꯦꯇꯨꯝ ꯁꯤꯔꯤꯟ ꯋꯥꯏꯗꯨꯅ ꯁꯤꯖꯤꯟꯅꯕꯗ HIV ꯁꯟꯗꯣꯛꯏ꯫ ꯁꯛꯈꯪꯗꯕ ꯃꯤꯑꯣꯏꯁꯤꯡꯒ ꯀꯣꯟꯗꯣꯝ ꯌꯥꯎꯗꯅ ꯌꯨꯝꯕꯥꯟ ꯃꯔꯤ ꯊꯝꯕ ꯃꯇꯝꯗ HIV ꯁꯟꯗꯣꯛꯏ꯫ ꯑꯅꯥ ꯂꯥꯌꯦꯡꯗ ꯏ ꯀꯥꯞꯄ ꯃꯇꯝꯗ HIV test ꯇꯧꯗꯕ ꯏ ꯀꯥꯞꯂꯕꯗꯤ HIV ꯁꯟꯗꯣꯛꯏ꯫ ꯆꯥꯡ ꯅꯥꯏꯅ ꯑꯃꯗꯤ ꯅꯤꯌꯣꯝ ꯆꯨꯝꯅ ꯀꯣꯟꯗꯣꯝ ꯁꯤꯖꯤꯟꯅꯕꯅ HIVꯗꯒꯤ ꯉꯥꯛꯊꯣꯛꯄ ꯉꯝꯃꯤ꯫ ꯁꯦꯛꯁꯨꯑꯦꯜ ꯇ꯭ꯔꯥꯟꯁꯃꯤꯇꯦꯗ ꯏꯟꯐꯦꯛꯁꯟ, STI ꯍꯥꯏꯕꯗꯤ ꯐꯤꯅꯨꯡꯒꯤ ꯂꯥꯏꯅꯥꯗꯒꯤꯁꯨ ꯉꯥꯛꯊꯣꯛꯄ ꯉꯝꯃꯤ꯫ ꯑꯗꯨꯒ ꯑꯉꯥꯡ ꯄꯥꯝꯗ꯭ꯔꯕꯗꯤ ꯀꯣꯟꯗꯣꯝ ꯁꯤꯖꯤꯟꯅꯕꯤꯌꯨ꯫ HIV ꯍꯥꯏꯕ ꯚꯥꯏꯔꯁ ꯑꯁꯤꯅ ꯃꯤꯄꯨꯝ ꯈꯨꯗꯤꯡꯃꯛꯇ ꯁꯣꯛꯍꯜꯂꯤ꯫ ꯃꯁꯤꯒꯤ ꯉꯝꯈꯩ ꯂꯩꯇꯦ꯫ ꯆꯍꯤ, ꯀꯥꯡꯂꯨꯞ, ꯂꯥꯏꯅꯤꯡ ꯑꯃꯗꯤ ꯅꯨꯄꯥ ꯅꯨꯄꯤ ꯑꯉꯥꯡ ꯈꯥꯏꯗꯦ꯫ ꯃꯁꯤꯅ ꯃꯤ ꯑꯃꯗꯒꯤ ꯑꯃꯗ ꯃꯊꯪ ꯃꯊꯪ ꯁꯟꯗꯣꯛꯄ ꯉꯝꯃꯤ꯫ ꯑꯩꯅ ꯑꯗꯣꯝꯕꯨ ꯁꯤꯡꯅꯔꯤ, HIV test ꯇꯧꯅꯕꯒꯤꯗꯃꯛꯇ꯫ ꯑꯩꯅ ꯑꯗꯣꯝꯕꯨ ꯁꯤꯡꯅꯔꯤ, ꯀꯣꯟꯗꯣꯝ ꯁꯤꯖꯤꯟꯅꯕꯒꯤꯗꯃꯛ꯫ ꯑꯩꯅ ꯑꯗꯣꯝꯕꯨ ꯁꯤꯡꯅꯔꯤ, ꯅꯁꯥꯕꯨ ꯄ꯭ꯔꯣꯇꯦꯛ ꯇꯧꯅꯕꯒꯤ꯫ HIV ꯑꯦꯗꯁꯀꯤ ꯃꯔꯝꯗ ꯍꯦꯟꯅ ꯑꯀꯨꯞꯄ ꯃꯔꯣꯜ ꯈꯪꯅꯕꯒꯤꯗꯃꯛ ꯑꯦꯗꯁ ꯇꯣꯜ ꯐ꯭ꯔꯤ ꯅꯝꯕꯔ 1097ꯗ ꯐꯣꯟ ꯇꯧꯕꯤꯌꯨ꯫ ꯏꯪꯂꯤꯁ, ꯍꯤꯟꯗꯤ ꯅꯠꯇ꯭ꯔꯒ ꯃꯅꯤꯄꯨꯔꯤꯗ ꯋꯥꯔꯤ ꯁꯥꯕ ꯌꯥꯒꯅꯤ꯫ ꯅꯥꯀꯣ ꯑꯦꯗꯁ ꯑꯦꯞꯁꯨ ꯗꯥꯎꯟꯂꯣꯗ ꯇꯧꯕꯤꯌꯨ ꯑꯃꯗꯤ ꯁꯤꯖꯤꯟꯅꯕꯤꯌꯨ꯫ ꯄꯦꯟꯇꯤꯡ ꯀꯝꯄꯤꯇꯤꯁꯟ ꯌꯩꯊꯣꯛꯆꯔꯦ꯫ IRE group of institution ꯋꯥꯡꯖꯤꯡꯅ ꯁꯤꯟꯗꯨꯅ ꯑꯣꯄꯟ ꯊꯤꯝꯗ ꯌꯨꯝꯐꯝ ꯑꯣꯏꯔꯒ ꯄꯥꯡꯊꯣꯛꯀꯗꯕ ꯄꯦꯟꯇꯤꯡ ꯀꯝꯄꯤꯇꯤꯁꯟ ꯑꯗꯨ ꯈꯨꯗꯣꯡꯆꯥꯗꯕ ꯑꯃꯗꯒꯤ ꯌꯩꯊꯣꯛꯆꯔꯦ꯫ ꯂꯥꯛꯂꯤꯕ ꯖꯨꯂꯥꯏꯒꯤ ꯇꯥꯡ 31ꯗ IRE ꯋꯥꯡꯖꯤꯡꯒꯤ ꯀꯝꯄ꯭ꯂꯦꯛꯁꯇ ꯄꯥꯡꯊꯣꯛꯆꯔꯒꯅꯤ ꯍꯥꯏꯅ ꯑꯣꯔꯒꯅꯥꯏꯖꯤꯡ ꯀꯃꯤꯇꯤꯒꯤ ꯃꯥꯏꯀꯩꯗꯒꯤ ꯈꯪꯍꯜꯂꯛꯂꯤ꯫ ꯗꯨꯀꯥꯟꯁꯤꯕꯨ ꯃꯤꯒ ꯂꯩꯇ꯭ꯔꯣ? ꯇꯥꯃꯣ, ꯑꯩ ꯂꯩꯖꯔꯤꯌꯦ꯫ ꯍꯥꯏꯃ, ꯍꯥꯏꯃ, ꯑꯩꯗꯤ ꯃꯤ ꯂꯩꯕꯒ ꯑꯝꯇ ꯎꯗ꯭ꯔꯦꯗꯅ꯫ ꯉꯥꯏꯈꯣꯅꯦ, ꯅꯪꯒꯤꯁꯤꯕꯨ ꯕꯥꯌꯔ ꯀ꯭ꯔꯣꯞ ꯁꯥꯏꯟꯁ ꯂꯤꯃꯤꯇꯦꯗꯀꯤ ꯔꯤꯖꯦꯟ ꯑꯜꯇ꯭ꯔꯥ ꯍꯥꯏꯕꯗꯨꯕꯨ ꯌꯥꯎꯕ꯭ꯔꯥꯅꯦ? ꯇꯥꯃꯣ, ꯃꯗꯨꯒꯤ ꯇꯤꯜꯍꯥꯠ ꯍꯤꯗꯥꯛꯇꯣ ꯌꯥꯎꯖꯔꯤꯌꯦ꯫ ꯏꯕꯦꯝꯃ, ꯃꯁꯤꯕꯨ ꯀꯔꯤ ꯀꯔꯤꯅꯣꯅꯦ ꯃꯥꯅ ꯐꯩ ꯍꯥꯏꯁꯤꯕꯣ? ꯇꯥꯃꯣ, ꯔꯤꯖꯦꯟ ꯑꯜꯇ꯭ꯔꯥ ꯍꯥꯏꯔꯤꯕ ꯍꯤꯗꯥꯛ ꯑꯁꯦ ꯐꯤꯄ꯭ꯔꯣꯅꯤꯜꯗ ꯕꯦꯁ ꯇꯧꯕ ꯐꯤꯅꯥꯏꯜꯄꯥꯏꯔꯥꯖꯣꯜ ꯍꯥꯏꯕ ꯒ꯭ꯔꯦꯅꯨꯜ ꯑꯣꯏꯕ ꯏꯟꯁꯦꯛꯇꯤꯁꯥꯏꯗ ꯇꯤꯜꯍꯥꯠ ꯍꯤꯗꯥꯛ ꯃꯈꯜ ꯑꯃꯅꯤ, ꯇꯥꯃꯣ꯫ ꯃꯁꯤ ꯈꯛꯇꯔꯣ? ꯑꯇꯩ ꯑꯇꯩ ꯀꯥꯟꯅꯕꯗꯤ ꯀꯔꯤ ꯀꯔꯤ ꯂꯩ? ꯔꯤꯖꯦꯟ ꯑꯜꯇ꯭ꯔꯥ ꯑꯁꯤꯅ ꯐꯧ ꯄꯥꯝꯕꯤꯗ ꯉꯜꯂꯤꯉꯩ ꯃꯇꯝꯗ ꯌꯥꯝꯅ ꯇꯣꯏꯅ ꯇꯥꯒꯟꯕ ꯇꯤꯜ ꯃꯈꯜ ꯁ꯭ꯇꯦꯝ ꯕꯣꯔꯔ ꯍꯥꯏꯕꯗꯤ ꯃꯌꯣꯟ ꯆꯤꯛꯄꯤ ꯑꯃꯗꯤ ꯂꯤꯐ ꯐꯣꯜꯗꯔ ꯍꯥꯏꯕꯗꯤ ꯃꯅꯥ ꯀꯣꯟꯁꯤꯟꯕꯤ ꯍꯥꯏꯔꯤꯕ ꯑꯁꯤ ꯅꯤꯡꯊꯤꯖꯅ ꯉꯥꯛꯊꯣꯛꯄ ꯉꯝꯍꯜꯂꯤ꯫ ꯉꯥꯏꯈꯣꯅꯦ ꯏꯕꯦꯝꯃ, ꯃꯁꯤꯕꯨ ꯏꯀꯣ ꯐ꯭ꯔꯦꯟꯂꯤꯒ ꯑꯣꯏꯕ꯭ꯔꯥ? ꯏꯟꯚꯥꯏꯔꯟꯃꯦꯟꯠꯇ ꯀꯔꯤ ꯀꯔꯤ ꯇꯧꯕꯖꯥꯠꯅꯣꯅꯦ? ꯔꯤꯖꯦꯟ ꯑꯜꯇ꯭ꯔꯥ ꯑꯁꯤ ꯏꯀꯣ ꯐ꯭ꯔꯦꯟꯂꯤ ꯑꯣꯏ, ꯍꯥꯏꯕꯗꯤ ꯐꯧ ꯑꯃꯗꯤ ꯏꯟꯚꯥꯏꯔꯟꯃꯦꯟꯠꯇ ꯌꯥꯝꯅ ꯀꯥꯟꯅꯕ ꯄꯤꯕ ꯇꯤꯟꯁꯤꯡ, ꯍꯥꯏꯕꯗꯤ ꯉꯥ, ꯇꯤꯟꯊ꯭ꯔꯣꯛꯅꯆꯤꯡꯕ ꯀꯌꯥꯗ ꯀꯔꯤꯁꯨ ꯑꯀꯥꯏꯕ ꯄꯤꯗꯦ꯫ ꯑꯦ, ꯔꯤꯖꯦꯟ ꯑꯜꯇ꯭ꯔꯥꯁꯤꯗꯤ ꯌꯥꯝꯅ ꯀꯥꯟꯅꯕꯖꯥꯠꯅꯤꯅꯦ꯫ ꯃꯥꯅꯦ ꯇꯥꯃꯣ, ꯔꯤꯖꯦꯟ ꯑꯜꯇ꯭ꯔꯥ ꯍꯥꯏꯔꯤꯕ ꯍꯤꯗꯥꯛ ꯑꯁꯦ ꯇꯤꯟꯈꯛ ꯉꯥꯛꯊꯣꯛꯄꯗ ꯅꯠꯇꯅ ꯄꯥꯝꯕꯤꯁꯤꯡꯕꯨ ꯃꯔꯥ ꯍꯦꯟꯅ ꯆꯠꯊꯍꯟꯗꯨꯅ ꯃꯆꯥ ꯄꯣꯛꯍꯜꯂꯤ ꯑꯃꯗꯤ ꯄꯣꯠꯊꯣꯛ ꯍꯦꯟꯅ ꯄꯨꯊꯣꯛꯄꯗꯁꯨ ꯆꯥꯎꯅ ꯃꯇꯦꯡ ꯄꯥꯡꯂꯤ꯫ ꯑꯗꯨꯒꯅꯦ ꯇꯥꯃꯣ, ꯔꯤꯖꯦꯟ ꯑꯜꯇ꯭ꯔꯥ ꯁꯤꯖꯤꯟꯅꯈꯤꯕ ꯂꯧꯐꯝꯗꯤ ꯍꯤꯗꯥꯛ ꯆꯥꯏꯈꯤꯕ, ꯍꯥꯏꯕꯗꯤ ꯁꯤꯖꯤꯟꯅꯈꯤꯕ ꯅꯨꯃꯤꯠꯇꯒꯤ ꯂꯧ ꯂꯣꯛꯄ ꯐꯥꯎꯕꯗꯤ ꯁ꯭ꯇꯦꯝ ꯕꯣꯔꯔ ꯑꯃꯗꯤ ꯂꯤꯐ ꯐꯣꯜꯗꯔ ꯊꯣꯛꯍꯜꯂꯤꯕ ꯇꯤꯟ ꯑꯁꯤ ꯇꯥꯔꯛꯀꯅꯤ ꯍꯥꯏꯕꯒꯤ ꯑꯋꯥꯕ ꯋꯥꯈꯜꯗꯒꯤ ꯂꯥꯞꯅ ꯂꯩꯕꯤꯕ ꯌꯥꯔꯦ꯫ ꯑꯦ, ꯑꯗꯨꯗꯤ ꯑꯣꯟꯊꯣꯛꯅ ꯐꯈ꯭ꯔꯕꯖꯥꯠꯅꯤꯅꯦ꯫ ꯃꯤꯅ ꯍꯥꯏꯅꯕꯗꯨꯗ ꯑꯩꯁꯨ ꯍꯪꯗꯅ ꯂꯥꯛꯏꯕꯅꯤꯅꯦ꯫ ꯍꯧꯖꯤꯛ ꯑꯩꯒꯤꯕꯨꯗꯤ ꯅꯪꯒꯤꯁꯤꯗ ꯐꯪꯉꯦ꯫ ꯃꯌꯥꯝ ꯈꯪꯅꯅꯕ, ꯃꯤ ꯑꯇꯣꯞꯄꯁꯤꯡꯅ ꯍꯥꯏꯔꯤꯕ ꯄꯣꯠꯂꯝꯁꯤꯕꯨ ꯀꯗꯥꯏ ꯀꯗꯥꯏꯗ ꯐꯪꯕ ꯌꯥꯕꯒꯦ? ꯇꯥꯃꯣ, ꯄꯥꯟꯊꯣꯏꯕꯤ ꯁꯤꯗ ꯍꯥꯎꯁ, ꯈꯣꯌꯥꯊꯣꯡ ꯄꯨꯈ꯭ꯔꯤ ꯑꯆꯧꯕ ꯃꯅꯥꯛ, ꯏꯝꯐꯥꯜ꯫ ꯀꯣꯟꯇꯦꯛ ꯅꯝꯕꯔꯅꯅꯦ, 8132843746꯫ ꯑꯣ, 81328474 6꯫ ꯃꯁꯤ ꯆꯨꯝꯃꯕ꯭ꯔꯣ? ꯆꯨꯝꯃꯦ, ꯆꯨꯝꯃꯦ ꯇꯥꯃꯣ꯫ ꯑꯗꯨꯒꯅꯦ, ꯃꯅꯥꯛ ꯅꯛꯄ ꯇꯤꯜꯍꯥꯠ ꯍꯤꯗꯥꯛ ꯌꯣꯟꯕ ꯔꯤꯇꯦꯂꯔꯁꯤꯡꯗꯁꯨ ꯐꯪꯕꯤꯒꯅꯤ꯫ ꯁꯤꯖꯤꯟꯅꯕꯤꯌꯨ, ꯁꯤꯖꯤꯟꯅꯕꯤꯌꯨ, ꯕꯥꯌꯔ ꯀ꯭ꯔꯣꯞ ꯁꯥꯏꯟꯁ ꯂꯤꯃꯤꯇꯦꯗꯀꯤ ꯔꯤꯖꯦꯟ ꯑꯜꯇ꯭ꯔꯥ꯫ ꯃꯈꯜ ꯃꯊꯦꯜꯒꯤ ꯊꯧꯔꯝ ꯀꯌꯥ ꯁꯟꯗꯣꯛꯇꯨꯅ ꯇꯥꯍꯟꯖꯔꯤꯕ ꯑꯁꯤ ꯃꯦꯒꯥꯍꯔꯁ 91.2ꯗ ꯁꯟꯗꯣꯛꯆꯔꯤꯕ ꯗꯥꯏꯃꯟ ꯔꯦꯗꯤꯑꯣ꯫ ꯈꯣꯡꯖꯣꯝꯗꯒꯤ ꯁꯟꯗꯣꯛꯆꯕ ꯔꯦꯗꯤꯑꯣ ꯆꯦꯅꯦꯜ ꯑꯁꯤꯒꯤ ꯑꯅꯤꯁꯨꯕ ꯊꯧꯔꯝ ꯄꯔꯦꯡꯅꯤ ꯑꯗꯣꯝꯅ ꯍꯧꯖꯤꯛ ꯇꯥꯕꯤꯔꯤꯕ ꯑꯁꯤ꯫ ꯍꯧꯖꯤꯛ ꯆꯦꯅꯦꯜ ꯑꯁꯤꯗ ꯂꯥꯎꯊꯣꯛꯆꯔꯤ꯫ ꯂꯩꯕꯥꯛꯄꯣꯛꯄ ꯅꯨꯃꯤꯠ ꯈꯨꯗꯤꯡꯒꯤ ꯇꯝꯖꯔꯤꯕ ꯑꯏꯕ ꯑꯏꯕꯤꯁꯤꯡꯒꯤ ꯊꯧꯔꯝꯒꯤ ꯃꯅꯨꯡ ꯆꯟꯅ ꯁꯩꯔꯦꯡ ꯋꯥꯔꯦꯡ ꯄꯥꯊꯣꯛꯄꯒꯤ ꯊꯧꯔꯝ ꯉꯁꯤꯒꯤ ꯇꯥꯡꯀꯛ ꯑꯁꯤꯗ ꯄꯨꯗꯨꯅ ꯂꯥꯛꯆꯔꯤ꯫ ꯋꯥꯔꯤ ꯃꯆꯥ ꯄꯥꯊꯣꯛꯄ ꯊꯧꯔꯝ ꯑꯁꯤꯒꯤ ꯑꯍꯥꯟꯕꯗ ꯇꯥꯕꯤꯔꯁꯤ ꯄ꯭ꯔꯣꯃꯤꯂꯥ ꯊꯣꯛꯆꯣꯝ, ꯁꯥꯄꯝ ꯃꯅꯤꯡ ꯂꯩꯀꯥꯏꯗꯒꯤꯅ ꯄꯥꯊꯣꯛꯄ ꯋꯥꯔꯤ ꯃꯆꯥ ꯇꯥꯃꯤꯟꯅꯁꯤ꯫ ꯇꯥꯕꯤꯔꯤꯕ ꯃꯌꯥꯝ ꯄꯨꯝꯅꯃꯛꯀꯤ ꯃꯐꯝꯗ ꯄ꯭ꯔꯣꯃꯤꯂꯥꯅ ꯏꯀꯣꯛꯅꯅ ꯈꯨꯔꯨꯝꯖꯔꯤ꯫ ꯑꯩꯅ ꯃꯌꯥꯝꯒꯤ ꯃꯐꯝꯗ ꯂꯥꯟꯊꯣꯛꯆꯒꯗꯧꯔꯤꯕ ꯋꯥꯔꯤ ꯃꯆꯥꯒꯤ ꯃꯃꯤꯡ ꯍꯤꯡꯅꯕꯒꯤ ꯂꯥꯟꯐꯝꯗ꯫ ꯀꯅꯥ ꯂꯩꯕꯒꯦ? ꯍꯣ ꯏꯃꯥ! ꯍꯣ ꯍꯣ, ꯂꯥꯛꯂꯦ, ꯊꯣꯔꯛꯂꯦ꯫ ꯆꯥꯎꯕꯤ ꯐꯤꯔꯣꯟꯒꯤ ꯗꯨꯀꯥꯟ ꯇꯧꯕꯤ ꯅꯨꯄꯤꯅꯤ꯫ ꯃꯅꯨꯡꯗ ꯄꯣꯠ ꯂꯣꯏꯁꯤꯜꯂꯨꯕꯒꯤ ꯂꯩꯔꯨꯕꯅꯤ꯫ ꯄ꯭ꯔꯞ ꯄ꯭ꯔꯞ ꯊꯣꯛꯂꯛꯂꯤ꯫ ꯆꯥꯎꯕꯤꯅ ꯎꯔꯛꯏ, ꯃꯧ ꯅꯍꯥ ꯑꯃ ꯗꯨꯀꯥꯟ ꯃꯃꯥꯡꯗ ꯂꯦꯞꯂꯤ꯫ ꯁꯛꯇꯝꯗꯣ ꯆꯃꯣꯠ ꯆꯗꯥꯏꯅꯩ, ꯃꯁꯝ ꯃꯅꯥꯗꯣ ꯐꯖꯅ ꯍꯥꯠꯇꯣꯛꯇꯦ, ꯏꯐꯥ ꯐꯥꯔꯤ꯫ ꯃꯆꯥ ꯑꯗꯨ ꯁꯦꯒꯥꯗ ꯑꯣꯟꯊꯔꯒ ꯄꯣꯔꯤ꯫ ꯅꯥꯍꯣꯡꯗꯨꯁꯨ ꯃꯇꯤꯛ ꯆꯥꯗꯦ, ꯁꯦꯒꯥꯏꯕ ꯅꯠꯇ꯭ꯔꯒ ꯇꯠꯈꯤꯗꯧꯕ ꯍꯦꯛ ꯃꯥꯜꯂꯤ꯫ ꯐꯤ ꯃꯆꯥ ꯑꯃꯅ ꯑꯃꯨꯛ ꯑꯉꯥꯡꯗ ꯀꯣꯜꯂꯒ ꯀꯤꯁꯤꯜꯂꯤ꯫ ꯃꯆꯥꯗꯣ ꯉꯦꯛ ꯉꯦꯛ ꯁꯨꯔꯨ ꯁꯨꯔꯨ ꯅꯩꯔꯤ꯫ ꯆꯥꯎꯕꯤꯅ "ꯀꯔꯤ ꯄꯥꯝꯃꯤ ꯏꯕꯦꯝꯃ?" ꯍꯥꯏꯗ꯭ꯔꯤꯉꯩꯗ ꯃꯨꯟꯅ ꯌꯦꯡꯂꯝꯂꯒ ꯗꯨꯀꯥꯟ ꯃꯅꯨꯡꯗ ꯄ꯭ꯔꯞ ꯄ꯭ꯔꯞ ꯆꯪꯁꯤꯜꯂꯛꯏ꯫ ꯉꯦꯛ ꯂꯥꯎꯅ ꯐꯝꯊꯔꯒ ꯃꯆꯥꯗꯨꯒ ꯃꯥꯌꯣꯛꯅꯈ꯭ꯔꯦ꯫ ꯆꯥꯎꯕꯤꯁꯨ ꯃꯆꯥ ꯃꯄꯨꯛ ꯂꯥꯝꯂ ꯃꯥꯜꯂꯦ ꯈꯟꯗꯨꯅ ꯀꯔꯤꯁꯨ ꯍꯥꯏꯗ꯭ꯔꯦ꯫ ꯉꯥꯏꯍꯥꯛ ꯃꯆꯥꯒ ꯃꯥꯌꯣꯛꯅꯔꯕ ꯃꯇꯨꯡꯗ ꯃꯧ ꯅꯍꯥ ꯑꯗꯨꯅ ꯆꯥꯎꯕꯤ ꯌꯦꯡꯂꯒ ꯍꯥꯏꯔꯛꯏ, "ꯏꯁ, ꯏꯃꯥ, ꯅꯪꯁꯦ ꯅꯇꯤꯛ ꯅꯒꯨꯟ ꯆꯥꯎꯈ꯭ꯔꯦꯗ꯫ ꯑꯆꯧ ꯑꯁꯥꯡ ꯑꯣꯏꯒꯗꯕꯅꯤ, ꯑꯗꯨꯕꯨ ꯗꯨꯀꯥꯟ ꯐꯝꯗꯨꯅ ꯂꯩꯔꯦ꯫" ꯉꯥꯏꯍꯥꯛ ꯇꯨꯃꯤꯟꯅ ꯂꯩꯔꯒ ꯑꯃꯨꯛ ꯍꯥꯏꯔꯛꯏ, "ꯏꯃꯥ, ꯅꯍꯥꯛ ꯁꯣꯏꯈ꯭ꯔꯦ꯫ ꯑꯍꯜ ꯂꯃꯟꯅꯅꯦ ꯇꯤꯟꯊꯤ ꯂꯥꯏꯊꯤ ꯍꯧꯗꯕꯅꯤ꯫ ꯇꯤꯟꯊꯤ ꯂꯥꯏꯊꯤ ꯕꯤꯔꯝꯗꯨꯅ ꯇꯧꯕꯤꯔꯝꯃꯗꯤ ꯏꯃꯥꯗꯤꯅꯦ ꯐꯥꯎꯒꯗꯕꯅꯤ꯫ ꯑꯗꯨꯕꯨ ꯍꯧꯖꯤꯛꯁꯨ ꯐꯔꯤ꯫ ꯑꯋꯥ ꯑꯅꯥ ꯇꯥꯎ ꯍꯥꯏꯕ ꯂꯩꯇꯦ꯫ ꯏꯃꯥꯗꯤ ꯂꯥꯏꯅ ꯌꯥꯝꯅ ꯆꯥꯜꯂꯦ, ꯃꯤꯅꯗꯤ ꯋꯥꯠꯂꯦ꯫" ꯃꯊꯪ ꯃꯊꯪ ꯆꯥꯎꯕꯤꯒꯤ ꯄꯨꯟꯁꯤꯒꯤ ꯋꯥꯔꯤ ꯈꯔ, ꯑꯅꯥ ꯑꯌꯦꯛ ꯃꯁꯥꯗ ꯍꯧꯖꯤꯛ ꯍꯧꯖꯤꯛ ꯇꯧꯕ ꯈꯔꯁꯨ ꯍꯥꯏꯔꯤ꯫ ꯄꯦꯗꯣꯡ ꯄꯦꯗꯣꯡ ꯉꯥꯡꯂꯤ꯫ ꯆꯥꯎꯕꯤꯅ ꯆꯨꯝꯃꯤ ꯍꯥꯏꯅ ꯈꯜꯂꯤ꯫ ꯆꯥꯎꯕꯤꯅ ꯂꯥꯏ ꯇꯣꯡꯕꯤ ꯅꯨꯄꯤꯅꯤꯅ ꯃꯁꯤꯗꯤ ꯍꯥꯏꯅ ꯈꯜꯂꯤ꯫ ꯆꯥꯎꯕꯤ ꯃꯥꯒꯤ ꯋꯥꯔꯤꯁꯤꯡꯗꯣ ꯇꯥꯔꯕ ꯃꯇꯨꯡꯗ, "ꯄꯣꯠꯁꯤꯠ ꯆꯥꯁꯤꯠ ꯐꯅꯕ ꯀꯔꯤꯅꯣ ꯑꯃ ꯇꯥꯛꯂꯝꯃꯨꯗꯅ?" ꯇꯟꯖꯥ ꯐꯪꯂꯗꯨꯅ ꯍꯥꯏꯔꯛꯏ ꯃꯧ ꯅꯍꯥꯗꯨꯅ꯫ "ꯏꯃꯥ, ꯖꯟꯇ꯭ꯔ ꯑꯃ ꯁꯤꯔꯁꯤ꯫" "ꯀꯔꯤ ꯖꯟꯇ꯭ꯔ ꯁꯤꯒꯗꯣꯔꯤꯕ?" "ꯏꯃꯥꯒꯤ ꯗꯨꯀꯥꯟꯁꯦ ꯃꯤꯅꯨ ꯆꯪꯉꯤ, ꯍꯥꯏꯕꯗꯤ ꯃꯤꯅ ꯀꯜꯂꯛꯄ ꯌꯦꯡꯁꯤꯟꯕ ꯂꯩ, ꯑꯗꯨ ꯉꯥꯛꯊꯣꯛꯅꯕ꯫" "ꯏꯕꯦꯝꯃ, ꯅꯪꯅ ꯍꯥꯏꯔꯤꯕꯁꯤꯕꯨ ꯀꯩꯊꯦꯜ ꯍꯥꯏꯕꯁꯤꯗꯤ ꯑꯃꯁꯨ ꯑꯃꯁꯨ ꯄꯪꯐꯝꯗ ꯐꯝꯅꯩ, ꯀꯅꯥꯅꯕꯨ ꯀꯔꯤ ꯇꯧꯅꯗꯣꯔꯤꯅꯣ?" "ꯑꯦ, ꯏꯃꯥꯅ ꯈꯪꯂꯣꯏ, ꯏꯙꯧꯅ ꯑꯩꯉꯣꯟꯗ ꯍꯥꯏꯔꯤ, ꯖꯟꯇ꯭ꯔ ꯁꯤꯔꯒ ꯌꯦꯡꯁꯤ꯫" ꯆꯥꯎꯕꯤ ꯄꯣꯠ ꯁꯤꯠꯀꯅꯤ ꯍꯥꯏꯕꯗꯨꯗ ꯆꯥꯡ ꯌꯦꯡꯅꯤꯡꯂꯛꯏ꯫ "ꯃꯃꯟꯗꯤ ꯀꯌꯥꯅꯣ?" ꯑꯩꯗꯤ ꯃꯃꯜ ꯊꯤꯗꯦ꯫ ꯑꯩꯉꯣꯟꯗ ꯌꯨꯝꯗꯒꯤ ꯁꯦꯝꯂꯛꯄ ꯊꯥꯡꯖ ꯇꯔꯦꯠꯇ ꯌꯩꯕ ꯀꯣꯔꯤꯒꯤ ꯖꯟꯇ꯭ꯔ ꯌꯥꯎꯔꯤ꯫ ꯑꯃꯗꯤ ꯄꯤꯕꯤꯌꯨ꯫" "ꯑꯃ ꯍꯥꯏꯕꯗꯤ 100ꯔꯣ?" "ꯀꯗꯥꯏꯗꯒꯤ 100ꯅꯣ ꯏꯃꯥ? 10,000 ꯍꯥꯏꯕꯅꯦ꯫ ꯃꯪꯒꯣꯜ ꯑꯣꯏꯔꯕꯗꯤ 5,000ꯗꯒꯤ ꯇꯥꯗꯦ꯫" "ꯑꯗꯨꯛ ꯌꯥꯝꯕꯗꯤ ꯂꯩꯇꯦ ꯑꯩꯗꯤ ꯑꯌꯨꯛꯁꯤꯗ꯫" "ꯏꯃꯥ, ꯑꯩꯁꯨ ꯑꯍꯥꯟꯕꯅꯦ, ꯊꯕꯛ ꯆꯠꯀꯗꯕꯅꯤ꯫ ꯑꯗꯨꯅ 100-200 ꯇꯥꯊꯣꯛꯂꯒꯦ꯫" "ꯉꯝꯃꯣꯏ, ꯉꯝꯃꯣꯏ, ꯑꯩ ꯀꯣꯟꯅ ꯇꯧꯅꯔꯁꯤ꯫ ꯑꯩ ꯄꯩꯁꯥ ꯂꯩꯇꯦ ꯍꯧꯖꯤꯛ꯫" "ꯏꯃꯥ, 500ꯗꯪꯗꯤ ꯇꯧꯕꯤꯔꯣ" ꯍꯥꯏꯗꯨꯅ ꯐꯤꯖꯤꯗꯒꯤ ꯄꯨꯜꯂꯤꯕ ꯖꯟꯇ꯭ꯔꯗꯣ ꯂꯧꯊꯣꯛꯂꯛꯏ꯫ ꯑꯗꯨꯒ ꯈꯔ ꯆꯥꯎꯕꯗꯣ ꯎꯠꯂꯛꯏ꯫ ꯂꯪꯒ ꯂꯣꯏꯅꯅ ꯌꯥꯎꯔꯦ꯫ ꯆꯥꯎꯕꯤꯗꯣ ꯈꯔ ꯊꯥꯖꯈꯤ꯫ ꯃꯥꯒꯤ ꯍꯧꯈꯤꯕ ꯄꯨꯟꯁꯤ ꯑꯅꯥ ꯑꯌꯦꯛ ꯍꯥꯏꯔꯛꯄ ꯆꯨꯝꯃꯤ ꯍꯥꯏꯅ ꯈꯟꯈꯤꯕꯅ ꯖꯟꯇ꯭ꯔꯗꯣ ꯂꯧꯍꯧꯔꯒꯦ ꯍꯥꯏꯗꯨꯅ 500 ꯆꯠꯄꯤ ꯂꯧꯊꯣꯛꯂꯒ ꯄꯤꯈ꯭ꯔꯦ꯫ ꯖꯟꯇ꯭ꯔꯗꯣ ꯄꯥꯝꯕꯣꯝꯗꯁꯨ ꯑꯃꯨꯛ ꯁꯤꯕꯤꯔꯦ꯫ ꯑꯗꯨꯒ ꯃꯧ ꯅꯍꯥꯗꯨꯅ ꯑꯃꯨꯛ ꯍꯥꯏꯔꯛꯏ, "ꯏꯃꯥ, ꯑꯉꯥꯡꯒꯤ ꯈꯣꯡꯒ꯭ꯔꯥꯎ ꯃꯆꯥ ꯑꯃꯠꯇ ꯌꯦꯡꯒꯦ, ꯃꯣꯖꯥ ꯐꯨꯔꯤꯠ ꯃꯆꯨ ꯅꯥꯏꯕ ꯑꯃꯒ꯫" ꯆꯥꯎꯕꯤ ꯁꯦꯜ ꯂꯧꯈ꯭ꯔꯕꯅꯤꯅ ꯂꯩꯔꯗꯧꯕꯣꯏ ꯅꯤꯡꯂꯗꯨꯅ, "ꯌꯥꯎꯔꯤ, ꯌꯥꯎꯔꯤ ꯁꯦꯜ, ꯁꯦ, ꯁꯦ ꯌꯦꯡꯉꯨ, ꯄꯥꯝꯕ꯭ꯔꯥ?" ꯃꯧꯅꯥꯗꯣ ꯈꯟꯗꯦ, ꯇꯥꯞ ꯇꯥꯞ ꯄꯥꯏ꯫ ꯄꯥꯏꯈ꯭ꯔꯦ꯫ ꯑꯗꯨꯒ ꯑꯉꯥꯡꯗꯣ ꯃꯅꯝꯗ ꯊꯣꯛ ꯂꯧ ꯍꯨꯝꯀꯠꯂꯒ ꯄꯣꯅꯕ ꯍꯣꯠꯅꯈ꯭ꯔꯦ꯫ ꯑꯗꯨꯒ ꯆꯠꯅꯕ ꯇꯧꯏ꯫ "ꯏꯕꯦꯝꯃ, ꯁꯦꯜ ꯄꯤꯗ꯭ꯔꯤꯌꯦ꯫" "ꯏꯃꯥ, ꯑꯩ ꯁꯦꯜ ꯄꯤꯔꯔꯣꯏ꯫ ꯌꯥꯝꯅ ꯇꯥꯈ꯭ꯔꯦ꯫ ꯖꯟꯇ꯭ꯔ ꯃꯄꯨꯅ ꯍꯣꯔꯦꯟ ꯁꯥꯎꯔꯅꯤ꯫" "ꯅꯪꯅ ꯁꯦꯝꯕ ꯅꯠꯇꯕ?" "ꯅꯠꯇꯦ, ꯑꯩꯗꯤ ꯁꯥꯕꯁꯨ ꯍꯩꯇꯅ꯫ ꯑꯩꯅ ꯍꯥꯏꯔꯒ ꯃꯈꯣꯏꯅ ꯁꯦꯝꯕꯅꯤ" ꯍꯥꯏꯔꯝꯂꯒ ꯃꯐꯝꯗꯣ ꯊꯥꯗꯣꯛꯇꯨꯅ ꯊꯨꯅ ꯌꯥꯡꯅ ꯆꯠꯈꯤ꯫ ꯆꯥꯎꯕꯤ ꯃꯧ ꯅꯍꯥꯗꯨꯒꯤꯗꯃꯛꯇ ꯈꯜꯍꯧꯏ꯫ ꯍꯣꯏꯗ, ꯀꯥꯟꯅꯕ ꯀꯥꯟꯅꯗꯕ, ꯐꯅꯦꯛ ꯑꯅꯤ ꯁꯨꯅ ꯁꯦꯠꯄ ꯉꯝꯗꯕ, ꯐꯤ ꯑꯅꯤ ꯁꯨꯅ ꯏꯟꯕ ꯉꯝꯗꯕ, ꯃꯥꯒꯤ ꯃꯇꯧ, ꯃꯥꯒꯤ ꯃꯐꯤ ꯃꯔꯣꯜ ꯎꯔꯕꯗ ꯂꯥꯏꯔꯕꯒꯤꯅꯦ, ꯂꯥꯏꯔꯕꯒꯤ ꯂꯥꯏꯅꯥꯅ ꯅꯥꯔꯤꯕꯁꯤꯡꯒꯤꯗꯃꯛꯇ ꯆꯥꯎꯕꯤꯅ ꯑꯃꯨꯛ ꯈꯟꯊꯔꯤ꯫ ꯑꯗꯨ ꯃꯊꯪ ꯃꯊꯪ ꯃꯤ ꯂꯥꯛꯇꯨꯅ ꯋꯥꯐꯝꯁꯤꯡ ꯑꯗꯣ ꯑꯃꯨꯛ ꯀꯥꯎꯈꯤ꯫ ꯗꯨꯀꯥꯟ ꯐꯝꯕꯤ ꯄꯔꯦꯡ ꯄꯣꯠ ꯁꯤꯠꯇ꯭ꯔꯕꯗꯤ ꯄꯨꯟꯁꯤꯟꯗꯨꯅ ꯋꯥꯔꯤ ꯍꯦꯛ ꯍꯦꯛ ꯁꯥꯟꯅꯩ꯫ ꯆꯥꯎꯕꯤꯅ ꯃꯥꯏꯕꯤꯒꯤ ꯋꯥꯔꯤꯗꯣ ꯅꯨꯄꯤ ꯑꯃꯗ ꯇꯧꯏ꯫ ꯅꯨꯄꯤ ꯑꯃꯗꯨꯅ ꯍꯥꯏꯔꯛꯏ, "ꯍꯣ, ꯖꯟꯇ꯭ꯔ ꯌꯣꯟꯕꯤꯅꯦ ꯏꯆꯦ, ꯑꯩꯉꯣꯟꯗꯁꯨ ꯅꯍꯥꯟ ꯇꯧꯔꯝꯃꯤ꯫ ꯇꯥꯟꯊꯣꯛꯈ꯭ꯔꯦ ꯑꯗꯨꯝ꯫ ꯄꯥꯡꯍꯟ ꯅꯨꯄꯤ ꯑꯃꯁꯨꯅꯦ ꯖꯟꯇ꯭ꯔ ꯌꯣꯟꯕ ꯍꯦꯛ ꯍꯦꯛ ꯂꯥꯛꯄꯅꯤ꯫ ꯖꯟꯇ꯭ꯔ ꯁꯤꯕꯒꯤ ꯀꯥꯟꯅꯕ ꯋꯥꯔꯤ ꯀꯌꯥ ꯇꯧꯏ꯫ ꯃꯤꯕꯨ ꯊꯥꯖꯍꯟꯕ ꯌꯥꯝ ꯍꯩꯕꯅꯤ꯫ ꯃꯤ ꯊꯥꯖꯍꯜꯂꯤ꯫ ꯑꯗꯨꯒ ꯃꯤꯗꯨꯅ ꯊꯥꯖꯕ ꯎꯔꯕꯗꯤ ꯂꯧꯅꯅꯕ ꯄꯪꯍꯥꯏꯗ ꯍꯥꯏ꯫ ꯃꯤꯗꯨ ꯀꯤꯍꯟꯕꯅꯤ꯫ ꯂꯥꯏ ꯈꯨꯔꯨꯝꯗ꯭ꯔꯕꯗꯤ ꯅꯠꯇ꯭ꯔꯒ ꯖꯟꯇ꯭ꯔꯗꯣ ꯁꯤꯗ꯭ꯔꯕꯗꯤ ꯑꯐꯕ ꯑꯣꯏꯔꯣꯏ꯫ ꯗꯁꯥ ꯄꯤꯔꯤꯕꯗꯣ ꯁꯣꯏꯗꯅ ꯐꯪꯒꯅꯤ꯫ ꯃꯗꯨꯗ ꯑꯩꯈꯣꯏ ꯅꯨꯄꯥꯅꯅꯦ ꯁꯥꯎꯔꯛꯇꯅ "ꯆꯠꯈ꯭ꯔ ꯆꯠꯂꯣ"ꯅ ꯍꯥꯏꯗꯅ ꯇꯥꯟꯈꯤꯕꯅꯤ꯫ ꯋꯥꯔꯤꯗꯨ ꯇꯥꯔꯨꯔꯒ ꯆꯥꯎꯕꯤꯗꯣ ꯃꯥꯒꯤ ꯖꯟꯇ꯭ꯔ ꯂꯧꯍꯧꯕꯒꯤ ꯋꯥꯔꯤꯒꯗꯣ ꯏꯀꯥꯏꯗꯅ ꯑꯃꯠꯇ ꯍꯥꯏꯖꯗ꯭ꯔꯦ꯫ ꯍꯤꯡꯅꯅꯕꯒꯤ ꯂꯥꯟꯐꯝꯗ ꯃꯤꯁꯤꯡꯅ ꯍꯣꯠꯅꯔꯤꯕ, ꯊꯦꯡꯅꯔꯤꯕꯁꯤꯡ ꯑꯗꯣ ꯈꯟꯕ ꯍꯧꯔꯛꯏ꯫ ꯅꯤꯁꯥ ꯒꯨꯂꯤ ꯌꯣꯟꯕ ꯃꯤꯅ ꯎꯟꯁꯥ ꯅꯧꯊꯣꯛꯍꯜꯂꯤ, ꯃꯁꯛ ꯐꯖꯍꯜꯂꯤ, ꯍꯛꯆꯥꯡ ꯅꯨꯡꯉꯥꯏ ꯍꯥꯏꯗꯨꯅ ꯒꯨꯂꯤ ꯌꯣꯜꯂꯤ꯫ ꯁꯨꯝ ꯆꯥꯔꯨꯕꯗꯒꯤꯗꯤ ꯂꯦꯞꯄ ꯉꯝꯃꯛꯇꯗꯅ ꯉꯁꯤ ꯒꯨꯂꯤ ꯆꯥꯕ, ꯒꯨꯂꯤ ꯆꯥꯕꯅ ꯒꯨꯂꯤ ꯂꯩꯕ ꯍꯣꯠꯅꯗꯅ ꯃꯌꯨꯝ ꯃꯀꯩꯗꯒꯤ ꯐꯤꯔꯣꯜ ꯈꯨꯗꯦꯡ ꯍꯨꯔꯥꯟꯗꯅ ꯇꯧꯅꯔꯤꯕꯁꯤꯡꯁꯤꯅꯤ꯫ ꯑꯗꯨ ꯌꯣꯜꯂꯤꯕ ꯃꯤꯗꯨꯗꯤ ꯑꯗꯨꯝ ꯀꯥꯟꯅꯩ, ꯄꯩꯁꯥ ꯐꯪꯕꯅꯤꯅ꯫ ꯑꯗꯒꯤ ꯍꯤꯡꯅꯕꯒꯤ ꯂꯥꯟꯐꯝꯁꯤꯗ ꯑꯀꯟꯕꯅ ꯑꯁꯣꯟꯕꯕꯨ ꯇꯨꯍꯠꯂꯤ, ꯊꯤꯀꯥꯗꯥꯔꯅ ꯁꯤꯟꯃꯤꯒꯤ ꯁꯦꯟ ꯍꯥꯠꯂꯤ, ꯊꯕꯛ ꯁꯨꯍꯜꯂꯒ ꯄꯩꯁꯥ ꯊꯧꯅꯩ, ꯄꯩꯁꯥ ꯄꯤꯗꯦ꯫ ꯃꯇꯝ ꯈꯔ ꯍꯧꯈ꯭ꯔꯦ꯫ ꯅꯣꯡꯃꯁꯨ ꯆꯥꯎꯕꯤꯒꯤ ꯗꯨꯀꯥꯟꯗ ꯃꯃꯥꯟꯅꯕꯤ ꯑꯃꯒꯤ ꯃꯧ ꯅꯍꯥꯗꯨꯗꯒꯤ ꯂꯩꯄꯥꯎ ꯇꯥꯈꯤ꯫ ꯃꯧ ꯅꯍꯥꯗꯨꯅ ꯍꯥꯏꯕꯗꯤ ꯍꯩꯇ꯭ꯔꯕ, ꯑꯋꯥꯋꯥꯗꯤꯒꯤ ꯊꯕꯛꯇ ꯌꯥꯅꯤ, ꯑꯅꯧꯕ ꯆꯍꯤꯒ ꯑꯔꯤꯕ ꯆꯍꯤꯒ ꯇꯥꯏꯅꯕꯒꯤ ꯃꯇꯝ ꯑꯗꯨꯗ ꯌꯥꯅꯤ ꯍꯥꯏꯗꯅ ꯊꯥꯔꯝꯃꯤ꯫ ꯑꯋꯥꯋꯥꯗꯤ ꯍꯥꯏꯕꯗꯤ ꯑꯪꯒꯜꯋꯥꯗꯤꯅꯤ꯫ ꯆꯥꯎꯕꯤꯒꯤ ꯃꯃꯥꯟꯅꯕꯤꯗꯣ ꯑꯪꯒꯜꯋꯥꯗꯤꯒꯤ ꯊꯕꯛ ꯇꯥꯟꯅꯔꯤ꯫ ꯃꯇꯝ ꯈꯔ ꯂꯩꯔꯒ ꯆꯥꯎꯕꯤꯒꯤ ꯃꯃꯥꯟꯅꯕꯤ ꯑꯪꯒꯜꯋꯥꯗꯤꯒꯤ ꯊꯕꯛꯇꯨ ꯌꯥꯈ꯭ꯔꯦ꯫ ꯍꯤꯡꯅꯅꯕꯒꯤ ꯂꯥꯟꯐꯝꯗ ꯂꯥꯟꯊꯦꯡꯅꯔꯤꯕꯤ ꯃꯧ ꯅꯍꯥ ꯂꯥꯏꯇꯣꯡꯕꯤꯗꯣꯅ ꯍꯥꯏꯔꯝꯕꯗꯣ ꯆꯨꯝꯈ꯭ꯔꯦ꯫ ꯑꯣꯏꯗꯕꯗꯤ ꯃꯍꯥꯛ ꯇꯧꯖꯗꯕ ꯑꯣꯏꯔꯦ꯫ ꯅꯣꯡꯃ ꯍꯥꯏꯐꯦꯠ ꯎꯈꯤ, ꯀꯔꯤꯅꯣ ꯈꯔ ꯐꯤꯔꯣꯟ ꯑꯍꯟꯕꯗꯤ ꯅꯠꯇꯕ, ꯑꯗꯨꯕꯨ ꯌꯥꯝꯅ ꯐꯔꯤꯕ ꯏꯪꯊꯝꯒꯤ ꯃꯆꯥꯁꯤꯡꯒꯤ ꯑꯃꯗꯤ ꯃꯍꯥꯛꯅ ꯁꯦꯠꯄ ꯌꯥꯕ ꯈꯔ ꯄꯤꯒꯦ ꯍꯥꯏꯗꯨꯅ ꯊꯝꯕꯅꯤ꯫ ꯎꯈꯤꯗꯕ ꯀꯨꯏꯔꯦ꯫ ꯍꯥꯏꯐꯦꯠ ꯎꯈꯤꯕꯗꯨꯗ ꯃꯍꯥꯛ ꯆꯪꯂꯛꯀꯗꯧꯕꯣꯏ ꯅꯤꯡꯈꯤ, ꯑꯗꯨꯕꯨ ꯆꯪꯂꯛꯇꯦ꯫ ꯒꯥꯔꯤꯅ ꯃꯔꯣꯜ ꯑꯃ ꯁꯣꯔꯣꯛ ꯂꯥꯟꯕꯒ ꯉꯝꯕ ꯖꯥꯠ ꯅꯠꯇꯦ꯫ ꯀꯧꯁꯤꯟꯒꯦ ꯈꯟꯗꯨꯅ ꯊꯣꯛꯏ꯫ ꯒꯥꯔꯤ ꯄꯔꯦꯡ ꯄꯔꯦꯡ ꯆꯠꯂꯤ꯫ ꯒꯥꯔꯤ ꯆꯠꯄ ꯂꯣꯏꯈꯤꯕꯗ ꯀꯗꯣꯝꯗ ꯆꯠꯈ꯭ꯔꯕꯅꯣ ꯃꯧ ꯅꯍꯥ ꯑꯗꯣ ꯎꯕ ꯐꯪꯈꯤꯗ꯭ꯔꯦ꯫ ꯑꯩꯒꯤ ꯋꯥꯔꯤ ꯃꯇꯥꯡꯁꯤꯗ ꯂꯣꯏꯁꯤꯟꯖꯔꯦ꯫ Thank you. ꯇꯥꯕꯤꯔꯤꯕ ꯄꯨꯝꯅꯃꯛꯄꯨ ꯈꯨꯔꯨꯝꯖꯔꯤ꯫ ꯑꯩꯍꯥꯛꯀꯤ ꯋꯥꯔꯤ ꯃꯆꯥꯒꯤ ꯃꯃꯤꯡ ꯂꯚ ꯁ꯭ꯇꯣꯔꯤ꯫ ꯏꯪꯂꯕ ꯋꯥꯛꯆꯤꯡꯒꯤ ꯑꯍꯤꯡꯗ ꯃꯅꯤꯒꯤ ꯅꯨꯄꯤ ꯏꯕꯦꯝꯍꯟ ꯄꯤꯛꯂꯤꯕꯤ ꯃꯆꯥꯅꯨꯄꯤꯒ ꯂꯣꯏꯅꯅ ꯇꯨꯝꯊꯈ꯭ꯔꯦ꯫ ꯃꯅꯤꯗꯤ ꯉꯁꯤꯒꯤ ꯃꯤꯃꯥꯟꯅꯗ꯭ꯔꯕ ꯂꯥꯏꯔꯕꯅ ꯍꯤꯡꯕ ꯋꯥꯔꯕ ꯁꯃꯥꯖꯁꯤꯗ ꯀꯔꯝꯅ ꯃꯍꯥꯛꯀꯤ ꯏꯃꯨꯡꯅ ꯃꯤꯃꯥꯟꯅꯅ ꯍꯤꯡꯒꯅꯤ ꯈꯟꯕꯗ ꯑꯃꯗꯤ ꯃꯅꯤꯄꯨꯔꯒꯤ ꯊꯕꯛꯀꯤ DPC ꯀꯌꯥꯗ ꯃꯥꯏ ꯄꯥꯛꯂꯛꯇꯕꯗ ꯇꯨꯝꯕ ꯌꯥꯗꯅ ꯑꯍꯤꯡ ꯅꯨꯡꯁꯦꯟ ꯈꯥꯡꯂꯤꯉꯩ, ꯌꯥꯝꯅ ꯂꯥꯞꯅ ꯃꯄꯥꯟꯗ ꯍꯨꯏ ꯈꯣꯡꯈꯤꯕꯒꯤ ꯃꯈꯣꯜ ꯇꯥꯈꯤꯕꯒ ꯈꯪꯍꯧꯗꯅ ꯊꯣꯡꯗ "ꯃꯔꯨꯞ, ꯃꯔꯨꯞ, ꯃꯔꯨꯞ ꯃꯅꯤ" ꯍꯥꯏꯅ ꯊꯣꯡ ꯊꯤꯜꯂꯦ꯫ ꯇꯨꯃꯤꯟꯅ ꯑꯍꯨꯝ ꯃꯔꯤꯔꯛ ꯇꯥꯔꯕ ꯃꯇꯨꯡ ꯊꯣꯡ ꯍꯥꯡꯗꯣꯛꯂꯨꯕꯗ ꯃꯦꯟꯖꯣꯔ ꯑꯃꯗꯤ ꯃꯍꯥꯛꯀꯤ ꯀꯥꯡꯕꯨ ꯎꯕꯗ ꯏꯉꯛ ꯉꯛꯈꯤ꯫ ꯃꯦꯟꯖꯣꯔ ꯃꯅꯤꯒꯤ ꯄꯤꯛꯂꯤꯉꯩꯗꯒꯤ ꯂꯥꯏꯔꯤꯛ ꯇꯝꯃꯤꯟꯅꯈꯤꯕ ꯈ꯭ꯋꯥꯏꯗꯒꯤ ꯂꯨꯅ ꯇꯤꯟꯅꯕ ꯃꯔꯨꯞꯅꯤ꯫ ꯃꯦꯟꯖꯣꯔꯁꯨ ꯂꯥꯏꯔꯕ ꯑꯃꯁꯨꯡ ꯉꯁꯤꯒꯤ ꯃꯅꯤꯄꯨꯔ ꯆꯠꯅꯕꯤꯅ ꯏꯟꯊꯣꯛꯄꯤꯕꯗꯒꯤ ꯃꯤꯌꯥꯝꯒꯤ ꯂꯩꯄꯥꯛꯀꯤ ꯁꯦꯕꯥ ꯇꯧꯔꯤꯕꯅꯤ꯫ ꯃꯅꯤꯅ ꯃꯦꯟꯖꯣꯔꯕꯨ ꯀꯤꯊꯤ ꯀꯤꯔꯨꯝ ꯇꯧꯔꯗꯨꯅ ꯏꯃꯨꯡꯗ ꯀꯧꯁꯤꯟꯗꯨꯅ ꯏꯕꯦꯝꯍꯟ ꯍꯧꯗꯣꯛꯂꯒ ꯁꯦꯕꯥ ꯇꯧꯏ꯫ ꯃꯅꯤꯅ ꯋꯥꯅ ꯃꯤꯃꯥꯟꯅꯗꯅ ꯂꯩꯔꯝꯕꯗꯨꯗ ꯃꯦꯟꯖꯣꯔ ꯅꯨꯡꯉꯥꯏꯖꯈꯤꯗꯦ꯫ ꯆꯠꯂꯝꯗꯥꯏ ꯃꯇꯝꯗ ꯑꯋꯥꯠ ꯑꯄꯥ ꯀꯌꯥꯗꯨ ꯃꯔꯨꯞꯀꯤꯗꯃꯛ ꯇꯧꯔꯝꯂꯒꯦ ꯈꯟꯗꯨꯅ ꯅꯣꯡꯃ ꯅꯤꯅꯤꯗꯤ ꯃꯅꯤꯒꯤꯗ ꯂꯩꯔꯒ ꯃꯦꯟꯖꯣꯔ ꯑꯃꯗꯤ ꯃꯍꯥꯛꯀꯤ ꯀꯥꯡꯕꯨꯅ ꯊꯕꯛ ꯆꯠꯊꯣꯛ ꯆꯠꯁꯤꯟ ꯇꯧꯈꯤ꯫ ꯍꯨꯔꯥꯟꯕ ꯍꯥꯏꯕꯁꯤꯅ ꯐꯅ ꯂꯨꯅ ꯆꯦꯛꯁꯤꯟꯅ ꯍꯨꯔꯕꯁꯨ ꯃꯄꯨꯒꯤꯗꯤ ꯅꯣꯡꯃ ꯍꯥꯏꯕꯒꯨꯝ ꯃꯅꯤꯅ ꯂꯩꯔꯤꯕ ꯂꯩꯀꯥꯏꯁꯤꯗ, ꯍꯥꯏꯕꯗꯤ ꯂꯝꯗꯝꯁꯤꯗ ꯑꯥꯏꯟꯅ ꯌꯥꯗꯕ ꯃꯤꯑꯣꯏ ꯈꯔ ꯂꯩꯔꯦ ꯈꯪꯕꯗꯒꯤ ꯃꯇꯝ ꯄꯨꯝꯅꯃꯛꯇ ꯌꯥꯝꯅ ꯀꯨꯞꯅ ꯃꯤꯀꯨꯞ ꯅꯥꯍꯨꯝ ꯁꯤꯡꯅ ꯁꯦꯟꯅꯔꯤꯕ ꯃꯅꯤꯄꯨꯔ ꯄꯨꯂꯤꯁ ꯀꯃꯥꯟꯗꯣ DSP ꯄꯤꯁꯛꯀꯤ ꯂꯨꯆꯤꯡꯕ ꯀꯥꯡꯕꯨꯅ ꯂꯝꯕꯤꯒꯤ ꯑꯆꯠ ꯑꯂꯣꯛ ꯈꯨꯗꯤꯡꯃꯛ ꯆꯦꯛ ꯇꯧꯈꯤ꯫ ꯃꯅꯤꯄꯨꯔ ꯄꯨꯂꯤꯁꯀꯤ ꯆꯦꯛꯁꯤꯟ ꯊꯧꯔꯥꯡꯒꯤ ꯄꯥꯎ ꯐꯪꯕꯗ ꯃꯦꯖꯔ ꯑꯃꯗꯤ ꯃꯍꯥꯛꯀꯤ ꯀꯥꯡꯕꯨꯅ ꯒꯥꯔꯤ ꯑꯅꯤ ꯋꯥꯏꯔꯒ ꯅꯨꯃꯤꯗꯥꯡꯋꯥꯏꯗ ꯙꯔꯃꯒꯤ ꯊꯧꯔꯝ ꯑꯃ ꯆꯠꯄ ꯁꯥꯖꯤꯟꯅꯔꯒ ꯃꯅꯤ ꯑꯃꯗꯤ ꯃꯍꯥꯛꯀꯤ ꯅꯨꯄꯤ ꯏꯕꯦꯝꯃ ꯌꯥꯎꯔꯒ ꯄꯨꯂꯤꯁꯀꯤ ꯆꯦꯛꯁꯤꯟ ꯊꯧꯔꯥꯡ ꯃꯐꯝ ꯂꯥꯟꯊꯣꯛꯅꯕ ꯍꯣꯠꯅꯈꯤ꯫ ꯃꯇꯝꯗꯨꯗ ꯏꯕꯦꯝꯍꯟꯒꯤ ꯃꯤꯔꯣꯜ ꯂꯩꯖꯗꯕꯅ ꯄꯤꯛꯂꯤꯕꯤ ꯃꯆꯥꯅꯨꯄꯤꯗꯨ ꯂꯧꯕꯤ ꯍꯣꯡꯅꯕ ꯂꯩꯇꯕꯅ ꯃꯈꯣꯏ ꯑꯍꯨꯝ ꯑꯁꯨꯝ ꯂꯣꯏꯅꯈꯤ꯫ ꯂꯝꯕꯤꯗ ꯀꯃꯥꯟꯗꯣ ꯀꯥꯡꯕꯨꯅ ꯒꯥꯔꯤ ꯈꯥꯝꯈꯤ꯫ ꯃꯈꯣꯏꯅ ꯀꯩꯅꯥ ꯀꯠꯄ ꯆꯠꯂꯨꯕꯅꯤ ꯈꯨꯝꯕꯗ ꯄꯨꯂꯤꯁ ꯀꯥꯡꯕꯨ ꯑꯗꯨꯅ ꯆꯤꯡꯅꯗꯨꯅ ꯒꯥꯔꯤ ꯈꯥꯝꯂꯒ ꯆꯦꯛ ꯇꯧꯅꯕ ꯍꯥꯏꯔꯛꯈꯤ꯫ ꯐꯤꯚꯝ ꯑꯗꯨꯗ ꯄꯨꯝꯅꯃꯛ ꯐꯥꯈꯤꯕ ꯇꯥꯔꯦ ꯈꯟꯗꯨꯅ ꯃꯦꯟꯖꯣꯔꯅ ꯒꯥꯔꯤ ꯀꯟꯅ ꯊꯧꯏ꯫ ꯅꯣꯡꯃꯩ ꯔꯥꯎꯟ ꯑꯍꯨꯝ ꯃꯔꯤ ꯀꯥꯞꯇꯨꯅ ꯄꯨꯂꯤꯁꯀꯤ ꯃꯥꯏꯀꯩꯗ ꯑꯁꯣꯛꯄꯟ ꯌꯥꯎꯔꯕꯁꯨ ꯄꯨꯂꯤꯁꯅ ꯑꯃꯨꯛ ꯍꯟꯗꯨꯅ ꯀꯥꯞꯈꯤ꯫ ꯃꯦꯖꯔ ꯀꯥꯡꯕꯨꯕꯨ ꯇꯥꯟꯅꯔꯛꯈꯤ꯫ ꯅꯨꯃꯤꯗꯥꯡꯋꯥꯏꯗꯨꯗ ꯃꯦꯟꯖꯣꯔꯒꯤ ꯀꯥꯡꯕꯨ ꯃꯈꯣꯏꯒꯤ ꯈꯨꯗꯣꯡ ꯆꯥꯅꯕꯒꯤꯗꯃꯛ ꯆꯤꯡ ꯇꯝꯅ ꯒꯥꯔꯤ ꯊꯧꯔꯛꯈꯤ꯫ ꯃꯈꯣꯏꯕꯨ ꯐꯪꯗ꯭ꯔꯤꯐꯥꯎ ꯂꯦꯝꯅ ꯊꯥꯔꯔꯣꯏ ꯈꯟꯈ꯭ꯔꯕ ꯄꯨꯂꯤꯁ ꯀꯥꯡꯕꯨꯁꯨ ꯆꯤꯡ ꯌꯧꯔꯛꯈꯤ꯫ ꯃꯦꯟꯖꯣꯔ ꯑꯃꯗꯤ ꯃꯍꯥꯛꯀꯤ ꯀꯥꯡꯕꯨꯅ ꯒꯥꯔꯤ ꯍꯨꯟꯗꯣꯛꯂꯒ ꯈꯨꯗꯣꯡꯆꯥꯕ ꯃꯐꯝ ꯀꯌꯥꯗ ꯂꯨꯝꯈꯤ꯫ ꯃꯅꯤ ꯑꯃꯗꯤ ꯏꯕꯦꯝꯍꯟꯁꯨ ꯄꯤꯛꯂꯤꯕꯤ ꯃꯆꯥꯅꯨꯄꯤꯒ ꯂꯣꯏꯅꯅ ꯆꯦꯟꯈꯤ꯫ ꯄꯨꯂꯤꯁꯀꯤ ꯀꯥꯡꯕꯨꯅ ꯑꯉꯛꯄ ꯐꯪꯅ ꯅꯣꯡꯃꯩ ꯀꯥꯞꯂꯛꯄꯗ ꯊꯋꯥꯏ ꯍꯤꯡꯅꯕ ꯃꯅꯤ ꯑꯃꯗꯤ ꯏꯕꯦꯝꯍꯟ ꯇꯣꯉꯥꯟ ꯇꯣꯉꯥꯟ ꯆꯦꯟꯅꯈꯤ꯫ ꯃꯃꯩꯊꯪꯗ ꯄꯤꯛꯂꯤꯕꯤ ꯃꯆꯥꯅꯨꯄꯤ ꯐꯥꯎꯕ ꯍꯨꯟꯗꯣꯛꯂꯝꯈꯤ꯫ ꯄꯤꯛꯂꯤꯕ ꯃꯆꯥꯅꯨꯄꯤꯅ ꯃꯝꯂꯕ ꯅꯨꯃꯤꯗꯥꯡꯗꯨꯗ ꯅꯥꯏꯇꯣꯝ ꯇꯥꯔꯕꯗ ꯂꯥꯞꯅ ꯍꯧꯅ ꯍꯧꯅ ꯀꯞꯂꯛꯄꯗ ꯃꯆꯥꯒꯤ ꯈꯣꯟꯖꯦꯜ ꯇꯥꯗꯨꯅ ꯍꯜꯂꯛꯄꯗ ꯃꯅꯤꯕꯨ ꯀꯃꯥꯟꯗꯣꯁꯤꯡꯅ ꯐꯥꯈꯤ꯫ ꯏꯕꯦꯝꯍꯟꯕꯨꯁꯨ ꯅꯥꯀꯜ ꯑꯃꯗ ꯐꯥꯔꯒ ꯅꯠꯇꯕ ꯂꯝꯆꯠ ꯆꯠꯅꯕ ꯍꯣꯠꯅꯔꯛꯈꯤ꯫ ꯄꯨꯝꯅꯃꯛꯇꯨ ꯏꯕꯦꯝꯍꯟꯅ ꯇꯧꯗꯅꯕ ꯑꯩꯍꯥꯛ ꯅꯨꯄꯤ ꯑꯣꯏꯕꯤꯒꯤ ꯑꯋꯥꯕ ꯄꯣꯠꯂꯨꯝ ꯄꯨꯔꯤꯕꯤꯅꯤ ꯍꯥꯏꯖꯔꯕꯗ ꯅꯨꯃꯤꯗꯥꯡꯗꯨꯗ ꯃꯍꯥꯛꯄꯨ ꯑꯣꯠ ꯅꯩꯅꯕ ꯊꯧꯔꯥꯡ ꯇꯧꯔꯛꯈꯤ꯫ ꯉꯝꯂꯤꯃꯈꯩ ꯏꯕꯦꯝꯃꯅꯁꯨ ꯅꯨꯄꯤ ꯑꯣꯏꯕꯤꯒꯤ ꯏꯖꯠ ꯀꯟꯅꯅꯕ ꯑꯃꯝꯕ ꯅꯨꯃꯤꯗꯥꯡꯗꯨꯗ ꯁꯦꯟꯅꯖꯩ꯫ ꯃꯅꯤ ꯂꯥꯏꯕꯛꯅ ꯇꯝꯗ꯭ꯔꯕ ꯍꯥꯏꯕꯗꯨꯅꯤ꯫ ꯃꯆꯥꯅꯨꯄꯤ ꯑꯃꯗꯤ ꯃꯍꯥꯛꯀꯤ ꯅꯨꯄꯤ ꯎꯅꯗ꯭ꯔꯦ꯫ ꯄꯨꯂꯤꯁ ꯀꯃꯥꯟꯗꯣꯁꯤꯡꯗꯨꯅ ꯐꯥꯔꯦ꯫ ꯐꯨꯕ ꯃꯈꯩ ꯋꯥꯍꯪ ꯄꯥꯎꯍꯪꯗꯨꯅ ꯐꯨꯔꯦ꯫ ꯅꯨꯡꯁꯤꯕ ꯃꯆꯦꯠ ꯑꯃꯠꯇ ꯌꯥꯎꯗꯅ ꯃꯍꯥꯛꯄꯨ ꯂꯥꯛꯇꯨꯅ ꯒꯥꯔꯤ ꯃꯅꯨꯡꯗ ꯂꯪꯁꯤꯟꯈ꯭ꯔꯦ꯫ ꯄꯤꯛꯂꯤꯕꯤ ꯅꯨꯄꯤ ꯃꯆꯥꯗꯨꯅ ꯀꯞꯃꯟꯕꯗꯒꯤ ꯋꯥꯔꯗꯨꯅ ꯁꯣꯡꯂꯕ ꯆꯤꯡꯅꯨꯡ ꯑꯗꯨꯗ ꯇꯨꯝꯊꯈ꯭ꯔꯦ꯫ ꯏꯕꯦꯝꯍꯟ ꯄꯨꯂꯤꯁ ꯀꯥꯡꯕꯨꯁꯤꯡ ꯑꯗꯨꯒ ꯂꯥꯛꯅꯗꯨꯅ ꯃꯁꯥ ꯀꯟꯖꯅꯕ ꯍꯣꯠꯅꯗꯨꯅ ꯑꯃꯝꯕ ꯅꯨꯃꯤꯗꯥꯡꯗꯨꯗ ꯀꯣꯏꯆꯦꯟ ꯆꯦꯟꯕꯗ ꯈꯪꯍꯧꯗ ꯑꯉꯝꯕ ꯆꯤꯡ ꯑꯃꯗꯒꯤ ꯑꯣꯟꯊꯈꯤ꯫ ꯄꯨꯂꯤꯁ ꯀꯥꯡꯕꯨ ꯑꯗꯨꯅ ꯊꯤꯕ ꯌꯥꯕ ꯃꯈꯩ ꯊꯤꯔꯒ ꯐꯪꯗ꯭ꯔꯕꯗ ꯃꯈꯣꯏꯅ ꯁꯣꯡꯂꯕ ꯆꯤꯡꯅꯨꯡꯗꯨꯗ ꯅꯣꯡꯃꯩ ꯄꯪꯀꯥꯞꯇ ꯀꯥꯞꯂꯒ ꯃꯅꯤꯕꯨ ꯒꯥꯔꯤ ꯃꯅꯨꯡꯗ ꯃꯃꯤꯠ ꯃꯅꯥ ꯄꯨꯟꯁꯤꯟꯗꯨꯅ ꯄꯨꯈ꯭ꯔꯦ꯫ ꯅꯣꯡꯉꯥꯜꯂꯦ꯫ ꯄꯤꯛꯂꯤꯕꯤ ꯆꯍꯤ 4-5ꯇ ꯉꯥꯏꯔꯤꯕꯤ ꯃꯆꯥꯅꯨꯄꯤ ꯂꯝꯂꯦꯟꯕꯤꯅ ꯃꯃꯥ ꯃꯄꯥ ꯑꯅꯤꯕꯨ ꯎꯗ꯭ꯔꯕꯗ ꯄꯪꯀꯞꯇ ꯀꯞꯂꯦ꯫ ꯃꯕꯨꯛ ꯂꯥꯝꯂꯕꯁꯨ ꯆꯥꯕ ꯐꯪꯗ꯭ꯔꯦ꯫ ꯃꯃꯥ ꯃꯄꯥ ꯀꯧꯕꯗꯁꯨ ꯃꯈꯣꯟ ꯊꯣꯛꯇ꯭ꯔꯦ꯫ ꯆꯥꯗꯕꯗꯤ ꯌꯥꯗꯕꯅꯤꯅ ꯄꯤꯛꯂꯤꯕꯤ ꯃꯆꯥꯅꯨꯄꯤꯗꯨꯅ ꯆꯥꯕ ꯌꯥꯕ ꯌꯥꯗꯕ ꯃꯈꯨꯠꯅ ꯂꯥꯝꯕ ꯐꯪꯕ ꯎꯍꯩ ꯋꯥꯍꯩ ꯊꯤꯔꯒ ꯄꯪꯆꯥꯗ ꯆꯥꯔꯦ꯫ ꯑꯔꯥꯝꯕ ꯈꯧꯔꯥꯡꯕꯗꯨ ꯐꯔꯕꯅꯤꯅ ꯋꯥꯔꯗꯨꯅ ꯇꯨꯝꯊꯈ꯭ꯔꯦ꯫ ꯏꯕꯦꯝꯍꯟ ꯃꯍꯥꯛꯅ ꯑꯣꯟꯊꯈꯤꯕ ꯃꯐꯝꯗꯨꯗ ꯑꯁꯤꯕꯒꯨꯝ ꯂꯦꯡꯗꯅ ꯇꯥꯔꯤ꯫ ꯆꯤꯡ ꯑꯗꯨꯗꯒꯤ ꯂꯥꯞꯂꯕ ꯈꯨꯡꯒꯪꯗꯒꯤ ꯁꯥ ꯇꯥꯟꯕ ꯆꯤꯡ ꯆꯟꯕ ꯂꯥꯛꯄ ꯆꯤꯡꯒꯤ ꯅꯍꯥꯁꯤꯡꯅ ꯏꯕꯦꯝꯍꯟꯅ ꯑꯣꯟꯊꯗꯨꯅ ꯇꯥꯔꯤꯕ ꯑꯗꯨ ꯊꯦꯡꯅꯈꯤ꯫ ꯃꯈꯣꯏꯅ ꯃꯍꯥꯛꯄꯨ ꯂꯧꯈꯠꯂꯒ ꯒ꯭ꯌꯥꯟ ꯇꯥꯍꯟꯗꯨꯅ ꯄꯨꯔꯒ ꯈꯨꯟꯒꯤ ꯈꯨꯂꯥꯛꯄꯗ ꯇꯥꯛꯇꯨꯅ ꯃꯍꯥꯛꯄꯨ ꯆꯪꯖꯐꯝ ꯂꯧꯍꯟꯗꯨꯅ ꯂꯩꯍꯟꯈꯤ꯫ ꯃꯅꯤ ꯃꯥꯒꯤ ꯅꯨꯄꯤ ꯏꯕꯦꯝꯍꯟ ꯑꯃꯗꯤ ꯄꯤꯛꯂꯤꯕꯤ ꯃꯆꯥꯅꯨꯄꯤ ꯀꯥꯏꯅꯗꯨꯅ ꯂꯣꯀꯞꯇ ꯂꯩꯈꯤꯔꯝꯃꯤ꯫ ꯑꯩꯍꯥꯛꯀꯤ ꯋꯥꯔꯤ ꯂꯣꯏꯁꯤꯟꯖꯔꯤ꯫ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫ ꯇꯥꯍꯟꯖꯈꯤꯕ ꯋꯥꯔꯤ ꯃꯆꯥ ꯑꯁꯤꯕꯨ ꯄꯥꯊꯣꯛꯄꯤꯈꯤꯕ ꯂꯥꯏꯔꯤꯛ ꯌꯦꯡꯐꯝ ꯑꯃꯔꯦꯟꯗ꯭ꯔ, ꯕꯤꯗ꯭ꯌꯥꯅꯒꯔ, ꯖꯤꯔꯤꯕꯥꯝꯗꯒꯤ꯫ ꯃꯊꯪꯗ ꯑꯃꯨꯛ ꯇꯥꯕꯤꯔꯁꯤ ꯕꯤꯔꯦꯟꯗ꯭ꯔꯖꯤꯠ ꯇꯦꯂꯦꯝ, ꯋꯥꯡꯈꯩ ꯅꯤꯡꯊꯦꯝ ꯄꯨꯈ꯭ꯔꯤ ꯃꯄꯥꯟꯗꯒꯤꯅ ꯄꯥꯊꯣꯛꯄ ꯋꯥꯔꯤ ꯃꯆꯥ꯫ ꯋꯥꯔꯤ ꯃꯆꯥꯒꯤ ꯃꯃꯤꯡ ꯈꯣꯡꯖꯣꯝ ꯂꯥꯟ꯫ ꯃꯁꯨꯗ ꯋꯥꯔꯤ ꯇꯣꯏꯅ ꯂꯤꯕ ꯏꯕꯣꯆꯧꯕꯅ ꯑꯌꯨꯛꯀꯤ ꯆꯥ ꯊꯛꯂꯤꯉꯩꯗ ꯃꯁꯨ ꯅꯨꯄꯥ ꯉꯥꯟꯕ ꯃꯙꯧꯒꯤ ꯃꯅꯥꯛꯇ ꯆꯪꯂꯛꯇꯨꯅ ꯉꯥꯊꯨ ꯊꯦꯡꯊꯨ ꯀꯦꯖꯔꯔꯤ꯫ "ꯗꯧꯗꯧ, ꯉꯁꯤꯗꯤ ꯈꯣꯡꯖꯣꯝ ꯂꯥꯟꯒꯤ ꯋꯥꯔꯤ ꯂꯤꯕꯤꯌꯨ" ꯍꯥꯏꯗꯨꯅ ꯃꯙꯧꯒꯤ ꯅꯥꯛꯇ ꯐꯝꯂꯔꯦ꯫ ꯃꯁꯨꯒꯤ ꯃꯆꯤꯟ ꯃꯆꯥꯗꯨꯗꯒꯤ ꯊꯣꯔꯛꯂꯤꯕ ꯅꯨꯡꯁꯤꯔꯕ ꯋꯥꯍꯪꯒꯤ ꯋꯥꯍꯩ ꯈꯔꯗꯨ ꯇꯥꯕꯗ ꯏꯕꯣꯆꯧꯕꯅ ꯃꯁꯨꯕꯨ ꯆꯦꯖꯦꯠ ꯀꯣꯟꯁꯤꯟꯕꯤꯔꯗꯨꯅ ꯃꯁꯨꯗ ꯍꯥꯏꯔꯛꯏ, "ꯏꯁꯨꯕꯨ ꯈꯣꯡꯖꯣꯝ ꯂꯥꯟꯒꯤ ꯋꯥꯔꯤ ꯇꯥꯅꯤꯡꯕ꯭ꯔꯅꯦ?" "ꯍꯣꯏ, ꯇꯥꯅꯤꯡꯏ, ꯗꯧꯗꯧ꯫" ꯃꯁꯨꯅ ꯃꯈꯥ ꯇꯥꯔꯛꯏ, "ꯏꯆꯥꯗꯒꯤ ꯏꯁꯨꯅ ꯁꯔꯨꯛ 100 ꯅꯨꯡꯁꯤꯕ ꯍꯦꯜꯂꯤ ꯍꯥꯏꯕꯗꯨ 100ꯗ 100 ꯀꯛꯄ ꯌꯥꯗꯅ ꯆꯨꯝꯂꯕ ꯋꯥꯐꯝ ꯑꯃꯅꯤꯗꯣ꯫" ꯃꯙꯧꯅ ꯋꯥꯔꯤ ꯂꯤꯕ ꯍꯧꯗ꯭ꯔꯤꯉꯩ ꯃꯁꯨ ꯉꯥꯟꯕꯅ ꯋꯥꯍꯪ ꯍꯪꯕ ꯍꯧꯔꯛꯏ, "ꯗꯧꯗꯧ, ꯑꯩꯈꯣꯏꯒꯤ ꯕꯣꯕꯣꯛꯅ ꯔꯦꯗꯤꯑꯣꯗ ꯍꯦꯛ ꯍꯦꯛ ꯇꯥꯕ ꯈꯣꯡꯖꯣꯝ ꯂꯥꯟ ꯍꯥꯏꯔꯤꯕꯁꯤ ꯀꯔꯤ ꯂꯥꯟꯅꯣ? ꯀꯔꯤꯒꯤ ꯈꯣꯡꯖꯣꯝ ꯄ꯭ꯔꯕꯗ ꯁꯛꯂꯤꯕꯅꯣ?" ꯃꯁꯨꯒꯤ ꯋꯥꯍꯪꯒꯤ ꯄꯥꯎꯈꯨꯝ ꯏꯕꯣꯆꯧꯕꯅ ꯃꯁꯨꯗ ꯄꯤꯕ ꯍꯧꯔꯛꯏ꯫ "ꯁꯦ ꯁꯦ, ꯏꯙꯧ ꯂꯤꯔꯒꯦ, ꯌꯥꯝꯅ ꯃꯨꯟꯅ ꯇꯥꯔꯣꯀꯣ꯫ ꯉꯁꯤꯗꯒꯤ ꯆꯍꯤ 131ꯔꯣꯝꯒꯤ ꯃꯃꯥꯡꯒꯤ ꯃꯇꯝꯗ, ꯍꯥꯏꯕꯗꯤ ꯁꯣꯛ 1891ꯒꯤ ꯑꯦꯄ꯭ꯔꯤꯜꯒꯤ ꯇꯥꯔꯤꯛ 20ꯗ ꯃꯅꯤꯄꯨꯔꯒꯤ ꯂꯥꯟꯃꯤ ꯇ꯭ꯔꯨꯞ ꯃꯦꯖꯔ ꯄꯥꯎꯅꯥ ꯕ꯭ꯔꯖꯕꯥꯁꯤ ꯑꯃꯗꯤ ꯆꯣꯡꯊꯥ ꯃꯤꯌꯥꯅ ꯂꯨꯆꯤꯡꯗꯨꯅ ꯊꯧꯕꯥꯜꯗ ꯊꯨꯡꯂꯨꯔꯦ꯫ ꯕ꯭ꯔꯤꯇꯤꯁꯀ ꯂꯥꯟ ꯁꯣꯛꯅꯅꯕꯒꯤꯗꯃꯛ ꯈꯣꯡꯖꯣꯝ ꯇꯨꯔꯦꯜꯒꯤ ꯅꯣꯡꯆꯨꯞ ꯊꯪꯕ ꯃꯥꯏꯀꯩꯗ ꯂꯥꯟꯕꯟ ꯁꯥꯈ꯭ꯔꯦ꯫ ꯑꯦꯄ꯭ꯔꯤꯜꯒꯤ ꯇꯥꯔꯤꯛ 23 ꯑꯁꯤꯗ ꯕ꯭ꯔꯤꯇꯤꯁꯀꯤ ꯂꯥꯟꯃꯤꯒ ꯃꯅꯤꯄꯨꯔꯒꯤ ꯂꯥꯟꯃꯤꯒ ꯑꯀꯟꯕ ꯃꯑꯣꯡꯗ ꯈꯨꯠ ꯊꯣꯛꯅꯈꯤ꯫ ꯍꯥꯏꯔꯤꯕ ꯑꯀꯟꯕ ꯂꯥꯟꯐꯝ ꯑꯗꯨꯗ ꯃꯔꯩꯕꯥꯛ ꯅꯤꯡꯕ ꯃꯃꯥ ꯂꯩꯕꯥꯛꯀꯤꯗꯃꯛꯇ ꯊꯋꯥꯏ ꯊꯥꯗꯣꯛꯄꯗ ꯑꯀꯤꯕ ꯄꯣꯛꯇ꯭ꯔꯕ ꯏꯃꯥ ꯃꯅꯤꯄꯨꯔꯒꯤ ꯑꯊꯧꯕ ꯃꯆꯥ ꯀꯌꯥꯒꯤ ꯊꯋꯥꯏꯅ ꯃꯃꯥ ꯂꯩꯕꯥꯛꯀꯤꯗꯃꯛ ꯊꯋꯥꯏꯅ ꯄꯣꯟꯊꯥ ꯑꯣꯏꯗꯨꯅ ꯏꯒꯤ ꯕꯂꯤꯗꯥꯟ ꯀꯠꯈꯤ꯫ ꯂꯥꯟꯐꯝ ꯑꯗꯨꯗ ꯃꯃꯥ ꯂꯩꯕꯥꯛꯀꯤꯗꯃꯛꯇ ꯅꯣꯛꯅ ꯊꯋꯥꯏ ꯊꯥꯗꯣꯛꯈ꯭ꯔꯕ ꯑꯊꯧꯕꯁꯤꯡ ꯑꯗꯨꯗꯤ ꯃꯦꯖꯔ ꯄꯥꯎꯅꯥ ꯕ꯭ꯔꯖꯕꯥꯁꯤ, ꯄꯨꯈ꯭ꯔꯝꯕꯝ ꯇꯥꯟꯀꯥ, ꯈꯨꯝꯕꯣꯡ ꯁꯨꯕꯦꯗꯥꯔ, ꯂꯩꯁꯥꯡ ꯖꯃꯥꯗꯥꯔ, ꯑꯊꯣꯛꯄ ꯗꯦꯋꯥꯟ, ꯃꯈꯣꯏ ꯑꯁꯤ ꯄꯟꯕ ꯌꯥꯏꯗꯣ꯫ ꯂꯣꯏꯅꯅ ꯇꯥꯡꯈꯨꯜ ꯑꯅꯤ ꯑꯃꯁꯨ ꯃꯃꯥ ꯂꯩꯕꯥꯛꯀꯤꯗꯃꯛꯇ ꯊꯋꯥꯏ ꯊꯥꯕ ꯑꯗꯨꯗ ꯌꯥꯎꯈꯤ ꯍꯥꯏꯗꯣ꯫ ꯃꯄꯨꯒꯤ ꯋꯥꯔꯤ ꯇꯥꯅ ꯇꯥꯅ ꯃꯔꯛ ꯊꯠꯇꯨꯅ ꯉꯥꯟꯕꯅ ꯃꯙꯧꯗ ꯍꯪꯂꯛꯏ, "ꯙꯧꯙꯧ, ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁ ꯍꯥꯏꯔꯤꯁꯤꯕꯨ ꯀꯔꯤ ꯂꯝꯗ ꯂꯩꯕꯒꯦ?" ꯃꯙꯧꯅ ꯃꯁꯨꯗ ꯋꯥꯔꯤ ꯃꯈꯥ ꯂꯤꯊꯩ꯫ ꯈꯣꯡꯖꯣꯝ ꯋꯥꯔ ꯃꯦꯃꯣꯔꯤꯌꯦꯜ ꯀꯝꯄ꯭ꯂꯦꯛꯁ ꯍꯥꯏꯕꯁꯤ ꯕ꯭ꯔꯤꯇꯤꯁꯀ ꯃꯅꯤꯄꯨꯔꯒ ꯃꯅꯤꯄꯨꯔꯤꯁꯤꯡꯅ ꯏꯃꯥ ꯂꯩꯕꯥꯛ ꯃꯅꯤꯄꯨꯔꯕꯨ ꯕ꯭ꯔꯤꯇꯤꯁꯀꯤ ꯃꯈꯨꯠꯇꯒꯤ ꯀꯟꯅꯅꯕꯒꯤꯗꯃꯛ ꯁꯤꯕ ꯀꯤꯗꯅ ꯂꯥꯟ ꯌꯥꯅꯈꯤꯕ ꯑꯦꯡꯒ꯭ꯂꯣ ꯃꯅꯤꯄꯨꯔꯤ ꯋꯥꯔ ꯍꯥꯏꯅ ꯈꯪꯅꯔꯤꯕ ꯂꯥꯟꯐꯝ ꯑꯗꯨꯒꯤ ꯅꯤꯡꯁꯤꯡ ꯈꯨꯕꯝ ꯑꯃꯅꯤ꯫ ꯃꯁꯤ ꯊꯧꯕꯥꯜ ꯗꯤꯁꯇ꯭ꯔꯤꯛꯀꯤ ꯃꯅꯨꯡ ꯆꯟꯕ ꯈꯣꯡꯖꯣꯝ ꯍꯥꯏꯔꯤꯕ ꯈꯨꯡꯒꯪ ꯑꯃꯗ ꯂꯩ꯫ ꯃꯐꯝ ꯑꯁꯤ ꯏꯝꯐꯥꯜꯗꯒꯤ ꯏꯟꯗꯣ ꯕꯔꯃꯥ ꯔꯣꯗꯇ ꯈꯥ ꯄꯥꯡꯅ ꯊꯧꯕꯥꯜ ꯐꯥꯎꯕ ꯆꯠꯂꯒ ꯊꯧꯕꯥꯜ ꯕꯖꯥꯔꯗꯒꯤ ꯑꯃꯨꯛ ꯃꯈꯥ ꯄꯥꯡꯅ ꯀꯤꯂꯣꯃꯤꯇꯔ 5-6ꯇꯃꯛ ꯆꯠꯊꯔꯒ ꯂꯩꯕ ꯃꯐꯝꯅꯤ꯫ ꯏꯝꯐꯥꯜꯗꯒꯤ ꯊꯧꯕꯥꯜ ꯕꯖꯥꯔ ꯐꯥꯎꯕꯒꯤ ꯑꯔꯥꯞꯄ ꯑꯁꯤꯅ ꯀꯤꯂꯣꯃꯤꯇꯔ 21ꯔꯣꯝꯇꯃꯛ ꯂꯥꯞꯄ ꯃꯐꯝꯅꯤꯗꯣ꯫ ꯏꯁꯨ ꯏꯄꯨ ꯅꯣꯡꯃ ꯀꯣꯏꯔꯨꯁꯤ, ꯃꯐꯝ ꯑꯗꯨꯗ ꯁꯦꯝꯒꯠꯂꯤꯕ ꯅꯤꯡꯁꯤꯡ ꯈꯨꯕꯝ ꯃꯔꯨ ꯌꯦꯡꯂꯨꯁꯤꯅꯦ꯫ ꯙꯧꯙꯧ, ꯈꯣꯡꯖꯣꯝ ꯄꯔꯕ ꯍꯥꯏꯔꯤꯕꯁꯤ ꯂꯥꯜ ꯑꯗꯨꯕꯨ ꯅꯤꯡꯁꯤꯡꯂꯒ ꯁꯩꯊꯥꯗꯨꯅ ꯁꯛꯄ ꯏꯁꯩ ꯃꯈꯜ ꯑꯃꯔꯥ? ꯃꯥꯅꯤ, ꯃꯥꯅꯤ꯫ ꯈꯣꯡꯖꯣꯝ ꯂꯥꯟꯒꯤ ꯋꯥꯔꯤꯕꯨ ꯅꯤꯡꯊꯤꯅ ꯁꯩꯔꯦꯡ ꯂꯦꯡꯊꯣꯛꯂꯒ ꯁꯛꯄ ꯏꯁꯩ ꯃꯈꯜ ꯑꯃꯅꯤ꯫ ꯗꯧꯗꯧ, ꯑꯦꯡꯒ꯭ꯂꯣ ꯃꯅꯤꯄꯨꯔꯤ ꯂꯥꯟ ꯍꯥꯏꯔꯤꯕꯁꯤꯕꯨ ꯀꯔꯤꯗꯒꯤ ꯑꯣꯏꯔꯛꯂꯤꯕꯅꯣ? ꯃꯗꯨꯒꯤ ꯃꯔꯝ ꯗꯧꯗꯧ ꯂꯤꯒꯦ, ꯃꯨꯟꯅ ꯇꯥꯔꯣ꯫ ꯗꯧꯗꯧ ꯃꯨꯟꯅ ꯂꯤꯔꯒꯦꯀꯣ꯫ ꯈ꯭ꯔꯤꯁꯇ 1886ꯀꯤ ꯇꯥꯡ 20, ꯊꯥ 5, 1886 ꯏꯪꯒꯤ ꯅꯨꯃꯤꯠꯇ ꯃꯅꯤꯄꯨꯔꯒꯤ ꯃꯍꯥꯔꯥꯖ ꯆꯟꯗ꯭ꯔꯀꯤꯔꯇꯤ ꯅꯣꯡꯒꯥꯈ꯭ꯔꯕꯗ ꯃꯆꯥ ꯑꯍꯜ ꯁꯨꯔꯆꯟꯗ꯭ꯔꯅ ꯅꯤꯡꯊꯧ ꯈꯨꯕꯝ ꯐꯪꯏ꯫ ꯅꯤꯡꯊꯧ ꯅꯣꯡꯒꯥꯕꯒꯤ ꯑꯍꯤꯡ ꯍꯤꯔꯨꯁꯪꯗ ꯈꯥꯡꯂꯤꯉꯩꯗ ꯅꯔꯁꯤꯡꯍ ꯃꯍꯥꯔꯥꯖꯒꯤ ꯃꯆꯥ ꯁꯅꯥꯕꯔꯥꯆꯥꯎꯕ ꯋꯥꯡꯈꯩꯔꯥꯛꯄꯅ ꯃꯅꯥꯎ ꯃꯦꯒꯥꯖꯤꯟ ꯑꯃꯁꯨꯡ ꯑꯇꯣꯞꯄ ꯅꯤꯡꯊꯧ ꯃꯆꯥ 15ꯒ ꯂꯣꯏꯅꯅ ꯂꯥꯟꯃꯤ 200ꯔꯣꯝꯅ ꯅꯤꯡꯊꯧ ꯁꯦꯝꯕ ꯂꯥꯟ ꯍꯧꯈꯤ꯫ ꯈꯨꯗꯣꯡ ꯆꯥꯗꯕꯅ ꯀꯁꯥꯔ ꯇꯥꯟꯅ ꯆꯦꯟꯈ꯭ꯔꯒ ꯑꯃꯨꯛ ꯅꯤꯡꯊꯧꯒꯤ ꯁ꯭ꯔꯥꯙ ꯀꯔꯃ ꯇꯧꯗ꯭ꯔꯤꯉꯩꯗ ꯕꯔꯥꯆꯥꯎꯕꯅ ꯄꯥꯎꯅꯥ ꯕ꯭ꯔꯖꯕꯥꯁꯤ ꯆꯣꯡꯊꯥ ꯃꯤꯌꯥꯅ ꯂꯨꯆꯤꯡꯗꯨꯅ ꯂꯥꯟ ꯍꯧꯔꯛꯏꯗꯣ꯫ ꯂꯥꯟ ꯍꯧꯕꯁꯤꯡꯅ ꯁꯣꯏꯗꯅ ꯀꯣꯅꯨꯡ ꯂꯧꯈꯤꯕ ꯇꯥꯔꯕꯗ ꯊꯪꯒꯥꯜ ꯃꯦꯖꯣꯔꯅꯆꯤꯡꯕ ꯑꯃꯨꯛꯇꯪ ꯂꯥꯏꯕꯛ ꯌꯦꯡꯗꯨꯅ ꯃꯈꯣꯏ ꯍꯟꯕ꯭ꯔꯥ ꯌꯦꯡꯁꯤ ꯍꯥꯏꯗꯨꯅ ꯅꯣꯡꯉꯥꯜꯂꯝꯗꯥꯏꯗ ꯃꯪꯒ꯭ꯂꯥꯇꯤꯒꯤ ꯈꯤꯡꯒꯗꯕ ꯒꯣꯕꯤꯟꯗꯒꯤ ꯁꯔꯤꯛ ꯑꯗꯣ ꯑꯍꯤꯡ ꯄꯨꯡ 10ꯔꯣꯝ ꯇꯥꯕ ꯀꯥꯟꯗ ꯁꯔꯤꯛ ꯈꯤꯡꯍꯟꯈꯤ꯫ ꯁ꯭ꯔꯤ ꯒꯣꯕꯤꯟꯗꯒꯤ ꯁꯔꯤꯛ ꯃꯈꯣꯜ ꯇꯥꯕꯗ ꯂꯥꯜꯍꯧꯕꯁꯤꯡꯅ ꯃꯈꯣꯏꯅ ꯂꯥꯛꯄ ꯃꯇꯝ ꯈꯪꯍꯧꯗꯕꯅ ꯒꯣꯕꯤꯟꯗꯒꯤ ꯃꯪꯒ꯭ꯂꯥꯇꯤꯒꯤ ꯁꯔꯤꯛ ꯈꯤꯡꯂꯦ, ꯅꯣꯡ ꯉꯥꯟꯗꯧꯔꯦ, ꯈꯨꯗꯣꯡ ꯀꯌꯥ ꯆꯥꯔꯔꯣꯏ, ꯍꯟꯗꯣꯛꯈꯤꯁꯤ ꯍꯥꯏꯅ ꯏꯔꯣꯏꯁꯦꯝꯕ ꯆꯤꯡ ꯇꯥꯟꯅ ꯍꯟꯗꯣꯛꯈꯤꯗꯣ꯫ ꯅꯣꯡꯉꯥꯜꯂꯒ ꯁꯅꯥ ꯀꯣꯅꯨꯡꯒꯤ ꯂꯥꯟꯃꯤꯅ ꯀꯣꯏꯁꯤꯟꯗꯨꯅ ꯂꯩꯔꯕꯗ ꯂꯥꯜꯍꯧꯕꯁꯤꯡꯗꯣ ꯈꯨꯗꯣꯡ ꯆꯥꯗ꯭ꯔꯗꯨꯅ ꯁꯅꯥ ꯕꯔꯥꯆꯥꯎꯕꯁꯨ ꯁꯒꯣꯜ ꯇꯣꯡꯗꯨꯅ ꯅꯣꯡꯆꯨꯞꯇ ꯀꯁꯥꯔ ꯇꯥꯟꯅ ꯍꯟꯗꯣꯛꯎ ꯍꯥꯏꯅ ꯊꯥꯈ꯭ꯔꯒ ꯆꯣꯡꯊꯥ ꯃꯤꯌꯥ ꯕ꯭ꯔꯖꯕꯥꯁꯤꯅ ꯂꯥꯟ ꯉꯥꯏꯍꯥꯛ ꯊꯤꯡꯈꯤꯒꯦ ꯍꯥꯏꯅ ꯂꯩꯕꯗ, ꯕꯔꯥꯆꯥꯎꯕꯗꯤ ꯁꯅꯥ ꯀꯣꯅꯨꯡꯒꯤ ꯇꯦꯡꯒꯣꯜꯗ ꯁꯒꯣꯜ ꯊꯧꯖꯤꯟꯈꯤꯗꯨꯅ ꯆꯦꯟꯁꯤꯟꯈ꯭ꯔꯦ꯫ ꯃꯇꯧ ꯑꯗꯨꯗ ꯂꯥꯜꯍꯧꯕ ꯃꯤꯌꯥ ꯕ꯭ꯔꯖꯕꯥꯁꯤ ꯑꯁꯤꯅꯆꯤꯡꯕꯅ ꯀꯥꯟꯅꯗ꯭ꯔꯦ, ꯅꯤꯡꯊꯧ ꯑꯣꯏꯗꯧꯔꯤꯕ ꯃꯁꯥꯅ ꯁꯔꯦꯟꯗꯔ ꯇꯧꯈ꯭ꯔꯕꯗ ꯃꯈꯣꯏꯅ ꯂꯥꯟ ꯇꯧꯕꯒꯤ ꯀꯥꯟꯅꯔꯔꯣꯏ ꯍꯥꯏꯅ ꯈꯟꯅꯗꯨꯅ ꯈꯨꯠꯂꯥꯏ ꯊꯥꯗꯨꯅ ꯐꯥꯍꯟꯈꯤ꯫ ꯀꯣꯅꯨꯡꯒꯤ ꯀꯥꯡꯕꯨ ꯖꯨꯕꯔꯥꯖ ꯇꯤꯀꯦꯟꯗ꯭ꯔꯖꯤꯠꯅꯆꯤꯡꯕꯅ ꯃꯤꯌꯥ ꯄꯥꯎꯅꯥꯗꯤ ꯄꯥꯕꯨꯡꯒꯤ ꯃꯅꯥꯏꯅꯤ, ꯑꯩꯈꯣꯏꯒꯤꯁꯨ ꯑꯣꯖꯥꯅꯤ, ꯕꯣꯔꯥꯖꯥꯎꯕꯒꯤ ꯂꯥꯟ ꯌꯥꯎꯔꯨꯕꯒꯤ ꯃꯔꯝꯁꯨ ꯈꯪꯖꯩ꯫ ꯍꯧꯖꯤꯛ ꯑꯩꯈꯣꯏꯒꯤ ꯃꯤꯆꯪꯗ ꯂꯩꯔꯤꯕ ꯍꯥꯏꯕꯗ ꯕ꯭ꯔꯖꯕꯥꯁꯤ ꯃꯤꯌꯥꯅꯆꯤꯡꯕ ꯐꯔꯦ ꯍꯥꯏꯅ ꯌꯥꯅꯈꯤ꯫ ꯊꯪꯒꯥꯜ ꯃꯦꯖꯣꯔ ꯑꯃꯁꯨꯡ ꯄ꯭ꯔꯖꯥꯅ ꯅꯤꯡꯊꯧ ꯁꯦꯝꯕꯗꯤ ꯍꯥꯠꯀꯗꯕꯅꯤ, ꯑꯗꯨꯕꯨ ꯃꯗꯨꯃꯛꯇꯤ ꯍꯦꯛ ꯌꯥꯗ꯭ꯔꯕꯅꯤꯅ ꯕꯟꯗꯤꯗꯤ ꯂꯩꯇꯕ ꯌꯥꯗꯦ ꯍꯥꯏꯔꯕꯗ ꯕꯟꯗꯤ ꯅꯨꯡꯉꯥꯏꯕ ꯑꯣꯏꯅ ꯊꯝꯈꯤ꯫ ꯁꯅꯥ ꯕꯔꯥꯖꯥꯎꯕꯗꯤ ꯍꯖꯥꯔꯤꯕꯥꯒꯇ ꯕꯟꯗꯤ ꯑꯣꯏꯅ ꯊꯝꯈꯤ꯫ ꯑꯁꯨꯝꯅ ꯅꯤꯡꯊꯧ ꯈꯨꯕꯝ ꯃꯨꯟꯅꯕ, ꯅꯤꯡꯊꯧ ꯃꯆꯥꯁꯤꯡ ꯑꯃꯒ ꯑꯃꯒ ꯌꯦꯡꯊꯤꯅꯕ, ꯂꯤꯡꯖꯦꯜ ꯃꯥꯟꯅꯗꯕꯗꯒꯤ ꯈꯨꯔꯛꯀꯤ ꯏꯅ ꯂꯥꯏ ꯁꯥꯟꯅꯕ ꯍꯥꯏꯕ ꯏꯄꯥ ꯏꯄꯨꯒꯤ ꯋꯥꯍꯩꯗꯨ ꯃꯗꯨ ꯊꯣꯛꯂꯗꯅ ꯂꯥꯟꯒꯤ ꯂꯝꯕꯤ ꯑꯃ ꯑꯣꯏꯔꯛꯂꯦ꯫ ꯕ꯭ꯔꯤꯇꯤꯁꯀꯤ ꯃꯇꯦꯡ ꯂꯧꯕ ꯃꯥꯏꯀꯩ ꯑꯃꯗ ꯂꯩꯈꯤꯕ ꯍꯥꯏꯔꯤꯕ ꯃꯥꯏꯀꯩꯁꯤꯡ ꯑꯗꯨꯒ ꯁꯣꯛꯅꯔꯛꯄ ꯂꯥꯜꯅꯤꯗꯣ꯫ ꯃꯁꯤꯒꯤ ꯂꯥꯜ ꯑꯁꯤ ꯑꯣꯟꯊꯣꯛꯅ ꯂꯥꯏꯕꯛ ꯊꯤꯈ꯭ꯔꯕ, ꯑꯣꯟꯊꯣꯛꯅ ꯅꯨꯡꯉꯥꯏꯈꯤꯗ꯭ꯔꯕ ꯏꯃꯥ ꯂꯩꯕꯥꯛꯀꯤ ꯃꯔꯥꯏꯕꯛ ꯊꯤꯈ꯭ꯔꯕ ꯍꯥꯏꯕꯗꯨꯅꯤ꯫ ꯀꯨꯂꯆꯟꯗ꯭ꯔ, ꯁꯨꯔꯆꯟꯗ꯭ꯔ, ꯍꯥꯏꯔꯤꯕ ꯅꯤꯡꯊꯧ ꯃꯆꯥꯁꯤꯡ ꯃꯅꯤꯄꯨꯔ ꯁꯤꯡꯍꯥꯁꯟꯒꯤ ꯃꯔꯝꯗ ꯚꯥꯔꯠ ꯁꯔꯀꯥꯔꯒꯤ ꯔꯥꯏꯅꯆꯤꯡꯕ ꯃꯊꯪ ꯃꯊꯪ ꯊꯣꯛꯈꯤꯕ, ꯆꯤꯐ ꯀꯃꯤꯁꯅꯔ ꯃꯤꯁꯇꯔ ꯀ꯭ꯋꯤꯟꯇꯟꯅ ꯃꯅꯤꯄꯨꯔꯗ ꯂꯥꯛꯑꯒ ꯂꯥꯟꯒꯤ ꯃꯔꯝ ꯁꯦꯝꯈꯤꯕ, ꯀ꯭ꯋꯤꯟꯇꯟꯒꯤ ꯊꯧꯔꯥꯡ ꯍꯥꯏꯕ ꯑꯁꯤꯒꯨꯝꯕ ꯂꯥꯂꯣꯡ ꯀꯌꯥ, ꯇꯤꯀꯦꯟꯗ꯭ꯔꯖꯤꯠ ꯖꯨꯕꯔꯥꯖꯕꯨ ꯐꯥꯗꯨꯅ ꯐꯥꯁꯤ ꯇꯧꯈꯤꯕ ꯑꯁꯤꯅꯆꯤꯡꯕ ꯀꯌꯥꯒꯤ ꯊꯧꯗꯣꯛ ꯀꯌꯥ ꯂꯩꯈ꯭ꯔꯕ ꯋꯥꯔꯤꯅꯤ꯫ ꯋꯥꯔꯤꯒꯤ ꯃꯄꯨꯡ ꯑꯣꯏꯕꯗꯤ ꯍꯌꯦꯡ ꯗꯧꯗꯧꯅ ꯅꯣꯡꯉꯥꯜꯂꯒ ꯍꯌꯦꯡ ꯑꯌꯨꯛ ꯑꯃꯨꯛ ꯀꯨꯞꯅ ꯂꯤꯔꯒꯦꯀꯣ꯫ ꯉꯁꯤꯒꯤꯗꯤ ꯏꯁꯨꯁꯨ ꯁ꯭ꯀꯨꯜ ꯆꯠꯅꯕ ꯍꯣꯠꯅꯔꯣ꯫ ꯍꯣꯏ ꯗꯧꯗꯧ, ꯌꯥꯝꯅ ꯅꯨꯡꯉꯥꯏꯔꯦ ꯗꯧꯗꯧꯅ ꯋꯥꯔꯤ ꯂꯤꯕꯤꯕ꯫ ꯑꯩꯗꯤ ꯈꯣꯡꯖꯣꯝ ꯂꯥꯟꯒꯤ ꯋꯥꯔꯤ ꯇꯥꯔꯒ ꯀꯞꯅꯤꯡꯉꯤꯗꯣ ꯗꯧꯗꯧ, ꯊꯋꯥꯏ ꯌꯥꯝꯅ ꯅꯨꯡꯉꯥꯏꯇꯦ꯫ ꯅꯤꯡꯊꯧ ꯃꯆꯥꯁꯤꯡꯗꯨꯅ ꯂꯤꯡꯖꯦꯜ ꯃꯥꯟꯅꯔꯝꯃꯕꯗꯤ, ꯃꯔꯩꯕꯥꯛ ꯅꯨꯡꯁꯤꯔꯝꯂꯕꯗꯤ, ꯅꯤꯡꯊꯧ ꯈꯨꯕꯝ ꯃꯤꯍꯧꯅꯔꯝꯗ꯭ꯔꯕꯗꯤ ꯑꯁꯨꯝꯅ ꯏꯃꯥ ꯂꯩꯕꯥꯛ ꯃꯤꯈꯥ ꯄꯣꯜꯂꯝꯃꯣꯏꯗꯕꯅꯤꯀꯣ ꯗꯧꯗꯧ꯫ ꯃꯥꯅꯤ ꯏꯁꯨ, ꯑꯆꯨꯝꯕꯅꯤ ꯏꯁꯨꯅ ꯍꯥꯏꯔꯤꯕꯗꯣ꯫ ꯂꯤꯡꯖꯦꯜ ꯃꯥꯟꯅꯗ꯭ꯔꯕꯗꯤ ꯃꯤꯈꯥ ꯄꯣꯟꯕ ꯍꯥꯏꯕꯁꯤ ꯁꯣꯏꯗ꯭ꯔꯕꯅꯤꯀꯣ꯫ ꯃꯗꯨꯒꯤ ꯄꯔꯥ ꯑꯗꯨꯅꯤ ꯉꯁꯤ ꯑꯩꯈꯣꯏꯗ ꯏꯇꯤꯍꯥꯁꯅ ꯇꯝꯕꯤꯔꯝꯂꯤꯕꯁꯦ꯫ ꯉꯁꯤꯗꯤ ꯃꯇꯥꯡ ꯑꯁꯤꯗ ꯗꯧꯗꯧꯒꯤ ꯋꯥꯔꯤꯁꯦ ꯂꯤꯔꯒꯦ, ꯂꯦꯞꯄꯒꯦ, ꯍꯌꯦꯡ ꯑꯃꯨꯛ ꯂꯤꯔꯁꯤꯀꯣ꯫ ꯐꯅꯤ ꯐꯅꯤ ꯗꯧꯗꯧ, ꯅꯁꯨꯅ ꯈꯨꯔꯨꯝꯖꯔꯤ꯫ ꯖꯣꯏ ꯖꯣꯏ꯫ ꯑꯁꯨꯝꯅ ꯃꯙꯧꯒ ꯃꯁꯨꯒ ꯈꯣꯡꯖꯣꯝ ꯂꯥꯟꯒꯤ ꯋꯥꯔꯤ ꯃꯇꯦꯛ ꯑꯃ ꯅꯩꯅꯔꯕ ꯃꯇꯨꯡꯗ ꯂꯣꯏꯁꯤꯟꯈꯤ꯫ ꯃꯇꯥꯡ ꯑꯁꯤꯗ ꯑꯩꯒꯤ ꯋꯥꯔꯤ ꯃꯇꯦꯛ ꯂꯣꯏꯁꯤꯟꯖꯔꯦ꯫ ꯑꯩꯅ ꯑꯍꯥꯟꯕꯃꯛꯇꯗ ꯔꯦꯗꯤꯑꯣ ꯗꯥꯏꯃꯟꯒꯤ ꯊꯧꯃꯤꯁꯤꯡꯕꯨ ꯏꯀꯥꯏ ꯈꯨꯝꯅꯕ ꯎꯠꯆꯔꯤ, ꯂꯣꯏꯅꯅ ꯇꯥꯕꯤꯔꯤꯕ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩꯒꯤ ꯋꯥꯔꯤ ꯃꯆꯥꯒꯤ ꯃꯃꯤꯡ ꯑꯩꯈꯣꯏ ꯌꯨꯝ ꯄꯥꯜꯂꯔꯣꯏ꯫ ꯐꯖꯕꯤꯒ ꯒꯣꯄꯥꯜꯒ ꯂꯩꯀꯥꯏ ꯑꯃꯠꯇꯗꯒꯤꯅꯤ꯫ ꯁ꯭ꯀꯨꯜ ꯄꯨꯟꯅ ꯇꯝꯃꯤꯟꯅꯔꯛꯏ ꯄꯤꯛꯂꯤꯉꯩꯗ꯫ ꯑꯗꯨꯕꯨ ꯀꯣꯂꯦꯖꯀꯤ ꯄꯨꯟꯁꯤꯗꯗꯤ ꯊꯦꯡꯅꯔꯛꯈꯤꯗ꯭ꯔꯦ꯫ ꯃꯔꯝꯗꯤ ꯒꯣꯄꯥꯜ ꯃꯦꯇ꯭ꯔꯤꯛ ꯄꯥꯁ ꯇꯧꯕꯒ ꯃꯃꯥ ꯃꯄꯥꯅ ꯃꯄꯥꯟꯗ ꯃꯈꯥ ꯇꯝꯊꯅꯕ ꯊꯥꯗꯣꯛꯈ꯭ꯔꯦ꯫ ꯑꯗꯨꯝ ꯎꯅꯈꯤꯗ꯭ꯔꯦ꯫ ꯆꯍꯤ 25ꯒꯤ ꯃꯇꯨꯡꯗ ꯖꯤ.ꯄꯤ. ꯁꯤꯡꯍ ꯍꯥꯏꯗꯨꯅ ꯐ꯭ꯔꯦꯟ ꯔꯤꯀ꯭ꯋꯦꯁ ꯐꯦꯁꯕꯨꯛꯇ ꯇꯧꯔꯛꯄ ꯊꯦꯡꯅꯔꯦ꯫ ꯑꯦꯛꯁꯦꯞ ꯇꯧꯗ꯭ꯔꯤꯉꯩꯗ ꯑꯦꯀꯥꯎꯟ ꯃꯅꯨꯡ ꯆꯪꯂꯒ ꯌꯦꯡꯕꯗ ꯒꯣꯄꯥꯜ ꯑꯣꯏꯔꯝꯈꯤ꯫ ꯀꯨꯏꯅ ꯊꯦꯡꯅꯗ꯭ꯔꯕ ꯂꯩꯀꯥꯏꯒꯤ ꯃꯤ ꯑꯣꯏꯕꯅ ꯐꯖꯕꯤꯅ ꯑꯦꯛꯁꯦꯞ ꯇꯧꯈꯤ꯫ ꯃꯊꯪꯒꯤ ꯅꯨꯃꯤꯠꯇ ꯃꯦꯁꯦꯟꯖꯔꯗ ꯒꯣꯄꯥꯜꯅ SMS ꯊꯥꯔꯛꯏ, "ꯑꯩꯕꯨ ꯈꯪꯕꯤꯔꯤꯕꯔꯣ ꯐꯖꯕꯤ? ꯀꯨꯏꯔꯦꯗ ꯎꯅꯈꯤꯗꯕ꯫ ꯅꯪꯒꯤ ꯀꯣꯟꯇꯦꯛ ꯅꯝꯕꯔ ꯄꯤꯔꯛꯑꯣ, ꯑꯩ ꯀꯣꯜ ꯇꯧꯔꯛꯀꯦ꯫" ꯐꯖꯕꯤꯁꯨ ꯀꯣꯟꯇꯦꯛ ꯅꯝꯕꯔ ꯊꯥꯈꯤ꯫ ꯈꯨꯗꯛꯇ ꯀꯣꯜ ꯂꯥꯛꯈꯤ꯫ ꯐꯖꯕꯤꯅ ꯁꯦꯞ ꯇꯧꯕ ꯅꯪꯗ꯭ꯔꯤꯉꯩ ꯑꯣꯏꯔꯕꯁꯨ ꯇ꯭ꯔꯨ ꯀꯣꯂꯔꯗ ꯒꯣꯄꯥꯜꯒꯤ ꯃꯃꯤꯡ ꯆꯣꯡꯊꯣꯔꯛꯈꯤ꯫ ꯐꯣꯟ ꯄꯤꯛꯑꯞ ꯇꯧꯈꯤ꯫ ꯒꯣꯄꯥꯜꯅ, "ꯐꯖꯕꯤ, ꯑꯩ ꯄꯨꯛꯅꯤꯡ ꯅꯨꯡꯁꯤ ꯅꯪ ꯉꯁꯤ ꯐꯣꯟ ꯐꯪꯅꯕꯁꯦ꯫ ꯀꯨꯏꯔꯦ ꯅꯪꯒꯤ ꯅꯄꯥꯎ ꯇꯥꯈꯤꯗꯕ꯫ ꯅꯪꯒꯤ ꯀꯣꯟꯇꯦꯛ ꯅꯝꯕꯔ ꯑꯩ ꯊꯤꯕꯅꯤ, ꯑꯃꯠꯇ ꯐꯪꯗꯦ꯫ ꯑꯗ ꯐꯦꯁꯕꯨꯛꯇ ꯅꯪꯕꯨ ꯐ꯭ꯔꯦꯟ ꯔꯤꯀ꯭ꯋꯦꯁ ꯇꯧꯔꯛꯄꯅꯤ꯫ ꯀꯝꯗꯧꯔꯤ?" ꯐꯖꯕꯤꯅ, "ꯑꯩ ꯑꯗꯨꯝ ꯍꯤꯡꯂꯤ, ꯅꯪ ꯀꯝꯗꯧꯔꯤ? ꯌꯨꯝꯗꯒ ꯑꯝꯇ ꯊꯣꯛꯂꯛꯇꯕ꯭ꯔꯥ? ꯑꯩ ꯎꯗꯦꯅꯦ꯫" ꯒꯣꯄꯥꯜꯅ ꯈꯨꯝꯃꯤ, "ꯊꯣꯔꯛꯂꯝꯃꯦ ꯍꯟꯗꯛ꯫ ꯑꯩ ꯅꯪꯕꯨꯁꯨ ꯌꯦꯡꯉꯝꯕꯅꯤ, ꯊꯦꯡꯅꯈꯤꯗ꯭ꯔꯦ, ꯊꯨꯅꯗꯤ ꯍꯜꯂꯦ꯫ ꯍꯟꯗꯛ ꯑꯩꯒꯤ ꯅꯨꯄꯤ ꯂꯩꯈꯤꯗ꯭ꯔꯦ, ꯏꯆꯥ ꯑꯃꯈꯛꯇꯨꯁꯨ ꯃꯌꯨꯝ ꯄꯥꯟꯈ꯭ꯔꯦ ꯉꯟꯇꯥꯅ꯫ ꯑꯩ ꯌꯥꯝꯅ ꯅꯨꯡꯉꯥꯏꯇꯕ ꯄꯨꯟꯁꯤ ꯃꯔꯦꯜ ꯑꯃꯗ ꯂꯦꯜꯂꯤ, ꯐꯖꯕꯤ꯫" ꯐꯖꯕꯤꯅ ꯈꯨꯝꯃꯤ, "ꯍꯩꯃꯥ, ꯑꯩ ꯇꯥꯗꯤꯌꯦ, ꯌꯥꯝ ꯅꯨꯡꯉꯥꯏꯇꯤꯌꯦ꯫ ꯀꯣꯔꯣꯅꯥꯅꯔꯥ?" ꯒꯣꯄꯥꯜꯅ ꯈꯨꯝꯃꯤ, "ꯎꯝ꯫" ꯑꯁꯨꯝꯅ ꯃꯈꯣꯏ ꯑꯅꯤ ꯐꯣꯟ ꯇꯣꯏꯅ ꯇꯧꯅꯗꯨꯅ ꯍꯥꯟꯅ ꯄꯤꯛꯂꯤꯉꯩꯗꯒꯤ ꯂꯩꯅꯔꯛꯄ ꯏꯆꯦꯜꯗꯨꯅ ꯌꯥꯝꯅ ꯊꯨꯅ ꯅꯛꯁꯤꯟꯅꯕ ꯉꯝꯈꯤ꯫ ꯒꯣꯄꯥꯜꯒꯤ ꯍꯥꯡꯂꯕ ꯑꯋꯥꯕꯅ ꯄꯤꯛ ꯊꯜꯂꯤꯉꯩ ꯇꯥꯟꯖꯥ ꯑꯁꯤꯗ ꯐꯖꯕꯤꯒ ꯋꯥꯔꯤ ꯁꯥꯟꯅꯕꯗꯒꯤꯗꯤ ꯐꯖꯕꯤꯅ ꯃꯍꯥꯛꯀꯤ ꯑꯋꯥꯕ ꯄꯨꯝꯅꯃꯛ ꯃꯦꯟꯁꯤꯟꯈꯤꯕꯒꯨꯝ ꯇꯧꯈꯤ꯫ ꯐꯅ ꯀꯨꯏꯔꯦ ꯃꯈꯣꯏ ꯑꯅꯤꯅ ꯑꯁꯨꯝꯅ ꯑꯍꯤꯡ ꯅꯨꯡꯊꯤꯜ ꯅꯨꯃꯤꯗꯥꯡ ꯋꯥꯔꯤ ꯁꯥꯟꯅꯔꯛꯄꯁꯦ꯫ ꯅꯛꯁꯤꯟꯅꯔꯦ, ꯌꯨꯝ ꯄꯨꯟꯅ ꯂꯩꯃꯤꯟꯅꯗꯦ ꯍꯥꯏꯕꯇ ꯃꯉꯥꯏꯔꯦ, ꯄꯨꯟꯕꯒ ꯆꯞ ꯃꯥꯟꯅꯔꯦ꯫ ꯇꯥꯟꯖꯥ ꯑꯁꯤꯗ ꯅꯣꯡꯃ ꯒꯣꯄꯥꯜꯅ ꯐꯖꯕꯤꯗ ꯐꯣꯟꯗ ꯍꯥꯏꯔꯛꯈꯤ, ꯐꯖꯕꯤ, ꯅꯪꯅ ꯍꯦꯛ ꯍꯦꯛ ꯄꯣꯁ ꯇꯧꯔꯤꯕ ꯅꯈꯣꯏ ꯑꯍꯨꯝꯁꯦ ꯌꯥꯝ ꯅꯨꯡꯁꯤꯅꯕ ꯃꯥꯜꯂꯤ꯫ ꯑꯅꯤꯁꯤ ꯀꯅꯥ ꯀꯅꯥꯅꯣ? ꯀꯗꯥꯏꯗꯒꯤꯅꯣ? ꯐ꯭ꯔꯦꯟ ꯔꯤꯀ꯭ꯋꯦꯁ ꯇꯧꯒꯦ꯫ ꯃꯃꯤꯡꯅ ꯀꯔꯤ ꯀꯔꯤ ꯀꯧꯒꯦ?" ꯐꯖꯕꯤꯅ ꯈꯨꯝꯃꯤ, "ꯃꯃꯤꯠ ꯂꯥꯎꯕꯤ ꯑꯗꯨꯅꯅꯦ ꯎꯔꯤꯄꯣꯛꯇꯒꯤ ꯕꯦꯝꯕꯦꯝ ꯀꯧꯏ꯫ ꯑꯗꯨꯒ ꯈꯔ ꯃꯨꯕꯤ ꯋꯥꯡ ꯆꯥꯎꯕꯤꯗꯨꯅ ꯕꯤꯅꯥ, ꯀꯩꯁꯥꯝꯄꯥꯠꯇꯒꯤꯅꯤ꯫ ꯑꯩꯈꯣꯏ ꯑꯍꯨꯝꯁꯦ ꯀꯣꯂꯦꯖꯇꯒꯤ ꯑꯗꯨꯝ ꯇꯤꯟꯅꯔꯛꯑꯕꯅꯦ꯫ ꯍꯧꯖꯤꯛ ꯐꯥꯎꯕ ꯑꯗꯨꯝ ꯀꯥꯏꯅꯗꯅ ꯇꯤꯟꯅꯔꯤꯌꯦ꯫ ꯊꯕꯛꯄꯨꯗꯤ ꯇꯧꯐꯝ ꯑꯃꯠꯇ ꯃꯥꯟꯅꯗꯦ꯫" ꯑꯁꯨꯝꯅ ꯈꯨꯝꯈꯤ꯫ ꯒꯣꯄꯥꯜꯅ ꯑꯌꯨꯛꯇ ꯐꯣꯟ ꯇꯧꯔꯛꯏ꯫ ꯐꯖꯕꯤꯅ ꯐꯣꯟ ꯄꯥꯏ꯫ ꯒꯣꯄꯥꯜꯅ ꯍꯥꯏꯔꯛꯏ, "ꯐꯖꯕꯤ, ꯉꯁꯤ ꯅꯣꯡꯃ ꯅꯤꯅꯤꯗꯤ ꯑꯩ ꯊꯕꯛ ꯈꯔ ꯆꯤꯟꯒꯅꯤ꯫ ꯍꯌꯦꯡꯅ ꯋꯤꯀꯦꯟꯒꯤ ꯏꯃꯥꯟꯅꯕꯤꯒꯤꯗ ꯑꯩꯈꯣꯏ ꯄꯨꯜꯂꯨꯒꯅꯤ, ꯊꯦꯡꯅ ꯍꯜꯂꯛꯑꯅꯤ, ꯐꯔꯛ ꯇꯥꯔꯅꯤ꯫ ꯑꯗꯨꯒ ꯍꯪꯆꯤꯠꯅ ꯃꯥꯒꯤ ꯗꯤꯟ ꯇꯥꯔꯤ꯫ ꯁꯤ ꯑꯩꯒꯤ ꯌꯨꯝꯁꯤꯗ ꯃꯤ ꯈꯔ ꯑꯗꯨꯝ ꯄꯨꯜꯂꯅꯤ, ꯐꯔꯛ ꯇꯥꯔꯅꯤ ꯄꯥꯎ ꯐꯥꯎꯅꯕꯁꯦ꯫ ꯁꯥꯎꯅꯨꯀꯣ꯫" ꯐꯖꯕꯤꯅ ꯍꯥꯏ, "ꯀꯔꯤꯒꯤ ꯁꯥꯎꯗꯣꯏꯕ? ꯍꯣꯏ, ꯍꯣꯏ꯫" ꯅꯣꯡꯉꯥꯜꯂꯛꯄꯗ ꯕꯦꯝꯕꯦꯝꯅ ꯐꯖꯕꯤꯗ ꯀꯣꯜ ꯂꯥꯛꯈꯤ꯫ ꯍꯥꯏꯔꯛꯏ, "ꯅꯨꯄꯤ, ꯖꯤ.ꯄꯤ. ꯁꯤꯡꯍ ꯍꯥꯏꯁꯤ ꯀꯅꯥꯅꯣ? ꯅꯪꯒꯁꯨ ꯐ꯭ꯔꯦꯟ ꯑꯣꯏꯅꯩꯌꯦ꯫ ꯑꯩꯉꯣꯟꯗ ꯐ꯭ꯔꯦꯟ ꯔꯤꯀ꯭ꯋꯦꯁ ꯇꯧꯔꯛꯑꯦ꯫ ꯅꯪꯒ ꯐ꯭ꯔꯦꯟ ꯑꯣꯏꯅꯩꯌꯦꯅ ꯑꯩꯁꯨ ꯑꯦꯛꯁꯦꯞ ꯇꯧꯔꯨꯔꯦ꯫ ꯑꯗꯩꯗꯤ ꯃꯦꯁꯦꯟꯖꯔꯗ ꯈꯞꯆꯜꯂꯛꯄꯗ ꯈꯥꯡꯉꯝꯗ꯭ꯔꯦ꯫ ꯑꯩꯅ ꯀꯣꯂꯦꯖ ꯇꯝꯃꯛꯄꯒꯤ ꯃꯔꯤ ꯃꯈꯣꯡꯒ ꯌꯥꯝ ꯈꯪꯉꯦ꯫ ꯑꯗꯨ ꯅꯝꯕꯔ ꯄꯤꯔꯛꯑꯣ, ꯀꯣꯟꯇꯦꯛ ꯅꯝꯕꯔ ꯄꯤꯔꯛꯑꯣ ꯍꯥꯏꯗꯅ ꯑꯩ ꯄꯤꯔꯨꯔꯦ꯫ ꯑꯗꯩ ꯅꯝꯕꯔ ꯂꯩꯈꯤꯕ, ꯑꯩꯅ ꯐꯣꯟ ꯇꯧꯕꯤꯔꯛꯑꯣ ꯍꯥꯏꯌꯦ꯫ ꯑꯩꯅ ꯇꯧꯔꯨꯔꯦ꯫ ꯑꯗꯨꯗꯒꯤꯗꯤ ꯑꯗꯨꯝ ꯐꯣꯟꯁꯦ ꯈꯥꯡꯉꯝꯗ꯭ꯔꯦ꯫ ꯃꯁꯤ ꯑꯩꯉꯣꯟꯗ ꯄꯨꯔꯥ ꯉꯥꯎꯔꯦꯅꯦ ꯁꯤ ꯅꯨꯄꯥꯁꯦ꯫ ꯀꯃꯥꯏꯅ ꯇꯧꯁꯤꯒꯦ?" ꯐꯖꯕꯤꯅ, "ꯐꯔꯦꯅꯦ, ꯐꯔꯦꯅꯦ, ꯑꯐꯕ ꯑꯣꯏꯔꯗꯤ ꯊꯥꯗꯣꯛꯎꯔꯅꯨ ꯀꯩꯅꯣ, ꯇꯧ ꯀꯩꯅꯣ꯫ ꯑꯗꯨꯒ ꯅꯪꯅ ꯑꯩ ꯐ꯭ꯔꯦꯟ ꯑꯣꯏꯅꯩꯀ ꯍꯥꯏꯔꯤꯗꯨꯗꯤ, ꯐꯦꯁꯕꯨꯛ ꯍꯥꯏꯕꯁꯤꯗꯤ ꯐ꯭ꯔꯦꯟ ꯄꯪꯑꯣꯏꯗ ꯑꯣꯏꯅꯕꯅꯤ꯫ ꯑꯗꯨꯒ ꯑꯩ ꯃꯥꯕꯨꯗꯤ ꯑꯩ ꯈꯪꯗꯦꯀꯣ, ꯑꯩꯉꯣꯟꯗ ꯇꯥꯏꯅꯔꯛꯀꯅꯨꯀꯣ꯫" ꯁꯣꯝꯗ ꯒꯣꯄꯥꯜꯅ ꯕꯦꯝꯕꯦꯝꯗ ꯄꯨꯔꯥ ꯉꯥꯎꯗꯅ ꯂꯩꯈ꯭ꯔꯦ꯫ ꯐꯖꯕꯤꯅ ꯀꯣꯜ ꯇꯧꯔꯨꯕ ꯈꯨꯗꯤꯡꯒꯤ ꯑꯦꯡꯒꯦꯖ ꯑꯗꯨꯝ ꯂꯩꯔꯝꯃꯤ꯫ ꯐꯣꯟ ꯇꯧꯗ꯭ꯔꯒꯅ ꯋꯥꯆꯦꯞꯇꯅ ꯑꯣꯟꯂꯥꯏꯟ ꯑꯗꯨꯝ ꯂꯩꯔꯝꯃꯤ꯫ ꯀꯔꯤꯒꯨꯝꯕꯗꯅ ꯗꯇꯥ ꯑꯣꯐ ꯇꯧꯁꯜꯂꯒ ꯐꯣꯟ ꯑꯦꯡꯒꯦꯖ ꯑꯗꯨꯝ ꯂꯩ꯫ ꯐꯖꯕꯤ ꯂꯥꯡꯇꯛꯅꯩ, ꯁꯥꯎꯅꯤꯡꯉꯤ, ꯃꯊꯨꯝ ꯃꯔꯥꯡ ꯍꯧꯏ꯫ ꯀꯅꯥꯗ ꯇꯥꯏꯅꯒꯗꯕꯅꯣ? ꯑꯇꯦꯟꯕ ꯃꯇꯝꯁꯤꯗ ꯃꯥꯅ ꯑꯣꯏꯈ꯭ꯔꯤꯕ ꯐꯤꯕꯝꯁꯤꯒ꯫ ꯉꯁꯤꯗꯤ ꯁꯨꯇꯤꯅꯤ, ꯕꯤꯅꯥ ꯀꯧꯒꯦ꯫ ꯕꯤꯅꯥꯗ ꯐꯣꯟ ꯇꯧꯏ꯫ ꯕꯤꯅꯥ ꯊꯨꯅ ꯌꯥꯡꯅ ꯌꯧꯔꯛꯏ, ꯆꯪꯁꯤꯜꯂꯛꯏ꯫ ꯃꯈꯣꯏ ꯑꯅꯤ ꯋꯥꯔꯤ ꯍꯧꯕꯗꯒꯤ ꯂꯣꯏꯕ ꯐꯥꯎꯕ ꯁꯤꯠ ꯅꯥꯟꯅ ꯁꯥꯗꯣꯛꯅꯔꯦ꯫ ꯕꯤꯅꯥꯅ, "ꯉꯥꯏꯈꯣ, ꯑꯩ ꯕꯦꯝꯕꯦꯝ ꯐꯣꯟ ꯇꯧꯒꯦ, ꯅꯪ ꯇꯨꯃꯤꯟ ꯂꯩꯌꯨ, ꯃꯕꯨꯛ ꯁꯦꯡꯕ꯭ꯔꯥ ꯁꯦꯡꯗꯕ꯭ꯔꯥ ꯌꯦꯡꯁꯤ꯫" ꯕꯤꯅꯥꯅ ꯕꯦꯝꯕꯦꯝꯗ ꯐꯣꯟ ꯇꯧꯏ, ꯑꯦꯡꯒꯦꯖ ꯂꯩꯔꯝꯃꯤ꯫ ꯑꯣꯀꯦ, ꯃꯈꯣꯏ ꯑꯅꯤ ꯂꯦꯝꯊꯥ ꯊꯥꯕ ꯌꯥꯗ꯭ꯔꯦ, ꯑꯩ ꯊꯤꯛ ꯇꯧꯒꯦ, ꯄꯨꯛꯆꯦꯜ ꯁꯦꯡꯗꯕ ꯅꯨꯄꯥ ꯅꯨꯄꯤ ꯑꯅꯤꯁꯦ꯫ ꯉꯥꯏꯍꯥꯛ ꯂꯩꯔꯒ ꯕꯦꯝꯕꯦꯝꯅ ꯕꯤꯅꯥꯗ ꯀꯣꯜ ꯕꯦꯛ ꯇꯧꯔꯛꯏ꯫ ꯕꯤꯅꯥꯅ ꯄꯥꯏꯈꯠꯂꯤ꯫ "ꯍꯜꯂꯣ, ꯃꯤ ꯃꯆꯥꯗꯤ ꯑꯦꯡꯒꯦꯖꯀ ꯌꯥꯝ ꯂꯩꯀꯣ꯫ ꯍꯟꯗꯛ ꯃꯔꯛꯁꯦ ꯏ ꯄꯥꯎ ꯏꯐꯥꯎ ꯐꯥꯎꯅꯕ ꯉꯝꯗꯦ꯫ ꯀꯝꯗꯧꯔꯤꯒꯦ? ꯑꯩ ꯐꯖꯕꯤ ꯍꯣꯏꯗ ꯆꯠꯀꯅꯤ, ꯀꯨꯏꯔꯦ ꯄꯨꯟꯗꯕ, ꯊꯦꯡꯅꯁꯤꯗꯅ ꯂꯥꯛꯑꯣ꯫" ꯕꯦꯝꯕꯦꯝꯅ, "ꯂꯥꯛꯀꯦ, ꯂꯥꯛꯀꯦ ꯏꯕꯦꯝꯃ, ꯐꯣꯟ ꯊꯝꯃꯣ꯫" ꯐꯣꯟ ꯊꯝꯃꯤ꯫ ꯏꯀꯥꯟ ꯀꯥꯟꯅꯗꯅ ꯕꯦꯝꯕꯦꯝ ꯒꯥꯔꯤ ꯊꯧꯖꯤꯜꯂꯛꯏ꯫ ꯍꯥꯟꯅ ꯂꯩꯕꯒꯤ ꯃꯑꯣꯡ ꯈꯪꯍꯟꯗꯅ ꯕꯤꯅꯥꯅ, "ꯏꯁ, ꯑꯩ ꯍꯦꯛ ꯊꯨꯡꯂꯕꯒ ꯅꯪꯁꯨ ꯑꯃꯨꯛ ꯊꯨꯡꯂꯕ? ꯑꯩ ꯅꯃꯥꯡꯗ ꯊꯧꯔꯛꯏꯗꯣ ꯅꯪ ꯀꯃꯥꯏꯅ ꯎꯗ꯭ꯔꯤꯅꯣ?" ꯕꯦꯝꯕꯦꯝꯅ ꯄꯥꯎꯈꯨꯝ ꯄꯤꯔꯛꯏ, "ꯏꯕꯦꯝꯃꯒꯤ ꯑꯣꯔꯗꯔꯗꯨꯗ ꯃꯤꯒ ꯎꯄꯣꯠ ꯅꯠꯇꯦ, ꯌꯨꯡꯉ ꯊꯧꯔꯛꯏꯅꯤ ꯏꯕꯦꯝꯃ꯫" "ꯐꯔꯦ, ꯐꯔꯦ, ꯑꯩꯈꯣꯏ ꯑꯍꯨꯝ ꯉꯁꯤꯗꯤ ꯌꯥꯝꯅ ꯂꯨꯕ ꯀꯣꯟꯐꯤꯗꯦꯟꯁꯤꯌꯦꯜ ꯑꯣꯏꯕ ꯃꯤꯇꯤꯡ ꯑꯃ ꯇꯧꯕ ꯇꯥꯏ꯫ ꯑꯗꯨꯅ ꯐꯣꯟ ꯁ꯭ꯋꯤꯆ ꯑꯣꯐ ꯇꯧꯀꯣ, ꯅꯁꯥ ꯅꯁꯥꯒꯤ꯫ ꯑꯩꯁꯨ ꯐꯣꯟ ꯁ꯭ꯋꯤꯆ ꯑꯣꯐ ꯇꯧꯔꯦ꯫" ꯕꯦꯝꯕꯦꯝꯅ, "ꯏꯕꯦꯝꯃ, ꯁꯦ, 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 ꯇꯧꯔꯦꯁꯦ꯫ ꯌꯥꯔꯕ? ꯎꯔꯕ ꯁꯦ? ꯑꯩ ꯐꯣꯟ ꯁ꯭ꯋꯤꯆ ꯑꯣꯐ ꯇꯧꯔꯤꯁꯦ꯫" ꯇꯟꯖꯥꯗꯨꯗ ꯐꯖꯕꯤꯅ ꯍꯥꯏꯔꯛꯏ, "ꯅꯨꯄꯥꯅ ꯏꯟꯊꯣꯛꯄꯤꯔꯕ ꯑꯩꯗꯤ ꯇꯧꯔꯛꯄꯤꯅꯤꯡꯉꯥꯏ ꯀꯅꯥꯁꯨ ꯂꯩꯇꯦ, ꯑꯗꯨꯅ ꯁ꯭ꯋꯤꯆ ꯑꯣꯐ ꯇꯧꯗ꯭ꯔꯁꯨ ꯌꯥꯏꯀꯣ꯫" ꯕꯦꯝꯕꯦꯝꯅ ꯈꯨꯗꯛꯇ ꯄꯥꯎꯈꯨꯝ ꯄꯤꯔꯛꯏ, "ꯍꯩꯃꯥ!" ꯑꯩꯗꯤ ꯉꯛꯏ꯫ ꯍꯩꯃꯥ, ꯁꯤ ꯅꯨꯄꯤꯁꯤꯅ ꯉꯁꯤ ꯃꯄꯨꯟꯁꯤꯒꯤ ꯑꯃꯨꯛꯇ ꯃꯆꯤꯟꯁꯤꯗꯒꯤ ꯄꯜꯂꯛꯇ꯭ꯔꯕ, ꯃꯆꯤꯟꯁꯤꯗꯒꯤ ꯇꯥꯒꯦ ꯐꯪꯈꯤꯗ꯭ꯔꯕ ꯋꯥꯍꯩꯅꯤ꯫ ꯂꯩꯕꯥꯛ ꯅꯤꯡꯉꯤꯅꯦꯅ ꯑꯗꯨꯝ ꯂꯩꯕꯗꯨꯅ ꯉꯁꯤ ꯍꯥꯏꯔꯛꯏꯁꯤꯅ꯫ ꯍꯩꯃꯥ, ꯑꯩꯗꯤ ꯉꯛꯑꯦ꯫ ꯍꯣꯏ ꯃꯥ, ꯑꯩ ꯁꯤꯗꯣꯔꯦ꯫ ꯐꯥꯛ ꯐꯥꯛ ꯅꯣꯛꯏ꯫ ꯐꯣꯟ ꯁ꯭ꯋꯤꯆ ꯑꯣꯐ ꯇꯧꯔꯦ꯫ ꯃꯈꯣꯏ ꯑꯍꯨꯝ ꯋꯥꯔꯤ ꯂꯣꯏꯅ ꯐꯥꯎꯗꯣꯛꯅꯔꯦ꯫ ꯕꯦꯝꯕꯦꯝ ꯁꯥꯎꯅꯤꯡꯕꯅ ꯃꯁꯥꯁꯦ ꯐꯥꯖꯤꯟꯕ ꯉꯝꯗꯦ꯫ ꯈꯨꯗꯛꯇ ꯐꯣꯟꯁꯦ ꯂꯧꯊꯣꯛꯑꯒ ꯃꯥꯅ ꯐꯣꯟꯁꯤ ꯀꯣꯜ ꯇꯧꯒꯦ ꯇꯧꯕꯗ ꯕꯤꯅꯥꯅ ꯃꯈꯨꯠ ꯇꯥꯞ ꯐꯥꯏ꯫ "ꯉꯥꯏꯈꯣ, ꯑꯁꯥꯎꯕꯅ ꯃꯃꯥꯡ ꯊꯥꯔꯒ ꯇꯧꯕ ꯌꯥꯔꯣꯏ꯫ ꯌꯥꯝꯅ ꯏꯪꯅ ꯇꯞꯅ ꯇꯧꯒꯗꯕꯅꯤ꯫ ꯍꯧꯖꯤꯛ ꯅꯈꯣꯏ ꯑꯅꯤꯒꯤ ꯐꯣꯟ ꯂꯣꯏꯅ ꯁ꯭ꯋꯤꯆ ꯑꯣꯐ ꯊꯝꯃꯣ꯫ ꯋꯥꯔꯤ ꯑꯝꯇ ꯈꯟꯅꯈꯤꯁꯤ꯫ ꯑꯗꯨ ꯉꯥꯏꯍꯥꯛ ꯂꯩꯔꯒ ꯑꯣꯟ ꯇꯧꯁꯤ꯫" ꯈꯟꯅꯕ ꯌꯥꯕ ꯈꯟꯅꯔꯦ꯫ ꯇꯧꯒꯗꯕ ꯇꯧꯔꯣꯏꯗꯕ ꯂꯣꯏꯅ ꯈꯟꯅꯕ ꯂꯣꯏꯔꯦ꯫ "ꯌꯥꯔꯦ, ꯅꯣꯏ ꯑꯅꯤꯒꯤ ꯐꯣꯟ ꯑꯣꯟ ꯇꯧꯅꯔꯣ꯫ ꯌꯦꯡꯉꯣ, ꯀꯔꯝꯕꯗ ꯍꯥꯟꯅ ꯐꯣꯟ ꯇꯧꯔꯛꯀꯦ ꯌꯦꯡꯉꯣ ꯅꯨꯄꯥꯗꯣ꯫" ꯈꯪꯍꯧꯗꯦ, ꯐꯖꯕꯤꯒꯤ ꯐꯣꯟꯗ ꯀꯣꯜ ꯑꯃ ꯈꯤꯡꯉꯛꯏ꯫ ꯌꯦꯡꯂꯨꯕꯗ ꯒꯣꯄꯥꯜ ꯑꯣꯏꯔꯝꯃꯤ꯫ ꯐꯣꯟ ꯄꯤꯛꯑꯞ ꯇꯧꯈꯠꯂꯤ꯫ ꯒꯣꯄꯥꯜꯅ ꯍꯥꯏꯔꯛꯏ, "ꯀꯩꯗꯧꯕꯒꯤꯅꯣ ꯍꯟꯗꯛꯁꯤꯕꯣ ꯐꯣꯟ ꯁ꯭ꯋꯤꯆ ꯑꯣꯐ ꯑꯗꯨꯝ ꯊꯝꯃꯤꯁꯤꯕꯣ?" ꯐꯖꯕꯤꯅ ꯈꯨꯝꯃꯤ, "ꯑꯩꯅ ꯐꯣꯟ ꯁ꯭ꯋꯤꯆ ꯑꯣꯐ ꯇꯧꯔꯒ ꯅꯪꯒꯤꯗꯤ ꯀꯩꯁꯨ ꯀꯣꯜ ꯂꯥꯛꯄ ꯑꯩ ꯊꯦꯡꯅꯗꯦꯅ ꯁ꯭ꯋꯤꯆ ꯑꯣꯟ ꯇꯧꯕ ꯃꯇꯝꯗ꯫ ꯀꯔꯤ ꯂꯩꯔꯒꯦ?" ꯒꯣꯄꯥꯜꯅ ꯈꯨꯝꯃꯛꯏ, "ꯀꯩꯅꯣ ꯀꯔꯤ ꯂꯩꯔꯒꯦ ꯍꯥꯏꯔꯤꯁꯤꯕꯣ? ꯅꯪꯅ ꯁ꯭ꯋꯤꯆ ꯑꯣꯐ ꯊꯝꯈꯤꯕ ꯃꯇꯝꯗ ꯑꯩ ꯀꯔꯤ ꯑꯣꯏꯔꯝꯅꯤ ꯍꯥꯏꯕꯗꯤ ꯅꯪ ꯈꯟꯊꯕ ꯉꯝꯕ꯭ꯔꯥ? ꯑꯩ ꯑꯁꯨꯛ ꯌꯥꯝ ꯑꯋꯥꯕ ꯄꯤꯔꯤꯁꯤ ꯅꯪꯅ ꯀꯩꯗꯧꯕꯩꯅꯣ? ꯅꯣꯏ ꯅꯨꯄꯤꯁꯤ ꯐꯔꯛ ꯌꯥꯝ ꯇꯥꯏꯍꯦ꯫ ꯂꯝ ꯍꯦꯟꯖꯅꯨ꯫ ꯑꯩ ꯃꯊꯪ ꯊꯥꯗ ꯊꯣꯔꯛꯂꯅꯤꯀꯣ꯫ ꯑꯩ ꯅꯪ ꯅꯅꯥꯛꯇ ꯍꯥꯟꯅ ꯊꯨꯡꯉꯗꯣꯏꯅꯤ꯫" ꯃꯥꯅ ꯉꯥꯡꯕ ꯂꯣꯏꯗ꯭ꯔꯤꯉꯩꯗ ꯐꯖꯕꯤꯅ ꯐꯣꯟ ꯃꯨꯊꯠꯂꯦ꯫ ꯉꯥꯏꯍꯥꯛ ꯂꯩꯔꯒ ꯊꯪꯅꯕ ꯃꯤꯀꯨꯞꯇ ꯕꯦꯝꯕꯦꯝꯒꯤꯗ ꯑꯃꯨꯛ ꯀꯣꯜ ꯈꯤꯡꯖꯤꯜꯂꯛꯏ꯫ ꯕꯦꯝꯕꯦꯝ ꯄꯤꯛꯑꯞ ꯇꯧꯏ꯫ "ꯍꯜꯂꯣ?" ꯒꯣꯄꯥꯜꯅ, "ꯀꯩꯒꯤꯅꯣ ꯐꯣꯟ ꯁ꯭ꯋꯤꯆ ꯑꯣꯐ ꯊꯝꯃꯤꯁꯦ? ꯀꯩꯅꯣ ꯅꯪꯅ ꯑꯩꯉꯣꯟꯗ ꯑꯁꯨꯛ ꯌꯥꯝ ꯊꯤꯅ ꯑꯣꯠꯂꯤꯁꯦ?" "ꯑꯩ ꯉꯔꯥꯡ ꯌꯨꯝꯗ ꯊꯨꯡꯉꯔꯦ꯫ ꯅꯪꯒꯤ ꯀꯩꯅꯣꯝ ꯂꯩꯔꯛꯏ꯫ ꯏꯕꯥꯅꯤ ꯀꯗꯥꯏꯗ ꯎꯅꯁꯤꯒꯦ?" ꯕꯦꯝꯕꯦꯝ ꯁ꯭ꯋꯥꯏ ꯂꯥꯎꯏ꯫ ꯑꯗꯨꯕꯨ ꯄꯨꯛꯅꯤꯡ ꯐꯥꯊꯔꯒ ꯄꯥꯎꯈꯨꯝ ꯄꯤꯈꯤ, "ꯂꯦꯛ ꯚ꯭ꯌꯨꯗ ꯎꯅꯁꯤ꯫ ꯑꯩ ꯌꯧꯔꯛꯂꯒꯦ꯫ ꯐꯣꯟ ꯊꯝꯃꯒꯦ꯫" ꯃꯈꯣꯏ ꯑꯍꯨꯝ ꯐꯖꯅ ꯃꯥꯏ ꯃꯤꯠ ꯀꯦꯔꯒ ꯔꯦꯗꯤꯗ ꯐꯤꯠꯇ ꯊꯧꯔꯛꯂꯦ꯫ ꯇꯧꯕꯇꯕꯨ ꯄꯨꯟꯗꯦ꯫ ꯕꯦꯝꯕꯦꯝꯗꯨ ꯒꯣꯄꯥꯜꯅ ꯎꯒꯗꯕ ꯃꯤꯠꯌꯦꯡꯐꯝ ꯑꯣꯏꯕꯗ ꯂꯦꯞꯍꯜꯂꯒ ꯊꯝꯂꯦ꯫ ꯅꯨꯄꯥꯗꯨ ꯅꯣꯛꯐꯦꯠ ꯅꯣꯛꯐꯦꯠ ꯇꯧꯔꯗꯅ ꯀꯦꯔꯤ ꯕꯦꯒ ꯑꯃ ꯄꯨꯔꯗꯅ ꯆꯪꯂꯛꯏ꯫ "ꯂꯥꯛꯑꯣ, ꯆꯪꯉꯁꯤ ꯂꯥꯛꯑꯣ" ꯍꯥꯏꯔꯒ ꯆꯪꯃꯤꯟꯅꯈ꯭ꯔꯦ꯫ ꯃꯈꯣꯏ ꯑꯅꯤ ꯍꯦꯛ ꯐꯝꯊꯕꯒ ꯕꯦꯝꯕꯦꯝꯅ ꯐꯖꯕꯤꯗ ꯀꯣꯜ ꯇꯧꯔꯛꯏ, "ꯆꯪꯉꯛꯑꯣ" ꯍꯥꯏꯗꯅ꯫ ꯕꯤꯅꯥꯒ ꯐꯖꯕꯤꯒ ꯆꯪꯁꯤꯜꯂꯛꯑꯒ ꯃꯣꯏ ꯑꯅꯤꯒꯤ ꯃꯅꯥꯛꯇ ꯂꯦꯞꯂꯔꯦ꯫ ꯐꯖꯕꯤꯗꯨ ꯎꯕꯗ ꯒꯣꯄꯥꯜ ꯒ꯭ꯌꯥꯟ ꯃꯥꯡꯈ꯭ꯔꯦ꯫ "ꯀꯗꯣꯝꯗꯒꯤꯅꯣ ꯇꯧꯔꯛꯂꯤꯁꯤꯕꯨ ꯑꯩꯕꯨ?" ꯕꯦꯝꯕꯦꯝꯅ ꯄꯥꯎꯈꯨꯝ ꯄꯤꯔꯛꯏ, "ꯁꯣꯁꯤꯌꯦꯜ ꯃꯦꯗꯤꯌꯥꯗ ꯅꯨꯄꯤꯕꯨ ꯁꯥꯟꯅꯕꯤꯒꯅꯨ꯫ ꯅꯈꯣꯏ ꯅꯨꯄꯥꯒꯤ ꯆꯠꯅꯕꯤꯁꯦ ꯉꯁꯤꯗꯒꯤꯗꯤ ꯁꯦꯝꯗꯣꯛꯄꯤꯔꯣ꯫" ꯇꯥꯟꯖꯥ ꯑꯁꯤꯗ ꯐꯖꯕꯤꯅ ꯄꯥꯎꯈꯨꯝ ꯄꯤꯔꯛꯏ, "ꯑꯩꯈꯣꯏ ꯑꯍꯨꯝꯁꯦ ꯀꯣꯂꯦꯖ ꯂꯥꯏꯐꯀꯤ ꯐ꯭ꯔꯦꯟꯅꯤ꯫ ꯋꯥꯈꯜ, ꯄꯨꯛꯅꯤꯡ, ꯍꯛꯆꯥꯡ ꯑꯃꯠꯇꯅꯤ꯫ ꯍꯛꯆꯥꯡ ꯇꯣꯉꯥꯜꯂꯕꯁꯨ ꯄꯨꯛꯅꯤꯡ ꯋꯥꯈꯜꯗꯤ ꯑꯃꯅ ꯅꯤꯡꯕ ꯑꯃꯅ ꯁꯄꯣꯔꯠ ꯇꯧꯅꯕ ꯉꯥꯛꯇꯅꯤ꯫ ꯑꯗꯨꯅ ꯋꯥꯔꯤꯁꯤ ꯃꯈꯥ ꯁꯥꯡꯊꯔꯔꯣꯏꯁꯤ, ꯉꯁꯤ ꯄꯨꯂꯞ ꯂꯣꯏꯁꯤꯟꯅꯔꯁꯤ꯫ ꯕꯦꯝꯕꯦꯝꯒ ꯑꯩꯒꯗꯤ ꯄꯨꯟꯁꯤ ꯆꯨꯞꯄꯒꯤ ꯌꯨꯝ ꯄꯥꯟꯖꯔꯔꯣꯏ꯫" ꯃꯇꯥꯡ ꯑꯁꯤꯗ ꯑꯩꯒꯤ ꯋꯥꯔꯤ ꯂꯣꯏꯁꯤꯟꯖꯔꯦ꯫ ꯇꯥꯍꯟꯖꯈꯤꯕ ꯋꯥꯔꯤ ꯃꯆꯥ ꯑꯁꯤꯕꯨ ꯄꯥꯊꯣꯛꯄꯤꯈꯤꯕ ꯔꯣꯃꯤ ꯇꯈꯦꯜꯂꯝꯕꯝ, ꯁꯣꯏꯕꯝ ꯂꯩꯀꯥꯏ, ꯏꯝꯐꯥꯜꯗꯒꯤ꯫ ꯃꯊꯪꯗ ꯇꯥꯕꯤꯔꯁꯤ ꯌꯨꯝꯅꯥꯝ ꯏꯁꯩꯍꯦꯟꯕꯤꯅ ꯄꯥꯊꯣꯛꯄ ꯋꯥꯔꯤ ꯃꯆꯥ ꯇꯥꯃꯤꯟꯅꯁꯤ꯫ ꯑꯩꯒꯤ ꯋꯥꯔꯤ ꯃꯆꯥꯒꯤ ꯃꯃꯤꯡ ꯊꯣꯏꯊꯣꯏꯕꯤꯕꯨ ꯉꯥꯏꯗꯨꯅ ꯂꯩꯔꯝꯂꯦ꯫ ꯊꯣꯏꯊꯣꯏꯕꯤ, ꯊꯣꯏꯕꯒꯤ ꯑꯃꯠꯇ ꯄꯣꯛꯆꯕꯤ ꯃꯆꯥꯅꯨꯄꯤꯅꯤ꯫ ꯊꯣꯏꯕ ꯃꯆꯥꯒꯤꯗꯃꯛ ꯑꯋꯥꯠꯄ ꯑꯃꯠꯇ ꯂꯩꯍꯟꯗꯦ꯫ ꯃꯃꯥ ꯅꯧꯅ ꯀꯥꯏꯅꯈꯤꯕꯅ ꯃꯆꯥꯒꯤ ꯃꯕꯨꯛꯅꯤꯡ ꯅꯨꯡꯁꯤꯒꯗꯕ ꯅꯨꯡꯉꯥꯏꯔꯣꯏꯗꯧꯕ ꯋꯥꯍꯩ ꯑꯃꯠꯇ ꯍꯥꯏꯗꯦ꯫ ꯃꯆꯥꯅ ꯇꯧꯔꯤ ꯃꯈꯩ ꯊꯣꯏꯕ ꯌꯥꯔꯝꯃꯤ꯫ ꯑꯗꯨꯕꯨ ꯊꯣꯏꯊꯣꯏꯕꯤꯁꯨ ꯃꯄꯥꯒꯤ ꯌꯥꯅꯤꯡꯗꯕ ꯊꯕꯛ ꯑꯃꯠꯇ ꯇꯧꯈꯤꯕ ꯂꯩꯇꯦ꯫ ꯊꯣꯏꯊꯣꯏꯕꯤ ꯃꯁꯛ ꯃꯇꯧ ꯐꯖꯕꯤ, ꯂꯥꯏꯔꯤꯛ ꯂꯥꯏꯁꯨ ꯃꯄꯨꯛꯅꯤꯡ ꯆꯪꯕꯤ ꯁꯥꯇ꯭ꯔꯤ ꯑꯃ ꯑꯣꯏꯔꯛꯈꯤ꯫ ꯀ꯭ꯂꯥꯁ 10ꯒꯤ ꯄꯔꯤꯈꯥꯗꯁꯨ ꯃꯉꯥꯁꯨꯕ ꯄꯣꯖꯤꯁꯟꯗ ꯂꯥꯛꯈꯤ꯫ ꯃꯁꯛ ꯃꯇꯧ ꯐꯖꯩ, ꯏꯪ ꯇꯞꯄꯤ, ꯃꯣꯡ ꯍꯥꯗꯦ, ꯂꯝꯆꯠ ꯕꯦꯚꯥꯔ ꯐꯖꯩ, ꯑꯋꯥꯠꯄ ꯑꯃꯠꯇ ꯂꯩꯔꯝꯗꯦ꯫ ꯂꯩꯀꯥꯏꯒꯤ ꯄꯥꯈꯪꯁꯤꯡꯅ ꯊꯣꯏꯊꯣꯏꯕꯤꯗ ꯉꯥꯎꯗꯕ ꯀꯅꯥꯁꯨ ꯌꯥꯎꯗꯦ꯫ ꯑꯗꯨꯕꯨ ꯃꯥꯒꯤ ꯃꯣꯡ ꯍꯥꯗꯕ ꯃꯇꯧꯗꯨꯗ ꯀꯅꯥꯃꯠꯇꯅ ꯃꯥꯕꯨ ꯅꯨꯡꯁꯤ ꯄꯥꯝꯃꯤ ꯍꯥꯏꯕ ꯉꯝꯈꯤꯗꯦ꯫ ꯃꯇꯝꯅ ꯅꯣꯡꯃ ꯅꯣꯡꯃ ꯍꯧꯈꯤꯕꯅ 12 ꯄꯔꯤꯈꯥ ꯂꯣꯏꯈ꯭ꯔꯦ꯫ ꯊꯣꯏꯊꯣꯏꯕꯤꯒꯤ ꯃꯄꯥꯅ ꯍꯪꯂꯛꯏ, "ꯏꯕꯦꯝꯃ, ꯅꯪ ꯃꯈꯥ ꯀꯔꯤ ꯇꯝꯒꯦ ꯈꯜꯂꯤꯕ?" ꯊꯣꯏꯊꯣꯏꯕꯤ ꯋꯥꯍꯪ ꯑꯗꯨꯒꯤ ꯄꯥꯎꯈꯨꯝ ꯄꯤꯕ ꯉꯝꯗꯦ꯫ ꯃꯔꯝꯗꯤ ꯃꯍꯥꯛ ꯗꯣꯛꯇꯔ ꯑꯃꯗꯤ ꯑꯣꯏꯅꯤꯡꯈꯤ, ꯑꯗꯨꯕꯨ ꯆꯥꯎꯔꯕ ꯌꯨꯝ ꯑꯁꯤꯗ ꯃꯄꯥꯅ ꯃꯇꯣꯝꯇ ꯂꯩꯍꯧꯒꯅꯤ ꯈꯜꯂꯨꯕꯗ꯫ ꯑꯃꯨꯛꯀꯁꯨ ꯍꯪꯂꯛꯏ, "ꯀꯔꯤꯒꯤꯅꯣ ꯈꯨꯝꯗ꯭ꯔꯤꯕ? ꯈꯨꯝꯃꯨ, ꯈꯨꯝꯃꯨ꯫ ꯀꯔꯤ ꯇꯝꯒꯦ ꯈꯜꯂꯤꯕ?" "ꯕꯕꯥ꯫" ꯋꯥꯍꯪ ꯑꯗꯨꯒꯤ ꯄꯥꯎꯈꯨꯝ ꯀꯔꯝꯅ ꯈꯨꯝꯒꯅꯤ? ꯊꯣꯏꯕ ꯏꯆꯥꯒꯤ ꯑꯄꯥꯝꯕꯗꯣ ꯀꯔꯤꯒꯤ ꯈꯨꯝꯕ ꯉꯝꯗ꯭ꯔꯤꯕꯅꯣ? ꯈꯨꯝꯃꯨ꯫ ꯊꯣꯏꯊꯣꯏꯕꯤ, "ꯕꯕꯥ, ꯁꯍꯔꯗꯒꯤ ꯃꯅꯨꯡ ꯍꯟꯖꯤꯟꯅ ꯂꯩꯈꯤꯕꯅ ꯃꯔꯝ ꯑꯣꯏꯔꯒ ꯑꯩꯒꯤ ꯏꯃꯥꯅ ꯗꯣꯛꯇꯔ ꯂꯩꯇꯕꯅ ꯃꯔꯝ ꯑꯣꯏꯗꯨꯅ ꯏꯃꯥꯕꯨ ꯀꯟꯕ ꯉꯝꯈꯤꯗꯕ꯫ ꯃꯁꯤꯅ ꯃꯔꯝ ꯑꯣꯏꯔꯒ ꯂꯩꯀꯥꯏ ꯈꯨꯡꯒꯪ ꯑꯁꯤꯗ ꯃꯇꯤꯛ ꯆꯥꯕ ꯂꯥꯌꯦꯡꯁꯪ ꯂꯩꯇꯕ, ꯂꯩꯇ ꯂꯥꯏꯔꯕ ꯀꯌꯥꯅ ꯂꯥꯌꯦꯡꯕꯒꯤ ꯈꯨꯗꯣꯡꯆꯥꯗꯕ ꯊꯦꯡꯅꯔꯤꯕ ꯑꯋꯥꯕꯁꯤꯡ ꯑꯁꯤꯒꯤ ꯈꯜꯂꯨꯔꯕꯗꯤ ꯑꯩ ꯗꯣꯛꯇꯔ ꯑꯃ ꯑꯣꯏꯅꯤꯡꯏ꯫ ꯑꯗꯨꯕꯨ ꯀꯩꯗꯧꯔꯕ?" "ꯑꯗꯨꯕꯨ ꯕꯕꯥ, ꯆꯥꯎꯔꯕ ꯌꯨꯝ ꯑꯁꯤꯗ ꯕꯕꯥ ꯏꯇꯣꯝꯇ ꯂꯩꯍꯧꯒꯅꯤ ꯈꯜꯂꯨꯕꯗ꯫" "ꯑꯗꯨꯒꯤ ꯑꯣꯏꯔꯦ, ꯀꯔꯤꯁꯨ ꯈꯜꯂꯨꯅꯨ꯫ ꯄꯨꯟꯁꯤꯒꯤ ꯍꯜꯂꯛꯂꯔꯣꯏ ꯍꯥꯏꯕꯁꯨ ꯅꯠꯇꯕ, ꯌꯥꯝꯂꯕꯗ ꯆꯍꯤ 4 ꯑꯃ 5 ꯑꯃ ꯃꯉꯥꯏ꯫ ꯏꯄꯥ ꯀꯜꯂꯤ, ꯅꯍꯥ ꯑꯣꯏꯔꯤ꯫ ꯏꯆꯥꯒꯤ ꯑꯄꯥꯝꯕ ꯏꯄꯥꯅ ꯂꯣꯏꯅ ꯁꯣꯏꯗꯅꯕ ꯄꯥꯡꯊꯣꯛꯀꯅꯤ꯫" "ꯕꯕꯥ, ꯑꯩ ꯆꯥꯛ ꯊꯣꯡꯂꯨꯔꯒꯦ, ꯀꯔꯤ ꯑꯦꯟꯁꯥꯡ ꯆꯥꯁꯤꯒꯦ?" "ꯏꯆꯥꯅ ꯑꯄꯥꯝꯕ ꯊꯣꯡꯂꯣ, ꯆꯥꯅꯤꯡꯕꯗꯣ ꯑꯩꯒꯤꯁꯨ ꯆꯥꯅꯤꯡꯕꯅꯤ꯫" ꯅꯣꯡꯃ ꯅꯣꯡꯃ ꯍꯧꯈꯤꯕꯅ 12 ꯄꯔꯤꯈꯥ ꯍꯥꯏꯗꯣꯛꯂꯦ꯫ ꯊꯣꯏꯊꯣꯏꯕꯤꯒꯤ ꯃꯃꯥꯟꯅꯕ ꯊꯧꯕ ꯈꯕꯔ ꯑꯃ ꯄꯥꯏꯗꯨꯅ ꯂꯥꯛꯏ꯫ "ꯊꯣꯏꯊꯣꯏꯕꯤ, ꯊꯣꯏꯊꯣꯏꯕꯤ!" "ꯀꯅꯥ ꯑꯣꯏꯔꯕꯅꯣ?" "ꯑꯩ ꯊꯧꯕꯅꯦ꯫" "ꯊꯧꯕ, ꯀꯔꯤ ꯂꯩꯔꯕꯒꯦ?" "ꯑꯩꯈꯣꯏꯒꯤ ꯄꯔꯤꯈꯥ ꯍꯥꯏꯗꯣꯛꯂꯦ꯫" "ꯑꯦ, ꯀꯝꯗꯧꯔꯕ? ꯀꯗꯥꯏ ꯈꯕꯔꯗꯨ ꯌꯦꯡꯒꯦ?" "ꯁꯦ, ꯁꯦ, ꯌꯦꯡꯉꯨ꯫" ꯊꯣꯏꯊꯣꯏꯕꯤ ꯈꯕꯔꯗꯣ ꯊꯧꯕꯒꯤ ꯐꯣꯇꯣꯒ ꯑꯗꯨꯒ ꯃꯥꯒꯤ ꯐꯣꯇꯣꯒ ꯌꯥꯎꯔꯝꯕꯗꯨꯗ ꯍꯥꯏꯅꯤꯡꯉꯥꯏ ꯂꯩꯇꯅ ꯅꯨꯡꯉꯥꯏꯔꯝꯃꯤ, ꯍꯔꯥꯎꯔꯝꯃꯤ꯫ ꯊꯣꯏꯊꯣꯏꯕꯤ, "ꯕꯕꯥ, ꯕꯕꯥ, ꯀꯗꯥꯏꯗ ꯂꯩꯕꯒꯦ?" ꯊꯣꯏꯕ, "ꯑꯩ ꯏꯪꯈꯣꯜꯗ ꯅꯥꯄꯤ ꯐꯣꯏꯔꯤ꯫ ꯀꯔꯤ ꯇꯧꯔꯕꯒꯦ?" "ꯑꯩꯈꯣꯏꯒꯤ ꯄꯔꯤꯈꯥ ꯍꯥꯏꯗꯣꯛꯂꯦ꯫" "ꯍꯥ? ꯅꯈꯣꯏꯒꯤ ꯄꯔꯤꯈꯥ ꯍꯥꯏꯗꯣꯛꯂꯦ? ꯊꯧꯕꯥ, ꯅꯪꯁꯨ ꯂꯥꯛꯂꯝꯃꯤ?" "ꯍꯣꯏ ꯃꯥꯃ꯫" "ꯅꯪꯒꯤꯅ ꯀꯝꯗꯧꯔꯕ? ꯊꯣꯏꯊꯣꯏꯕꯤꯒꯤꯅ ꯀꯝꯗꯧꯔꯕ?" ꯊꯣꯏꯊꯣꯏꯕꯤꯅ ꯈꯨꯝꯂꯛꯏ, "ꯕꯕꯥ, ꯊꯧꯕꯅ ꯃꯅꯤꯄꯨꯔꯒꯤ ꯑꯣꯏꯅ ꯑꯅꯤꯁꯨꯕ ꯄꯣꯖꯤꯁꯟꯗ, ꯑꯗꯨꯒ ꯑꯩꯒꯤꯅ ꯑꯍꯨꯝꯁꯨꯕꯗ꯫ ꯌꯦꯡꯉꯨ, ꯈꯕꯔꯁꯤꯗ ꯐꯣꯇꯣꯒ ꯀꯣꯟꯅꯅ ꯂꯣꯏꯅ ꯌꯥꯎꯔꯕꯅꯤ꯫" ꯊꯣꯏꯕ ꯌꯥꯝꯅ ꯍꯔꯥꯎꯅ, "ꯐꯔꯦ, ꯐꯔꯦ, ꯑꯗꯨꯗꯤ ꯊꯧꯕ, ꯉꯁꯤꯗꯤ ꯌꯨꯝꯗ ꯍꯟꯈ꯭ꯔꯒꯅꯨ꯫ ꯀꯔꯤ ꯏꯟꯁꯥꯡ ꯆꯥꯁꯤꯒꯦ? ꯅꯈꯣꯏ ꯑꯅꯤꯅ ꯑꯄꯥꯝꯕ ꯆꯥꯅꯤꯡꯕꯗꯣ ꯍꯥꯏꯌꯨ, ꯍꯥꯏꯌꯨ, ꯀꯔꯤ ꯆꯥꯁꯤꯒꯦ?" ꯊꯣꯏꯊꯣꯏꯕꯤꯅ, "ꯕꯕꯥ, ꯊꯧꯕꯗꯤ ꯑꯇꯩ ꯁꯥ ꯆꯥꯗꯕꯅꯤ, ꯉꯥ ꯑꯣꯏꯅ ꯆꯥꯔꯁꯤ꯫" "ꯑꯗꯨ ꯑꯣꯏꯔꯕꯗꯤ ꯏꯄꯥ ꯄꯨꯈ꯭ꯔꯤꯗ ꯀꯨꯝꯂꯒꯦ, ꯂꯣꯡꯎꯞ ꯄꯨꯊꯣꯔꯛꯎ꯫" "ꯍꯣꯏ" ꯍꯥꯏꯔꯝꯂꯒ ꯏꯃꯨꯡꯗꯒꯤ ꯂꯣꯡꯎꯞ ꯂꯧꯊꯣꯛꯇꯨꯅ ꯃꯄꯥꯗ ꯄꯤꯔꯦ꯫ ꯂꯣꯡꯎꯞ ꯇꯥꯟꯕ ꯍꯧꯈ꯭ꯔꯦ꯫ "ꯑꯗꯨꯗꯤ ꯊꯧꯕ, ꯅꯪꯅ ꯊꯥꯡ ꯄꯥꯏꯗꯨꯅ ꯉꯥ ꯁꯦꯝꯅꯅꯕ ꯊꯧꯔꯥꯡ ꯇꯧꯔꯣ꯫ ꯑꯩ ꯏꯃꯨꯡꯗ ꯀꯔꯤ ꯀꯔꯤꯅꯣ ꯊꯣꯡꯅ ꯊꯥꯛꯅꯅꯕ ꯁꯦꯝꯂꯨꯔꯒꯦ꯫" ꯊꯣꯏꯊꯣꯏꯕꯤ ꯏꯃꯨꯡꯗ ꯆꯪꯗꯨꯅ ꯆꯥꯏꯔꯤꯕ ꯄꯨꯝꯅꯃꯛ ꯂꯣꯏꯁꯤꯜꯂꯒ ꯇꯤꯜꯍꯧ ꯆꯅꯝ ꯊꯣꯡꯅ ꯊꯥꯛꯅꯅꯕ ꯁꯦꯝꯕ ꯁꯥꯕ ꯂꯣꯏꯔꯗꯨꯅ ꯄꯨꯈ꯭ꯔꯤꯗ ꯂꯥꯛꯇꯨꯅ ꯉꯥ ꯐꯥꯕ ꯉꯝꯗ꯭ꯔꯕ꯭ꯔꯥ ꯌꯦꯡꯉꯤ꯫ ꯇꯥꯟꯖꯥꯗꯨꯗ ꯄꯦꯡꯕꯥ ꯑꯆꯧꯕ ꯑꯃ ꯊꯥꯡꯒꯠꯂꯛꯇꯨꯅ, "ꯁꯤ ꯌꯥꯔꯗ꯭ꯔꯥ ꯌꯦꯡꯉꯨꯁꯦ꯫" "ꯌꯥꯔꯅꯤ, ꯌꯥꯔꯅꯤ" ꯍꯥꯏꯗꯨꯅ ꯊꯧꯕ ꯉꯥ ꯁꯦꯝꯕ ꯂꯣꯏꯈ꯭ꯔꯦ꯫ ꯊꯣꯏꯊꯣꯏꯕꯤ ꯆꯥꯛꯈꯨꯝ ꯆꯪꯗꯨꯅ ꯆꯥꯛ ꯊꯣꯡꯕ ꯍꯧꯈ꯭ꯔꯦ꯫ ꯊꯣꯏꯕ ꯏꯃꯨꯡꯗ ꯆꯪꯂꯛꯇꯨꯅ ꯃꯈꯣꯏ ꯑꯅꯤꯒꯤ ꯃꯅꯥꯛꯇ ꯐꯝꯃꯤ꯫ "ꯊꯧꯕ, ꯅꯪꯗꯤ ꯀꯔꯤ ꯇꯝꯒꯦ ꯈꯜꯂꯤꯕ?" ꯊꯧꯕꯅ ꯃꯔꯨ ꯂꯨꯛꯅ ꯇꯞꯅ ꯍꯥꯏꯔꯛꯏ, "ꯃꯥꯃ, ꯑꯩ ꯈꯪꯗꯦꯗ, ꯇꯣꯛꯂꯁꯤꯔꯥ ꯍꯥꯏꯅ ꯈꯜꯂꯦ꯫" "ꯀꯔꯤꯒꯤ ꯇꯣꯛꯀꯗꯧꯔꯤꯕ?" "ꯏꯃꯥꯅ ꯀꯔꯝꯅ ꯑꯩꯒꯤ ꯈꯣꯔꯣꯁ ꯍꯨꯟꯒꯗꯧꯔꯤꯕ? ꯑꯩ ꯃꯈꯥ ꯇꯝꯂꯔꯣꯏꯁꯤꯔꯥ ꯍꯥꯏꯅ ꯂꯦꯞꯂꯦ꯫" "ꯌꯥꯗꯦ, ꯌꯥꯗꯦ, ꯏꯃꯥꯛꯁꯤꯗꯤ ꯄꯩꯁꯥꯒ ꯅꯪꯒ ꯄꯣꯛꯃꯤꯟꯅꯕ꯭ꯔꯥ? ꯊꯣꯏꯊꯣꯏꯕꯤꯗꯤ ꯗꯣꯛꯇꯔ ꯇꯝꯒꯅꯤ ꯍꯥꯏ, ꯑꯗꯨꯅ ꯅꯪꯁꯨ ꯊꯣꯏꯊꯣꯏꯕꯤꯒ ꯄꯨꯟꯅ ꯇꯝꯃꯤꯟꯅꯔꯣ꯫ ꯅꯪꯒꯤ ꯍꯦꯛ ꯍꯧꯕꯗꯒꯤ ꯂꯣꯏꯗ꯭ꯔꯤꯕ ꯐꯥꯎꯕ ꯑꯩꯅ ꯂꯣꯏꯅꯃꯛ ꯄꯨꯊꯣꯛꯂꯒꯅꯤ꯫ ꯅꯪꯒꯤ ꯏꯃꯥꯗ ꯀꯔꯤꯃꯠꯇ ꯋꯥꯍꯜꯂꯔꯣꯏ꯫" "ꯐꯔꯦ ꯃꯥꯃ, ꯍꯥꯏꯗꯨꯅ ꯆꯥꯛ ꯆꯥꯔꯦ꯫ ꯑꯗꯨꯒ ꯊꯧꯕ, "ꯃꯥꯃ, ꯑꯩ ꯑꯃꯨꯛ ꯆꯠꯂꯒꯦ꯫" ꯊꯧꯕꯒꯤ ꯃꯃꯥꯁꯨ, "ꯏꯃꯥꯗꯁꯨ ꯇꯝꯂꯨꯔꯒꯦ, ꯆꯠꯂꯣ, ꯆꯠꯂꯣ, ꯇꯝꯂꯨꯔꯣ" ꯍꯥꯏꯅ ꯊꯧꯕ ꯃꯌꯨꯝꯗ ꯆꯠꯈ꯭ꯔꯦ꯫ ꯊꯧꯕꯒꯤ ꯃꯃꯥꯅ, "ꯀꯗꯥꯏꯗ ꯆꯠꯈ꯭ꯔꯕꯖꯥꯠꯅꯣ? ꯃꯈꯣꯏꯒꯤ ꯄꯔꯤꯈꯥꯁꯨ ꯍꯥꯏꯗꯣꯛꯂꯦꯁꯨ ꯍꯥꯏ, ꯑꯗꯨꯒ ꯃꯥꯅ ꯀꯗꯥꯏꯗ ꯆꯠꯈ꯭ꯔꯕ?" ꯈꯟꯗꯨꯅ ꯂꯩꯔꯤꯉꯩꯗ ꯊꯧꯕ ꯃꯌꯨꯝ ꯌꯧꯔꯛꯇꯨꯅ ꯃꯃꯥꯗ ꯑꯦꯛꯖꯥꯝꯒꯤ ꯄꯥꯎ ꯄꯨꯝꯅꯃꯛ ꯇꯝꯂꯦ꯫ ꯑꯗꯨꯒ ꯊꯣꯏꯊꯣꯏꯕꯤꯒꯤ ꯕꯕꯥꯅ ꯍꯥꯏꯔꯛꯄ ꯄꯨꯝꯅꯃꯛ ꯇꯝꯂꯦ꯫ "ꯑꯗꯨꯗꯤ ꯌꯥꯝꯅ ꯐꯔꯦ꯫ ꯃꯈꯣꯏꯒꯤ ꯇꯥꯗꯗꯣ ꯃꯕꯨꯛꯆꯦꯜ ꯌꯥꯝꯅ ꯆꯥꯎꯕꯅꯤ꯫ ꯅꯪꯒꯤ ꯐꯣꯔꯝ ꯐꯤꯜꯑꯞꯀꯤ ꯄꯩꯁꯥꯁꯨ ꯅꯪ ꯃꯥꯃꯗꯨꯅ ꯂꯣꯏꯅ ꯄꯨꯊꯣꯔꯛꯄꯅꯤ꯫" ꯃꯃꯥ ꯃꯆꯥ ꯋꯥꯔꯤ ꯁꯥꯟꯅꯔꯦ꯫ ꯑꯁꯨꯝꯅ ꯊꯣꯏꯊꯣꯏꯕꯤ ꯊꯧꯕ ꯗꯤꯜꯂꯤꯗ ꯗꯣꯛꯇꯔ ꯇꯝꯕ ꯆꯠꯈ꯭ꯔꯦ꯫ ꯅꯣꯡꯃ ꯅꯣꯡꯃ ꯍꯧꯈꯤꯕꯅ ꯑꯔꯣꯏꯕ ꯄꯔꯤꯈꯥ ꯍꯧꯈ꯭ꯔꯦ꯫ ꯊꯣꯏꯊꯣꯏꯕꯤꯒꯤ ꯃꯄꯥ ꯊꯣꯏꯕ ꯂꯥꯏꯑꯣꯡ ꯈꯪꯗꯕ ꯂꯥꯏꯅꯥ ꯑꯃꯅ ꯅꯥꯗꯨꯅ ꯂꯩꯔꯦ꯫ ꯃꯆꯥꯅꯨꯄꯤꯗ ꯐꯣꯟ ꯇꯧꯗꯨꯅ, "ꯏꯕꯦꯝꯃ, ꯅꯪꯒꯤ ꯄꯔꯤꯈꯥ ꯂꯣꯏꯒꯗꯕ ꯀꯌꯥꯝ ꯋꯥꯠꯂꯤꯕꯒꯦ?" "ꯕꯕꯥ, ꯉꯁꯤ ꯍꯨꯝꯅꯤꯇ ꯉꯥꯏꯔꯦ꯫" "ꯕꯕꯥ ꯍꯛꯆꯥꯡ ꯉꯝꯗꯕ꯭ꯔꯥ? ꯈꯣꯟꯖꯦꯜꯗꯣ ꯅꯍꯥꯟ ꯃꯈꯩꯒ ꯃꯥꯟꯅꯗꯦ꯫" "ꯍꯣꯏ, ꯍꯛꯆꯥꯡ ꯈꯔ ꯅꯨꯡꯉꯥꯏꯇꯕꯅꯤ꯫ ꯀꯔꯤꯁꯨ ꯇꯧꯔꯣꯏꯗ, ꯃꯔꯅꯥꯏ ꯐꯖꯈꯤꯅꯤ꯫ ꯍꯤꯗꯥꯛꯀ ꯑꯃꯠꯇ ꯆꯥꯗ꯭ꯔꯕꯔꯥ?" "ꯆꯥꯏ, ꯆꯥꯏ, ꯀꯩꯁꯨ ꯇꯧꯔꯣꯏꯗ꯫" "ꯕꯕꯥ, ꯄꯔꯤꯈꯥ ꯍꯦꯛ ꯂꯣꯏꯕꯒꯤ ꯅꯣꯡꯉꯥꯜꯂꯒ ꯊꯣꯛꯂꯛꯅꯕꯒꯤꯗꯃꯛ ꯇꯤꯀꯦꯠ ꯀꯛꯇꯨꯅ ꯁꯦꯝ ꯁꯥꯕ ꯄꯨꯝꯅꯃꯛ ꯂꯣꯏꯔꯦ꯫" "ꯐꯔꯦ, ꯐꯔꯦ, ꯐꯔꯦ꯫ ꯄꯨꯡ ꯀꯌꯥꯗ ꯊꯣꯛꯂꯛꯀꯗꯕ?" "ꯑꯌꯨꯛ ꯄꯨꯡ 9ꯗ ꯏꯝꯐꯥꯜꯗ ꯁꯣꯏꯗꯅ ꯊꯨꯡꯂꯔꯒꯅꯤ꯫" "ꯐꯔꯦ, ꯑꯗꯨꯗꯤ ꯐꯣꯟ ꯊꯝꯂꯒꯦꯀꯣ꯫" "ꯍꯣꯏ, ꯕꯕꯥ꯫" ꯂꯩꯀꯥꯏꯒꯤ ꯃꯤ ꯑꯃ ꯊꯥꯗꯨꯅ ꯊꯧꯕꯒꯤ ꯃꯃꯥ ꯁꯅꯥꯍꯟꯕꯤ ꯀꯧꯍꯜꯂꯨꯔꯦ꯫ ꯁꯅꯥꯍꯟꯕꯤ, "ꯇꯥꯗ, ꯀꯌꯥꯝ ꯀꯟꯅ ꯉꯝꯗꯕꯅꯣ?" ꯁꯅꯥꯍꯟꯕꯤ, "ꯅꯪ ꯂꯥꯛꯂꯕ꯭ꯔꯥ?" "ꯍꯣꯏ, ꯇꯥꯗ꯫ ꯅꯪꯒ ꯋꯥꯔꯤ ꯈꯔ ꯁꯥꯟꯅꯅꯕꯒꯤꯗꯃꯛ ꯑꯩꯅ ꯅꯪꯕꯨ ꯀꯧꯍꯟꯕꯅꯤ꯫" "ꯀꯔꯤ ꯇꯥꯛꯄꯤꯒꯗꯕ, ꯇꯥꯗ?" "ꯑꯩꯒꯤ ꯍꯛꯆꯥꯡꯗ ꯍꯥꯏꯐꯝ ꯈꯪꯗꯕ ꯑꯅꯥꯕ ꯑꯃꯅ ꯑꯩ ꯌꯥꯝꯅ ꯋꯥꯔꯦ꯫ ꯏꯆꯥꯁꯤꯡꯕꯨ ꯎꯅꯒꯅꯤ ꯍꯥꯏꯕ ꯊꯥꯖꯔꯛꯇ꯭ꯔꯦ꯫" "ꯍꯥꯏꯍꯩꯗꯦꯗ ꯇꯥꯗ, ꯑꯩꯒꯤ ꯏꯆꯥ ꯊꯣꯏꯊꯣꯏꯕꯤꯕꯨ ꯊꯣꯏꯕꯒ ꯂꯨꯍꯣꯡꯕꯤꯗꯨꯅ ꯏꯆꯥꯕꯨ ꯂꯨꯅ ꯇꯧꯕꯤꯌꯨ, ꯃꯃꯤꯠꯇꯒꯤ ꯃꯄꯤ ꯇꯥꯍꯟꯕꯤꯔꯛꯀꯅꯨ, ꯅꯃꯧ ꯑꯣꯏꯅ ꯂꯧꯁꯤꯟꯕꯤꯌꯨꯀꯣ꯫ ꯇꯥꯗ, ꯑꯩꯒꯤ ꯂꯥꯏꯕꯛ ꯌꯥꯝꯅ ꯐꯕꯅꯤ꯫ ꯀꯔꯤꯒꯤ ꯏꯆꯥꯕꯨ ꯏꯃꯧꯕꯨ ꯊꯤꯅ ꯅꯥꯅ ꯇꯧꯒꯗꯧꯔꯤꯕ?" ꯍꯥꯏꯗꯨꯅ ꯌꯦꯡꯈꯠꯂꯨꯕꯗꯗꯤ ꯊꯣꯏꯕꯒꯤ ꯃꯃꯤꯠ ꯑꯃꯨꯛ ꯍꯟꯅ ꯄꯥꯡꯊꯣꯔꯛꯈꯤꯗ꯭ꯔꯦ꯫ ꯂꯩꯀꯥꯏꯒꯤ ꯃꯤ ꯃꯌꯥꯝ ꯆꯪꯂꯛꯇꯨꯅ ꯊꯣꯏꯕꯒꯤ ꯑꯔꯣꯏꯕ ꯃꯊꯧ ꯃꯉꯝ ꯇꯧꯅꯅꯕ ꯁꯦꯝ ꯁꯥꯕ ꯂꯣꯏꯈ꯭ꯔꯦ꯫ ꯑꯗꯨꯕꯨ ꯃꯆꯥꯅꯨꯄꯤꯗꯤ ꯉꯥꯏꯕꯤꯌꯨ ꯍꯥꯏꯅꯔꯗꯨꯅ ꯉꯥꯏꯔꯦ꯫ ꯚꯦꯟ ꯑꯃ ꯊꯥꯗꯨꯅ ꯊꯣꯏꯊꯣꯏꯕꯤ ꯊꯧꯕ ꯂꯧꯔꯨꯅꯕꯒꯤꯗꯃꯛ ꯑꯦꯌꯥꯔꯄꯣꯔꯠꯇ ꯊꯨꯡꯂꯨꯔꯦ꯫ ꯍꯦꯛ ꯊꯨꯡꯂꯨꯕꯒ ꯄ꯭ꯂꯦꯟ ꯄꯥꯏꯔꯛꯇꯨꯅ ꯊꯣꯏꯊꯣꯏꯕꯤ ꯊꯧꯕ ꯄꯨꯗꯨꯅ ꯂꯥꯛꯂꯦ꯫ ꯌꯨꯝ ꯌꯧꯐꯥꯠꯇ꯭ꯔꯤꯉꯩꯗ ꯊꯣꯏꯊꯣꯏꯕꯤꯒꯤ ꯃꯃꯥꯟꯅꯕꯤ ꯒꯪꯒꯥ ꯂꯝꯕꯤꯗ ꯆꯠꯂꯝꯃꯤ꯫ "ꯒꯪꯒꯥ, ꯊꯣꯏꯊꯣꯏꯕꯤ ꯅꯪ ꯍꯧꯖꯤꯛ ꯊꯣꯛꯂꯛꯂꯕ꯭ꯔꯥ?" "ꯍꯣꯏ꯫" "ꯑꯗꯨꯗꯤ ꯀꯣꯟꯅ ꯑꯩ ꯅꯈꯣꯏꯗ ꯂꯥꯛꯂꯒꯦ, ꯅꯪ ꯌꯨꯝ ꯌꯧꯅꯅꯕ ꯆꯠꯂꯣ꯫" "ꯍꯣꯏ" ꯍꯥꯏꯔꯒ ꯒꯥꯔꯤ ꯊꯧꯔꯛꯂꯦ꯫ ꯊꯣꯡꯒꯥꯟꯗ ꯃꯤ ꯃꯌꯥꯝ ꯑꯃ ꯂꯥꯡꯂꯝꯕ ꯎꯕꯗ ꯊꯣꯏꯊꯣꯏꯕꯤ ꯒꯥꯔꯤꯗꯒꯤ ꯀꯨꯝꯊꯗꯨꯅ ꯆꯦꯟꯁꯤꯜꯂꯛꯄꯗꯗꯤ ꯃꯄꯥꯒꯤ ꯊꯋꯥꯏ ꯌꯥꯎꯗ꯭ꯔꯕ ꯍꯛꯆꯥꯡꯅ ꯊꯣꯏꯊꯣꯏꯕꯤꯕꯨ ꯉꯥꯏꯗꯨꯅ ꯂꯩꯔꯝꯂꯦ꯫ ꯂꯣꯏꯖꯔꯦ꯫ ꯑꯩꯒꯤ ꯋꯥꯔꯤ ꯃꯆꯥꯒꯤ ꯃꯃꯤꯡ ꯉꯁꯤꯁꯤꯕꯨ ꯀꯔꯤ ꯅꯨꯃꯤꯠꯅꯣ? ꯁꯅꯥꯇꯣꯝꯕꯒꯤ ꯃꯌꯨꯝ ꯃꯣꯏꯔꯥꯡ ꯀꯩꯊꯦꯜꯒ ꯈꯔ ꯑꯗꯨꯝ ꯂꯥꯞꯅꯅ ꯂꯩ꯫ ꯈꯨꯡꯒꯪꯒꯤ ꯆꯤꯗꯥꯏ ꯑꯣꯏꯔꯞꯅ ꯂꯣꯛꯇꯥꯛ ꯄꯥꯠꯀꯤ ꯃꯅꯥꯛꯇꯅꯤ꯫ ꯍꯤꯡꯅꯕꯒꯤ ꯂꯝꯕꯤꯗ ꯇꯥꯡꯖ ꯎꯄꯥꯏ ꯐꯕ ꯃꯐꯝꯅꯤ꯫ ꯏꯁꯤꯡ ꯅꯨꯡꯁꯤꯠꯁꯨ ꯑꯗꯨꯝ ꯐꯩ꯫ ꯃꯐꯝꯁꯤꯗ ꯈꯨꯟꯗꯥꯔꯤꯕ ꯃꯤꯄꯨꯝ ꯈꯨꯗꯤꯡꯃꯛ ꯂꯣꯛꯇꯥꯛ ꯂꯥꯏꯔꯦꯝꯕꯤꯒꯤ ꯃꯁꯥꯏꯒꯣꯟꯗ ꯇꯥꯡꯖꯕ ꯉꯥꯛꯇꯅꯤ꯫ ꯁꯅꯥꯇꯣꯝꯕ ꯁꯨꯕ ꯅꯣꯝꯕ ꯀꯟꯖꯕ, ꯉꯥꯏꯍꯥꯛꯇꯪ ꯐꯥꯎꯕ ꯂꯦꯝꯅ ꯂꯩꯊꯣꯛꯇꯕ ꯃꯤꯁꯛꯅꯤ꯫ ꯃꯥꯒꯤ ꯂꯣꯏꯅꯕꯤꯒ ꯄꯨꯟꯅ ꯂꯣꯛꯇꯥꯛꯇ ꯀꯨꯝꯗꯨꯅ ꯉꯥ ꯐꯥꯕ, ꯂꯨꯊꯨꯝ ꯂꯥꯡꯊꯥꯛꯄ ꯇꯧꯗꯨꯅ ꯅꯣꯡꯃꯒꯤ ꯈꯔꯗ ꯑꯣꯏꯔꯕꯁꯨ ꯇꯥꯟꯁꯤꯟꯅꯕ ꯀꯟꯅ ꯍꯣꯠꯅꯖꯩ꯫ ꯁꯅꯥꯇꯣꯝꯕꯒꯤ ꯂꯣꯏꯅꯕꯤ ꯃꯦꯝꯃ ꯃꯥꯒꯤ ꯃꯄꯨꯔꯣꯏꯕꯕꯨ ꯂꯨꯅ ꯇꯧꯖꯩ꯫ ꯁꯅꯥꯇꯣꯝꯕꯅꯁꯨ ꯃꯥꯒꯤ ꯂꯣꯏꯅꯕꯤꯕꯨ ꯅꯨꯡꯁꯤꯅ ꯂꯣꯏꯅꯕꯤ꯫ ꯃꯈꯣꯏ ꯑꯅꯤ ꯉꯥꯏꯍꯥꯛꯇꯪ ꯐꯥꯎꯕ ꯊꯥꯅꯗꯦ꯫ ꯄꯣꯊꯥꯕ ꯃꯇꯝꯗ ꯃꯕꯥꯅꯤꯅ ꯇꯣꯏꯅ ꯁꯣꯟꯖꯩ꯫ ꯂꯣꯛꯇꯥꯛꯁꯦ ꯏꯕꯥꯅꯤꯒꯤꯗꯃꯛ ꯃꯍꯧꯁꯥ ꯂꯥꯏꯔꯦꯝꯕꯤꯅ ꯇꯝꯕꯤꯔꯝꯕ ꯅꯨꯡꯁꯤ ꯈꯨꯗꯣꯜꯅꯤ, ꯊꯋꯥꯏꯅꯤ, ꯄꯨꯛꯆꯥꯛꯅꯤ, ꯀꯥꯎꯕ ꯌꯥꯔꯔꯣꯏꯗꯕ, ꯃꯨꯠꯅꯥꯏꯗ꯭ꯔꯕ ꯃꯤꯠꯅ ꯎꯕ ꯂꯥꯏꯅꯤ꯫ ꯑꯗꯨꯒ ꯃꯤꯄꯨꯝ ꯈꯨꯗꯤꯡꯒꯤꯁꯨ ꯏꯕꯥꯅꯤꯅ ꯂꯣꯛꯇꯥꯛꯇꯒꯤ ꯐꯪꯖꯔꯤꯕ ꯅꯨꯡꯉꯥꯏꯕ ꯋꯥꯠꯇꯕ ꯑꯁꯤꯒꯨꯝꯅ ꯄꯨꯝꯅꯃꯛꯀꯤꯁꯨ ꯐꯪꯂꯤꯕꯅꯤ꯫ ꯀꯌꯥꯗ ꯃꯃꯜ ꯅꯥꯏꯗ꯭ꯔꯕ ꯁꯤꯡꯊꯥꯕꯇꯅ ꯋꯥꯠꯂꯅꯤ, ꯁꯩꯊꯥꯕꯗ ꯂꯣꯏꯕ ꯉꯝꯕ ꯅꯠꯇꯦ꯫ ꯑꯁꯨꯝꯅ ꯅꯨꯡꯉꯥꯏꯅ ꯏꯪꯅ ꯇꯞꯅ ꯍꯤꯡꯖꯕꯅꯤ꯫ ꯃꯈꯣꯏ ꯑꯅꯤꯒꯤ ꯃꯆꯥ ꯑꯍꯨꯝ ꯂꯩꯔꯦ꯫ ꯑꯉꯥꯡꯁꯤꯡꯁꯤ ꯆꯍꯤ ꯌꯥꯝꯅ ꯈꯟꯅꯗꯕꯅ ꯑꯗꯨꯝ ꯆꯥꯎꯕ ꯏꯃꯥꯟ ꯃꯥꯟꯅꯩ꯫ ꯉꯥꯡꯅ ꯁꯛꯅꯕꯁꯨ ꯑꯗꯨꯝ ꯌꯥꯏ꯫ ꯃꯄꯥ ꯃꯃꯥ ꯐꯕꯒꯤꯔ ꯈꯪꯗꯦ꯫ ꯃꯦꯝꯃꯁꯨ ꯃꯆꯥꯁꯤꯡ ꯂꯣꯏꯅ ꯂꯥꯏꯔꯤꯛ ꯇꯝꯕ ꯆꯠꯂꯕꯅꯤꯅ ꯃꯄꯨꯔꯣꯏꯕꯒꯤ ꯃꯇꯦꯡ ꯄꯥꯡꯕ ꯉꯝꯗ꯭ꯔꯦ꯫ ꯑꯗꯨꯕꯨ ꯌꯨꯝꯗ ꯂꯩꯔꯕꯅꯤ ꯍꯥꯏꯕꯗꯨ ꯃꯉꯥꯏ꯫ ꯉꯥꯏꯍꯥꯛꯇ ꯇꯨꯃꯤꯟꯅ ꯂꯩꯕ ꯅꯠꯇꯦ꯫ ꯃꯈꯣꯏꯒꯤ ꯏꯪꯈꯣꯜ ꯃꯆꯥꯁꯤꯗ ꯄꯣꯠ ꯃꯈꯜ ꯁꯨꯅ ꯊꯥꯖꯤꯜꯂꯤ꯫ ꯃꯇꯝ ꯃꯇꯝꯒꯤ ꯃꯅꯥ ꯃꯁꯤꯡ, ꯏꯟꯁꯥꯡ ꯅꯥꯄꯤ ꯂꯣꯏꯅ ꯊꯥꯏ꯫ ꯑꯋꯥꯠꯄ ꯂꯩꯇꯦ꯫ ꯂꯩꯀꯥꯏꯒꯤ ꯃꯅꯦꯝ ꯃꯟꯗꯣꯟꯅ ꯁꯤꯡ, ꯌꯥꯏꯉꯪꯂꯥ, ꯃꯔꯣꯏ ꯃꯄꯥꯡ ꯍꯦꯛꯄ ꯂꯥꯛꯅꯩ꯫ ꯆꯥꯅꯤꯡꯕ ꯄꯣꯠ ꯃꯈꯣꯏꯒꯤꯗ ꯐꯪꯂꯕꯅꯤꯅ ꯃꯈꯣꯏ ꯍꯔꯥꯎꯅ ꯆꯠꯅꯈꯤ꯫ ꯑꯗꯨꯒ ꯃꯈꯣꯏ ꯑꯅꯤꯕꯨꯁꯨ ꯊꯥꯒꯠꯄꯤꯔꯝꯃꯤ, "ꯅꯨꯡꯉꯥꯏ ꯌꯥꯏꯐꯅ ꯄꯥꯜꯂꯨꯀꯣ꯫ ꯄꯨꯟꯁꯤꯗ ꯅꯥꯗ ꯌꯦꯛꯇꯕ ꯋꯥꯠꯇꯕ ꯑꯣꯏꯌꯨꯀꯣ꯫ ꯅꯕꯥꯅꯤꯒꯤ ꯅꯇꯧꯁꯤ ꯃꯤꯄꯨꯝ ꯈꯨꯗꯤꯡꯅ ꯇꯝꯖꯗꯨꯅ ꯅꯈꯣꯏꯒꯤ ꯋꯥꯔꯤ ꯂꯤꯅꯁꯅꯨ꯫ ꯅꯆꯥꯁꯤꯡꯅ ꯂꯥꯏꯔꯤꯛ ꯂꯥꯏꯁꯨꯗ ꯊꯋꯥꯏ ꯌꯥꯎꯗꯨꯅ ꯑꯐꯕ ꯑꯆꯧꯕ ꯃꯤ ꯑꯣꯏꯔꯒ ꯅꯆꯥꯁꯤꯡꯒꯤ ꯃꯄꯥꯜ ꯆꯥꯗꯨꯅ ꯃꯤꯌꯥꯝꯅ ꯃꯁꯛ ꯈꯪꯕ ꯍꯥꯏꯕꯗꯨ ꯑꯣꯏꯗꯨꯅ ꯅꯨꯡꯉꯥꯏꯅ ꯄꯥꯜꯂꯨꯀꯣ" ꯍꯥꯏꯅ ꯌꯥꯏꯐꯕ ꯄꯤꯕꯤꯔꯝꯃꯤ꯫ ꯁꯅꯥꯇꯣꯝꯕꯒꯤ ꯃꯆꯥꯅꯨꯄꯤꯁꯤ ꯍꯥꯏ ꯁ꯭ꯀꯨꯜ ꯂꯤꯚꯤꯡ ꯁꯥꯔꯇꯤꯐꯤꯀꯦꯠ ꯄꯔꯤꯈꯥ ꯊꯥꯈꯤꯕꯅꯤ꯫ ꯃꯈꯣꯏꯒꯤ ꯈꯨꯡꯒꯪꯗ ꯂꯩꯕ ꯒꯣꯔꯃꯦꯟꯒꯤ ꯍꯥꯏ ꯁ꯭ꯀꯨꯜ ꯑꯗꯨꯗ ꯇꯝꯕꯅꯤ꯫ ꯑꯣꯖꯥꯁꯤꯡꯅ ꯂꯥꯏꯔꯤꯛꯇ ꯊꯋꯥꯏ ꯌꯥꯎꯏ ꯍꯥꯏꯗꯨꯅ ꯂꯨꯅ ꯆꯥꯟꯅ ꯇꯧꯕꯤ꯫ ꯍꯌꯦꯡꯗꯤ ꯃꯦꯇ꯭ꯔꯤꯛ ꯄꯔꯤꯈꯥ ꯍꯥꯏꯗꯣꯛꯀꯅꯤ ꯍꯥꯏꯗꯨꯅ ꯄꯨꯝꯂꯥꯡ ꯂꯥꯡꯅꯩ꯫ ꯁꯅꯥꯇꯣꯝꯕꯒ ꯃꯦꯝꯃꯒꯗꯤ ꯃꯊ꯭ꯋꯥꯏ ꯋꯥꯖꯩ, ꯀꯔꯝ ꯊꯣꯛꯂꯒꯕ ꯍꯥꯏꯗꯨꯅ꯫ ꯑꯗꯨꯒ ꯃꯆꯥꯅꯨꯄꯤꯗꯤ ꯄꯔꯤꯈꯥ ꯍꯥꯏꯗꯣꯛꯀꯅꯤ ꯍꯥꯏꯕꯁꯤꯗ ꯌꯥꯝꯅ ꯍꯔꯥꯎꯖꯩ꯫ ꯃꯄꯥ ꯃꯃꯥꯒꯤ ꯃꯇꯧꯗꯨ ꯎꯕꯗ ꯃꯆꯥꯅꯨꯄꯤꯅ, "ꯄꯄꯥ, ꯃꯃꯥ, ꯋꯥꯔꯨꯒꯅꯨ꯫ ꯀꯔꯤ ꯋꯥꯈꯜ ꯁꯣꯟꯊꯔꯤꯕꯅꯣ? ꯄꯥꯁꯇꯤ ꯁꯣꯏꯗꯅ ꯇꯧꯔꯛꯀꯅꯤ꯫ ꯑꯗꯨꯗ ꯅꯆꯥꯅ ꯈꯟꯖꯕꯗꯤ ꯔꯦꯡꯛ ꯆꯜꯂꯛꯂꯣꯏꯗ꯭ꯔꯥ ꯑꯁꯤꯅꯤ꯫ ꯄꯄꯥ, ꯃꯃꯥ, ꯑꯩꯗꯤ ꯌꯥꯝꯅ ꯀꯟꯅꯗꯤ ꯍꯣꯠꯅꯖꯕꯅꯤ꯫ ꯑꯩꯅ ꯂꯥꯏꯔꯤꯛꯇ ꯊꯋꯥꯏ ꯌꯥꯎꯖꯕ, ꯍꯣꯠꯅꯖꯕ ꯑꯁꯤꯗ ꯑꯣꯖꯥꯁꯤꯡꯅꯁꯨ ꯑꯩꯕꯨ ꯅꯨꯡꯁꯤꯕꯤ꯫ ꯑꯩꯈꯣꯏ ꯀ꯭ꯂꯥꯁꯀꯤ ꯁꯥꯇ꯭ꯔ ꯁꯥꯇ꯭ꯔꯤ ꯄꯨꯝꯕ ꯅꯨꯃꯤꯠ ꯈꯨꯗꯤꯡꯒꯤ ꯀ꯭ꯂꯥꯁꯇ ꯑꯣꯖꯥꯁꯤꯡꯅ ꯌꯥꯝꯅ ꯐꯖ ꯐꯖꯅ ꯂꯥꯏꯔꯤꯛ ꯇꯥꯛꯄꯤ, ꯊꯋꯥꯏ ꯌꯥꯎꯅ ꯀꯣꯏꯁꯟ ꯑꯟꯁꯔ ꯅꯩꯅꯕꯤ꯫ ꯑꯗꯨꯅ ꯁꯥꯇ꯭ꯔ ꯁꯥꯇ꯭ꯔꯤ ꯑꯌꯥꯝꯕ ꯑꯦꯛꯖꯥꯝ ꯄꯥꯁ ꯇꯧꯔꯛꯀꯅꯤ꯫ ꯑꯣꯖꯥꯁꯤꯡꯅ ꯇꯣꯏꯅ ꯑꯩꯈꯣꯏꯗ ꯇꯥꯛꯄꯤ, ꯒꯣꯔꯃꯦꯟ ꯁ꯭ꯀꯨꯜ ꯑꯌꯥꯝꯕ ꯆꯍꯤ ꯈꯨꯗꯤꯡꯒꯤ ꯑꯦꯛꯖꯥꯝ ꯔꯤꯖꯜ ꯐꯖꯗꯦ꯫ ꯑꯗꯨꯅꯅꯦ, ꯑꯃꯨꯛꯇꯪꯗꯤ ꯅꯈꯣꯏ ꯀꯟꯅ ꯍꯣꯠꯅꯧꯀꯣ꯫ ꯑꯗꯨꯒ ꯒꯣꯔꯃꯦꯟꯒꯤ ꯃꯍꯩ ꯇꯝꯐꯝꯁꯤꯡ ꯃꯤꯌꯥꯝꯗ ꯃꯁꯛ ꯇꯥꯛꯁꯤ, ꯃꯃꯤꯡ ꯆꯠꯍꯟꯁꯤ, ꯆꯤꯡꯈꯠꯄ ꯉꯝꯕ꯭ꯔꯥ ꯌꯦꯡꯁꯤ꯫ ꯅꯈꯣꯏꯒꯤ ꯃꯇꯝꯁꯤꯗ ꯐꯖꯅ ꯑꯦꯛꯖꯥꯝ ꯄꯥꯁ ꯇꯧꯔꯕꯗꯤ ꯅꯈꯣꯏ ꯃꯌꯥꯝꯒꯤ ꯅꯃꯤꯡ ꯔꯦꯀꯣꯔꯗ ꯇꯧꯗꯨꯅ ꯊꯝꯍꯧꯒꯗꯧꯔꯤꯕꯅꯤ꯫ ꯑꯗꯨꯅ ꯏꯆꯥꯁꯥ, ꯑꯩꯈꯣꯏꯅ ꯉꯁꯤ ꯍꯥꯏꯔꯤꯕ ꯉꯥꯡꯂꯤꯕ ꯄꯨꯝꯕ ꯀꯥꯎꯕ ꯌꯥꯗꯦꯀꯣ꯫ ꯑꯁꯨꯝꯅ ꯇꯠꯇꯅ ꯅꯤꯡꯁꯤꯡꯕꯤ꯫ ꯑꯗꯨꯅꯁꯨ ꯑꯩꯈꯣꯏꯗ ꯍꯣꯠꯅꯅꯤꯡꯕ ꯐꯥꯎꯏ꯫ ꯄꯄꯥ, ꯃꯃꯥ, ꯑꯩꯅ ꯑꯍꯤꯡ ꯇꯨꯝꯗꯅ ꯀꯨꯝꯍꯩ ꯍꯔꯥꯎ ꯌꯦꯡꯕ ꯆꯠꯇꯅ ꯂꯥꯏꯔꯤꯛꯇ ꯄꯥꯗꯨꯅ ꯂꯩꯔꯤꯕꯁꯤ ꯑꯩꯈꯣꯏꯒꯤ ꯑꯣꯖꯥꯅ ꯍꯥꯏꯕ ꯏꯜꯂꯤꯕꯅꯤ꯫ ꯁꯣꯏꯗꯅ ꯃꯤꯡꯆꯠ ꯄꯨꯔꯛꯀꯦ ꯍꯥꯏꯕꯁꯤ ꯅꯆꯥ ꯑꯩꯒꯤ ꯑꯁꯥꯅꯤ꯫ ꯑꯗꯨꯅꯅꯦ ꯄꯄꯥ, ꯃꯃꯥ, ꯅꯆꯥꯗ ꯊꯧꯅꯥ ꯍꯥꯞꯄꯤꯌꯨ꯫ ꯃꯆꯥꯒꯤ ꯋꯥꯍꯩꯁꯤꯡꯗꯨ ꯇꯥꯕꯗ ꯁꯅꯥꯇꯣꯝꯕ ꯑꯃꯗꯤ ꯃꯦꯝꯃꯗꯣ ꯃꯃꯤꯠꯇꯒꯤ ꯃꯄꯤ ꯇꯥꯅ ꯀꯞꯂꯒ ꯍꯥꯏꯔꯛꯏ, "ꯏꯆꯥꯒꯤ ꯑꯅꯤꯡꯕ ꯑꯄꯥꯝꯕ ꯊꯨꯡꯕ ꯑꯣꯏꯖꯔꯣ" ꯍꯥꯏꯗꯨꯅ ꯃꯆꯥꯒꯤ ꯃꯀꯣꯛꯇ ꯍꯟꯅ ꯍꯟꯅ ꯅꯥꯜꯂꯒ ꯃꯈꯣꯜ ꯊꯣꯛꯅ ꯀꯞꯂꯛꯏ꯫ ꯑꯗꯨꯒ ꯃꯆꯥꯅꯨꯄꯤꯁꯨ ꯍꯤꯛ ꯍꯤꯛ ꯂꯥꯎꯅ ꯀꯞꯂꯛꯏ꯫ ꯁꯅꯥꯇꯣꯝꯕꯒ ꯃꯦꯝꯃ ꯌꯥꯝꯅ ꯀꯟꯅ ꯁꯨꯖ ꯅꯣꯝꯖꯗꯨꯅ ꯃꯆꯥ ꯑꯍꯨꯝꯗꯨ ꯃꯍꯩ ꯇꯝꯍꯜꯂꯤꯕꯅꯤ꯫ ꯃꯕꯥꯅꯤꯅ ꯃꯆꯥꯁꯤꯡꯗ ꯇꯣꯏꯅ ꯍꯥꯏ, "ꯅꯈꯣꯏ ꯅꯊꯧꯗ ꯄꯨꯛꯅꯤꯡ ꯆꯪꯉꯨ, ꯆꯥꯕ ꯊꯛꯄ ꯃꯇꯝ ꯅꯥꯏꯌꯨ, ꯌꯥꯍꯧ ꯉꯟꯅ ꯍꯧꯒꯗꯕꯅꯤ, ꯅꯈꯣꯏꯅ ꯑꯉꯝ ꯑꯉꯝꯕ ꯃꯇꯦꯡ ꯄꯥꯡꯒꯗꯕꯅꯤ, ꯅꯥꯗ ꯌꯦꯛꯇꯅ ꯂꯩꯅꯕ ꯍꯣꯠꯅꯒꯗꯕꯅꯤ, ꯀꯥꯎꯕ ꯌꯥꯗꯦꯀꯣ꯫ ꯑꯩꯈꯣꯏ ꯄꯨꯝꯕꯅ ꯍꯤꯡꯂꯤꯕ, ꯆꯥꯕ ꯊꯛꯄ ꯐꯪꯂꯤꯕ, ꯂꯥꯏꯔꯤꯛ ꯂꯥꯏꯁꯨ ꯇꯝꯕ ꯐꯪꯂꯤꯕ ꯄꯨꯝꯅꯃꯛ ꯂꯣꯛꯇꯥꯛ ꯂꯥꯏꯔꯦꯝꯕꯤ ꯏꯃꯥꯅ ꯄꯤꯕꯤꯕ ꯃꯄꯥꯜ ꯃꯆꯨꯝ ꯃꯍꯤ ꯃꯅꯥꯏꯅꯅꯤ꯫ ꯑꯗꯨꯅ ꯂꯣꯛꯇꯥꯛ ꯏꯃꯥꯕꯨꯁꯨ ꯂꯨꯅ ꯅꯥꯟꯅ ꯊꯝꯅꯕ ꯑꯃꯣꯠ ꯑꯀꯥꯏ ꯇꯧꯁꯤꯟꯕ ꯌꯥꯗꯦꯀꯣ꯫ ꯑꯗꯨꯅ ꯂꯣꯛꯇꯥꯛ ꯏꯃꯥꯕꯨ ꯅꯪꯒꯤ ꯄꯄꯥ ꯃꯃꯥꯃꯛꯅꯤ ꯈꯟꯗꯨꯅ ꯅꯨꯃꯤꯠ ꯈꯨꯗꯤꯡꯒꯤ ꯌꯥꯍꯧꯔꯛꯄ ꯃꯇꯝꯗ ꯀꯣꯔꯧ ꯑꯉꯥꯟꯕ ꯈꯨꯔꯨꯝꯕ ꯈꯨꯗꯤꯡꯗ ꯂꯣꯛꯇꯥꯛ ꯏꯃꯥꯕꯨꯁꯨ ꯈꯨꯔꯨꯝꯖꯧꯀꯣ꯫ ꯅꯣꯡ ꯉꯥꯜꯂꯦ, ꯃꯊꯪꯒꯤ ꯅꯨꯃꯤꯠ ꯍꯌꯦꯡ ꯍꯥꯏꯕꯗꯣ ꯑꯣꯏꯔꯛꯂꯦ꯫ ꯂꯝꯕꯤ ꯁꯣꯔꯣꯛ ꯃꯤꯅ ꯄꯨꯝꯂꯥꯡ ꯂꯥꯡꯅꯩ꯫ ꯃꯦꯇ꯭ꯔꯤꯛ ꯄꯔꯤꯈꯥ ꯍꯥꯏꯗꯣꯛꯂꯦ, ꯃꯦꯇ꯭ꯔꯤꯛ ꯄꯔꯤꯈꯥ ꯍꯥꯏꯗꯣꯛꯂꯦ꯫ ꯁꯥꯟꯇꯤꯅ ꯇꯣꯞꯄꯔ ꯑꯣꯏꯔꯦ, ꯁꯥꯟꯇꯤꯅ ꯐꯥꯔꯁ ꯇꯥꯔꯦ꯫ ꯁꯕꯖꯦꯛ ꯈꯨꯗꯤꯡꯁꯨ ꯂꯦꯇꯔ ꯆꯠꯂꯦ ꯍꯥꯏꯗꯨꯅ ꯁꯅꯥꯇꯣꯝꯕꯒꯤ ꯊꯣꯡꯒꯥꯜꯗ ꯂꯥꯡ ꯂꯥꯡꯗꯨꯅ ꯃꯁꯤꯡ ꯌꯥꯝꯂꯕ ꯃꯤꯌꯥꯝꯅ ꯆꯪꯂꯛꯏ꯫ ꯍꯥꯏꯔꯛꯏ, "ꯅꯈꯣꯏ ꯇꯥꯗ꯭ꯔꯣ? ꯃꯤ ꯂꯥꯡꯅꯔꯤꯕꯁꯤ ꯅꯆꯥꯅ ꯄꯔꯤꯈꯥꯗ ꯃꯀꯣꯛ ꯑꯣꯏꯔꯕꯅꯤ꯫" ꯁꯅꯥꯇꯣꯝꯕꯒ ꯃꯦꯝꯃꯒꯗꯣ ꯅꯣꯡꯃ ꯐꯥꯎꯕ ꯃꯆꯥꯅꯨꯄꯤꯗ ꯃꯃꯤꯡ ꯀꯧꯗꯕꯅꯤ꯫ ꯉꯁꯤ ꯂꯩꯀꯥꯏꯒꯤ ꯃꯤꯌꯥꯝꯅ ꯃꯆꯥꯒꯤ ꯃꯃꯤꯡ ꯄꯜꯂꯒ ꯁꯥꯟꯇꯤꯅ ꯐꯥꯔꯁ ꯇꯥꯔꯦ ꯍꯥꯏꯔꯛꯄꯗ ꯁꯅꯥꯇꯣꯝꯕꯒ ꯃꯦꯝꯃꯒꯗꯣ ꯅꯣꯡ ꯈꯣꯡꯕꯒꯨꯝꯅ ꯀꯞꯂꯛꯏ꯫ ꯃꯈꯣꯏꯅ ꯃꯆꯥꯒꯤꯗꯃꯛ ꯑꯋꯥꯕ ꯈꯪꯗꯕ ꯃꯈꯩ ꯍꯣꯠꯅꯈꯤꯕ ꯂꯣꯛꯇꯥꯛ ꯂꯥꯏꯔꯦꯝꯕꯤ ꯏꯃꯥꯅ ꯊꯧꯖꯥꯟꯕꯤꯔꯦ꯫ ꯃꯄꯣꯛ ꯑꯁꯤꯃꯒꯤ ꯄꯣꯛꯄꯒꯤ ꯃꯍꯩ ꯌꯥꯜꯂꯦ ꯈꯟꯖꯈꯤ꯫ ꯂꯣꯏꯅꯅ ꯂꯥꯛꯄꯤꯔꯤꯕ ꯄꯨꯝꯅꯃꯛꯄꯨ ꯈꯨꯔꯨꯝꯖꯗꯨꯅ ꯃꯌꯥꯝ ꯉꯥꯏꯍꯥꯛꯇꯪ ꯄꯣꯊꯥꯕꯤꯌꯨ꯫ ꯀꯔꯤꯅ ꯁꯦꯕꯥ ꯇꯧꯒꯅꯤ? ꯆꯥꯅꯕ ꯈꯔ ꯂꯥꯡꯖꯒꯦ ꯍꯥꯏꯗꯨꯅ ꯃꯈꯨꯠ ꯂꯣꯟꯅꯗꯨꯅ ꯍꯪꯖꯈꯤ꯫ ꯃꯌꯥꯝꯗꯨꯅ ꯈꯨꯝꯂꯛꯏ, "ꯌꯥꯔꯦ, ꯌꯥꯔꯦ, ꯐꯔꯦ, ꯐꯔꯦ, ꯀꯔꯤꯒꯤꯅꯣ? ꯂꯥꯡꯒꯅꯨ, ꯂꯥꯡꯒꯅꯨ, ꯑꯩꯈꯣꯏ ꯌꯧꯈ꯭ꯔꯒꯦ" ꯍꯥꯏꯔꯝꯂꯒ ꯍꯟꯅꯈꯤ꯫ ꯃꯇꯝꯁꯤꯗ ꯁꯅꯥꯇꯣꯝꯕꯅ ꯃꯥꯒꯤ ꯂꯣꯏꯅꯕꯤ ꯃꯦꯝꯃꯗ ꯍꯪꯂꯛꯏ, "ꯉꯁꯤꯁꯤꯕꯨ ꯀꯔꯤ ꯅꯨꯃꯤꯠꯅꯣ?" ꯇꯥꯍꯟꯖꯈꯤꯕ ꯋꯥꯔꯤ ꯃꯆꯥ ꯑꯁꯤꯕꯨ ꯄꯥꯊꯣꯛꯄꯤꯈꯤꯕ ꯁꯣꯏꯕꯝ ꯔꯥꯙꯦ, ꯋꯥꯡꯖꯤꯡ SK ꯂꯩꯀꯥꯏ꯫ ꯇꯥꯍꯟꯖꯈꯤꯕ ꯋꯥꯔꯤ ꯃꯆꯥꯁꯤꯡ ꯑꯁꯤꯒ ꯂꯣꯏꯅꯅ ꯉꯁꯤꯒꯤ ꯑꯣꯏꯅꯗꯤ ꯂꯩꯕꯥꯛꯄꯣꯛꯄ ꯅꯨꯃꯤꯠ ꯈꯨꯗꯤꯡꯒꯤ ꯊꯝꯖꯔꯤꯕ ꯑꯏꯕ ꯑꯏꯕꯤꯁꯤꯡꯒꯤ ꯊꯧꯔꯝꯒꯤ ꯃꯅꯨꯡ ꯆꯟꯅ ꯁꯟꯗꯣꯛꯆꯔꯤꯕ ꯋꯥꯔꯤ ꯃꯆꯥ ꯄꯥꯊꯣꯛꯄꯒꯤ ꯊꯧꯔꯝ ꯃꯇꯥꯡꯁꯤꯗ ꯂꯣꯏꯁꯤꯟꯖꯔꯤ꯫ ꯊꯧꯕꯥꯜ ꯑꯣꯀ꯭ꯔꯝꯗ ꯂꯩꯕ ꯄꯦꯔꯥꯃꯥꯎꯟꯠ ꯔꯦꯁꯤꯗꯦꯟꯁꯤꯌꯦꯜ ꯀꯣꯆꯤꯡ ꯁꯦꯟꯇꯔ ꯑꯁꯤꯒꯤ ꯆꯠꯂꯤꯕ ꯆꯍꯤ ꯏꯪ 2022ꯒꯤ HSLC ꯑꯦꯛꯖꯥꯃꯤꯅꯦꯁꯟꯗ ꯀꯝꯄꯥꯔꯠꯃꯦꯟꯇꯦꯜꯗ ꯂꯥꯛꯄ ꯁꯥꯇ꯭ꯔꯁꯤꯡꯒꯤ ꯐ꯭ꯔꯤ ꯀꯣꯆꯤꯡ ꯂꯥꯛꯂꯤꯕ ꯖꯨꯂꯥꯏꯒꯤ ꯇꯥꯡ 20, ꯏꯪ 2022, ꯌꯨꯝꯁꯀꯩꯁ ꯅꯨꯃꯤꯠꯇꯒꯤ ꯍꯧꯖꯔꯒꯅꯤ꯫ ꯌꯥꯎꯕꯤꯅꯤꯡꯕꯁꯤꯡꯅ ꯄꯤꯖꯔꯤꯕ ꯀꯣꯟꯇꯦꯛ ꯅꯝꯕꯔ 7005623043, ꯑꯃꯨꯛꯇꯪ ꯍꯟꯅ 7005